ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯖꯅꯝ ꯊꯥꯕꯝ ꯃꯣꯅꯤꯀꯥ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯠꯁꯤꯟꯅꯖꯒꯦ ꯃꯌꯥꯝ ꯄꯨꯟꯅ ꯇꯥꯃꯤꯟꯅꯔꯁꯤ ꯑꯌꯨꯛꯀꯤ ꯃꯇꯝꯅꯤ ꯂꯩꯁꯤ ꯃꯄꯨꯔꯣꯏꯕ ꯊꯕꯛ ꯆꯠꯄ ꯅꯪꯅꯕ ꯍꯥꯏꯗꯅ ꯍꯣꯕꯦ ꯍꯣꯕꯦ ꯆꯥꯛ ꯊꯣꯡꯅꯕ ꯂꯥꯛꯅꯔꯤ ꯇꯥꯟꯖꯥꯗꯨꯗ ꯃꯅꯦꯝ ꯏꯕꯦꯝꯃ ꯁꯥꯟꯅꯔꯤ ꯆꯪꯂꯛꯇꯨꯅ ꯃꯃꯧ ꯅꯨꯄꯤꯗ ꯑꯁꯨꯝꯅ ꯍꯥꯏꯔꯛꯂꯝꯃꯤ ꯍꯥꯏ ꯃꯧ ꯀꯗꯥꯏ ꯏꯟꯁꯥꯡꯗꯣ ꯏꯃꯥ ꯁꯦꯝꯕꯤꯔꯛꯂꯒꯦ ꯏꯕꯨꯡꯉꯣ ꯊꯕꯛ ꯆꯠꯄꯗꯣ ꯊꯦꯡꯈꯤꯕ ꯇꯥꯔꯦ ꯍꯣꯏ ꯏꯃꯥ ꯁꯦ ꯍꯋꯥꯏ ꯊꯔꯥꯛꯁꯦ ꯃꯀꯨ ꯈꯔ ꯈꯣꯛꯄꯤꯔꯣ ꯀꯥꯡꯁꯣꯏ ꯊꯣꯡꯖꯤꯜꯂꯒꯦ ꯑꯁꯨꯝꯅ ꯃꯅꯤ ꯃꯃꯧ ꯑꯗꯨ ꯆꯥꯛꯈꯨꯝꯗ ꯏꯟꯁꯥꯡ ꯁꯦꯝꯃꯤꯟꯅꯔꯤ ꯇꯥꯟꯖꯥꯗꯨꯗ ꯀꯦꯕꯤꯗꯨ ꯍꯀꯥꯝ ꯋꯥꯋꯥ ꯆꯟꯗꯨꯅ ꯆꯥꯛꯈꯨꯝꯂꯣꯝꯗ ꯆꯪꯂꯛꯂꯝꯃꯤ ꯀꯩꯅꯣ ꯍꯧꯖꯤꯛꯐꯥꯎ ꯆꯥꯛ ꯂꯣꯏꯗ꯭ꯔꯤꯕꯣ ꯑꯁꯨꯛ ꯊꯦꯡꯅꯁꯤꯐꯥꯎ ꯀꯩꯗꯧꯔ ꯂꯩꯒꯦ ꯅꯠꯇꯦ ꯑꯩ ꯆꯥꯛ ꯂꯥꯝꯃꯝꯃꯅꯤꯁꯦ ꯈꯪꯗꯕ꯭ꯔꯕ ꯅꯣꯏꯕꯨ ꯆꯥꯛꯄꯨ ꯑꯁꯨꯛ ꯊꯦꯡꯅ ꯊꯣꯡꯕ ꯍꯧꯅꯕ꯭ꯔꯣ ꯁꯅꯥꯔꯦ ꯃꯆꯥꯅꯨꯄꯤ ꯀꯦꯕꯤꯗ ꯌꯦꯡꯂꯒ ꯑꯁꯨꯝꯅ ꯍꯥꯏꯔꯛꯂꯝꯃꯤ ꯁꯅꯥ ꯏꯕꯦꯝꯃ ꯍꯧꯒꯠꯄꯤꯔꯛꯂꯕ꯭ꯔꯣ ꯊꯦꯡꯉꯦ ꯀꯩ ꯍꯧꯒꯠꯂꯒ ꯆꯥꯛ ꯂꯣꯏꯔꯝꯗꯦ ꯀꯥꯏꯅ ꯏꯁꯧ ꯂꯥꯡꯂꯤꯕꯅꯤꯅꯦ ꯍꯩ ꯌꯦꯡꯅꯤꯡꯗꯦ ꯅꯁꯛꯇꯣ ꯆꯠꯂꯣ ꯁ꯭ꯋꯥꯏꯗ ꯗꯥꯎꯒ ꯌꯥꯗꯧ ꯃꯥꯟꯗꯦꯀꯣ ꯌꯦꯡꯅꯤꯡꯉꯣꯏꯌꯦ ꯏꯃꯥꯗꯤ ꯅꯃꯧ ꯅꯨꯄꯤ ꯂꯥꯛꯈꯤꯕꯗꯒꯤ ꯅꯆꯥ ꯅꯤꯡꯉꯣꯜ ꯂꯩꯕꯨꯗꯤ ꯅꯃꯧꯅ ꯍꯦꯟꯈ꯭ꯔꯕꯅꯤꯅ ꯍꯩ ꯅꯪ ꯈꯔ ꯊꯨꯅ ꯊꯣꯛꯈ꯭ꯔꯣ ꯆꯠꯂꯣ ꯌꯥꯍꯧ ꯊꯦꯡꯂꯤ ꯈꯩ ꯍꯧꯒꯠꯂꯒ ꯁ꯭ꯋꯥꯏꯗꯅꯦ ꯈꯨ ꯀꯥꯝꯂꯅꯨ ꯁꯣꯔ ꯃꯅꯝ ꯏꯅꯝ ꯅꯝꯊꯤꯈꯩ ꯀꯔꯤ ꯑꯩꯕꯨ ꯁꯣꯔ ꯃꯅꯝ ꯅꯝꯊꯤ ꯀꯥꯏꯗꯅ ꯑꯁꯤ ꯍꯥꯏꯅ ꯀꯦꯕꯤꯗꯨ ꯃꯈꯨꯠꯅ ꯃꯆꯤꯟ ꯃꯌꯥꯗ ꯈꯜꯂꯒ ꯁꯣꯔꯗꯨ ꯍꯥ ꯀꯥꯝꯗꯨꯅ ꯃꯁꯥꯒꯤ ꯁꯣꯔ ꯃꯅꯝꯗꯨ ꯅꯝꯖꯔꯝꯃꯤ ꯑꯗꯨꯒ ꯃꯗꯣꯝ ꯑꯁꯨꯝꯅ ꯈꯟꯖꯔꯝꯃꯤ ꯍꯥꯏꯒꯨꯝꯗꯅ ꯑꯣꯟꯊꯣꯛꯅ ꯅꯝꯊꯤꯈ꯭ꯔꯦꯗ ꯊꯔꯣꯏ ꯑꯄꯨꯝꯕ ꯃꯅꯝꯕꯨ ꯅꯝꯃꯤꯅꯦ ꯇꯥꯟꯖꯥꯗꯨꯗ ꯄꯣꯏꯔꯩꯁꯨ ꯆꯥꯛꯈꯨꯝꯗ ꯆꯪꯂꯛꯂꯝꯃꯤ ꯃꯆꯥꯅꯨꯄꯤꯅ ꯁꯥꯎꯅ ꯂꯩꯔꯝꯕꯗꯨ ꯎꯕꯗ ꯑꯁꯨꯝꯅ ꯍꯥꯏꯔꯛꯂꯝꯃꯤ ꯀꯩꯗꯧꯔꯦ ꯀꯦꯕꯤ ꯅꯪꯅ ꯁꯥꯎꯏꯗꯨꯕꯣ ꯅꯪ ꯇꯥꯆꯧꯗ ꯍꯥꯏꯌꯨꯁꯦ ꯇꯥꯆꯧ ꯑꯩꯅ ꯆꯥꯛ ꯂꯥꯝꯃꯦ ꯍꯥꯏꯔꯨꯕꯒꯤ ꯏꯃꯥꯅ ꯆꯩꯔꯤꯅꯤ ꯍꯥꯏ ꯁꯤꯟꯊꯤꯕꯤꯌꯥ ꯆꯥꯛ ꯂꯥꯝꯃꯦ ꯍꯥꯏꯕꯒꯤ ꯑꯩꯅ ꯑꯁꯨꯝꯅ ꯆꯩꯒꯗ꯭ꯔꯅꯦ ꯃꯆꯤꯟ ꯌꯦꯡꯉꯨꯅꯤ ꯃꯁꯦ ꯀꯌꯥ ꯊꯤꯔꯤꯅꯣꯏꯕ ꯌꯥꯔꯦ ꯁꯤꯃ ꯑꯉꯥꯡꯁꯦ ꯆꯥꯛ ꯂꯥꯝꯗꯨꯅ ꯇꯧꯖꯩꯅꯤ ꯅꯨꯄꯤ ꯆꯥꯛꯇꯣ ꯈꯔ ꯊꯨꯅ ꯂꯣꯏꯁꯤꯟꯅꯕ ꯇꯧꯔꯣ ꯏꯆꯟꯁꯦ ꯆꯥꯛ ꯂꯥꯝꯃꯤ ꯍꯣꯏ ꯉꯥꯏꯍꯥꯛ ꯉꯥꯏꯕꯤꯔꯣ ꯑꯩ ꯁꯠ ꯂꯣꯏꯁꯤꯜꯂꯛꯅꯕ ꯇꯧꯔꯛꯑꯒꯦ ꯑꯁꯨꯝꯅ ꯉꯥꯏꯍꯥꯛꯀꯤ ꯃꯇꯨꯡ ꯄꯣꯏꯔꯩꯁꯨ ꯆꯥꯛ ꯆꯥꯗꯨꯅ ꯊꯕꯛ ꯆꯠꯈꯤꯔꯝꯃꯤ ꯂꯩꯁꯤꯁꯨ ꯃꯅꯦꯝ ꯑꯃꯗꯤ ꯃꯆꯟꯅꯨꯄꯤ ꯀꯦꯕꯤꯒ ꯆꯥꯛ ꯆꯥꯅꯕ ꯍꯥꯏꯅ ꯆꯥꯛ ꯊꯤꯗꯨꯅ ꯊꯥꯡꯗꯣꯔꯛꯂꯝꯃꯤ ꯀꯦꯕꯤ ꯃꯥꯒꯤ ꯆꯥꯐꯝ ꯊꯣꯛꯄ ꯏꯟꯁꯥꯡ ꯑꯗꯨ ꯍꯩꯗꯨꯅ ꯃꯤꯒꯤ ꯁꯔꯨꯛ ꯂꯩꯇꯦ ꯈꯪꯗꯅ ꯆꯥꯕ ꯍꯧꯔꯛꯂꯝꯃꯤ ꯁꯅꯥꯔꯩꯅ ꯃꯁꯤꯕꯨ ꯂꯩꯁꯥꯕꯤꯅꯤ ꯈꯨꯆꯥ ꯂꯛꯆꯥꯅꯒ ꯐꯖꯗ꯭ꯔꯤꯕ ꯑꯣꯛꯅ ꯆꯥꯕ ꯍꯦꯛ ꯃꯥꯟꯈꯩ ꯇꯧꯔꯤꯁꯤ ꯌꯦꯡꯉꯨꯅꯦ ꯀꯩꯅꯣ ꯏꯃꯥ ꯑꯩꯒꯤ ꯈꯨꯆꯥꯁꯦ ꯏꯃꯥ ꯂꯧꯕꯒꯤꯅꯤ ꯑꯣꯛꯅ ꯆꯥꯕ ꯃꯥꯟꯈꯩ ꯆꯥꯔꯤꯁꯤ ꯃꯁꯤꯗꯤ ꯍꯥꯏꯌꯦ ꯀꯦꯕꯤ ꯅꯪꯕꯨ ꯏꯟꯁꯥꯡꯗꯣ ꯑꯩꯈꯣꯏꯁꯨ ꯆꯥꯗ꯭ꯔꯤ ꯈꯔ ꯈꯖꯤꯛꯇꯤ ꯈꯥꯛꯎꯗ ꯏꯟꯁꯥꯡꯗꯣ ꯃꯍꯤ ꯑꯃꯇ ꯌꯥꯎꯗ꯭ꯔꯦꯅꯦ ꯀꯩꯅꯣ ꯑꯩꯗꯤ ꯏꯟꯁꯥꯡ ꯃꯍꯤ ꯆꯥꯒꯠꯂꯦ ꯈꯪꯉꯤ ꯅꯠꯇ꯭ꯔꯣ ꯏꯟꯁꯥꯡꯁꯤꯐꯥꯎ ꯀꯣꯟꯅꯅꯕ ꯊꯣꯡꯕ ꯍꯩꯇ꯭ꯔꯗꯤ ꯆꯥꯔꯨꯅ ꯇꯣꯛꯑꯣ ꯅꯣꯏ ꯑꯁꯤ ꯍꯥꯏꯅ ꯃꯥꯒꯤ ꯆꯥꯐꯝ ꯊꯣꯛꯄ ꯆꯥꯔꯒ ꯃꯈꯨꯠ ꯍꯥꯝꯕꯣꯏ ꯍꯥꯝꯗꯕꯣꯏ ꯇꯧꯗꯨꯅ ꯂꯩꯀꯥꯏ ꯀꯣꯏꯕ ꯆꯠꯈꯤꯔꯝꯃꯤ ꯁꯅꯥꯔꯩꯅ ꯍꯩꯃꯥ ꯆꯥꯛ ꯍꯦꯛ ꯇꯣꯛꯄꯒ ꯂꯩꯀꯥꯏ ꯆꯠꯈ꯭ꯔꯦꯅꯦ ꯑꯩꯒꯤ ꯏꯆꯥꯅꯨꯄꯤ ꯁꯦꯟꯗ꯭ꯔꯥꯡ ꯃꯥꯟꯕꯤꯁꯦ ꯃꯁꯤ ꯑꯗꯨꯁꯨ ꯑꯅꯥꯕꯤꯅꯤꯀꯣ ꯃꯥꯜꯂꯤꯁꯦ ꯃꯁꯤꯕꯨ ꯀꯔꯝ ꯉꯥꯡꯅꯗꯣꯏꯅꯣ ꯑꯩꯕꯣ ꯌꯨꯝꯒꯤ ꯊꯕꯛ ꯏꯪꯈꯥꯡꯁꯦ ꯈꯔ ꯃꯇꯦꯡ ꯇꯧꯁꯤꯟꯒꯦꯁꯨ ꯈꯪꯗꯦ ꯏꯃꯥ ꯂꯩꯁꯥꯔꯤꯉꯩꯁꯤꯗ ꯈꯔ ꯅꯨꯡꯉꯥꯏꯖꯍꯧꯔꯁꯅꯨ ꯍꯌꯦꯡ ꯃꯧ ꯑꯣꯏꯈ꯭ꯔꯗꯤ ꯃꯥꯅ ꯇꯧꯔꯤꯁꯦ ꯀꯩꯁꯨꯝ ꯌꯥꯔꯔꯣꯏ ꯈꯪꯗ꯭ꯔꯦꯗ ꯐꯔꯤꯁꯦ ꯑꯩꯈꯣꯏꯅꯤꯁꯨ ꯆꯥꯛ ꯆꯥꯊꯣꯛꯑꯁꯤ ꯑꯁꯤ ꯍꯥꯏꯗꯨꯅ ꯃꯅꯤ ꯃꯃꯧꯗꯨ ꯆꯥꯛ ꯆꯥꯃꯤꯟꯅꯔꯤ ꯁꯣꯝꯗ ꯀꯦꯕꯤꯗꯨ ꯃꯥꯒꯤ ꯃꯇꯥ ꯄꯦꯅꯨ ꯍꯣꯏꯗ ꯂꯥꯛꯂꯝꯃꯤ ꯄꯦꯅꯨꯅ ꯑꯁ ꯁꯤ ꯅꯨꯄꯤꯁꯤ ꯑꯃꯨꯛ ꯂꯥꯛꯏꯅꯦ ꯃꯤ ꯋꯥ ꯉꯥꯡꯕ ꯑꯃꯨꯛ ꯍꯧꯔꯛꯑꯅꯤ ꯊꯣꯛ ꯂꯥꯏꯅꯈꯤꯗ꯭ꯔꯦ ꯀꯩꯗꯧ ꯂꯥꯏꯅꯣ ꯈꯪꯗꯦ ꯏꯇꯥ ꯄꯦꯅꯨ ꯀꯩꯗꯧꯔꯒꯦ ꯅꯪꯕꯣ ꯑꯩ ꯎꯕꯗ ꯁꯨꯛꯇꯣꯏꯗꯨ ꯀꯩꯒꯤꯅꯣ ꯀꯩꯅꯣꯍꯦ ꯁꯨꯛꯇꯣꯛꯄ ꯅꯠꯇꯦ ꯅꯪ ꯂꯥꯛꯄꯗꯨꯗ ꯍꯔꯥꯎꯗꯨꯅ ꯅꯣꯛꯂꯒ ꯌꯦꯡꯕꯅꯤ ꯑꯗꯣ ꯅꯪꯕꯨ ꯆꯥꯛ ꯆꯥꯔꯕ꯭ꯔꯣ ꯀꯩ ꯏꯟꯁꯥꯡ ꯆꯥꯔꯛꯀꯦ ꯀꯥꯡꯁꯣꯏꯒ ꯉꯔꯥꯡꯒꯤ ꯉꯥꯔꯦꯟꯒ ꯆꯥꯔꯤ ꯑꯍꯥꯎꯕꯅꯤꯅꯦ ꯅꯣꯏꯒꯤꯗꯨꯗꯤ ꯀꯗꯥꯏꯗꯒꯤ ꯑꯍꯥꯎꯕꯅꯣ ꯆꯥꯕꯒ ꯌꯥꯗꯦ ꯃꯧꯅꯦꯅ ꯇꯧꯏꯗꯨꯅ ꯏꯟꯁꯥꯡꯗꯣ ꯃꯣꯔꯣꯛ ꯇꯞ ꯊꯥꯛꯆꯤꯟꯗꯅꯅꯦ ꯆꯥꯕ ꯉꯝꯗ꯭ꯔꯦ ꯑꯁ ꯆꯥꯛ ꯏꯟꯁꯥꯡ ꯊꯣꯡꯕꯅꯒ ꯍꯩꯇ꯭ꯔꯤꯕ ꯀꯩꯅꯣ ꯈꯪꯗꯦ ꯃꯧꯅꯦꯅ ꯃꯣꯠꯄꯅꯁꯨ ꯑꯃꯨꯛ ꯇꯣꯏꯕ ꯇꯨꯕꯨ ꯀꯠꯆꯔꯕꯅꯤ ꯑꯩꯗꯤ ꯃꯥꯅ ꯊꯣꯡꯕꯒ ꯆꯥꯅꯤꯡꯗ꯭ꯔꯕꯅꯤ ꯀꯌꯥꯗ ꯃꯥꯅ ꯉꯥꯡꯅ ꯌꯦꯡꯉꯨꯅꯤ ꯃꯁꯤꯒꯤ ꯇꯤꯟ ꯍꯥꯄꯨ ꯆꯦꯟꯕꯤ ꯃꯥꯟꯕꯤꯁꯦ ꯃꯣꯠꯄꯅ ꯃꯥꯅ ꯃꯣꯠꯂꯒ ꯑꯗꯨꯗꯤ ꯏꯇꯥ ꯅꯣꯏꯅ ꯅꯝꯃꯗꯣ ꯏꯟꯁꯥꯡ ꯊꯣꯡꯕ ꯍꯩꯇ꯭ꯔꯦ ꯌꯥꯝ ꯃꯣꯠꯂꯦ ꯇꯨꯀꯠꯆꯩ ꯍꯥꯏꯔꯗꯤ ꯅꯪꯅ ꯊꯣꯡꯕ ꯌꯥꯗ꯭ꯔꯣ
ꯑꯩꯗꯤ ꯀꯩꯗꯧ ꯊꯣꯡꯗꯣꯏꯕ ꯉꯝꯗ꯭ꯔꯦ ꯁꯪꯖꯗꯦ ꯑꯩ ꯃꯇꯥꯝꯅꯤ ꯅꯪꯁꯤꯗꯤ ꯑꯗꯣ ꯑꯩꯗꯤ ꯅꯣꯏ ꯅꯝꯃꯗꯣ ꯌꯥꯝ ꯐꯩ ꯈꯜꯂꯤ ꯅꯣꯡꯃꯇꯁꯨ ꯅꯪꯒ ꯊꯕꯛ ꯂꯧ ꯇꯥꯟꯅꯗꯦ ꯅꯣꯏ ꯏꯃꯥꯅ ꯍꯥꯏꯔꯤꯈꯩꯁꯨ ꯌꯥꯏ ꯅꯪꯕꯨꯁꯨ ꯌꯥꯝ ꯂꯨꯅ ꯇꯧꯕꯤ ꯑꯩꯁꯨ ꯅꯣꯏ ꯅꯝꯃꯒꯨꯝꯕꯤ ꯏꯅꯝ ꯑꯃ ꯄꯥꯝꯃꯤ 이비에마 빠무누 허 라르수 듣나비도 마밤다 실 테이브 야나바 이마 야나바 셋바도 와저러버니 아두가냐 아이불루나 떠리두나 따서우기버기 떡신내이니 아스 낭시디 카르수 파나 칼루해 낭아마 나부디 오카 파타바자니 똑파바나 남마도 파티 헥타 하이네 낭수바 아야비누 피니 이비에마 낭나 강호이거 얌sam비 사바기 와니 마둥다디 이 틴짱비니 마밤다 실 테이브나 깐크라바 노무냐 이코이 뭉세 무떠리버디 마나 마밤다 실 테이브다 아시 하이나 게비나 마나마부 훈훈두나 ngang asumna manamagi phattaba wangang bayaba nganglamlaga mayumda halaklammi kebina inama tare kaidawre kebiya aigi rusanaba isinga sabulum aduga isingdo sarakanda maninglomda thangdoro tanjaduda sanaraina sumna hairaklammi hai nasagi ruzabagi isingdo nasana lumba yadabro ha 나타기 헬다 바콘 시리도 까리기노 낭 나사기 타박두디 나사라 떠부 야이 하이버니다 나나 마시 낭나 바콘 좀 시리부두부 낭부 나쿠텍바 미로 하 낭거 낭 나사두다 미우시다밤 야우리에 낭 까이노 이마 에이세 이마기 나사나 따브로 안나마 마땀다 아이고다 사이도 떠유시 까이기노 아이고다 까이노 nga이따바 레이게 호 안나마 마땀다 아이나 낭 사이리세 ꯅꯪꯅ ꯅꯝꯃꯗ ꯎꯁꯤꯠ ꯊꯑꯣꯏꯗꯕ ꯇꯧꯕꯗꯣ ꯑꯗꯨꯒꯤꯅꯤ ꯑꯣ ꯏꯃꯥꯒꯤ ꯅꯃꯧ ꯅꯨꯄꯤꯁꯦ ꯀꯔꯤꯝꯇꯒ ꯍꯥꯏꯕ ꯌꯥꯗꯕꯣꯏꯔꯦ ꯍꯣ ꯂꯥꯟꯖꯔꯦ ꯏꯃꯥꯒꯤ ꯃꯃꯧ ꯑꯁꯥꯟꯕꯤ ꯑꯩ ꯂꯥꯟꯖꯔꯦ ꯑꯩꯅ ꯏꯔꯨꯅꯕ ꯏꯁꯤꯡ ꯂꯨꯝꯕꯤꯌꯨ ꯍꯥꯏꯔꯨꯕꯒꯤ ꯑꯩ ꯂꯥꯟꯖꯔꯦ ꯖꯣꯏ ꯃꯁꯤ ꯀꯌꯥꯗꯣ ꯁꯤꯖꯤꯟꯅ ꯃꯁꯦ ꯍꯥꯏ ꯅꯪ ꯍꯧꯖꯤꯛ ꯑꯩꯅꯅꯦ ꯗꯝ ꯐꯨꯗꯔꯛꯀꯅꯤꯀꯣ ꯅꯪ ꯑꯩꯅ ꯂꯩꯁꯥꯕꯤ ꯐꯥꯔꯕꯅꯤ ꯍꯥꯏꯗꯅ ꯂꯩꯀꯥꯏ ꯃꯃꯥꯡꯗ ꯏꯀꯥꯏꯅꯤꯅ ꯐꯨꯗꯕꯅꯤꯀꯣ ꯅꯪ ꯂꯩꯁꯤꯅ ꯌꯥꯔꯦꯁꯤ ꯏꯃꯥ ꯀꯦꯕꯤ ꯅꯪꯒꯤ ꯏꯁꯤꯡꯗꯣ ꯏꯅꯝꯃ ꯂꯨꯝꯕꯤꯔꯒꯦ ꯁꯣꯁꯣ ꯅꯪꯒꯤ ꯀꯥꯗ ꯄꯣꯊꯥꯔꯣ ꯍꯣꯏ ꯑꯗꯨꯒꯅꯦ ꯏꯁꯤꯡꯗꯣ ꯁꯥꯔꯀꯥꯟꯗ ꯃꯅꯤꯡꯗ ꯄꯨꯊꯣꯔꯛꯄ ꯀꯥꯎꯅꯤ ꯑꯁꯤ ꯍꯥꯏꯔꯒ ꯐꯦꯠ ꯂꯥꯎꯗꯨꯅ ꯆꯪꯈ꯭ꯔꯦ ꯁꯅꯥꯔꯩꯅ ꯑꯩ ꯈꯨꯠ ꯁꯥꯁꯦ ꯃꯔꯦꯡ ꯍꯦꯛ ꯆꯠꯂꯦꯗꯀꯣ ꯑꯩ ꯃꯅꯝ ꯑꯁꯤꯗ ꯃꯥꯅ ꯎꯠꯂꯤ ꯃꯑꯣꯡ ꯃꯇꯧꯁꯦ ꯌꯦꯡꯉꯨꯅꯦ ꯃꯁꯦ ꯑꯁꯨꯝꯅ ꯀꯦꯕꯤꯅ ꯃꯥꯒꯤ ꯃꯅꯝꯃꯕꯨ ꯃꯥꯒꯤ ꯃꯈꯥ ꯇꯥꯕ ꯃꯒꯨꯝꯅ ꯄꯥꯈꯣꯟ ꯁꯤꯖꯤꯟꯅꯔꯝꯃꯤ ꯃꯃꯥꯅ ꯐꯅ ꯆꯩꯔꯕꯁꯨ ꯀꯦꯕꯤꯅ ꯇꯥꯁꯤꯜꯂꯨꯗꯦ ꯅꯨꯃꯤꯗꯥꯡꯒꯤ ꯃꯇꯝꯅꯤ ꯄꯣꯏꯔꯩꯅ ꯊꯕꯛ ꯍꯜꯂꯛꯄꯗ ꯐꯤ ꯑꯍꯨꯝ ꯂꯩꯗꯨꯅ ꯄꯨꯔꯛꯂꯝꯃꯤ ꯀꯦꯕꯤꯅ ꯍꯩꯃꯥ ꯌꯥꯝ ꯐꯖꯩ ꯁꯤꯗꯤ ꯐꯤ ꯑꯍꯨꯝꯁꯦ ꯑꯩꯒꯤ ꯉꯥꯛꯇꯔꯣ ꯅꯪꯒꯤ ꯉꯥꯛꯇ ꯅꯠꯇꯦ ꯏꯃꯥꯒ ꯅꯅꯝꯃꯒꯤꯒꯁꯨ ꯌꯥꯎꯔꯤꯕꯅꯤ ꯑꯗꯣ ꯐꯤ ꯑꯍꯨꯝꯗꯨꯗꯒꯤ ꯏꯁꯪꯒꯤ ꯑꯄꯥꯝꯕ ꯈꯜꯂꯣ ꯑꯃꯈꯛ ꯈꯟꯗꯣꯏꯕ ꯑꯩꯗꯤ ꯑꯅꯤ ꯄꯥꯝꯃꯤ ꯑꯉꯥꯡꯕꯁꯤꯒ ꯍꯤꯒꯣꯛ ꯃꯆꯨꯁꯤꯒ ꯇꯥꯆꯧ ꯑꯩꯗꯤ ꯑꯅꯤꯃꯛ ꯑꯣꯏꯔꯅꯤ ꯑꯁꯤ ꯍꯥꯏꯅ ꯐꯤ ꯑꯅꯤꯗꯨ ꯄꯥꯏꯗꯨꯅ ꯃꯥꯒꯤ ꯀꯥꯗ ꯄꯨꯁꯤꯟꯈꯤ ꯁꯅꯥꯔꯩ ꯃꯃꯧ ꯅꯨꯄꯤꯗ ꯌꯦꯡꯂꯒ ꯑꯁꯨꯝꯅ ꯍꯥꯏꯔꯛꯂꯝꯃꯤ ꯃꯍꯧ ꯁꯤ ꯂꯦꯝꯍꯧꯔꯤꯕ ꯐꯤꯁꯦ ꯁꯤꯅ ꯅꯪꯒꯤ ꯑꯣꯏꯔꯣ ꯌꯥꯔꯦꯗ ꯏꯃꯥ ꯏꯃꯥꯒꯤ ꯑꯗꯨꯝ ꯑꯣꯏꯌꯨ ꯃꯆꯨꯁꯦ ꯏꯃꯥꯗꯁꯨ ꯄꯛꯆꯒꯅꯤ ꯄꯣꯏꯔꯩꯅ ꯏꯃꯥꯒꯤ ꯑꯗꯨꯝ ꯑꯣꯏꯔꯣ ꯂꯩꯁꯤꯒꯤꯗꯤ ꯀꯣꯟꯅ ꯑꯃꯨꯛ ꯂꯩꯕꯤꯔꯒꯦ ꯂꯩꯁꯤ ꯅꯪꯒꯤꯗꯤ ꯀꯣꯟꯅ ꯃꯇꯥꯡ ꯆꯥꯕꯗ ꯀꯩꯊꯦꯜꯗ ꯑꯩꯈꯣꯏꯅꯤ ꯆꯠꯇꯨꯅ ꯂꯩꯔꯨꯔꯁꯤ ꯑꯁꯨꯝꯅ ꯅꯨꯃꯤꯠ ꯑꯁꯤꯁꯨ ꯍꯧꯈ꯭ꯔꯦ ꯅꯣꯡꯃꯒꯤ ꯅꯨꯃꯤꯠꯅꯤ ꯁꯅꯥꯔꯩ ꯂꯩꯁꯤ ꯑꯃꯗꯤ ꯀꯦꯕꯤ ꯃꯈꯣꯏ ꯑꯍꯨꯝꯗꯨ ꯅꯨꯡꯁꯥ ꯌꯥꯏꯗꯨꯅ ꯁꯨꯃꯥꯡꯗ ꯐꯝꯂꯝꯃꯤ ꯁꯅꯥꯔꯩꯅ ꯃꯍꯧ ꯁꯤ ꯏꯃꯥꯒꯤ ꯂꯤꯛꯁꯦ ꯅꯪ ꯑꯣꯏꯖꯔꯣ ꯅꯪꯅ ꯅꯉꯛꯁꯝꯗ ꯆꯔꯤꯛ ꯁꯤꯕꯗꯣ ꯏꯃꯥ ꯌꯦꯡꯕ ꯅꯨꯡꯉꯥꯏꯇꯦ ꯑꯗꯨꯒꯅꯦ ꯁꯤꯁꯦ ꯏꯃꯥꯒꯤ ꯂꯤꯛꯁꯦ ꯏꯃꯥ ꯁꯤꯖꯤꯟꯕꯤꯔꯛꯂꯒꯦ ꯅꯪ ꯑꯣꯏꯔꯣ ꯏꯃꯥ ꯑꯗꯨꯝ ꯁꯤꯌꯨꯗ ꯅꯃꯧ ꯂꯧꯖꯔꯣꯏ ꯌꯥꯗꯦ ꯁꯤ ꯏꯃꯥꯅꯅꯦ ꯏꯃꯧ ꯅꯨꯡꯁꯤꯗꯨꯅ ꯄꯤꯔꯤꯅꯤ ꯂꯧꯁꯤꯜꯂꯣ ꯑꯁꯤ ꯍꯥꯏꯗꯨꯅ ꯁꯅꯥꯔꯩꯅ ꯃꯃꯧ ꯅꯨꯄꯤꯗ ꯂꯤꯛꯇꯨ ꯄꯤꯕꯤꯔꯝꯃꯤ ꯀꯦꯕꯤꯅ ꯃꯆꯥ ꯅꯤꯡꯉꯣꯜ ꯑꯃ ꯂꯩꯅ ꯂꯝꯂꯥꯟꯕꯤꯗꯒ ꯁꯅꯥꯒꯤ ꯂꯤꯛ ꯌꯥꯝ ꯄꯤꯀꯣ ꯍꯩ ꯇꯥꯅꯤꯡꯗꯦꯍꯦ ꯀꯅꯥꯒꯤ ꯂꯝꯂꯥꯟꯕꯤꯅꯣ ꯃꯥꯁꯦ ꯌꯨꯝꯁꯤꯒꯤ ꯃꯧꯅꯤꯅꯦ ꯅꯕꯨꯡꯅ ꯂꯧꯔꯤꯕꯅ ꯅꯝꯕꯅꯤꯅꯦ ꯑꯣ ꯑꯗꯨꯅ ꯅꯆꯥ ꯅꯤꯡꯉꯣꯜ ꯑꯩꯉꯣꯟꯗꯒꯤ ꯍꯦꯟꯅ ꯅꯨꯡꯁꯤꯔꯦ ꯑꯗꯨꯅ ꯁꯅꯥꯒꯤ ꯂꯤꯛꯀ ꯄꯤꯔꯦ ꯅꯠꯇ꯭ꯔꯣ ꯍꯩ ꯅꯪꯒꯤꯗꯤ ꯐꯔꯁꯨ ꯐꯠꯇ꯭ꯔꯁꯨ ꯅꯉꯛꯁꯝꯗ ꯁꯅꯥꯒꯤ ꯂꯤꯛ ꯃꯆꯥ ꯑꯃꯗꯤ ꯁꯤꯔꯤꯗꯅ ꯅꯅꯝꯃꯒꯤꯗꯤ ꯂꯩꯖꯗꯕꯒꯤ ꯏꯃꯥꯅ ꯄꯤꯕꯅꯤꯅꯦ ꯍꯣꯏ ꯌꯥꯔꯦ ꯈꯪꯖꯔꯦ 이만 헥 복사번나 사이부디 나랑다 락비 모시니 헬라번 나죠 시 케비야 이마기 릭시 낭라우기수 로 아이디 사나기 릭시 그야수 빰데 이마나 삐버기 아둑 로버니 하이 마와 마두
ꯑꯩꯅ ꯅꯪꯒꯤꯅꯤ ꯍꯥꯏꯅ ꯄꯤꯔꯕꯅꯤ ꯀꯅꯥꯗꯁꯨ ꯄꯤꯊꯣꯛꯄ ꯌꯥꯔꯣꯏꯀꯣ ꯑꯗꯨꯒꯅꯦ ꯀꯦꯕꯤ ꯅꯪꯒꯤꯁꯨ ꯏꯃꯥꯅ ꯁꯅꯥꯒꯤ ꯂꯤꯛꯐꯥꯡ ꯑꯃ ꯁꯥꯕꯤꯗꯣꯏꯅꯤ 이마기 리시다디 미타우란 아시디 나나마기 오헬라시고 asumna numit adusu haukirami asumna sum haukibana sanareidu yamkana naraklammi mana sumna nadun leirakpasi hapta amu pharakadawri amaiba kaya ma tanarabasu magi anabadu kari leinanu khanglamdi leisina ima se phade sotpasina isado nanthoksi irudabasu kuiri mawa nasanupidi leikai sakhrabra matapinu hoida chalugi hairambani ado ima changput khara sachiro nasa yuksu chakaya sade saning deda mawa nangsu wabana loiramani do aigi sebabu tawgadra imungi kupnombu tawgadra nasansina yumgi matengsu amatta tawge khante adom leikai koiduna ta leiba wadi daima sibu kyang wabu thabakno asumna leisina manembu seba tawbiri somda kebidu leikai gi miwa ngangbi pamzabi mau amaga miwa kana ngangnari kebina imungi thabak pumbana aina loina tawrini adugana inamana nongmata imanari do seba ka tawbiba nate aina tawriba ngaktani aikhoi maududi maharani sadana adum leikrabani magi kada I kaidobagi maharani sariba nate mabu kayam nungai phan harakpa mino khangni khangdi aina sum phaduk manbagi ma pharabani aina ningol phatabi mo iramadine mayumduda leiba ngambai kebi amadi mau aniduna kanami wangang naringai imungda maudugi manempok aduna asumna lauraklammi hai kai kai dagi kwak no mangolda khonglibadubo taningdabna loi hai chaluni kwak noibo ariembada yang khongdabadine sairong marusani ko kwak noi maudu saungna asumna khumlaklammi kainoima imagi se ekoida hariba haiduro ha hai aidi noidadi kaidobagi haidoiba hoidine kwakta haijaba kwakta khangni hore isanupado handalaksat kwak singse sairongna kaphange bausi kebiya nangyumda sat masiga hanubise mata amagi hanubini horen noita khoidumdane miwangang neina amuk tamkhrani hoi hoi adudi ai chalage adoinama noina nepokse masi yam nungshiroi dori horen monana kaino melaga hato asi hairamlaga kebidu mayumda halaklammi mana mayum yoraklabada mamagi manakta changlaga sumna hairaklammi ima nangbu aigi sanagi likphang ama sabini haidaine ado karam kanda sadoino chatlo su aswaida ima se narina nongmata sebadi tawningdene ha aduga sanagi likphang karam kanda sabidoino kaina imana sabini haibagi hangmani kaino saroida boiradi kai sabini haino ha hai kebiya nang khara tuna thokro nasakto yam yengindre nang satlo kebidu phet laruga thokre numit adugi numidangni laisina sak thongli aduga poirengna magi nupigi manakta phamduna jak loiba ngairi tanjaduda mapanda nupa amana laisibu kauraklammi ise laisi poirengna nupi kanano le nang koisiba asi haina matai manau adu mapana thulaklammi laisina tontonba kaidorage ise laisi noi mado handak yam kana naraga leire adugi layengna sil khra watpa ada isi da ngau haina isi laijin hairakpa ha ima masa ngamdreba adudi tontonba nang hak ngairamo isi silak thokige asi haina laisina sil khra puthokduna thoraklaga nupa du da pirammi nupa du su chaluki ga haina laisida hairamlaga satkirami poireina ima nai harido nang sunong da satuna hangbiruso ada laisa mathanda honabado waramgani kona chalage somdasu imana du leibanina thadoklaga chatpado nungaitre nasaidagi hainariba tawriba pumba kebina urami kebi phattabu wakhalama khalaklammi asumna ngahaki matung sak loiraduna leisina manembu chak inbirba tungda makhoisu sana bahaina kebibu kauri leisina kebi chak loire inamaga sak sa thosila ai sak saroi chaka saningdre lupi sak du thiro ai kebi sak saroi harise kaidorage hanglukigi asi haina poirei masanupibu koubu laklammi kaidorage santoibi sak sarosila ai sakam da saningdre kari torgi sanbo taso
ꯑꯩꯅ ꯃꯔꯨꯞ ꯍꯨꯟꯅꯕ ꯁꯦꯜꯗꯣ ꯃꯣꯟ ꯅꯥꯀꯟꯁꯦ ꯊꯅꯝꯕꯅꯤ ꯑꯗꯨꯒ ꯏꯃꯥꯒꯤ ꯃꯅꯥꯛꯇ ꯆꯪꯂꯨꯔꯒ ꯊꯣꯛꯂꯛꯄꯗ ꯂꯩꯔꯝꯗ꯭ꯔꯦ ꯅꯪꯅ ꯊꯝꯐꯝ ꯀꯥꯎꯕ ꯑꯣꯏꯔꯝꯅꯤꯗ ꯐꯖꯅ ꯌꯦꯡꯉꯣ ꯑꯩꯅ ꯊꯝꯐꯝ ꯀꯥꯎꯕ ꯅꯠꯇꯦ ꯑꯩꯒꯤ ꯈꯨꯠꯃꯛꯅ ꯁꯦꯜꯗꯣ ꯃꯣꯟ ꯅꯥꯀꯟꯁꯤꯗꯅꯤ ꯊꯅꯝꯃꯤꯁꯦ ꯑꯗꯨꯒꯩꯗꯤ ꯏꯃꯥꯒꯤ ꯃꯅꯥꯛꯇ ꯑꯗꯨꯝ ꯆꯪꯉꯦ ꯑꯗꯨꯒ ꯏꯃꯥꯒꯤ ꯀꯥꯗꯒꯤ ꯊꯣꯛꯂꯛꯄꯗꯗꯤ ꯑꯩꯒꯤ ꯁꯦꯜꯗꯣ ꯂꯩꯔꯝꯗ꯭ꯔꯦ ꯀꯅꯥꯅꯕꯨ ꯂꯧꯈ꯭ꯔꯕꯅꯣ ꯈꯪꯗꯦ ꯑꯣꯟꯊꯣꯛꯅ ꯊꯨꯅ ꯃꯥꯡꯈ꯭ꯔꯦ ꯁꯦꯜꯗꯨꯁꯨ ꯃꯤꯒꯤ ꯃꯔꯨꯞ ꯍꯨꯟꯅꯕ ꯊꯝꯕ ꯁꯦꯜꯅꯦꯕ ꯑꯩ ꯀꯣꯛꯁꯤ ꯌꯥꯝ ꯁꯥꯔꯤꯕ ꯑꯩ ꯐꯖꯅ ꯊꯤꯌꯨ ꯂꯩꯔꯝꯅꯤꯁꯦ ꯂꯩꯇ꯭ꯔꯒꯅ ꯇꯥꯆꯧꯅ ꯄꯤꯔꯒꯦ ꯏꯆꯜꯒꯤ ꯃꯔꯨꯞ ꯍꯨꯟꯅꯕ ꯁꯦꯜꯗꯣ ꯑꯗꯨ ꯇꯥꯆꯧ ꯉꯁꯥꯏ ꯑꯩꯅ ꯏꯃꯥꯒꯤ ꯀꯥꯗ ꯂꯩꯔꯤꯉꯩ ꯅꯨꯄꯥ ꯑꯃ ꯂꯥꯛꯈꯤꯕꯗꯧ ꯇꯧꯔꯤꯗꯣ ꯀꯅꯥꯅꯣ ꯅꯅꯝꯃꯒꯤ ꯃꯄꯥꯝꯒꯤ ꯃꯧꯄꯥ ꯊꯣꯛꯄꯅꯤ ꯑꯥꯒꯤ ꯏꯃꯥꯗꯣ ꯌꯥꯝ ꯀꯟꯅ ꯅꯥꯔꯤ ꯑꯗꯨꯒꯤ ꯁꯦꯜ ꯍꯪꯕ ꯂꯥꯛꯄꯅꯤ ꯑꯗꯨꯗꯤ ꯁꯦꯜ ꯄꯤꯈ꯭ꯔꯕꯣ ꯄꯤꯈ꯭ꯔꯦ ꯅꯅꯝꯃꯅ ꯏꯅꯝꯃꯗꯤ ꯀꯥꯏꯗꯒꯤ ꯁꯦꯜꯅ ꯄꯤꯈ꯭ꯔꯤꯕ ꯇꯥꯆꯧꯗꯒꯤ ꯂꯧꯔꯒ ꯄꯤꯈ꯭ꯔꯤꯔꯣ ꯄꯣꯏꯔꯩ ꯃꯆꯜꯒꯤ ꯋꯥꯗꯨ ꯇꯥꯔꯒ ꯉꯁꯥꯏ ꯃꯥꯒꯤ ꯅꯨꯄꯤꯅ ꯃꯄꯥꯝꯒꯤ ꯃꯤ ꯂꯥꯛꯄꯗ ꯄꯤꯈꯤꯕ ꯁꯦꯜꯗꯨ ꯀꯗꯥꯏꯗꯒꯤ ꯁꯦꯜꯅꯣ ꯈꯜꯂꯛꯂꯝꯃꯤ ꯄꯣꯏꯔꯩ ꯀꯔꯤꯁꯨ ꯍꯥꯏꯔꯝꯗꯅ ꯆꯥꯛꯈꯨꯝꯗ ꯂꯥꯛꯂꯝꯃꯤ ꯍꯩꯃꯥ ꯃꯣꯏ ꯇꯥꯆꯧ ꯑꯩꯈꯣꯏ ꯀꯦꯕꯤꯗꯣ ꯆꯥꯛ ꯆꯠꯁꯦ ꯍꯥꯏꯕ ꯌꯥꯗ꯭ꯔꯕꯣ ꯌꯥꯗ꯭ꯔꯦ ꯆꯥꯅꯤꯡꯗ꯭ꯔꯦꯅ ꯑꯗꯣ ꯅꯪ ꯉꯁꯥꯏ ꯅꯄꯥꯝꯒꯤ ꯃꯤꯗ ꯄꯤꯈ꯭ꯔꯤꯕ ꯁꯦꯜꯗꯣ ꯀꯥꯏꯗꯒꯤꯅꯣ ꯂꯩꯁꯤ ꯏꯁꯝ ꯁꯝꯅ ꯑꯗꯨꯝ ꯍꯥꯏꯔꯛꯂꯝꯃꯤ ꯑꯩꯒꯤ ꯇꯨꯡꯁꯤꯟꯖꯕ ꯁꯦꯜꯅꯤ ꯀꯩꯗꯧꯔꯒꯦ ꯃꯣꯏ ꯇꯥꯆꯧ ꯀꯩꯁꯨꯝ ꯇꯧꯗꯦ ꯀꯗꯥꯏ ꯑꯩꯒꯤ ꯆꯥꯛꯇꯣ ꯄꯤꯔꯛꯑꯣ ꯑꯩꯈꯣꯏ ꯀꯦꯕꯤꯗꯣ ꯃꯥꯒꯤ ꯁꯔꯨꯛꯇꯣ ꯊꯤꯗꯣꯛꯂꯒ ꯈꯥꯛꯈ꯭ꯔꯣ ꯑꯁꯨꯝꯅ ꯄꯣꯏꯔꯩ ꯑꯃꯗꯤ ꯂꯩꯁꯤ ꯆꯥꯛ ꯏꯁꯤꯡ ꯆꯥꯕ ꯂꯣꯏꯔꯒ ꯀꯥꯗ ꯄꯣꯊꯥꯕ ꯆꯪꯅꯈꯤꯔꯝꯃꯤ ꯁꯣꯝꯗ ꯀꯦꯕꯤꯗꯨ ꯃꯥꯒꯤ ꯀꯥꯗꯒꯤ ꯊꯣꯛꯂꯛꯂꯒ ꯃꯥꯒꯤ ꯈꯥꯛꯇꯨꯅ ꯂꯩꯔꯤꯕ ꯆꯥꯛ ꯁꯔꯨꯛ ꯑꯗꯨ ꯀꯤꯠ ꯅꯝꯗꯨꯅ ꯆꯥꯔꯝꯃꯤ ꯍꯥꯎꯈ꯭ꯔꯦꯗ ꯏꯟꯁꯥꯡꯁꯤꯗꯤ ꯉꯁꯥꯏ ꯑꯩꯅ ꯁꯦꯜ ꯃꯥꯡꯉꯦ ꯍꯥꯏꯖꯤꯟꯕꯗꯣ ꯑꯩꯈꯣꯏ ꯇꯥꯆꯧꯗꯣ ꯏꯅꯝꯃꯗ ꯆꯤꯡꯅꯕ ꯃꯥꯜꯂꯤ ꯌꯥꯗꯦꯕ ꯃꯥꯒꯤ ꯃꯥꯏꯊꯣꯡꯗꯣ ꯈꯪꯅꯤ ꯃꯁꯤꯒꯤ ꯃꯧꯁꯦ ꯍꯨꯔꯥꯟꯕꯤ ꯇꯥꯍꯟꯒꯦ ꯑꯗꯨꯒ ꯌꯨꯝꯁꯤꯗꯒꯤ ꯇꯥꯟꯊꯣꯛꯅꯕ ꯁꯤꯟꯒꯦ ꯑꯁꯨꯝꯅ ꯅꯨꯃꯤꯠ ꯑꯗꯨꯁꯨ ꯍꯧꯈꯤ ꯑꯁꯨꯝ ꯍꯧꯈꯤ ꯅꯣꯡꯃ ꯄꯣꯏꯔꯩꯅ ꯃꯈꯣꯏꯒꯤ ꯈꯨꯜ ꯊꯪꯅꯕꯗ ꯂꯩꯕ ꯑꯃꯥꯏꯕ ꯑꯃꯕꯨ ꯄꯨꯗꯨꯅ ꯂꯥꯛꯂꯝꯃꯤ ꯑꯗꯨꯒ ꯃꯃꯥꯕꯨ ꯂꯥꯌꯦꯡꯍꯜꯂꯝꯃꯤ ꯏꯕꯨꯡꯉꯣ ꯁꯦ ꯑꯩꯅ ꯁꯦꯝꯂꯤꯕ ꯍꯤꯗꯥꯛꯁꯦ ꯅꯣꯡꯃꯗ ꯑꯅꯤꯔꯛ ꯆꯥꯛꯆꯥ ꯃꯇꯨꯡꯗ ꯄꯤꯊꯛ ꯃꯁꯤ ꯍꯞꯇꯥ ꯑꯃꯨꯛꯇꯪ ꯄꯤꯊꯛꯄꯗ ꯅꯃꯥꯗ ꯅꯥꯔꯤꯕ ꯂꯩꯅꯥꯁꯤ ꯐꯈ꯭ꯔꯅꯤꯗ ꯋꯥꯔꯨꯔꯅꯨ ꯌꯥꯝ ꯅꯨꯡꯉꯥꯏꯖꯔꯦ ꯑꯣꯖꯥ ꯃꯥꯏꯕ ꯉꯥꯏꯍꯥꯛꯇꯪ ꯐꯝꯕꯤꯔꯝꯃꯨ ꯑꯩ ꯀꯩꯅꯣꯝꯇ ꯂꯧꯊꯣꯛꯆꯔꯨꯈꯤꯒꯦ ꯑꯁꯤ ꯍꯥꯏꯅ ꯄꯣꯏꯔꯩ ꯃꯥꯒꯤ ꯀꯥꯗ ꯆꯪꯂꯛꯇꯨꯅ ꯎꯄꯨ ꯃꯅꯨꯡꯗꯒꯤ ꯁꯦꯜ ꯈꯔ ꯂꯧꯊꯣꯛꯂꯒ ꯁꯦꯜ ꯈꯔ ꯑꯃꯅ ꯃꯥꯅ ꯃꯣꯝꯄꯥꯛ ꯃꯈꯥꯗ ꯊꯝꯂꯝꯃꯤ ꯃꯥꯅ ꯇꯧꯔꯤꯕꯗꯨ ꯀꯦꯕꯤꯅ ꯊꯣꯡꯖꯤꯜ ꯃꯔꯨꯝꯗꯒꯤ ꯇꯨꯃꯤꯟꯅ ꯌꯦꯡꯂꯝꯃꯤ ꯑꯗꯨꯒ ꯃꯥꯒꯤ ꯀꯥꯗ ꯐꯠ ꯇꯨꯃꯤꯟ ꯆꯪꯈꯤ ꯄꯣꯏꯔꯩꯁꯨ ꯑꯃꯥꯏꯕꯗꯨꯗ ꯁꯦꯜ ꯈꯔ ꯑꯋꯥꯃꯟ ꯑꯣꯏꯅ ꯄꯤꯔꯝꯃꯤ ꯑꯁꯨꯝꯅ ꯉꯥꯏꯍꯥꯛ ꯋꯥꯔꯤ ꯋꯥꯇꯥꯏ ꯈꯔ ꯇꯧꯔꯕ ꯇꯨꯡꯗ ꯄꯣꯏꯔꯩꯅ ꯑꯃꯥꯏꯕꯗꯨꯕꯨ ꯊꯣꯡꯒꯥꯜ ꯐꯥꯎꯕ ꯊꯤꯟꯗꯣꯛꯄꯤꯔꯝꯃꯤ ꯑꯁꯨꯝꯅ ꯄꯣꯏꯔꯩꯗꯣ ꯑꯃꯨꯛ ꯃꯌꯨꯝ ꯍꯟꯖꯤꯜꯂꯛꯂꯒ ꯃꯥꯒꯤ ꯀꯥꯗ ꯆꯪꯂꯛꯇꯨꯅ ꯉꯁꯥꯏ ꯃꯣꯝꯄꯥꯛ ꯃꯈꯥꯗ ꯊꯅꯝꯕ ꯁꯦꯜ ꯑꯗꯨ ꯌꯦꯡꯂꯨꯕꯗꯗꯤ ꯂꯩꯔꯝꯗ꯭ꯔꯦ ꯀꯩꯅꯣ ꯑꯩꯅ ꯃꯣꯝꯄꯥꯛ ꯃꯈꯥꯗ ꯊꯅꯝꯕ ꯁꯦꯜꯗꯨꯗꯤ ꯀꯗꯥꯏ ꯆꯠꯈ꯭ꯔꯕ ꯍꯩ ꯂꯩꯁꯤ ꯇꯥꯕ꯭ꯔꯥ ꯅꯪꯕꯣ ꯏꯅꯝꯃꯗꯣ ꯍꯧꯖꯤꯛꯇ ꯉꯥꯏꯍꯥꯛꯀꯤ ꯃꯃꯥꯡꯗ ꯊꯣꯡꯒꯥꯜꯂꯣꯝꯗ ꯊꯣꯛꯈꯤꯕꯅꯤ ꯃꯣꯏ ꯃꯄꯥꯝꯒꯤ ꯃꯤ ꯂꯥꯛꯑꯦ ꯍꯥꯏꯕ꯭ꯔꯥ ꯀꯩꯅꯣ ꯍꯥꯏꯔꯝꯕꯅꯤ ꯑꯗꯣ ꯀꯩꯗꯧꯔꯒꯦ ꯇꯥꯆꯧ ꯑꯩꯒꯤ ꯁꯦꯜ ꯊꯅꯝꯕꯗꯨ ꯂꯩꯔꯝꯗ꯭ꯔꯤꯅꯤ ꯀꯩꯅꯣ ꯍꯥꯏꯁꯤꯕꯣ ꯀꯥꯗꯒꯤ ꯁꯦꯜ ꯃꯥꯡꯂꯕ ꯀꯅꯥꯅꯁꯨ ꯆꯪꯗꯕ ꯀꯥꯗꯨꯗꯒꯤ ꯁꯦꯜ ꯀꯃꯥꯏ ꯃꯥꯡꯉꯤꯅꯣ ꯅꯣꯏꯒꯤ ꯀꯥꯗ ꯆꯪꯉꯤꯗꯤ ꯇꯥꯆꯧꯒ ꯏꯅꯝꯃꯒ ꯇꯪꯅꯤ ꯑꯗꯨꯒ ꯀꯃꯥꯏꯅ ꯑꯩꯅ ꯊꯝꯐꯝ ꯀꯥꯎꯕ ꯑꯣꯏꯔꯝꯃꯅꯤ ꯁꯣꯁꯣ ꯅꯪꯁꯨ ꯅꯊꯧ ꯇꯧꯖꯧꯔꯣ ꯄꯣꯏꯔꯩ ꯃꯥꯒꯤ ꯋꯥꯈꯜꯗ ꯃꯥꯒꯤ ꯅꯨꯄꯤ ꯂꯩꯁꯤꯕꯨ ꯑꯗꯨꯛꯀꯤ ꯃꯇꯤꯛ ꯆꯤꯡꯅꯔꯝꯃꯤ ꯀꯦꯕꯤꯁꯨ ꯃꯥꯒꯤ ꯀꯥꯗ ꯆꯪꯂꯒ ꯉꯁꯥꯏ ꯃꯥꯅ ꯃꯥꯒꯤ ꯇꯥꯆꯧꯒꯤ ꯀꯥꯗꯒꯤ ꯍꯨꯔꯥꯜꯂꯛꯄ ꯁꯦꯜꯗꯨ ꯄꯥꯏꯔꯒ ꯑꯁꯨꯝꯅ ꯍꯥꯏꯖꯔꯝꯃꯤ ꯁꯦꯜꯅ ꯑꯩꯅ ꯍꯨꯔꯥꯟꯕ ꯑꯗꯨꯒ ꯍꯨꯔꯥꯟꯕꯤꯅ ꯅꯪꯅ ꯇꯥꯕ ꯍꯧꯖꯤꯛꯇꯤ ꯇꯥꯆꯧꯁꯨ ꯅꯪꯕꯨ ꯆꯤꯡꯅꯕ ꯍꯧꯔꯦꯗꯅ ꯏꯅꯝꯃ ꯄꯪꯕꯤ ꯅꯪꯗꯤ ꯀꯨꯏꯔꯔꯣꯏ ꯑꯩꯒꯤ ꯂꯥꯡꯗ ꯊꯨꯒꯗꯕ ꯃꯁꯤ ꯄꯨꯝꯕ ꯅꯪꯅ ꯊꯣꯛꯍꯟꯖꯕꯅꯤ ꯅꯪ ꯍꯦꯛ ꯂꯥꯛꯄꯗꯒꯤ ꯑꯩꯒꯤ ꯏꯃꯥꯅ ꯑꯩꯕꯨ ꯃꯤꯔꯥꯏꯗꯨꯅ ꯅꯪꯕꯨꯅ ꯍꯦꯟꯅ ꯂꯨꯅ ꯇꯧꯈꯤꯕꯅꯤ ꯍꯧꯖꯤꯛꯇꯤ ꯅꯪꯕꯨ ꯑꯩꯅ ꯌꯨꯝ ꯑꯁꯤꯗꯒꯤ ꯇꯥꯟꯊꯣꯛꯅꯕ ꯁꯤꯟꯒꯅꯤ ꯑꯁꯨꯝꯅ ꯉꯥꯏꯍꯥꯛꯀꯤ ꯃꯇꯨꯡ ꯂꯩꯁꯤꯁꯨ ꯃꯌꯨꯝꯗ ꯍꯜꯂꯛꯂꯝꯃꯤ ꯄꯣꯏꯔꯩꯅ ꯂꯩꯁꯤ ꯅꯪ ꯀꯥꯏ ꯆꯠꯂꯨꯒꯦ ꯑꯁꯤꯗ ꯑꯩꯈꯣꯏ ꯏꯄꯥꯝꯒꯤ ꯏꯄ꯭ꯋꯥ ꯑꯃ ꯂꯥꯛꯄ ꯑꯗꯨ ꯎꯅꯔꯨꯕꯅꯤ ꯀꯩꯒꯤ ꯎꯅꯔꯨꯏꯕ ꯅꯪꯗꯤ ꯏꯄꯥꯝꯒꯤ ꯏꯃꯥ ꯅꯥꯕꯗꯣ ꯀꯝꯗꯧꯔꯦ ꯈꯔ ꯐꯒꯠꯂꯕ ꯍꯪꯉꯨꯕꯅꯤ ꯑꯗꯨ ꯀꯩꯗꯧꯔꯒꯦ ꯃꯣꯏ ꯇꯥꯆꯧ ꯑꯩꯉꯣꯟꯗ ꯌꯥꯝ ꯆꯤꯡꯅꯅ ꯌꯦꯡꯂꯤꯕꯗꯨꯕꯨ ꯀꯩꯒꯤꯅꯣ ꯀꯩꯁꯨꯝ ꯇꯧꯗꯦ ꯑꯗꯣ ꯅꯪ ꯑꯩꯈꯣই ꯃꯣꯝꯄꯥꯛ ꯃꯈꯥꯗꯒꯤ ꯁꯦꯜ ꯂꯧꯊꯣꯛꯄ꯭ꯔꯥ ꯂꯧꯊꯣꯛꯇꯦ ꯀꯩꯗꯧꯔꯒꯦ ꯑꯩꯉꯣꯟꯗ ꯑꯗꯨ ꯍꯪꯉꯤꯗꯨꯕꯣ ꯀꯩꯁꯨꯝ ꯇꯧꯗꯦ ꯁꯣꯁꯣ ꯅꯪ ꯊꯕꯛ ꯏꯪꯈꯥꯡ ꯂꯣꯏꯁꯤꯟꯖꯧꯔꯣ ꯂꯩꯁꯤꯁꯨ ꯀꯔꯤꯁꯨ ꯈꯟꯗꯅ ꯃꯥꯒꯤ ꯃꯊꯧ ꯇꯧꯕ ꯆꯪꯈꯤꯔꯝꯃꯤ ꯇꯥꯟꯖꯥꯗꯨꯗ ꯀꯦꯕꯤꯅ ꯇꯥꯆꯧꯒꯤ ꯁꯦꯜ ꯃꯥꯡꯉꯦ ꯍꯥꯏꯕꯗꯣ ꯂꯩꯔꯕꯣ ꯍꯟꯗꯛꯇꯤ ꯑꯩꯈꯣꯏ ꯏꯃꯨꯡꯁꯦ
kainom itau tauri mukut sangba mi leiri aisu hairoina haidabani handakti aigi su sir mangli basa masing thingamjeda mi na hainabada inamasa mapamda sel lona thai kaina soinai aidi khangde lekai gi uhoba yawa mi na harakpani khangje taurise isingda singna hali poirei masalgi wadu tabada sauna magi kada sanki kebidi apenba minok amanok hawi asumna matamde sum hauki kebina mabungda laisibu lana unaba mabu huranbi oina unaba thabakaya masilami asumna sanaraisu naba phaduna hanagi matawgum masado hagoi kankhatuna satpa ngamlami nomagi numitni sanaragi mokpanu padu luhomagi sepaw mapudun laklami sanareina aima thomba law kakhalau sida kai lerege nangbo isegide lakpabo naya nupa ahaldo luhonggadawre adugi sepaw bibu laini ise ngana lakpiyo ngana lakradi karino yagi luhongbabo ado thomba ngasigidi isegi sida sak saraga halodana ngasigidi farak tarni kona sargi ai itaw kharasu unadaw leiri ise fare adudi kona sarasi adudi se ai musanaba tawrage asumna thombudu satkirami asumna matamdi asum hauki sanare mapamda mokpagi masanupa luhongba yawba chatnaba semsari sanareina hai tabra imagi bungo aine ngasidagi sakauba numit phauba nangi mamagidi leirakani ko hoima aisu hangsit luhongba numito isan thoibiga leisiga puraga lage hoi lao ngasigidi ima salagi luhongba numito ngantana lao noi mama hoigidi mirolga leitabanina imana khara thaben khang loisinba yawbiruke nasanupi kata laisu bisidi satsiga yade dandana tawri uramni adudi ima bu chalukige mau ima saleko yumna ningthi jana leiram isa thoibi ima satle nanamaga phajana leiram nangi lekai de miwa ngang masatpado taronganu ko as yare aibu miwa yam ngang bidongna yare ma chaloso leisina ima sena sana pirol sanaliko loina purabro pure ai salage ko tada amugi sangarida thimbiu haibani lakula amali ima sale ko isa asumna sanare mapamgi mayanu pagi luhongba yaungna basatkirami asumna numit khara masu hawkirami luhongba numini poire amadi kebi luhongba chatnaba loisili adubu leisidi masangam draduna luhongba chatpa yaure hairami nupi nangbu nasangam de haidubu kamai tawrino nasasidi mayaw kai sarene nangbu nathanda lewba yagadro yanida ado moita so imada ai isangam da bagi laktra haina khra haibiyo aduga mama hoi ini hoi daso natradi wakhalana khanakhini hoi ai haige ado se pise sina nasasa galibudo naptho nasangam da ngamtradi awang nungi pinudu ko ainasu nang hring simbion hairam labani asumna poireisu masanupiga luhongba satkirami asumna namit adusu hawkirami mathangi numini kebidu luhongba nonganba yawba satkani haina loisili poireina haima nangna kadai jattoiba ngarang a inega mamagana luhong nonganba lagdaba yaroi haire adugi sarke tawrini chapidradi nungairoina tawba ado nangna satringai chakra thongamudana nanamasu ngarangdagi masangamdadun leire isak thongba ngamaroi ngana laona haire inena khangde ai chalani chakto tasongna tum thongawro ho phare ado nangna than sake hairo yagadro yani ai thana tum chalage phare chalo doidi horen halakpudi tasog logbu lauro hoi logbu lao horen thengadi ithana lakpado talle phare adudi horen tasong thabuk suba halakpuda logbu changagi asumna kebi mamagi mapamda luhongba nonganbagi thabak yaruni haina satkirami poireisu chak thonglaga magi nupibu sak pijaramlaga masu sak sathokdaga thabak suba satkirami asumna namidang wairamgi matamni poirei masanupibu mamagi mapamdagi lauraga halaklami poireina usinupise kaida sakhrazano thongsisu mapana lolini kebina kaino asuk thenga kansida inamasina kaijali jano imungase mai loina mami
ꯀꯦꯕꯤ ꯁꯤ ꯃꯩ ꯊꯥꯡꯒꯠꯂꯣ ꯑꯩ ꯅꯅꯝꯃꯗꯣ ꯄꯤꯅꯨ ꯍꯣꯏꯗ ꯂꯩꯕ꯭ꯔꯥ ꯌꯦꯡꯉꯨꯒꯦ ꯍꯣꯏ ꯇꯥꯆꯧ ꯀꯦꯕꯤ ꯃꯕꯨꯛ ꯐꯠꯇꯕꯒꯤ ꯍꯧꯅꯕꯤ ꯐꯠꯇ ꯋꯥꯈꯜ ꯑꯃ ꯈꯜꯂꯗꯨꯅ ꯃꯗꯣꯝ ꯅꯣꯛꯐꯦꯠ ꯇꯧꯅ ꯊꯥꯡꯋꯩ ꯑꯃ ꯄꯥꯏꯗꯨꯅ ꯃꯥꯒꯤ ꯀꯥ ꯇꯝꯅ ꯆꯪꯈꯤ ꯄꯣꯏꯔꯩꯗꯨ ꯂꯩꯁꯤ ꯊꯤꯕ ꯄꯤꯅꯨ ꯍꯣꯏꯗ ꯆꯠꯀꯦ ꯍꯥꯏꯅ ꯇꯧꯕꯒ ꯀꯦꯕꯤꯗꯨ ꯃꯥꯒꯤ ꯀꯥꯗꯒꯤ ꯃꯕꯨꯡꯕꯨ ꯄꯥꯈꯠꯅ ꯀꯧꯔꯛꯂꯝꯃꯤ ꯀꯩꯗꯧꯔꯒꯦ ꯏꯆꯟ ꯑꯩꯒꯤ ꯎꯄꯨ ꯃꯅꯨꯡꯗ ꯏꯃꯥꯒꯤ ꯁꯅꯥꯒꯤ ꯂꯤꯛ ꯍꯥꯞꯂꯝꯕꯅꯤ ꯌꯥꯎꯔꯝꯗ꯭ꯔꯦ ꯑꯩꯒꯤꯁꯨ ꯈꯨꯗꯣꯞ ꯑꯃ ꯊꯅꯝꯕꯅꯤ ꯂꯩꯔꯝꯗ꯭ꯔꯦ ꯀꯩꯅꯣꯅꯦ ꯍꯥꯏꯁꯤꯕꯣ ꯇꯥꯆꯧ ꯉꯁꯥꯏ ꯑꯌꯨꯛ ꯑꯩꯅ ꯆꯠꯂꯝꯗꯥꯏ ꯐꯥꯎꯕ ꯂꯩꯍꯧꯕꯅꯤ ꯑꯗꯨꯒ ꯍꯧꯖꯤꯛ ꯎꯄꯨꯁꯦ ꯃꯌꯥ ꯀꯥꯏ ꯍꯥꯏꯅ ꯌꯦꯡꯂꯨꯕꯗ ꯂꯩꯔꯝꯗ꯭ꯔꯦ ꯇꯥꯆꯧ ꯌꯨꯝꯁꯤꯗ ꯍꯨꯔꯥꯟꯕ ꯃꯤ ꯑꯃ ꯂꯩꯔꯦ ꯑꯩ ꯌꯨꯝꯁꯤ ꯂꯩꯕꯒ ꯍꯩꯅꯔꯛꯑꯣꯏꯗꯧꯔꯤ ꯀꯌꯥꯝꯗꯤ ꯀꯨꯏꯔꯦ ꯑꯩꯈꯣꯏ ꯌꯨꯝꯁꯤꯗ ꯄꯣꯠꯃꯥꯡ ꯆꯦꯃꯥꯡ ꯇꯧꯔꯛꯏꯁꯦ ꯑꯁꯤ ꯍꯥꯏꯅ ꯀꯦꯕꯤ ꯃꯕꯨꯡꯗ ꯃꯅꯝꯃ ꯂꯩꯁꯤꯕꯨ ꯂꯥꯟꯅ ꯎꯅꯕ ꯋꯥ ꯀꯌꯥ ꯑꯃ ꯍꯥꯏꯔꯝꯃꯤ ꯄꯣꯏꯔꯩꯁꯨ ꯃꯆꯟꯅꯨꯄꯤꯅ ꯍꯥꯟꯅꯗꯒꯤ ꯍꯧꯅ ꯂꯩꯁꯤꯕꯨ ꯂꯥꯟꯅ ꯎꯍꯟꯕꯒ ꯉꯁꯤ ꯑꯃꯨꯛ ꯋꯥꯖꯥꯖꯠ ꯍꯥꯏꯖꯤꯜꯂꯛꯄꯒ ꯄꯣꯏꯔꯩꯗꯤ ꯌꯥꯝ ꯁꯥꯎꯔꯝꯃꯤ ꯇꯥꯆꯧ ꯍꯨꯔꯥꯟꯂꯤꯁꯦ ꯏꯅꯝꯃ ꯁꯣꯏꯗꯅ ꯑꯣꯏꯔꯝꯒꯅꯤ ꯏꯅꯝꯃꯒꯤ ꯃꯄꯥꯝꯒꯤ ꯃꯃꯥ ꯅꯥꯕꯗꯥꯏꯅꯦ ꯑꯩꯈꯣꯏꯒꯤ ꯏꯃꯨꯡꯗ ꯄꯣꯠ ꯃꯥꯡꯕ ꯍꯧꯔꯛꯏꯁꯦ ꯃꯣꯏꯒꯤ ꯃꯃꯥ ꯅꯥꯕ ꯍꯧꯔꯛꯄꯗꯒꯤꯅꯤ ꯏꯅꯝꯃꯅ ꯃꯃꯥ ꯂꯥꯌꯦꯡꯅꯕ ꯁꯦꯜ ꯂꯩꯇꯕꯒꯤ ꯌꯨꯝꯁꯤꯗꯒꯤ ꯍꯨꯔꯥꯟꯕ ꯍꯧꯔꯛꯄ ꯁꯣꯏꯗꯅ ꯑꯣꯏꯔꯝꯒꯅꯤ ꯇꯥꯆꯧꯅ ꯅꯆꯟꯅ ꯍꯥꯏꯕ ꯊꯥꯖꯗ꯭ꯔꯗꯤ ꯏꯅꯝꯃꯒꯤ ꯎꯄꯨꯗ ꯑꯃꯨꯛꯇ ꯌꯦꯡꯁꯤ ꯃꯗꯨꯗ ꯁꯣꯏꯗꯅ ꯌꯥꯎꯔꯝꯒꯅꯤ ꯄꯣꯏꯔꯩꯗꯨ ꯆꯥꯎꯅ ꯃꯈꯣꯏꯒꯤ ꯀꯥꯗ ꯆꯪꯈꯤ ꯑꯗꯨꯒ ꯃꯥꯒꯤ ꯅꯨꯄꯤꯒꯤ ꯎꯄꯨꯗꯨ ꯐꯥꯛꯇꯨꯅ ꯌꯦꯡꯂꯝꯃꯤ ꯑꯁꯨꯝ ꯌꯦꯡꯂꯛꯄꯗ ꯐꯤ ꯑꯉꯧ ꯃꯆꯥ ꯑꯃꯅ ꯌꯣꯝꯗꯨꯅ ꯂꯩꯔꯤꯕ ꯄꯣꯠ ꯑꯗꯨ ꯌꯦꯡꯂꯨꯕꯗꯗꯤ ꯃꯃꯥꯒꯤ ꯁꯅꯥꯒꯤ ꯂꯤꯛ ꯑꯗꯨ ꯑꯣꯏꯔꯝꯃꯤ ꯏꯃꯥꯒꯤ ꯂꯤꯛꯁꯤꯗꯤ ꯂꯩꯁꯤꯒꯤ ꯎꯄꯨꯗ ꯂꯩꯔꯝꯂꯦꯅ ꯀꯦꯕꯤꯒꯤ ꯈꯨꯗꯣꯞ ꯍꯥꯏꯕꯗꯨꯗꯤ ꯌꯥꯎꯗꯦ ꯑꯣ ꯅꯪꯁꯤ ꯍꯨꯔꯥꯟꯕꯤ ꯑꯣꯏꯔꯦꯀꯣ ꯑꯁꯨꯝꯅ ꯇꯧꯅꯔꯤꯉꯩ ꯂꯩꯁꯤꯁꯨ ꯃꯌꯨꯝꯗ ꯍꯜꯂꯛꯂꯝꯃꯤ ꯄꯣꯏꯔꯩꯅ ꯅꯪꯕꯨ ꯅꯁꯥ ꯉꯝꯗꯦ ꯂꯩꯍꯧꯕꯗꯥꯏꯅꯦ ꯍꯧꯖꯤꯛꯅ ꯀꯥꯏ ꯆꯠꯂꯨꯏꯕ ꯃꯇꯝꯁꯦ ꯀꯌꯥꯝ ꯊꯦꯡꯉꯦ ꯃꯧ ꯑꯃꯅ ꯌꯨꯝ ꯍꯟꯖꯤꯜꯂꯛꯄ ꯃꯇꯝꯂ ꯍꯧꯖꯤꯛꯁꯤꯕꯣ ꯏꯃꯥꯗꯣ ꯑꯅꯥꯕ ꯀꯟꯅ ꯍꯦꯟꯖꯤꯜꯂꯦ ꯑꯩꯕꯨꯗ ꯁꯣꯟꯗꯨ ꯂꯩꯔꯦ ꯍꯥꯏꯗꯨꯅ ꯄꯥꯎ ꯂꯥꯛꯄꯗꯒꯤ ꯆꯠꯂꯨꯕꯅꯤ ꯐꯠ ꯍꯜꯂꯛꯄꯁꯨ ꯐꯔꯛ ꯇꯥꯗꯨꯅ ꯈꯔ ꯊꯦꯡꯗꯣꯛꯈ꯭ꯔꯦ ꯑꯣ ꯅꯪꯗꯤ ꯅꯍꯥꯟꯈꯩ ꯅꯄꯥꯝ ꯆꯠꯅꯤꯡ ꯌꯥꯝ ꯂꯩꯔꯝꯃꯤꯖꯥꯠꯅꯤꯅꯦ ꯀꯩꯅꯣ ꯃꯣꯏ ꯇꯥꯆꯧ ꯅꯪꯕꯨ ꯀꯩꯗꯧꯔꯒꯦ ꯏꯃꯥ ꯑꯅꯥꯕ ꯍꯦꯟꯖꯤꯜꯂꯦ ꯍꯥꯏꯕꯗꯨꯗ ꯆꯠꯂꯨꯕꯅꯤ ꯊꯦꯡꯅ ꯍꯜꯂꯛꯄꯒꯤ ꯁꯥꯎꯔꯤꯔꯣ ꯄꯣꯏꯔꯩ ꯁꯥꯎꯅ ꯃꯥꯅ ꯉꯁꯥꯏꯗꯒꯤ ꯄꯥꯏꯔꯝꯕ ꯂꯤꯛ ꯑꯗꯨ ꯎꯠꯂꯒ ꯂꯩꯁꯤꯗ ꯑꯁꯨꯝꯅ ꯍꯥꯏꯔꯛꯂꯝꯃꯤ ꯏꯃꯥꯒꯤ ꯂꯤꯛꯁꯦ ꯅꯪꯒꯤ ꯎꯄꯨꯗ ꯀꯔꯝꯅ ꯌꯥꯎꯔꯝꯃꯤꯅꯣ ꯍꯩꯃꯥ ꯑꯗꯨꯗꯤ ꯏꯃꯥꯅ ꯑꯩꯉꯣꯟꯗ ꯄꯤꯕꯅꯤ ꯑꯩꯒꯤ ꯑꯣꯏꯔꯣꯅ ꯀꯨꯏꯔꯦꯗ ꯄꯤꯕ ꯍꯦ ꯅꯪ ꯀꯌꯥꯝ ꯀꯨꯏꯅ ꯑꯣꯏꯗꯕ ꯉꯥꯡꯗꯧꯔꯤꯒꯦ ꯍꯦ ꯍꯨꯔꯥꯟꯕꯤ ꯅꯪꯁꯤ ꯍꯨꯔꯥꯟꯕꯤꯅꯤ ꯍꯥꯏꯕꯗ ꯅꯁꯥꯅ ꯌꯥꯖꯧꯅꯦ ꯀꯔꯤꯒꯤ ꯆꯝꯖꯕꯤ ꯁꯥꯔꯤꯕꯅꯣ ꯑꯩꯈꯣꯏ ꯀꯦꯕꯤꯒꯤ ꯁꯅꯥꯏ ꯈꯨꯗꯣꯞꯇꯨꯅ ꯀꯥꯏ ꯊꯝꯈ꯭ꯔꯒꯦ ꯅꯄꯥꯝꯅ ꯊꯩꯔꯝꯃꯕꯗꯨꯁꯨ ꯃꯣꯏ ꯇꯥꯆꯧ ꯑꯩꯅ ꯀꯔꯤ ꯍꯨꯔꯥꯟꯈ꯭ꯔꯒꯦ ꯑꯗꯨꯒ ꯑꯩꯅ ꯏꯄꯥꯝꯗ ꯀꯔꯤ ꯊꯩꯔꯒꯦ ꯅꯪꯅ ꯍꯥꯏꯔꯤꯗꯨꯕꯨ ꯀꯩꯅꯣ ꯂꯤꯛ ꯑꯁꯦ ꯅꯪꯒꯤ ꯎꯄꯨ ꯃꯅꯨꯡꯗꯒꯤ ꯐꯪꯂꯁꯤꯐꯥꯎ ꯅꯪꯅ ꯍꯨꯔꯥꯟꯕ ꯅꯠꯇꯦ ꯍꯥꯏꯒꯦ ꯍꯥꯏꯔꯣ ꯅꯍꯥꯟ ꯅꯣꯡꯃ ꯑꯃꯁꯨ ꯑꯩꯈꯣꯏ ꯀꯦꯕꯤꯒꯤ ꯀꯥꯗꯒꯤ ꯅꯪꯅ ꯁꯦꯜ ꯍꯨꯔꯥꯟꯕ ꯅꯠꯇ꯭ꯔꯣ ꯑꯗꯨꯒ ꯅꯪꯒꯤ ꯍꯦꯛ ꯅꯄꯨꯔꯣꯏꯕ ꯑꯣꯏꯔꯤꯕ ꯑꯩꯒꯤ ꯁꯦꯜ ꯐꯥꯎꯕ ꯅꯪꯅ ꯍꯨꯔꯥꯟꯗꯨꯅ ꯅꯄꯥꯝꯅ ꯊꯩꯕ ꯅꯠꯇ꯭ꯔꯣ ꯅꯪ ꯑꯁꯤꯗꯁꯨ ꯅꯠꯇꯦ ꯅꯪꯅ ꯌꯨꯝ ꯑꯁꯤꯒꯤ ꯁꯦꯜ ꯀꯌꯥꯝꯗꯤ ꯌꯥꯝꯃꯦ ꯅꯪꯅ ꯍꯨꯔꯥꯜꯂꯤꯁꯦ ꯑꯩꯅ ꯍꯥꯏꯔꯣꯏꯅ ꯈꯪꯁꯤꯟ ꯎꯁꯤꯟꯅꯗ ꯂꯩꯕꯅꯤ ꯅꯪꯅ ꯇꯧꯕ ꯊꯕꯛꯄꯨ ꯑꯩꯅ ꯈꯪꯂꯝꯂꯣꯏ ꯈꯟꯕ꯭ꯔꯣ ꯃꯣꯏ ꯇꯥꯆꯧ ꯀꯩꯅꯣ ꯃꯣꯏ ꯇꯥꯆꯧꯅ ꯑꯩꯉꯣꯟꯗ ꯍꯥꯏꯔꯤꯕ ꯋꯥ ꯃꯌꯥꯝꯗꯨꯕꯣ ꯑꯩꯅ ꯑꯗꯨꯒꯨꯝꯕ ꯀꯩꯁꯨ ꯇꯧꯈꯤꯕ ꯂꯩꯇꯦ ꯆꯤꯟꯊꯤꯕꯤ ꯑꯗꯨꯛꯅ ꯆꯤꯟꯊꯤꯕ ꯆꯠꯂꯣ ꯅꯪꯅ ꯄꯥꯝ ꯆꯠꯂꯣ ꯑꯃꯨꯛ ꯍꯟꯅ ꯌꯨꯝꯁꯤꯗ ꯅꯪ ꯂꯩꯕ ꯌꯥꯔꯣꯏ ꯃꯐꯝꯁꯦ ꯍꯨꯔꯥꯟꯕꯤꯒꯤ ꯂꯩꯐꯝ ꯅꯠꯇꯦ ꯃꯣꯏ ꯇꯥꯆꯧ ꯑꯗꯨ ꯀꯟꯕ ꯋꯥꯗꯣ ꯑꯩꯉꯣꯟꯗ ꯍꯥꯏꯕꯤꯔꯤꯕ ꯀꯔꯤꯒꯤꯅꯣ ꯑꯩꯒꯤ ꯏꯔꯥꯜ ꯀꯔꯤꯅꯣ ꯍꯩ ꯇꯥꯅꯤꯡꯗꯦ ꯆꯠꯂꯣ ꯍꯨꯔꯥꯟꯕꯤ ꯅꯪ ꯌꯨꯝꯁꯤ ꯂꯩꯕ ꯌꯥꯔꯣꯏ ꯅꯪꯁꯦ ꯑꯁꯨꯝꯅ ꯅꯈꯨꯠ ꯁꯥꯡꯉꯝꯒꯅꯤꯗꯤ ꯑꯩ ꯅꯣꯡꯇꯁꯨ ꯈꯜꯂꯨꯗꯕꯅꯤ ꯅꯪꯕꯨ ꯑꯩꯒꯤ ꯅꯨꯄꯤ ꯑꯣꯏꯅ ꯂꯧꯔꯨꯕꯁꯦ ꯑꯩꯒꯤ ꯑꯁꯣꯏꯕ ꯈꯣꯡꯊꯥꯡ ꯑꯃ ꯑꯣꯏꯔꯝꯂꯦ ꯃꯤꯃꯥꯡ ꯊꯣꯛꯇ꯭ꯔꯤꯉꯩ ꯏꯀꯥꯏꯕ ꯅꯪꯗ꯭ꯔꯤꯉꯩ ꯑꯩ ꯅꯪꯒ ꯃꯔꯤ ꯇꯠꯅꯕ ꯄꯥꯝꯃꯤ ꯆꯠꯂꯣ ꯅꯪꯅ ꯄꯥꯝꯗꯣ ꯑꯩ ꯌꯨꯝꯁꯤꯗ ꯅꯪ ꯂꯩꯕ ꯌꯥꯔꯣꯏ ꯃꯐꯝꯁꯦ ꯍꯨꯔꯥꯟꯕꯤꯒꯤ ꯂꯩꯐꯝ ꯅꯠꯇꯦ ꯆꯠꯂꯣ ꯑꯁꯤ ꯍꯥꯏꯗꯨꯅ ꯄꯣꯏꯔꯩꯅ ꯂꯩꯁꯤꯕꯨ ꯃꯉꯛꯁꯝ ꯄꯥꯏꯗꯨꯅ ꯏꯜꯂꯤ ꯂꯩꯁꯤ ꯅꯤꯡꯉꯝꯗꯅ ꯄꯣꯏꯔꯩꯗ ꯑꯃꯨꯛꯇꯪ ꯌꯦꯡꯂꯝꯂꯒ ꯑꯁꯨꯝꯅ ꯍꯥꯏꯔꯛꯂꯝꯃꯤ ꯑꯩ ꯂꯥꯟꯗꯕꯅꯤ ꯏꯔꯥꯜ ꯁꯨꯛꯂꯩ ꯂꯩꯇꯕꯤ ꯑꯩꯕꯨ ꯍꯨꯔꯥꯟꯕꯤ ꯃꯤꯡꯊꯣꯜ ꯄꯤꯁꯤꯜꯂꯕ ꯅꯠꯇ꯭ꯔꯣ ꯐꯔꯦ ꯉꯁꯤ ꯑꯩꯅ ꯊꯥꯡꯗꯣꯛꯂꯤꯕ ꯈꯣꯡ ꯑꯁꯦ ꯑꯃꯨꯛ ꯍꯟꯅ ꯌꯨꯝꯁꯤꯗ ꯑꯩ ꯊꯥꯡꯖꯤꯜꯂꯛꯑꯣꯏ ꯃꯁꯤꯃꯗꯤ ꯃꯣꯏ ꯇꯥꯆꯧꯅ ꯈꯪꯕꯤꯌꯨ ꯑꯁꯤ ꯍꯥꯏꯅ ꯂꯩꯁꯤ ꯌꯨꯝ ꯑꯗꯨꯕꯨ ꯊꯥꯗꯣꯛꯇꯨꯅ ꯆꯠꯈꯤꯔꯝꯃꯤ ꯄꯣꯏꯔꯩꯁꯨ ꯅꯨꯡꯉꯥꯏꯕꯗꯤ ꯅꯠꯇꯦ ꯑꯗꯨꯕꯨ ꯀꯦꯕꯤꯅ ꯃꯅꯝꯃꯒꯤ ꯃꯔꯝꯗ ꯐꯠꯇꯕ ꯄꯥꯎꯖꯥꯖꯠ ꯇꯝꯁꯤꯟꯕꯅ ꯄꯣꯏꯔꯩꯅ ꯂꯩꯁꯤꯕꯨ ꯂꯥꯟꯅ ꯎꯕꯅꯤ ꯑꯁꯨꯝꯅ ꯅꯨꯃꯤꯠ ꯈꯔꯅꯤꯁꯨ ꯍꯧꯈ꯭ꯔꯦ ꯁꯅꯥꯔꯩ ꯃꯄꯥꯝꯗꯒꯤ ꯍꯜꯂꯛꯂꯝꯃꯤ ꯃꯧ ꯏꯃꯥ ꯂꯥꯛꯏꯅꯦ ꯏꯅꯦꯝꯒꯤ ꯕꯦꯝꯃ ꯍꯩꯃꯥ ꯇꯥꯗ꯭ꯔꯕ ꯖꯥꯠꯂꯥ ꯄꯣꯏꯔꯩꯅ ꯏꯃꯥ ꯅꯪ ꯂꯥꯛꯑꯕꯣ
ꯀꯔꯤꯅꯣ ꯅꯪꯅ ꯊꯕꯛ ꯁꯨꯕꯒ ꯑꯃꯠꯇ ꯆꯠꯇ꯭ꯔꯕ ꯅꯆꯟꯅꯨꯄꯤꯗꯤ ꯂꯩꯀꯥꯏ ꯆꯠꯈ꯭ꯔꯕ꯭ꯔꯥ ꯍꯣ ꯆꯠꯆꯗꯤꯌꯦ ꯑꯩ ꯁꯤꯗ ꯂꯩ ꯏ ꯀꯔꯤ ꯅꯨꯃꯤꯠꯅꯣ ꯂꯩꯀꯥꯏꯒ ꯀꯣꯏꯔꯝꯗ꯭ꯔꯤꯁꯤꯅ ꯑꯗꯣ ꯅꯅꯝꯃꯗꯤ ꯃꯧꯗꯣ ꯑꯝꯇ ꯀꯧꯊꯣꯔꯛꯑꯣ ꯃꯧ ꯀꯧꯈ꯭ꯔꯄꯣꯠꯅꯤ ꯃꯥꯒꯤ ꯃꯧ ꯅꯨꯄꯤꯁꯦ ꯃꯥ ꯂꯩꯁꯤꯗꯣ ꯃꯄꯥꯝꯗ ꯆꯠꯈ꯭ꯔꯦ ꯍꯥ ꯀꯩꯗꯧꯕ ꯆꯠꯈ꯭ꯔꯤꯕ ꯑꯥꯒꯤ ꯃꯃꯥ ꯅꯥꯏ ꯍꯥꯏꯕꯗꯨꯒꯤꯔꯣ ꯅꯠꯇꯦ ꯑꯩꯅ ꯃꯥꯕꯨ ꯌꯨꯝꯁꯤꯗ ꯂꯩꯕ ꯌꯥꯔꯣꯏ ꯍꯥꯏꯅ ꯇꯥꯟꯊꯣꯛꯈ꯭ꯔꯦ ꯏ ꯀꯔꯤꯅꯣꯅꯦ ꯍꯥꯏ ꯀꯔꯤꯒꯤꯅꯣ ꯑꯗꯨꯗꯤ ꯑꯩꯒꯤ ꯃꯧꯅ ꯅꯣꯏꯗ ꯀꯔꯤ ꯑꯀꯥꯏꯕ ꯇꯧꯈ꯭ꯔꯦ ꯄꯣꯏꯔꯩꯅ ꯊꯣꯛꯈꯤ ꯋꯥꯔꯤ ꯄꯨꯝꯕ ꯇꯝꯂꯝꯃꯤ ꯀꯔꯤꯕ ꯀꯦꯕꯤꯒꯤ ꯁꯅꯥꯒꯤ ꯈꯨꯗꯣꯞ ꯍꯥꯏꯕ ꯃꯥꯒꯤꯕꯨ ꯀꯗꯥꯏꯗꯒꯤ ꯁꯅꯥꯒꯤ ꯈꯨꯗꯣꯞꯅꯣ ꯃꯥꯒꯤꯗꯤ ꯁꯅꯥꯒꯤ ꯈꯨꯗꯣꯞꯇꯤ ꯂꯩꯁꯨ ꯂꯩꯇꯅ ꯑꯗꯨꯒ ꯑꯩꯒꯤ ꯁꯅꯥꯒꯤ ꯂꯤꯛꯇꯨꯗꯤ ꯀꯨꯏꯔꯦ ꯑꯩꯅ ꯏꯃꯧꯗ ꯄꯤꯕ ꯍꯥꯏ ꯀꯦꯕꯤ ꯅꯪꯁꯨ ꯎꯍꯧꯔꯤꯕ ꯅꯠꯇ꯭ꯔꯣ ꯑꯩꯅ ꯅꯅꯝꯃꯗ ꯂꯤꯛ ꯄꯤꯕꯗꯣ ꯑꯩ ꯎꯍꯧꯕ꯭ꯔꯣ ꯍꯥꯏꯁꯦ ꯑꯩ ꯀꯥꯎꯔꯦꯗ ꯑꯩꯅ ꯅꯅꯝꯃꯗ ꯂꯤꯛ ꯄꯤꯕꯗꯣ ꯅꯪꯕꯨ ꯀꯥꯎꯔꯦꯕ ꯀꯥꯎꯔꯝꯃꯅꯤ ꯁꯣꯏꯗ꯭ꯔꯦ ꯅꯪꯒꯤꯗꯣ ꯀꯥꯎꯕ ꯃꯥꯟꯗꯦ ꯀꯥꯎꯁꯤꯟꯅꯕ ꯃꯥꯜꯂꯤ ꯑꯩꯅ ꯅꯅꯝꯃꯗ ꯂꯤꯛ ꯄꯤꯕꯒꯤ ꯅꯪꯅ ꯀꯜꯂꯛꯇꯅ ꯇꯧꯈꯤꯕꯗꯣ ꯅꯪ ꯀꯥꯎꯔꯕ꯭ꯔꯣ ꯍꯥꯏ ꯏꯕꯨꯡꯉꯣ ꯂꯤꯛꯇꯣ ꯏꯃꯥꯅ ꯏꯃꯧꯗ ꯃꯥꯒꯤ ꯑꯣꯏꯔꯣꯏꯅ ꯄꯤꯕꯅꯤꯅꯦ ꯀꯔꯤꯒꯤꯅꯣ ꯅꯪꯅ ꯃꯊꯣꯡ ꯃꯔꯝꯗꯤ ꯈꯪꯗꯅ ꯏꯃꯧꯕꯨ ꯍꯦꯛꯇ ꯇꯥꯟꯊꯣꯛꯄ ꯌꯥꯕ꯭ꯔꯥ ꯀꯩꯅꯣ ꯑꯩꯁꯤꯕꯣ ꯏꯃꯥꯅ ꯄꯤꯕꯅꯦ ꯍꯥꯏꯕ ꯑꯗꯨꯒ ꯑꯩꯈꯣꯏ ꯀꯦꯕꯤꯅ ꯂꯤꯛꯇꯣ ꯃꯥꯒꯤ ꯎꯄꯨꯗꯒꯤ ꯍꯨꯔꯥꯟꯈ꯭ꯔꯦꯅ ꯍꯥꯏꯔꯤꯕ ꯍꯥꯏ ꯀꯦꯕꯤ ꯀꯔꯤꯒꯤꯅꯣ ꯅꯪꯅ ꯅꯕꯨꯡꯗ ꯑꯣꯏꯗ ꯄꯥꯗꯕ ꯋꯥ ꯃꯌꯥꯝ ꯑꯃ ꯇꯝꯁꯤꯜꯂꯤꯗꯦ 이캉다 ꯈꯪꯅꯔꯛꯂꯒꯗꯕ ꯃꯐꯝꯁꯤꯗ ꯀꯔꯤꯒꯤꯅꯣ ꯅꯪꯅ 이문 까이너비 실리바 ꯅꯪꯅ ꯑꯁꯨꯛ ꯌꯥꯝ ꯐꯠꯇ꯭ꯔꯤꯁꯤ ꯀꯔꯤꯅꯣ 이베마 하이 ꯅꯪꯅ ꯇꯧꯔꯤꯁꯤ ꯀꯔꯤꯅꯣ ꯍꯥꯏꯕꯅꯤ ꯅꯪ ꯌꯨꯝꯁꯤ ꯀꯥꯏꯕ ꯌꯥꯝ ꯄꯥꯝꯕ꯭ꯔꯣ ꯅꯪ 이문 ꯃꯍꯤ ꯂꯥꯡꯕꯁꯤ ꯌꯥꯝ ꯄꯥꯝꯕ꯭ꯔꯩꯕ ꯅꯪꯁꯦ ꯄꯣꯏꯔꯩ ꯁꯥꯎꯅ ꯀꯦꯕꯤꯒꯤ ꯃꯅꯥꯛꯇ ꯆꯪꯁꯤꯜꯂꯛꯂꯒ ꯑꯁꯨꯝꯅ ꯍꯥꯏꯔꯛꯂꯝꯃꯤ ꯅꯪꯕꯨ 이마ꯒꯤ ꯂꯤꯛꯇꯣ ꯅꯅꯝꯃꯅ ꯍꯨꯔꯥꯜꯂꯦ ꯍꯥꯏꯗꯥꯏꯅꯦ ꯅꯪꯒꯤ ꯈꯨꯗꯣꯞꯁꯨ ꯅꯅꯝꯃꯅ ꯍꯨꯔꯥꯜꯂꯦ ꯍꯥꯏꯗꯥꯏꯅꯦ ꯀꯩꯒꯤꯅꯣ ꯅꯪꯅ ꯑꯣꯏꯗꯕ ꯍꯥꯏꯔꯤꯗꯤ 다소 다소 하이 다소 하이브는 까나로이 쿰모 낭나 까리 마람기노 나나마부 후라이비 따할리바 얌투나 쿰 나트라부디 낭 아이기 박 소이는 기사니나 게비도 도미나 빠쿰비바 ngamdana lay khanghaudi poirei masanupi mamaida khupangna thajili khangbra aibo pangbu siduna mara leijadrebi mabu lana uhanba masipumba nangna tawraga nungairibase masi karigino khum nachindu khum mamana pokpudagi mabungi khupak amuta saraktriba kebido ngasidi mabungi khupak amana wakhal khangta taraklami taso eilankri ꯐꯠꯇ꯭ꯔꯕꯤ ꯑꯩꯅ ꯏꯃꯥꯅ ꯏꯅꯝꯃꯕꯨ ꯂꯨꯅ ꯆꯥꯟꯅ ꯇꯧꯕꯗꯨ ꯎꯔꯒ ꯑꯩꯅ ꯀꯜꯂꯛꯄ ꯈꯝꯕꯟꯕ ꯐꯥꯎꯈꯤ ꯏꯃꯥꯅ ꯑꯩꯕꯨ ꯆꯩ ꯊꯥꯡꯂꯕꯁꯨ ꯃꯔꯝ ꯆꯥꯗꯅ ꯏꯅꯝꯃꯗ ꯁꯥꯎꯅꯤꯡꯈꯤ ꯃꯇꯝ ꯄꯨꯝꯕꯗ ꯑꯩꯅ ꯏꯅꯝꯃꯕꯨ ꯂꯥꯏꯔꯕ ꯏꯃꯨꯡꯒꯤ ꯃꯆꯥꯅꯤ ꯈꯟꯅ ꯎꯁꯤꯠ ꯑꯣꯏꯗꯅ ꯍꯟꯊꯅ ꯌꯦꯡꯈꯤ ꯏꯃꯥ ꯁꯛꯂꯕꯤ ꯏꯅꯝꯃꯕꯨ ꯑꯩꯅ ꯃꯇꯝ ꯄꯨꯝꯕꯗ ꯌꯦꯛꯅꯕꯤ ꯑꯃ ꯑꯣꯏꯅ ꯎꯗꯨꯅꯇ ꯏꯅꯝꯃꯕꯨ ꯌꯨꯝꯁꯤꯗꯒꯤ ꯇꯥꯟꯊꯣꯛꯅꯕ ꯑꯩꯅ ꯁꯤꯟꯈꯤꯕꯅꯤ ꯁꯅꯥꯔꯩꯅ ꯏꯃꯥꯒꯤ ꯀꯦꯕꯤꯌꯥ ꯅꯪꯁꯦ ꯋꯥꯈꯜꯂꯣꯟ ꯊꯣꯛꯅ ꯊꯦꯜꯂꯤꯗꯀꯣ ꯀꯔꯤꯒꯤꯅꯣ ꯅꯪꯅ ꯑꯗꯨꯝꯅ ꯇꯧꯔꯤꯕꯕꯣ ꯏꯃꯥ ꯋꯥꯍꯩꯒꯤ ꯅꯪꯅꯦ ꯅꯅꯝꯃꯗ ꯌꯦꯛꯅꯕ ꯑꯣꯏꯅ ꯎꯕꯗꯣ ꯃꯗꯨ ꯌꯥꯗꯦ ꯅꯪꯅ ꯃꯇꯝ ꯄꯨꯝꯕꯗ ꯅꯨꯡꯁꯤꯕ ꯉꯝꯗ꯭ꯔꯤꯕ ꯅꯅꯝꯃꯗꯣ ꯃꯥꯗꯤ ꯅꯪꯕు ꯍꯦꯛ ꯄꯣꯛꯃꯤꯟꯅꯕ ꯃꯆꯟ ꯑꯃꯒꯨꯝꯅ ꯈꯟꯖꯕꯅꯤꯅꯦ ꯑꯁꯤ ꯍꯥꯏꯅ ꯁꯅꯥꯔꯩꯅ ꯃꯆꯥꯅꯨꯄꯤꯗ ꯋꯥ ꯀꯌꯥ ꯑꯃ ꯍꯥꯏꯔꯝꯃꯤ केबीना इमा वखल थेनबी अपंबी ऐना इनमदा याम लांख्रे इमा तसो इनमबु ngasimak tawrusi ai inamagi makhong konduna lale haina haisege asumna namit aduso hawkhirami nomagi namini sanare pore amadi kebi leisi hoida laklami laijana inya ite kebiya noi la iro sanare na ꯑꯧ ꯂꯥꯛꯏꯅꯦ ꯂꯥꯏꯖꯅ ꯏꯅꯦ ꯀꯥꯈꯠꯄꯤꯔꯣ ꯐꯤꯗꯥꯁꯤꯗ ꯐꯝꯕꯤꯌꯨ ꯏꯃꯥ ꯏꯅꯦ ꯈꯣꯏ ꯏꯇꯩ ꯈꯣꯏ ꯂꯥꯛꯏꯌꯦ ꯂꯩꯁꯤꯒꯤ ꯃꯃꯥ ꯇꯣꯝꯕꯤꯗꯨ ꯃꯪꯒꯣꯜꯗ ꯐꯛ ꯑꯃ ꯊꯥꯗꯨꯅ ꯍꯤꯞꯂꯝꯕꯅꯤ ꯃꯤ ꯂꯥꯛꯑꯦ ꯍꯥꯏꯕꯗꯨ ꯇꯥꯔꯗꯨꯅ ꯁꯅꯥꯔꯩꯗ ꯀꯧꯔꯛꯂꯝꯃꯤ ꯍꯩꯃꯥ ꯁꯅꯥꯔꯩ ꯅꯣꯏ ꯂꯥꯛꯏꯔꯣ ꯍꯣꯏ ꯏꯅꯝꯃ
ꯏꯅꯝꯃ ꯅꯥꯏ ꯍꯥꯏꯕꯗꯨꯕꯨ ꯈꯔ ꯐꯔꯕ꯭ꯔꯣ? ꯀꯔꯥꯏꯗꯒꯤ ꯐꯕꯅꯣꯗ, ꯁꯤꯕ ꯉꯥꯏꯅ ꯋꯥꯅ ꯂꯩꯔꯤꯕꯅꯤ꯫ ꯍꯥꯏꯍꯩꯗꯦꯗ ꯏꯅꯝꯃ, ꯑꯗꯣ ꯏꯃꯧꯗꯤ ꯂꯩꯇ꯭ꯔꯣ? ꯃꯥꯗꯤ ꯎꯗꯦꯅ꯫ ꯂꯩꯌꯦ ꯂꯩꯌꯦ꯫ ꯍꯥꯏ ꯕꯦꯝꯃ, ꯏꯃꯥꯒꯤ ꯂꯩꯁꯤꯌꯥ, ꯃꯄꯥꯟꯗ ꯑꯃꯨꯛꯇ ꯊꯣꯛꯂꯛꯑꯣ, ꯅꯅꯦꯝꯈꯣꯏ ꯂꯥꯛꯏꯌꯦ꯫ ꯏꯃꯥꯒꯤ ꯂꯥꯏꯖꯥ, ꯅꯆꯦꯗ ꯀꯧꯊꯣꯔꯛꯎꯅꯦ, ꯏꯁꯥꯁꯦ ꯋꯥꯕꯅ ꯋꯥꯒ ꯉꯥꯡꯕ ꯉꯝꯗ꯭ꯔꯦ ꯇꯧꯔꯤꯁꯦ꯫ ꯂꯥꯏꯖꯥꯅ ꯃꯆꯦꯕꯨ ꯀꯧꯊꯣꯛꯂꯝꯃꯤ, ꯂꯩꯁꯤ ꯇꯥꯔꯗꯨꯅ ꯃꯄꯥꯟꯗ ꯊꯣꯛꯂꯛꯂꯝꯃꯤ, ꯑꯗꯨꯒ ꯁꯅꯥꯔꯩꯗ ꯀꯧꯔꯛꯂꯝꯃꯤ꯫ ꯏꯃꯥ, ꯃꯧ, ꯂꯥꯛꯑꯣꯅꯦ ꯁꯤꯗ ꯏꯃꯥꯒꯤ ꯅꯥꯛꯇ꯫ ꯏꯃꯥ, ꯅꯪꯕꯨ ꯂꯧꯕ ꯂꯥꯛꯂꯤꯕꯅꯤ, ꯏꯃꯧ ꯂꯩꯇꯕꯗ ꯌꯨꯝꯗꯣ ꯌꯥꯡ ꯍꯥꯡꯉꯤ, ꯆꯠꯂꯁꯤ ꯌꯨꯝꯗ꯫ ꯏꯃꯥ, ꯑꯩꯗꯤ ꯃꯐꯝꯁꯤꯗ ꯑꯗꯨꯝ ꯂꯩꯖꯍꯧꯔꯒꯦ, ꯌꯨꯝ ꯑꯗꯨꯗ ꯑꯃꯨꯛ ꯍꯟꯅ ꯈꯣꯡ ꯊꯥꯡꯖꯤꯜꯂꯔꯣꯏꯒꯦ꯫ ꯑꯩꯗꯤ ꯏꯔꯥꯜ ꯂꯩꯔꯕꯤꯅꯤ, ꯍꯨꯔꯥꯟꯕꯤ ꯃꯤꯡꯊꯣꯜ ꯐꯪꯗꯨꯅ ꯂꯩꯔꯕꯤꯅꯤ꯫ ꯑꯩꯅ ꯌꯨꯝꯗꯨꯗ ꯂꯥꯛꯂꯒ ꯏꯃꯥꯈꯣꯏ ꯑꯆꯧꯈꯣꯏꯒꯤ ꯏꯀꯥꯏꯅꯤꯡꯉꯥꯏꯅꯤ꯫ ꯃꯗꯨ ꯌꯥꯗꯦ ꯏꯅꯦꯝꯒꯤ ꯏꯕꯦꯝꯃ, ꯍꯧꯈꯤꯕ ꯊꯧꯗꯣꯛ ꯄꯨꯝꯕ ꯀꯥꯎꯅꯔꯁꯤ, ꯂꯥꯛꯑꯣ, ꯍꯥꯟꯅꯒꯨꯝꯅꯦ ꯏꯅꯤ ꯏꯃꯧ ꯅꯨꯡꯉꯥꯏꯅ ꯂꯩꯔꯨꯔꯁꯤ꯫ ꯍꯧꯖꯤꯛꯇꯤ ꯅꯃꯥ ꯑꯩ ꯂꯩꯔꯦ, ꯏꯃꯧꯗ ꯀꯅꯥꯅꯁꯨ ꯂꯥꯛꯆꯕ ꯌꯥꯔꯔꯣꯏ꯫ ꯏꯃꯥ, ꯑꯩ ꯃꯐꯝꯗꯨꯗ ꯑꯃꯨꯛ ꯍꯟꯅ ꯂꯥꯛꯑꯔꯣꯏꯒꯦ, ꯅꯃꯧꯕꯨ ꯋꯥꯔꯧꯕꯤꯒꯅꯨ ꯏꯃꯥ꯫ ꯇꯣꯝꯕꯤꯅ, ꯏꯅꯥꯎ ꯏꯕꯦꯝꯃ, ꯅꯃꯧꯁꯦ ꯃꯃꯥꯏꯒꯤ ꯅꯥꯛꯇ ꯑꯗꯨꯝ ꯊꯝꯃꯒꯦꯗ꯫ ꯀꯦꯕꯤꯅ, ꯅꯠꯇꯦ ꯅꯠꯇꯦ ꯏꯅꯦ, ꯏꯅꯝꯃꯕꯨ ꯑꯩꯈꯣꯏꯒ ꯂꯣꯏꯅꯅ ꯄꯨꯗꯨꯅ ꯆꯠꯆꯈꯤꯒꯦ꯫ ꯏꯅꯝꯃ, ꯋꯥꯈꯜ ꯊꯦꯝꯃꯤꯟꯅ ꯏꯕꯨ ꯉꯥꯛꯄꯤꯌꯨ, ꯄꯨꯝꯅꯃꯛ ꯑꯩꯅ ꯂꯥꯟꯕꯅꯤ, ꯑꯩꯅ ꯊꯣꯛꯍꯟꯕ ꯉꯥꯛꯇꯅꯤ꯫ ꯑꯩꯒꯤ ꯏꯔꯥꯜꯁꯦ ꯏꯅꯝꯃꯅ ꯑꯃꯨꯛꯇ ꯉꯥꯛꯄꯤꯌꯨ꯫ ꯑꯁꯤ ꯍꯥꯏꯅ ꯃꯅꯝꯃꯒꯤ ꯃꯈꯣꯡ ꯀꯣꯟꯗꯨꯅ ꯀꯞꯆꯔꯛꯏ꯫ ꯀꯦꯕꯤꯕꯨ ꯂꯩꯁꯤꯅ ꯍꯧꯒꯠꯄꯤꯗꯨꯅ ꯑꯁꯨꯝꯅ ꯍꯥꯏꯔꯛꯂꯝꯃꯤ꯫ ꯀꯞꯀꯅꯨꯁꯤ ꯀꯦꯕꯤ, ꯏꯆꯟꯅ ꯀꯞꯄꯗꯣ ꯏꯅꯝꯃ ꯌꯦꯡꯕ ꯉꯝꯗꯦ꯫ ꯏꯅꯝꯃꯅ ꯏꯆꯟꯗ ꯋꯥꯔꯧꯕ ꯀꯩꯁꯨ ꯂꯩꯇꯦꯁꯦ, ꯀꯞꯀꯅꯨ꯫ ꯄꯣꯏꯔꯩꯅ, ꯂꯩꯁꯤ, ꯅꯪ ꯑꯩꯕꯨ ꯉꯥꯛꯄꯤꯌꯨ, ꯂꯥꯟꯖꯗ꯭ꯔꯕꯤ ꯅꯪꯕꯨ ꯑꯩꯅ ꯍꯨꯔꯥꯟꯕꯤ ꯃꯤꯡꯊꯣꯜ ꯄꯤꯗꯨꯅ ꯌꯨꯝ ꯑꯗꯨꯗꯒꯤ ꯇꯥꯟꯊꯣꯛꯈꯤꯕꯅꯤ꯫ ꯃꯁꯤꯒꯤꯗꯃꯛ ꯅꯪꯅ ꯑꯩꯕꯨ ꯉꯥꯛꯄꯤꯌꯨ꯫ ꯑꯩꯁꯦ ꯃꯇꯤꯛ ꯆꯥꯗꯕ ꯃꯄꯨꯔꯣꯏꯕ ꯑꯃ ꯍꯥꯏꯕꯗꯨ ꯑꯣꯏꯔꯦ꯫ ꯑꯩꯒꯤ ꯂꯣꯏꯅꯕꯤꯒꯤ ꯄꯨꯛꯆꯦꯜꯕꯨ ꯈꯪꯗꯕ, ꯑꯩꯕꯨ ꯃꯇꯤꯛ ꯆꯥꯗꯕ ꯅꯨꯄꯥꯗꯤ ꯃꯥꯂꯦꯝꯁꯤ ꯂꯩꯔꯝꯂꯣꯏ꯫ ꯑꯗꯨꯕꯨ ꯍꯧꯖꯤꯛꯇꯤ ꯑꯩ ꯅꯪꯒꯤ ꯄꯨꯛꯆꯦꯜ ꯃꯁꯛ ꯈꯪꯂꯦ, ꯅꯪꯕꯨ ꯑꯃꯨꯛ ꯍꯟꯅ ꯌꯨꯝꯗꯨꯗꯒꯤ ꯆꯠꯂꯣ ꯇꯥꯜꯂꯔꯣꯏ꯫ ꯑꯗꯨꯅ ꯂꯩꯁꯤ, ꯌꯨꯝꯗ ꯍꯜꯂꯁꯤ, ꯍꯥꯟꯅꯀꯣ ꯍꯔꯥꯎ ꯍꯔꯥꯎ ꯅꯨꯡꯁꯤ ꯆꯥꯟꯅꯅ ꯂꯩꯔꯨꯔꯁꯤ꯫ ꯀꯔꯤꯒꯨꯝꯕ ꯅꯪꯅ ꯌꯨꯝꯗ ꯍꯟꯁꯤ ꯌꯥꯗ꯭ꯔꯕꯗꯤ ꯑꯩ ꯑꯉꯥꯎꯕ ꯍꯥꯏꯕꯗꯣ ꯑꯣꯏꯔꯅꯤ꯫ ꯁꯅꯥꯔꯩꯅ, ꯏꯃꯧ ꯏꯕꯦꯝꯃ, ꯅꯪ ꯏꯅꯦꯝꯅ ꯍꯥꯏꯕꯁꯦ ꯌꯥꯔꯣ ꯀꯩꯗꯧꯕꯒꯦ, ꯌꯨꯝꯗ ꯍꯜꯂꯁꯤꯅꯤ ꯅꯪꯕꯨ꯫ ꯀꯦꯕꯤꯅ, ꯏꯅꯝꯃꯅ ꯅꯆꯟꯅꯩꯕꯨ ꯅꯨꯡꯁꯤꯔꯕꯗꯤ ꯌꯨꯝꯗ ꯍꯜꯂꯁꯤ꯫ ꯑꯁꯨꯝꯅ ꯃꯌꯥꯝ ꯆꯪꯗꯨꯅ ꯂꯩꯁꯤꯕꯨ ꯌꯨꯝꯗ ꯍꯜꯂꯁꯤ ꯍꯥꯏꯅ ꯍꯥꯏꯔꯝꯃꯤ꯫ ꯂꯩꯁꯤꯁꯨ ꯃꯈꯣꯏꯅ ꯍꯥꯏꯃꯟꯕꯗꯒꯤ ꯃꯥꯁꯨ ꯌꯥꯔꯛꯂꯝꯃꯤ꯫ ꯂꯩꯁꯤꯅ, ꯐꯔꯦ, ꯑꯩ ꯏꯃꯥꯈꯣꯏꯅ ꯍꯥꯏꯕꯗꯣ ꯌꯥꯔꯒꯦ꯫ ꯑꯗꯨꯅꯤꯗꯅ ꯏꯃꯧꯁꯤꯗꯤ, ꯏꯃꯥ ꯄꯦꯜꯂꯦ, ꯏꯅꯦꯝꯒꯤ ꯏꯕꯦꯝꯃ, ꯏꯃꯧꯕꯨ ꯑꯃꯨꯛ ꯍꯟꯅ ꯂꯩꯃꯤꯟꯅꯕ ꯐꯪꯂꯔꯣꯏꯗ꯭ꯔꯥ ꯈꯟꯅ ꯋꯥꯖꯔꯨꯕꯅꯤ, ꯑꯗꯨꯕꯨ ꯑꯩꯒꯤ ꯑꯋꯥꯕꯁꯤ ꯂꯥꯏꯅ ꯎꯕꯤꯔꯦ꯫ ꯑꯁꯨꯝꯅ ꯂꯩꯁꯤ ꯅꯨꯃꯤꯠ ꯑꯁꯤꯗ ꯃꯄꯨꯔꯣꯏꯕꯒꯤ ꯃꯌꯨꯝꯗ ꯍꯜꯂꯛꯂꯝꯃꯤ꯫ ꯀꯦꯕꯤꯁꯨ ꯃꯥꯒꯤ ꯐꯠꯇꯕ ꯃꯅꯝꯃꯕꯨ ꯌꯦꯡꯊꯤꯕꯒꯤ ꯋꯥꯈꯜ ꯑꯗꯨ ꯊꯥꯗꯣꯛꯇꯨꯅ ꯃꯅꯝꯃꯒꯤ ꯃꯇꯦꯡ ꯄꯥꯡꯗꯨꯅ ꯅꯨꯄꯤ ꯑꯣꯏꯕꯤꯒꯤ ꯂꯤꯆꯠ ꯆꯠꯇꯨꯅ ꯑꯐꯕ ꯅꯨꯄꯤ ꯑꯃ ꯑꯣꯏꯈꯤꯔꯝꯃꯤ꯫ ꯍꯧꯖꯤꯛꯇꯤ ꯃꯈꯣꯏꯒꯤ ꯏꯃꯨꯡ ꯑꯗꯨ ꯅꯨꯡꯉꯥꯏ ꯌꯥꯏꯐꯅ ꯄꯥꯟꯈꯤꯔꯝꯃꯤ꯫ ꯈꯨꯜ ꯑꯃꯗ ꯃꯆꯤꯟ ꯃꯅꯥꯎ ꯅꯨꯄꯤ ꯉꯥꯛꯇ ꯄꯣꯛꯄ ꯏꯃꯨꯡ ꯑꯃ ꯂꯩꯔꯝꯃꯤ꯫ ꯃꯆꯤꯟ ꯃꯅꯥꯎ ꯑꯅꯤꯅꯤ꯫ ꯑꯍꯜꯒꯤ ꯃꯃꯤꯡꯅ ꯁꯅꯥꯍꯟꯕꯤ, ꯑꯗꯨꯒ ꯑꯇꯣꯝꯕꯤꯒꯤ ꯃꯃꯤꯡꯅ ꯁꯅꯥꯇꯣꯝꯕꯤ ꯀꯧꯔꯝꯃꯤ꯫ ꯃꯈꯣꯏ ꯑꯅꯤ ꯑꯁꯤ ꯄꯤꯛꯂꯤꯉꯩꯗꯒꯤ ꯍꯧꯅ ꯂꯩꯁꯥꯕꯤ ꯃꯄꯨꯡ ꯐꯥꯔꯕ ꯐꯥꯎꯕ ꯎꯅꯕ ꯁꯨꯡꯌꯥ ꯌꯥꯔꯝꯗꯦ, ꯍꯦꯛꯇ ꯈꯠꯅꯔꯝꯃꯤ꯫ ꯃꯔꯝ ꯑꯁꯤꯅ ꯃꯃꯥ ꯃꯄꯥ ꯑꯅꯤꯅ ꯃꯆꯥ ꯑꯅꯤꯒꯤ ꯀꯥꯁꯨ ꯇꯣꯉꯥꯟ ꯇꯣꯉꯥꯟꯅ ꯁꯥꯕꯤꯔꯝꯃꯤ꯫ ꯁꯅꯥꯇꯣꯝꯕꯤ ꯃꯆꯦꯅ ꯃꯥꯒꯤ ꯐꯨꯔꯤꯠ ꯂꯤꯠꯂꯒ ꯊꯣꯛꯂꯛꯄꯗꯨꯗ ꯄꯨꯈ꯭ꯔꯤꯗꯒꯤ ꯏꯁꯤꯡ ꯁꯅꯥꯕꯨꯟ ꯑꯃ ꯄꯨꯔꯒ ꯀꯥꯔꯛꯄꯗꯨ ꯂꯪꯊꯣꯛꯂꯝꯂꯒ ꯀꯟꯅ ꯆꯦꯜꯂꯛꯂꯒ ꯍꯥꯏꯔꯛꯏ꯫ ꯏꯆꯦ, ꯅꯪꯅ ꯀꯩꯒꯤꯅꯣ ꯑꯩꯒꯤ ꯐꯨꯔꯤꯠ ꯂꯤꯠꯂꯤꯗꯤ? ꯏꯃꯥꯒ ꯄꯥꯕꯒꯅ ꯅꯪꯒꯤꯁꯨ ꯑꯩꯒ ꯆꯞ ꯃꯥꯟꯅꯕ ꯂꯩꯕꯤꯔꯤ ꯅꯠꯇ꯭ꯔꯣ? ꯁꯅꯥꯍꯟꯕꯤ ꯃꯅꯥꯎꯅ ꯍꯥꯏꯔꯤꯕ ꯋꯥꯗꯨ ꯇꯥꯁꯤꯟꯅꯗ ꯆꯠꯈꯤꯒꯦ ꯇꯧꯏ꯫ ꯃꯁꯤꯒꯤ ꯃꯇꯧꯗꯨꯗ ꯁꯅꯥꯇꯣꯝꯕꯤ ꯁꯥꯎꯕ ꯍꯦꯃꯟꯕꯅ ꯃꯁꯤꯒꯤ ꯃꯁꯝꯗꯨ ꯂꯥꯝꯃꯛꯏ꯫ ꯁꯅꯥꯍꯟꯕꯤꯅ, ꯏꯁ, ꯃꯁꯤ ꯃꯥꯒꯤ ꯐꯨꯔꯤꯠ ꯑꯃꯈꯛ ꯂꯤꯠꯂꯨꯕꯒꯤꯕꯨ ꯃꯊꯛ ꯊꯣꯡꯕ ꯃꯁꯤ ꯑꯩꯉꯣꯟꯗꯒ ꯁꯝꯒ ꯐꯣꯏꯒꯦ ꯀꯥꯏꯅꯒ, ꯁꯝꯒ ꯂꯥꯝꯃꯛꯏꯅꯦ ꯃꯁꯦ꯫ ꯑꯗꯨꯗꯤ ꯅꯪꯒꯤꯁꯨ ꯅꯁꯝꯁꯦ ꯐꯣꯏꯒꯦ ꯍꯧꯖꯤꯛ꯫ ꯀꯔꯤꯒꯤ ꯏꯆꯦ? ꯀꯩꯒꯤ ꯏꯆꯦꯅꯣꯕ? ꯐꯣꯏꯒꯦ ꯅꯁꯝꯁꯦ, ꯆꯕꯨꯟ ꯐꯣꯏꯒꯦꯕ ꯍꯧꯖꯤꯛ꯫ ꯖꯥꯕꯤ, ꯅꯥꯏꯅ ꯊꯥꯗꯣꯛꯎꯅꯦ꯫ ꯏꯃꯥ, ꯕꯥꯕꯥ, ꯕꯥꯕꯥ, ꯏꯅꯥꯎꯅ ꯏꯍꯥ ꯇꯧꯔꯦ, ꯕꯥꯕꯥ, ꯏꯃꯥ! ꯇꯣꯝꯕꯤꯒ ꯆꯥꯎꯍꯟꯒꯁꯨ ꯃꯆꯥꯅꯨꯄꯤ ꯑꯍꯜꯅ ꯀꯧꯕ ꯃꯈꯣꯜ ꯇꯥꯕꯗꯨꯗ ꯀꯟꯅ ꯆꯦꯜꯂꯛꯏ꯫
ꯃꯅꯤꯡꯂꯣꯝꯗꯒꯤ ꯇꯣꯝꯕꯤꯅ ꯍꯩꯌꯦ ꯊꯥꯗꯣꯛꯎꯅꯦ ꯁꯅꯥꯇꯣꯝꯕꯤ ꯅꯪꯕꯨ ꯅꯆꯦꯒꯤ ꯃꯁꯝ ꯐꯣꯏꯒꯅꯨꯅꯦ ꯐꯠꯇꯦ ꯏꯃꯥ ꯏꯆꯦꯅ ꯑꯩꯒꯤ ꯐꯨꯔꯤꯠ ꯂꯤꯠꯂꯒ ꯊꯣꯛꯂꯛꯏꯅꯦ ꯃꯥꯒꯤꯁꯨ ꯅꯍꯥꯟ ꯑꯩꯒ ꯆꯞ ꯃꯥꯟꯅ ꯂꯩꯔꯤ ꯅꯠꯇ꯭ꯔꯣ ꯅꯣꯏꯅ ꯂꯩꯔꯤ ꯅꯠꯇ꯭ꯔꯕ ꯑꯗꯨꯗꯤ ꯐꯣꯏꯕ ꯇꯥꯕꯅꯤ ꯃꯁꯝꯁꯦ ꯍꯥꯏ ꯑꯗꯨꯕꯨ ꯍꯥꯏꯕꯅꯤꯅꯦ ꯅꯪꯕꯨ ꯇꯧꯍꯩꯗꯤꯌꯦ ꯅꯈꯨꯠꯇꯨ ꯊꯥꯗꯣꯛꯎꯅꯦ ꯅꯪꯕꯨ ꯅꯆꯦꯒꯤ ꯃꯁꯝ ꯄꯥꯏꯔꯤꯗꯣ ꯏꯃꯥ ꯑꯩꯒꯤꯁꯦ ꯏꯆꯦꯒꯤ ꯃꯁꯝ ꯐꯣꯏꯔꯤꯅꯤ ꯑꯩꯒꯤ ꯈꯨꯠꯁꯤꯅ ꯏꯆꯦꯒꯤ ꯁꯝ ꯐꯣꯏꯔꯤꯁꯦ ꯊꯥꯗꯣꯛꯑꯗꯤ ꯁꯝ ꯐꯣꯏꯈꯤꯗ꯭ꯔꯣ ꯑꯩꯅ ꯁꯅꯥꯍꯟꯕꯤ ꯀꯞꯂꯗꯨꯅ ꯁꯅꯥꯇꯣꯝꯕꯤ ꯍꯥꯏꯕꯤ ꯍꯤꯡꯆꯥꯕꯤ ꯊꯥꯗꯣꯛꯎꯅꯦ ꯑꯩꯒꯤ ꯁꯝꯁꯦ ꯅꯪꯅ ꯈꯔ ꯋꯥꯡꯕ ꯍꯦꯜꯂꯦꯅ ꯑꯩꯒꯤ ꯁꯝꯁꯦ ꯍꯦꯛꯇ ꯐꯣꯏꯕꯅꯦꯕ ꯅꯪ 이마 이나기 먹고서 엉덩신도 이염나래본 곡지 헤이 에마 야데니 마시디 모이 바바 나상 비야니 마삼 포이나 마시야 옌라가 레비라노 수망다기 이싱바틴도 하진비로 삼포이나리바 니시다 호 에이질라게 감바다 야드버니나 이싱 간질라 감독고 따르던 혹시디 하 나고예니 아시아이두나 마파 사우한나 이싱 바틴도 수망다기 러우라가 마사누피 아니나 마삼 포이나리바두다 하이질락람미 이싱 하이질락바두다 마삼 포이나리바두 똑람미 사나한비 사우나 마나우누피 사나토미디 옌라가 하이레 낭기 프리리라가 톡락바기 낭 나시 에고다 삼 포이바 ngamlabaneba nang 사나토미 마수 사우나 쿰레 namdradi kaino ichena nasagi furit littakai aigi furit lilaga thokladi ai saw tabani nangdi nongmata aigi furit litra ha litra ba litte aidi nongmata isegi furit isi tabu aingonda khanaba hawduna lilaga thoklakpagi wani yumamatar laiminaradi litpa tabani masana kariya jamana na pabagai magana lepiraga migi saruk amu kai gilitoino isegi furit pi nongmata ai litabani ko 이시니 юм다 레이버다 박세데 세독부기 wan 아이디냐 아이기 레이저바 크라도 다루타나 리자바니 바무나서 탐자바 이디 호 이마가 빠바가나 레비리세 세나바니 이나오이 비마 강저보 낭보 세나바 레르수 나사이도 셀루야드라 미기 무카이기 람신비리노 아이나 픽링이디게 하우나 이제 낭나냐 칸나바세 아담 하우락바니고 아두나 픽링이데게 하우나 아코이니세 우나바 숭야야락다바니 아이나 칸나바 하우라수 낭나 왕바 크라 헬레나 후부디 낭나타 푸바니다 이세수 쿠신나타 오이라수 콜리드데 앵원다 이행어 아기 쿠당시다 다리바 당싱세 이세니 힌사비동나 나 쿠진 아쩌우부드나 콧바이네 앵원다 아이수 ngamnaba tawjabani nangga wari sanadu sarakpudine koiruge khangaba koiba yaba koirugane chak lamina chango adudane aina nangi sak sarukka hapoiduisi nawa lawde chale khoidi tumbi makok paiduna laimaida phamtharaga soli masinda moi baba aikoi ani nadi masi manau anise laikai si leiriba masi manau mayamdagi hena nungsinanabani haidana mamingase manaba sanahanbi sanatumbi haidana thonbirineba adugadi makoi anina ahan masa tombi masa dongna unaba sungya yadana khatnaba sibu nati aibu karamna khangduna tawrisibo ai mama nangmusu taningdine nasan piani sikakpu nangna lakpasu ngamdaba karino da moi baba aisia mamani haidana aingonda kidita nabirakan aina lakpa ngamdrasu moi baba di kaidoraga leige ha nangna mamani dana moi baba di mapa natrabo haisibo nupe nangi di mareini da moi baba gi duna kari tare dudia sanahan bidi khara ke thokna leirami magi di pizol ahan ba setpa aduga koiduna langdun leiba asini magi khwaidagi pamjaba aduga sanatom bidi isam samna dumak leirami masena koiba sakhrabanina mana imungi makup mata thabak mayam ama tawrami masina suhena makoi anisi unama sungya yadabani thasana sanahan biga thangnaba khuda koiba laklami masena sakhibado sanatom bina uraga sauna solhawi aina khudanga sa maril jana sangdogu makai isingse lakna hole legai gi pukri sidagi aduga mana nungai kai koiba ga chatana leithokdana nungai ni nang handa loba nang tombi masanapi atombina isau langlaga sanglakpaduda hangli kaidawri amo isau tawraga sangaiduna imagi sanatombi karigi isau langoidoino ima mayum panma yarabi mana haujipu angang sadana magi mamanabi awangi khumudokbi leisabi kari ye mamingdubo thasna haibra kaino aduga haunaragane koiba sakre thangnaba khuda aduga karigino nangna do isau langlibaduna sanatombi ima aisu mine aisu nong phadok legai gi imana bisinga singju chanaba mayam punba yawninge adubu yawa phangdre imungi kupno mayam sa lusilingaida adu oiradine ngasidi isasu ngehakne khugina sungna mana bisinga
ꯄꯨꯟꯖꯔꯨꯔꯣ ꯏꯃꯥꯅꯦ ꯊꯕꯛꯀꯗꯣ ꯂꯣꯏꯁꯤꯟꯕꯤꯔꯒꯦ ꯌꯥꯔꯦ ꯑꯩ ꯑꯗꯨꯝ ꯂꯣꯏꯁꯤꯟꯖꯔꯒꯦ ꯍꯌꯦꯡ ꯏꯆꯦꯅ ꯃꯌꯨꯝ ꯄꯥꯟꯈ꯭ꯔꯀꯥꯟꯗ ꯑꯣꯏꯅꯅꯦ ꯏꯅꯤꯡꯇꯝꯅ ꯏꯃꯥꯟꯅꯕꯤꯁꯤꯡꯒ ꯄꯨꯟꯖꯔꯒꯦ ꯑꯗꯨꯁꯨ ꯌꯥꯏ ꯑꯗꯣ ꯏꯁꯧ ꯂꯥꯡꯕ ꯈꯔ ꯇꯣꯛꯂꯨꯅꯤ ꯃꯥꯒꯤ ꯁꯅꯥꯇꯣꯝꯕꯤ ꯅꯪꯕꯣ ꯌꯦꯡꯉꯣ ꯉꯁꯤꯗꯤ ꯅꯣꯡꯃꯗ ꯏꯁꯧꯁꯦ ꯄꯥꯛꯅ ꯂꯥꯡꯗꯕꯅꯤꯅ ꯃꯁꯛ ꯑꯁꯦ ꯅꯣꯡꯃ ꯅꯣꯡꯃꯒꯤ ꯁꯨꯝ ꯐꯖꯊꯣꯛꯂꯛꯂꯤꯕ ꯑꯗꯨꯒ ꯅꯪꯗꯤ ꯅꯨꯃꯤꯠ ꯍꯦꯛ ꯈꯨꯗꯤꯡꯒꯤ ꯏꯁꯧ ꯂꯥꯡꯂꯕꯅꯤꯅ ꯐꯖꯐꯝ ꯈꯪꯗ꯭ꯔꯦꯅ ꯁꯛꯇꯨ ꯏꯁꯨꯛꯇ ꯁꯨꯛꯂꯤ ꯈꯔ ꯂꯩꯔꯗꯤ ꯏꯁꯧꯒꯤ ꯂꯩꯔꯦꯝꯕꯤꯗꯨ ꯃꯥꯜꯂꯛꯑꯅꯤꯅꯦ ꯅꯪꯕꯣ ꯃꯥꯜꯂꯛꯑꯗꯤ ꯐꯔꯦ ꯏꯃꯥ ꯑꯗꯨꯅ ꯑꯗꯨꯝ ꯍꯦꯟꯅ ꯑꯩꯗꯤ ꯑꯩꯈꯣꯏ ꯏꯆꯦꯒ ꯏꯆꯤꯟ ꯏꯅꯥꯎ ꯑꯣꯏꯔꯝꯕꯁꯦ ꯑꯩ ꯌꯥꯝ ꯄꯦꯟꯗꯦꯕ ꯏꯃꯥ ꯍꯩꯗꯦꯅꯦꯍꯦ ꯅꯪꯕꯣ ꯑꯇꯣꯝꯕꯤ ꯃꯇꯨꯡꯗ ꯑꯗꯨꯝꯅ ꯍꯥꯏꯒꯅꯨꯀꯣ ꯁꯅꯥꯍꯟꯕꯤ ꯑꯌꯨꯛꯇꯨ ꯊꯥꯁꯅꯥꯒ ꯀꯣꯏꯕ ꯌꯥꯕ ꯀꯣꯏꯔꯕ ꯃꯇꯨꯡ ꯆꯥꯛ ꯂꯥꯝꯂꯛꯂꯕ ꯀꯥꯟꯗ ꯃꯌꯨꯝꯗ ꯆꯥꯛ ꯆꯥꯕ ꯆꯪꯂꯛꯂꯝꯃꯤ ꯁꯅꯥꯇꯣꯝꯕꯤ ꯐꯅꯦꯛ ꯃꯄꯥꯟ ꯂꯣꯟꯗꯨꯅ ꯂꯩꯔꯝꯕꯗꯨ ꯃꯆꯦꯅ ꯆꯥꯛꯈꯨꯝꯗ ꯆꯪꯈꯤꯕꯗꯨ ꯎꯕꯗ ꯅꯣꯛꯃꯤ ꯇꯧꯗꯨꯅ ꯍꯥꯏꯍꯧꯏ ꯉꯁꯤꯗꯤ ꯏꯃꯥꯒ ꯄꯥꯕꯒ ꯂꯩꯇ꯭ꯔꯤꯉꯩ ꯑꯩꯅ ꯂꯥꯛꯅꯒꯦ ꯌꯥꯎꯅ ꯂꯥꯛꯅꯔꯗꯕꯅꯤ ꯄꯨꯛ ꯐꯠꯇꯕꯤ ꯏꯆꯦꯅ ꯆꯥꯔꯣ ꯆꯥꯛꯀꯗꯣ ꯍꯥꯎꯅ ꯏꯆꯦ ꯏꯟꯖꯥꯡꯗꯣ ꯏꯁꯤꯡ ꯑꯆꯧꯕ ꯊꯣꯡꯕꯅꯤ ꯆꯥꯛꯅ ꯌꯥꯝ ꯍꯥꯎꯕ ꯄꯨꯈꯝ ꯑꯍꯥꯡꯕꯅꯤ ꯉꯥꯔꯧꯅ ꯁꯥꯇꯛ ꯇꯧꯕ ꯃꯅꯤꯒꯤ ꯎ ꯃꯣꯔꯣꯛꯇꯨꯅꯤ ꯀꯨꯞꯂꯤꯕꯗꯨꯅ ꯂꯩꯇꯦꯡꯒꯤꯅꯤ ꯑꯁ ꯀꯔꯤ ꯏꯟꯁꯥꯡ ꯊꯣꯡꯕ ꯆꯥꯅꯣ ꯑꯩꯈꯣꯏꯒꯤꯁꯤꯕꯣ ꯌꯥꯝ ꯍꯥꯎꯕ ꯃꯊꯦꯜ ꯊꯣꯡꯉꯝꯗꯧ ꯃꯥꯜꯂꯦ ꯆꯥꯛ ꯈꯨꯞꯂꯤꯕ ꯈꯨꯀꯨꯞꯁꯦ ꯍꯥꯟꯅꯒ ꯏꯃꯥꯟ ꯃꯥꯟꯅꯗꯦ ꯀꯩꯅꯣ ꯑꯩꯒꯤ ꯆꯥꯛ ꯁꯔꯨꯛꯁꯤꯗꯤ ꯁꯤꯗꯤ ꯅꯣꯏꯒꯤ ꯁꯤꯈꯤꯕ ꯅꯄꯨꯕꯣꯛꯇꯨꯗ ꯍꯦꯛ ꯄꯤꯖꯧꯁꯨ ꯈꯪꯕ꯭ꯔꯗꯣ ꯂꯩꯁꯥꯕꯤꯅ ꯏꯃꯨꯡꯒꯤ ꯊꯕꯛ ꯇꯧꯅꯤ ꯈꯪꯗꯅ ꯀꯣꯏꯕ ꯌꯥꯝ ꯆꯠꯅꯤꯡꯉꯗꯤ ꯑꯗꯨꯒꯤ ꯃꯊꯦꯜ ꯂꯨꯀꯣꯏ ꯃꯌꯥꯝꯗꯣ ꯌꯥꯝ ꯇꯣꯏꯅ ꯆꯥꯔꯛꯈꯤꯅꯤ ꯏꯆꯦ ꯅꯪ ꯅꯅꯥꯎ ꯍꯥꯎꯅ ꯊꯣꯡꯂꯒ ꯍꯦꯉꯥꯡ ꯅꯪ ꯇꯧꯁꯤ ꯀꯩꯅꯣ ꯑꯩꯅ ꯀꯩꯗꯧꯔꯒꯦ ꯏꯆꯦ ꯀꯥꯏꯅ ꯏꯃꯥꯒ ꯄꯥꯄꯒꯗꯤ ꯀꯩꯊꯦꯜꯗ ꯆꯠꯈꯤ ꯀꯩꯗꯧꯕ ꯆꯠꯈ꯭ꯔꯤꯕ ꯑꯩ ꯄꯥꯎꯗꯝ ꯁꯒꯣꯜ ꯅꯠꯇꯦ ꯏꯃꯥ ꯍꯜꯂꯛꯂꯒ ꯍꯪꯖꯧ ꯑꯩꯅ ꯃꯥꯅꯤ ꯍꯥꯏꯈ꯭ꯔꯕ ꯅꯉꯣꯟꯗ ꯍꯥꯏꯗ꯭ꯔꯁꯨ ꯍꯪꯉꯛꯏꯗꯨꯗꯤ ꯌꯨꯝꯗ ꯂꯩꯔꯗꯤ ꯈꯪꯗꯧ ꯅꯠꯇ꯭ꯔꯣ ꯑꯩꯉꯣꯟꯗ ꯑꯃꯨꯛ ꯍꯪꯗ꯭ꯔꯁꯨ ꯃꯄꯨ ꯂꯩꯇꯕ ꯀꯩꯊꯦꯜ ꯁꯟꯗꯧꯅ ꯏꯆꯦꯅ ꯄꯪꯀꯣꯏꯗ ꯂꯩꯔꯤꯕꯗꯨꯕꯨ ꯀꯩꯒꯤꯅꯣ ꯍꯦꯉꯥꯡ ꯅꯪꯅꯅꯦ ꯅꯊꯛ ꯊꯣꯡꯕ ꯑꯍꯜꯅꯁꯦ ꯑꯩꯉꯣꯟꯗꯅꯦ ꯄꯥꯎꯇꯥꯛ ꯄꯤꯕꯒꯤ ꯃꯊꯧ ꯇꯥꯗꯦ ꯈꯪꯂꯕ꯭ꯔꯥ ꯂꯩꯁꯥꯔꯤꯉꯩ ꯅꯨꯡꯉꯥꯏꯊꯣꯛꯅ ꯂꯩꯕ ꯍꯥꯏꯕꯁꯦ ꯁꯅꯥꯍꯟꯕꯤꯒꯤ ꯂꯦꯡꯗ꯭ꯔ ꯄꯥꯟꯗꯝꯅꯤ ꯈꯪꯉꯕ ꯈꯪꯗꯦ ꯑꯩ ꯈꯪꯕꯁꯨ ꯄꯥꯝꯖꯗꯦ ꯆꯥꯛꯇꯨꯁꯨ ꯉꯁꯤꯗꯤꯅꯦ ꯅꯅꯥꯎꯅ ꯏꯆꯦꯒꯤ ꯀꯣꯏꯐꯝ ꯃꯐꯝ ꯑꯗꯨꯗ ꯆꯥꯔꯁꯅꯣ ꯍꯥꯏꯗꯅ ꯏꯆꯦꯒꯤ ꯆꯥꯛ ꯁꯔꯨꯛ ꯍꯥꯞꯇ꯭ꯔꯤ ꯃꯁꯤꯒꯤ ꯑꯉꯥꯡꯁꯦ ꯀꯌꯥꯗ ꯎꯁꯤꯠꯇ꯭ꯔꯤꯅꯤ ꯌꯦꯡꯉꯨꯅꯦ ꯃꯁꯦ ꯎꯁꯤꯠꯇ꯭ꯔꯤꯗꯤ ꯑꯩꯅ ꯅꯠꯇꯦ ꯏꯆꯦꯅꯅꯤ ꯎꯁꯤꯠꯇ꯭ꯔꯤꯁꯦ ꯀꯔꯤꯒꯤ ꯑꯩꯗꯤ ꯅꯉꯣꯟꯗ ꯀꯔꯤ ꯎꯁꯤꯠꯇ꯭ꯔꯤꯅꯣꯕ ꯅꯉꯣꯟꯗ ꯑꯩꯅ ꯀꯔꯤ ꯎꯁꯤꯠꯇ꯭ꯔꯒꯦꯕ ꯏꯆꯦ ꯃꯊꯛ ꯊꯣꯡꯕ ꯑꯍꯜꯅ ꯃꯈꯥ ꯊꯥꯕ ꯃꯆꯥ ꯃꯅꯥꯎꯁꯤꯡꯅ ꯏꯀꯥꯏ ꯈꯨꯝꯅꯅ ꯆꯠꯍꯟꯒꯦ ꯍꯥꯏꯔꯗꯤ ꯃꯊꯛ ꯊꯣꯡꯕ ꯑꯣꯏꯔꯤꯕꯁꯤꯡꯅꯁꯨ ꯃꯈꯥ ꯊꯥꯕ ꯃꯆꯥ ꯃꯅꯥꯎꯁꯤꯡꯗ ꯎꯁꯤꯠꯀꯗꯕꯅꯤ ꯑꯩꯅꯗꯤ ꯅꯣꯏ ꯎꯁꯤꯠꯂꯣꯏ ꯑꯗꯨꯒ ꯅꯣꯏꯅꯗꯤ ꯑꯩ ꯎꯁꯤꯠꯂꯣ ꯍꯥꯏꯕꯗꯨꯗꯤ ꯀꯅꯥꯅꯁꯨ ꯌꯥꯔꯣꯏ ꯇꯥꯏꯕꯪ ꯃꯤ ꯑꯩꯈꯣꯏꯗꯤ ꯂꯥꯏꯔꯗꯅꯅꯦ ꯈꯨꯌꯨꯝ ꯂꯥꯏ ꯐꯥꯎꯅ ꯐꯥꯎꯕ ꯌꯥꯔꯣꯏꯗꯕ ꯋꯥꯅꯤ ꯃꯗꯨꯗꯤ ꯏꯁ ꯏꯅꯥꯎꯗꯤ ꯈꯨꯜꯒꯤ ꯍꯅꯨꯕꯤꯈꯩ ꯄꯨꯜꯂꯕꯅꯤꯅ ꯃꯊꯛꯀꯤ ꯃꯆꯦꯗꯒ ꯄꯥꯎꯇꯥꯛ ꯄꯤꯕ ꯍꯧꯔꯦꯅꯦ ꯍꯧꯕ ꯅꯠꯇꯦ ꯏꯆꯦ ꯑꯆꯨꯝꯕ ꯑꯁꯦꯡꯕꯗꯣ ꯑꯩꯗꯤ ꯍꯥꯏꯖꯕꯅꯤ ꯑꯗꯨ ꯑꯣꯏꯇꯥꯔꯗꯤ ꯅꯪꯅ ꯂꯣꯜꯂꯤ ꯐꯅꯦꯛꯁꯦ ꯁꯦꯒꯥꯏꯒꯦ ꯑꯁ ꯀꯝꯗꯧꯏ ꯁꯦꯒꯥꯏꯔꯗꯅꯁꯦ ꯑꯩꯒꯤ ꯆꯥꯛ ꯁꯔꯨꯛ ꯍꯥꯞꯄꯝꯗꯕꯒꯤꯅꯤ ꯃꯗꯣ ꯏꯆꯦ ꯅꯪꯅ ꯑꯍꯜ ꯑꯣꯏꯔꯒ ꯀꯩꯒꯤꯅꯣ ꯑꯗꯨ ꯋꯥꯈꯜ ꯌꯥꯎꯗ꯭ꯔꯤꯗꯨꯕꯣ ꯏꯆꯦꯅ ꯍꯧꯖꯤꯛ ꯁꯦꯒꯥꯏꯔꯤ ꯐꯅꯦꯛꯁꯦ ꯍꯣꯔꯦꯟ ꯏꯃꯥꯟꯅꯕꯤꯒꯤ ꯊꯤꯜꯂꯨꯗꯣꯏꯅꯤ ꯊꯤꯜꯂꯨ ꯀꯩꯅꯣ ꯑꯩ ꯊꯤꯜꯂꯨ ꯍꯥꯏꯕ꯭ꯔꯥ ꯅꯣꯏꯗ ꯊꯤꯟꯒꯅꯨꯒ ꯍꯥꯏꯈꯤꯕ꯭ꯔꯕ ꯑꯩꯕꯣ ꯑꯁꯤ ꯑꯩꯈꯣꯏꯒꯤ ꯏꯃꯨꯡꯗ ꯋꯥꯔꯤꯕꯁꯦ ꯏꯆꯦ ꯅꯪꯅ ꯋꯥꯈꯜ ꯇꯥꯕꯤ ꯃꯆꯥ ꯑꯃ ꯑꯣꯏꯔꯝꯂꯕꯗꯤ ꯑꯁꯨꯛ ꯋꯥꯔꯝꯂꯣꯏꯀꯣ ꯑꯩꯁꯨ ꯑꯁꯨꯛ ꯀꯨꯏꯕ ꯆꯍꯤ ꯀꯌꯥꯁꯦ ꯈꯥꯡꯗꯨꯅ ꯑꯗꯨꯝ ꯂꯥꯛꯄꯅꯤ ꯑꯗꯨꯕꯨ ꯍꯧꯖꯤꯛꯇꯤ ꯑꯩꯁꯨ ꯈꯥꯡꯕ ꯉꯝꯕꯒꯤ ꯄꯥꯡꯒꯜꯗꯣ ꯂꯩꯔꯛꯇ꯭ꯔꯦ ꯑꯗꯨꯅ ꯑꯩꯁꯨ ꯏꯆꯦꯅ ꯍꯥꯏꯕ ꯊꯤꯔꯔꯣꯏ ꯑꯁꯤ ꯍꯥꯏꯗꯨꯅ ꯁꯅꯥꯇꯣꯝꯕꯤ ꯃꯥꯁꯨ ꯃꯆꯦꯒꯤ ꯃꯁꯝꯗꯨ ꯂꯥꯝꯂꯒ ꯐꯣꯏꯔꯛꯏ ꯃꯆꯤꯟ ꯃꯅꯥꯎ ꯑꯅꯤꯗꯨ ꯉꯁꯤꯗꯤ ꯃꯅꯤꯡꯇꯝꯅ ꯐꯨꯅꯔꯝꯃꯤ ꯃꯃꯥ ꯃꯄꯥ ꯑꯅꯤꯁꯨ ꯌꯨꯝꯗ ꯂꯩꯇꯕ ꯃꯇꯥꯡ ꯑꯣꯏꯕꯅ ꯋꯥꯡ ꯆꯥꯎꯕ ꯁꯅꯥꯇꯣꯝꯕꯤꯅ ꯈꯔ ꯍꯦꯟꯕꯅ ꯐꯨꯕꯗꯤ ꯁꯅꯥꯇꯣꯝꯕꯤꯅ ꯈꯔ ꯐꯨꯔꯝꯃꯤ ꯃꯆꯦꯕꯨ ꯑꯗꯨꯕꯨ ꯈꯔ ꯄꯤꯛꯄ ꯁꯅꯥꯍꯟꯕꯤ ꯃꯥꯁꯨ ꯃꯆꯤꯟꯗꯤ ꯈꯨꯝꯕꯗꯤ ꯂꯦꯞꯇꯦ ꯑꯃꯅ ꯈꯨꯠꯅ ꯐꯨꯕ ꯑꯃꯅ ꯆꯤꯟꯅ ꯉꯥꯡꯕꯅꯤ ꯃꯈꯣꯏ ꯑꯅꯤꯅ ꯉꯁꯤ ꯐꯨꯅꯔꯤꯕ ꯃꯑꯣꯡ ꯑꯁꯤ ꯌꯨꯝꯂꯣꯟꯅꯕꯁꯤꯡꯗꯤ ꯀꯨꯝꯍꯩꯒꯨꯝꯅ ꯁꯪꯕꯟꯒꯤ ꯋꯥꯡꯃꯗꯒꯤ ꯃꯀꯣꯛ ꯊꯤꯟꯀꯠꯇꯨꯅ ꯌꯦꯡꯅꯔꯝꯃꯤ ꯇꯣꯝꯕꯤꯅ ꯃꯣꯏ ꯄꯥꯕ ꯀꯩꯅꯣ ꯉꯁꯤꯗꯤ ꯑꯩꯈꯣꯏꯒꯤ ꯏꯃꯨꯡꯁꯦ ꯆꯦꯛꯃꯨꯛ ꯂꯥꯎꯗꯕꯤꯗ ꯇꯨꯃꯤꯟꯅ ꯂꯩꯅꯦ ꯈꯪꯗꯦꯅꯦ ꯅꯨꯄꯤ ꯀꯩꯗꯧꯕꯒ ꯌꯥꯎꯔꯕꯖꯥꯠꯅꯣ ꯅꯍꯥꯟꯈꯩꯗꯤ ꯏꯔꯥꯡꯇ ꯂꯥꯡꯕꯅꯤ ꯁꯤꯒꯤ ꯃꯇꯝꯁꯤꯗꯤ ꯃꯁꯤ ꯍꯜꯂꯛꯇ꯭ꯔꯤꯕꯒꯤꯔ ꯅꯠꯇ꯭ꯔꯒ ꯑꯩꯈꯣꯏ ꯂꯩꯇ꯭ꯔꯤꯉꯩ ꯃꯈꯣꯏꯅꯤ ꯍꯥꯟꯅ ꯐꯨꯅ ꯊꯣꯛꯂꯕ ꯖꯥꯠꯂꯣ ꯃꯣꯏ ꯄꯥꯕ ꯅꯨꯄꯤ ꯅꯪꯒꯤ ꯑꯗꯨꯝꯕ ꯃꯊꯣꯡ ꯆꯥꯗꯕ ꯋꯥꯗꯣ ꯉꯥꯡꯒꯅꯨ ꯍꯥꯏꯕꯁꯤ ꯌꯥꯗꯦꯅꯦ ꯃꯃꯥ ꯑꯃꯅꯤ ꯍꯥꯏꯕꯗ ꯃꯇꯤꯛ ꯆꯥꯈꯤꯗ꯭ꯔꯦꯗꯀꯣ ꯅꯪꯁꯦ ꯍꯣ ꯆꯥꯒꯦꯔꯥ ꯆꯥꯔꯣꯏꯔꯥ ꯐꯔꯁꯨ ꯐꯠꯇ꯭ꯔꯁꯨ ꯑꯩꯁꯦ ꯏꯆꯥ ꯑꯅꯤꯒꯤ ꯃꯃꯥꯅꯤ ꯃꯃꯥ ꯌꯨꯝꯊꯪꯅꯕꯒꯤ ꯅꯨꯄꯥ ꯑꯃꯅ ꯍꯥꯏꯔꯛꯂꯝꯃꯤ
Hota Sawan, Nasidi, Nazan Pianido, Patsana Punakre. Nasina Kariki Mug, Punakra Bazano Aniduna. Ado di Kang di Tasahon, Ado, Nuigatum Biduna, Maseto, Karadi Laxakri, Adobo, Masesu Noptida, Masindi, Kabo Popugum Pui, Manau Pina Puzerasu. Tombina, Ibunga, Masimana Punabada, Uradi, Karakamduk Yadrona Koipo. Idon, Kamduk Bogasanguyam Natida, Nasigi Monga Dudadi, Kaina Sazi Sarakta Madonna, Maseto, Manau Hector, Pere Hided Panimi. Adudi, Maseto di Hingam Kitra. Hingbudi Hinkimini de Don Nupi Masukra Yaksab, Nupa or Rabaso, Bilaiti Ginganu the Gena, Sati Bangang Sinaraga, Nanga Tazari to Nene, Adi and Gakre, Lao Lao, Tangasi Munda. Hoi hoi, Kura, Don, Yang I never lighting a no way bagi, Hazili Hazinji Habdo, Yang over. Tombi, Saxon the prep of Sangley. E. Karina Tombia, Namaiduna, Coin a sick Padoni, Pom Pom Libutupo. Kapagini. It's in the hand of woman, young Susalo Magicata. Noibo, Imana Kananu have a tribe. Ha, Pilapani Dadi. Hai, I saw beer. Carino Hari Basibo. When a son of Piatombina, something for Bagi, Caplibania Ima. Paroitori Bangang, Maduga Gang. Sumina Paloika Namadi, Pigling at Hatom down. Hai, Tanning Dini. Nanakayam Paradanano, and do you wahid to Haidibo. Is Carino, Nangi Saktamaduna Tauriduna. Namit to the Pan Babu Mandrin. Natanapi, Tabapabi Sina, Nasia Yuki, Elisaxo, Bumjib. Matutaki or even people say. Haima Nanang Nasak, Hablam de Haredi, Nangsu, Nangisak Sarukto, Kok Tonga like a Sabakaidoge. Career I Nasak Tonga Sadu by Sima. Haima Nangisak Saru, Hablam Drabadi, the Sanatung like a Saza Bataridana. Hamuktaini Kandana, Jakum Pauba, Nimitaying like a Jangli Baina, Jakung like Zazaba. Jaktung Butandana, Sarai Lebanatro, Pare Duty, Tue to a Masu. I the seasoning it, Isaning all Anika, Tarak Popo, Nushina de Hibani. Ahana Krawakal Tagadra Hidaka, Atuamino Wakal Tasile. Sida Bucarino, I net out Luciba. Hey, the P. I don't know Nambaki Madame Natre, how's it? Go. I call you so, I'll give Madame Ushile. I do not. I give Maru, Anikana, the son of Pianisi, Mamo is the Haribudo, Pitocracy. I ying my own punch from Madame Dane, a book no sinner Cribedo. Mabuk Panera Cribdo, Ying a Sine. Hoi hoi, I do not see my papa. I do the my papa give Marup singer to the net, Mangol Karakna by Bikro, a tubata, Luhong never Taurasi. Massima now Anise, not Rabadi, I coini, two Nasira Ninupa. Oh, hi cricket. Sanahan bi amadi sanatombi makoi anibu haizaba laktuna athubada numit amatada mapa mamana angam bawong aun khara tamduna luhong birami wai hek sangi makoi ni mayum pankibasi nupi nang nabdi wai sangi hari karigumom ta taro haiba matamtadi isa tombi do hek tamang ningsingai to asobi nungsida bi haiba nati ko ain hari buase asobi di mabuka khara phatre thabak to budana lokta nariba moi papa Mama Mapa or Bay Quidi. Maquida, Adutawi, Adatawi, Hibayadini. Maquina Takraka. Masana Pia Tombina Luna Tobi Hilly. Masana Pia Hana. Luna Tobi Hilly Haidana, Hek Dina Doini. Sanahan begin to Patum Pokti, Krasatirami, Naduga, Sanaton begin to Pasalambadi, Yam Ing Taplami, Nupa Oizerabeso. Sanahan Bigi, Setok Satopakanba, Koibalanga Panganba, Duda. Noma, Matay Manau Anidu, Taptana Katnarami. Nang na koi bilang masuk yang pam libu sibu, luhong lak pada nang ibu awun bo kem unjerake, ha, nang ek lak pada gimse, pungun oli. Selam tatung mengamtre, iba ima, aigi sebata walak piru bekalaga, nang di sentang hunna naba lak liboy, capikro, gimse lay biru, nasak tu siyeng ningje, monggo su oirui, nang nasak tu. Ay sunya, nang onda yung paning na napalak panate, kang labra, papa na haiba tu da nang onda yung palak pagiwani. Noigi si the labor budinia. Ipamda, Karakatna, Karasan and labor dot. I don't know why say 80. I do decay the beginner you palino. Ha! I could get away in Pali, no one said today. I guess I guess, sent terribly. None of you see the Kongtang like when we come to the key. I don't send terribly. Kari, Nangis Agasibu, and you sent her Likainaga, has ever society. No to no sending in the 80.
मसीगी नुपीसे याम उसित्र माले मसे इकुसी पेन फुथागे मसे हिंजाबा नाई फुरकनो सिबा तारे आई नंगोदा युम पालुदना इसे पुंमांग मांगलबने मांगलबा इमा पापा आई लाउरे लाओ इमा पापा हे तानिंग दि कपकन तानिंग नखोनिना याई यादना करी तो इंतोइनो कप कैरगना आ नंगिना पामदुदना कपसो अꯩꯅ ꯍꯜꯂꯛꯄꯗꯅꯦ ꯅꯪ ꯌꯨꯝꯗ ꯂꯩꯔꯝꯕ ꯌꯥꯔꯣꯏꯀꯣ ꯌꯨꯝꯁꯤꯗ ꯂꯩꯔꯝꯕ ꯌꯥꯔꯣꯏ ꯍꯥꯏꯁꯤ ꯀꯔꯤꯒꯤ ꯂꯩꯔꯣꯏꯗꯧꯔꯤꯕ ꯌꯨꯝꯁꯤ ꯍꯥꯟꯅ ꯅꯪꯒꯤ ꯑꯣꯏꯔꯝꯂꯕꯁꯨ ꯍꯧꯖꯤꯛꯇꯤ ꯑꯩꯒꯤꯁꯨ ꯁꯔꯨꯛ ꯌꯥꯎꯔꯕꯅꯤ ꯃꯁꯤ ꯃꯆꯤꯟꯁꯤ ꯁꯨꯝ ꯈꯨꯝꯃꯤꯅꯦ ꯃꯁꯤ ꯈꯨꯝꯂꯤ ꯃꯆꯤꯟꯕꯥꯟꯁꯤꯗ ꯈꯨꯠꯆꯥꯎꯁꯤꯗꯤ ꯊꯥꯖꯤꯟꯕ ꯈꯪꯕ꯭ꯔꯗ ꯑꯩꯍꯣ 이마 이토이네 이기시 만지리 이마 ꯂꯩꯔꯝꯕ ꯌꯥꯔꯣꯏꯀꯣ ꯅꯪ ꯌꯨꯝꯁꯤꯗ ꯍꯦꯛ ꯂꯩꯔꯝꯕꯗ ꯑꯩꯅ ꯅꯪ ꯍꯥꯠꯄ ꯉꯝꯗ꯭ꯔꯕ ꯏꯇꯣꯞꯄꯣꯛ ꯅꯠꯇ꯭ꯔꯦꯗꯅ ꯉꯁꯤ ꯇꯣꯝꯆꯧ ꯀꯔꯤꯅꯨꯡꯒꯤ ꯃꯃꯧ ꯊꯤꯔꯨꯕꯅꯣ ꯍꯥꯏꯕꯗꯨ ꯍꯦꯛ ꯌꯧꯔꯝꯃꯤ ꯑꯩꯅꯗꯤ ꯏꯃꯧ ꯂꯥꯛꯂꯒ ꯅꯨꯡꯉꯥꯏꯔꯦꯅꯦ ꯈꯜꯂꯨꯔꯒ ꯅꯨꯡꯉꯥꯏꯔꯦ ꯍꯧꯖꯤꯛꯇꯤ ꯁꯤꯅꯤꯡꯕ ꯑꯃ ꯍꯦꯛ ꯌꯥꯎꯅ ꯅꯨꯡꯉꯥꯏꯔꯦ ꯅꯨꯄꯥ ꯀꯔꯤꯒꯤ ꯁꯤꯅꯤꯡꯕ ꯑꯃ ꯌꯥꯎꯅ ꯅꯨꯡꯉꯥꯏꯔꯤꯕꯅꯣ ꯅꯈꯨꯠ ꯆꯥꯕꯤ ꯅꯃꯧꯅꯤ ꯋꯥꯔꯁꯨ ꯃꯅꯥ ꯃꯅꯤ ꯅꯥꯏꯗꯅ ꯑꯗꯨꯝ ꯃꯈꯥꯡꯕꯤꯌꯨ ꯅꯅꯥꯏ ꯅꯨꯄꯤꯅ ꯍꯥꯏꯖꯈ꯭ꯔꯤꯗꯨꯅꯤ ꯑꯇꯣꯝꯕꯤꯗꯨꯅ ꯈꯣꯡꯒꯨꯜ ꯈꯔ ꯇꯥꯕꯅꯤ ꯍꯥꯏꯗꯅ ꯅꯪꯅ ꯄꯥꯝꯃꯟꯗꯅ ꯑꯍꯜ ꯑꯁꯤ ꯑꯣꯏꯅ ꯌꯨꯝꯁꯤꯒꯤ ꯃꯧ ꯑꯣꯏꯅ ꯈꯟꯕ ꯅꯠꯇ꯭ꯔꯣ ꯑꯗꯨ ꯑꯣꯏꯔꯕꯁꯨ ꯂꯩꯁꯥꯔꯤꯉꯩ ꯃꯇꯝ ꯍꯥꯏꯁꯤꯒ ꯃꯧ ꯑꯣꯏꯔꯛꯂ ꯃꯇꯝ ꯍꯥꯏꯁꯤꯒ ꯑꯑꯣꯟꯕ ꯑꯃꯗꯤ ꯂꯥꯛꯀꯗꯕꯅꯤꯅꯦ ꯅꯨꯄꯤ ꯅꯪꯕꯣ ꯑꯩꯅ ꯂꯩꯁꯥꯔꯤꯉꯩꯗ ꯇꯧꯔꯝꯕ ꯄꯨꯝꯕꯗꯣ ꯌꯨꯝ ꯄꯥꯟꯕ ꯃꯇꯝꯗꯁꯨ ꯑꯗꯨꯃꯛ ꯇꯧꯔꯕꯗꯤ ꯌꯨꯝ ꯄꯥꯟꯕꯒꯤ ꯋꯥꯍꯟꯊꯣꯛ ꯂꯩꯔꯤꯕ꯭ꯔꯣ ꯃꯗꯨꯒꯤ ꯋꯥꯗꯨꯗꯤ ꯋꯥꯈꯜ ꯇꯥꯕ ꯃꯤꯈꯛꯀꯤ ꯋꯥꯅꯤꯗ ꯅꯨꯄꯥ ꯅꯪꯕꯣ ꯅꯨꯄꯤ ꯅꯃꯧ ꯅꯨꯄꯤꯁꯦ ꯃꯄꯥꯝꯗ ꯆꯠꯈꯤꯗꯧꯔ ꯃꯥꯜꯂꯦꯅꯦ 마기 그리노 그래 용라가 돌리 에이 내가 이미야 망드네 어제디 가문이 능 가모이 에디 감게라가 누빠 낭익다 감 톡박이 누비니도 고낭시디 하이 뭐 까다이드노 너는 쨘까도리부두보 이 밤다 쨘다나 아이부 까다이살로 하리브니 쿠보 누가이라 후직디 아이 이 쿠봉 하이비바 락다나 나사노 파시 레이버다기 누가이바나 시더레 아두나 나몽 쨘서라게 이 밤다 ꯀꯧꯕꯁꯨ ꯂꯥꯛꯄꯤꯅꯤꯀꯣ ꯑꯩ ꯄꯥꯝ ꯆꯠꯂꯕꯅꯤ ꯅꯣꯏ ꯀꯧꯕ ꯂꯥꯛꯄꯤꯒꯅꯨ ꯑꯩ ꯂꯩꯀꯥꯏ ꯃꯥꯡꯗ ꯐꯖꯗꯦ ꯆꯠꯈꯤꯅꯨꯅꯦ ꯅꯪꯕꯨ ꯃꯧ ꯆꯠꯂꯅꯤ ꯑꯩꯗꯤ ꯏꯄꯥꯝꯗ ꯂꯩꯖꯅꯤꯡꯗ꯭ꯔꯦ ꯅꯣꯏꯒꯤ ꯅꯌꯨꯝ ꯑꯁꯤꯗ ꯑꯩ ꯆꯠꯈꯤꯅꯨꯅꯦ ꯃꯧ ꯅꯪꯕꯨ ꯑꯁ ꯅꯨꯄꯥ ꯆꯠꯈ꯭ꯔꯕꯗꯤ ꯆꯠꯈ꯭ꯔꯁꯅꯤ ꯀꯩꯗꯧꯔꯒꯦ ꯑꯃꯨꯛ ꯈꯥꯝꯅꯔꯨꯅꯨ ꯍꯥꯏꯕ ꯅꯥꯎ ꯁꯨꯝ ꯆꯥꯎꯔꯅꯤꯌꯦ ꯅꯠꯇ꯭ꯔꯗꯤ ꯈꯔꯁꯨ ꯈꯪꯍꯟꯗꯧꯅꯤ ꯀꯩꯅꯣꯅꯦ ꯍꯣꯏ ꯃꯇꯝ ꯈꯔ ꯑꯗꯨꯛ ꯌꯦꯡꯂꯁꯤ ꯑꯗꯨꯗꯤ ꯇꯣꯝꯕꯤ ꯃꯄꯨꯔꯣꯏꯕ ꯆꯥꯎꯍꯟꯗ ꯏꯁꯧ ꯇꯧꯔꯤ ꯃꯣꯏ ꯄꯥꯕꯒꯤ ꯃꯔꯨꯞꯅ ꯍꯥꯏꯔꯛꯂꯕꯅꯤ ꯁꯥꯗꯅ ꯃꯆꯥ ꯐꯩ ꯐꯠꯇꯦꯁꯨ ꯈꯪꯗꯅ ꯄꯤꯊꯣꯛꯂꯨꯕꯒꯤ ꯃꯍꯩꯅ ꯉꯁꯤꯗꯤ ꯅꯆꯥꯅꯨꯄꯤ ꯑꯍꯜ ꯑꯁꯦ ꯍꯜꯂꯛꯇꯨꯅ ꯂꯩꯔꯦꯗꯅ ꯅꯨꯡꯉꯥꯏꯔꯦ ꯃꯌꯨꯝ ꯄꯥꯟꯈꯤꯕ ꯊꯥ ꯈꯔ ꯍꯦꯜꯂꯛꯇ ꯉꯥꯏꯔꯤ ꯃꯄꯥꯝꯗ ꯍꯜꯂꯛꯄꯅ ꯍꯥꯜꯂꯦ ꯃꯅꯥꯎꯅꯨꯄꯤꯗꯨꯗꯤ ꯃꯦꯛꯃꯣꯛ ꯑꯝꯇ ꯍꯥꯏꯗꯈꯩ ꯉꯁꯤ ꯐꯥꯎꯕ ꯂꯩꯔꯤ ꯍꯥꯏꯕꯅꯤ ꯃꯥꯁꯨ ꯃꯅꯥꯎꯒꯨꯝꯅ ꯂꯩꯒꯦꯗꯤ ꯂꯩꯇꯦꯕ ꯃꯁꯤꯐꯥꯎ ꯈꯪꯗ꯭ꯔꯦꯗ ꯅꯨꯄꯤ ꯇꯧꯔꯤꯁꯦ ꯑꯩꯁꯨ ꯀꯩ ꯍꯥꯏꯗꯣꯏꯅꯣ ꯈꯪꯗ꯭ꯔꯦꯕ ꯑꯩꯅ ꯈꯟꯕꯗ ꯅꯆꯥꯅꯨꯄꯤ ꯑꯍꯜꯅ ꯌꯨꯝꯁꯤꯗ ꯍꯜꯂꯛꯂꯤꯕꯁꯤꯒꯤ ꯃꯔꯝꯁꯦ 마나 레이사링의 마담다 윰시 떠보 타박 마기 모홍싱도 누빠 마유문도서 따롱가니 아두나 미나 이몽 아두나 따라 꼬이렁가니 마밤나 삿로나 오이람바수 야이 마두 아두부 파나 오이두나수 마나우누피 사나톤비디 ngasi phawda kaisu hairakteне mana ngamnabadum panki manaungnupigidi manepok leibasu natte makubok khaktani adusu chakri phatkidraba chakri tombiga nupi tumi leiro yare aina khangkrabani isa nupi ani se karambana mathona maringje leiba henbagi haibado leijarasunu matam khradi sida mayum pankhraga halaklaga leidoira harise moi papa haima mina nasa nupi ki sadarona se pamlaktrabadi leiba taridana ꯌꯨꯝꯁꯤꯗ ꯂꯩꯕ ꯌꯥꯔꯣꯏ ꯀꯨꯏꯅ ꯃꯈꯣꯏꯅ ꯂꯧꯕ ꯍꯦꯛ ꯂꯥꯛꯇꯕꯗ ꯑꯩꯈꯣꯏꯅꯤꯡꯗ ꯊꯤꯜꯂꯨꯁꯤ ꯃꯥꯁꯨ ꯌꯨꯝ ꯑꯃꯒꯤ ꯌꯨꯝꯕꯨꯔꯦꯝꯕꯤ ꯑꯣꯏꯔꯛꯇꯣꯏꯅꯤ ꯑꯗꯨꯅ ꯈꯥꯡꯕ ꯀꯟꯕ ꯈꯔꯁꯨ ꯇꯝꯕ ꯇꯥꯏ ꯀꯩꯅꯣ ꯅꯨꯄꯤ ꯅꯪꯒꯤꯅꯦ ꯃꯊꯣꯡ ꯆꯥꯗꯕ ꯑꯣꯏꯔꯣꯏ ꯄꯥꯔꯣꯏꯗ ꯋꯥꯗꯣ ꯉꯥꯡꯂꯛꯀꯅꯨ ꯇꯥꯅꯤꯡꯗꯦ ꯑꯩ ꯍꯅꯨꯊꯪꯗ ꯑꯉꯥꯡ ꯃꯆꯥꯗꯧꯅ ꯄꯦꯠꯄ ꯆꯪꯉꯨ ꯏꯃꯨꯡꯗ ꯍꯣꯏ ꯆꯪꯖꯔꯦ ꯑꯩꯅꯕꯨ ꯋꯥ ꯑꯃ ꯉꯥꯡꯂꯨꯔꯕ ꯃꯣꯏ ꯄꯥꯕꯒꯤꯗꯤ ꯏꯃꯨꯡꯗ ꯆꯪꯉꯨ ꯍꯥꯏꯔꯛꯑꯅꯤ ꯁꯅꯥꯇꯣꯝꯕꯤ ꯃꯄꯥꯝꯗ ꯍꯜꯂꯛꯂꯕ ꯃꯇꯨꯡ ꯍꯥꯟꯅꯒꯨꯝ ꯑꯍꯟꯕ ꯑꯅꯧꯕ ꯐꯤꯖꯣꯜ ꯁꯦꯠ ꯆꯥꯗꯨꯅ ꯅꯨꯡꯉꯥꯏꯅ ꯂꯩꯊꯣꯛꯂꯝꯃꯤ ꯕꯥꯕꯥ ꯆꯥꯛ ꯆꯥꯔꯁꯤ ꯀꯔꯤ ꯃꯊꯦꯜꯅꯤ ꯏꯃꯧ ꯏꯕꯦꯝꯃ ꯕꯥꯕꯥ ꯄꯥꯟ ꯏꯔꯣꯝꯕ ꯑꯃꯒ ꯃꯣꯏꯇꯥꯆꯧꯅ ꯐꯔꯛꯄ ꯉꯥꯗꯣ ꯑꯗꯨꯗꯨꯒ ꯌꯥꯏꯔꯦ ꯐꯔꯦ ꯑꯍꯜ ꯑꯣꯏꯔꯛꯄꯒꯤ ꯆꯥꯛꯀ ꯆꯥꯕ ꯌꯣꯠꯄ ꯌꯥꯗꯕꯁꯤꯗ ꯄꯥꯟ ꯏꯔꯣꯝꯕꯗꯨꯅꯅꯦ ꯃꯇꯦꯡꯗꯤ ꯐꯅꯌꯥꯝ ꯄꯥꯡꯂꯅꯤ
Pabagi khalaga namongna pan irombo oina thonglabani paba adu paba namong hayengdi moita soga ipamle chasaruge haibabu satlune ikudi satmande haribani ne ado thengdi halakpa yade nganta satlaga nganta na sat halakadabani hoi paba namong hanjaraki inama nama pam chaladi aisu yaugani paba hoini salune ipa karisu haidene paba gidi satringai dana hoini hairamni aduga hayeng chatlamdai dana ahum khongpham phatte yum kanana sanghauni tawraktoiba hojikti hairoi ni ipa imo wakhal tabi ma lakadabu karigi haruni ge adubu wadubu adudi paba hayeng ai soidana inani ko inamagi matungda hoi chalu as yam harawe dudi inama nang lakpadagi sakri sari kanba paba sa mari sari ga amta tawkidri nahan kay paba sa mamang nupi lakpa ngari ba oire ko hey ipa na sari kan masidine napubo du lawduna kan manine chalamana hayeng do aikoy lang lenga nabani chapminaro aikoy humuk satpado nungaitri paba su ahalo silakbanina mathanda thanambadu nungaiti hoi moita so langlenga salagi adudi saksa thokla laknaro hey ipa di sangamagi ko hana sanahanbi magi mata thasanaga wari sanari ita aise hinglubagi kanaribra ai khangtre kari tarobagi ita hayuse engonda ita asukuina aina ipamna lerakpase ai yuwakal sida nungai da bakari supo lude adubu ngarangti aina wakal sung khanjilubuda aise yam phatabi oirami ngarangdi aikoy sanatombisu yam nungsirei mabusi yam uningai aina ai ko bulakano hairambagi ra khangti nupa mayunggi misu ai ko bulak bitre ita nang kaidorage ngasidi mahausaga manadrena ita aina nugai ni hingdori maram sibu kari dano aise halak bimbing thol phanglabini asukoi base nongmata nupa mayunggi misingna ko bulak bitraba aise kaya da tolabano ita karisu khalunuse nongmadi soidana lawba lakani nangmo sauhan masana pia tombi lakpu ubada imunglomdo onsindon harauna hairi hey sanahan bia nakoibo amata leitabro tholaune mapanda kananom laine matam kuirabagi tungda law kakhalau nama hoi aikoi hainaramni banine kuireda laktaba haidana baba thabak khara sindana lakpa pharak tabani ado ngasila asidi hoida kaideda yum pankrabani ngolna mapamna toina lakpasu yabana teda langlena mama inamana thabak sinbagisu pakna nateda aikoi pabana inamase mapamna chaluso nongmuda sungai haidi sakri sarega khara kanbaga inamana so haiba tanbagi imaudi leisabi pharamidna ha masaksu khangudrene mamadi asengwairo mama baba ima hoidi aduga kaihino isegi minga kaukribudubo isesu lakpro namado ngasaidi imungda leikhibanine nasesu halaklaga leiba kuirida karigino harise nasege hengnabido migi mayum adudasu tawrabazani magi nupadunaga khara sathire phubirabazani nasenaga masin khara kalle poplaga le kaplaga noma madudagi ngasi paw satrena kawbusu lakte adubu hekta yabrani baba yumpan masibu phagiro isena fana wakhal tadrasu imungdugi halsing amadi itaina haibigadabani warak watem tawraga leiminagadabani makhoi haira maleda fana yamnasu lawdabadagi hubi boira male nasenasu kawo khra pokrabazani masindo tombina haima isala idana langlen nangsu nanamaga lakminairo inedi noi lakpaga amata uhautre pukridagi thangsing heklingaida kayam kuiragi noibu lakpa kuidri ne sanahanbi masu yumda sanglakpada manau nupi sanatombi la ambado ubada ngasidi hara horau kawduna hairaklambi atombi nang lairo hoi ichi ei laini sanatombi haugatuna masibu nungsina konjarami ngasidi mase sanahanbi nasu manau nupi sanatombi bu nungsina konbiraklambi ichi nangni namikato mifam loina taredana kaidoragi nangbo kanana iseda thoi usitaba tawreino nana igonda hairo ai ngangeba aiki iseda adumna tawba yabra moina aikoise nupa yaudena kaisu tawba ngamura khaliraba atombi ichena lanuba ngaktanida iche nahanwai aikoina leisari ngaida ibani unaba yadabado yum palam matungdadi
ꯑꯩꯅꯅꯦ ꯏꯆꯦ ꯅꯪ ꯀꯌꯥꯝ ꯅꯤꯡꯁꯤꯡꯉꯤ ꯈꯪꯕ꯭ꯔꯥ ꯏꯆꯦꯒꯤ ꯑꯇꯣꯝꯕꯤ ꯋꯥ ꯃꯈꯥ ꯇꯥꯔꯛꯂꯒꯅꯣ ꯏꯆꯦ ꯇꯥꯕ ꯉꯝꯗ꯭ꯔꯤ ꯑꯩꯅꯗꯤ ꯏꯅꯥꯎꯕꯨ ꯏꯟꯊꯣꯛꯄꯤꯕꯅꯤ ꯅꯪꯅꯗꯤ ꯏꯆꯦꯕꯨ ꯊꯥꯏꯅꯗꯒꯤ ꯍꯧꯅ ꯅꯨꯡꯁꯤꯗꯨꯅ ꯂꯥꯛꯄꯅꯤ ꯆꯥꯎꯍꯟꯅ ꯌꯥꯔꯦ ꯌꯥꯔꯦ ꯅꯆꯤꯟ ꯅꯅꯥꯎꯅꯦ ꯑꯃꯨꯛ ꯀꯞꯅꯔꯅꯨ ꯀꯨꯏꯅ ꯎꯅꯔꯨꯗ꯭ꯔꯒ ꯀꯞꯄꯗꯣ ꯑꯩꯈꯣꯏꯁꯨ ꯅꯨꯡꯉꯥꯏꯇꯦ ꯆꯪꯉꯨ ꯆꯪꯉꯨ ꯏꯃꯨꯡꯗ ꯀꯔꯤ ꯀꯔꯤꯅꯣ ꯊꯣꯡ ꯊꯥꯛ ꯇꯧꯔꯒꯅꯦ ꯆꯥꯃꯤꯟꯅꯔꯣ ꯅꯈꯣꯏ ꯍꯔꯥꯎ ꯍꯔꯥꯎꯅ ꯄꯨꯟꯅ ꯏꯄꯥꯗꯤ ꯃꯈꯥꯔꯣꯝꯒꯤ ꯑꯍꯜ ꯑꯃ ꯂꯩꯇ꯭ꯔꯦ ꯍꯥꯏꯔꯝꯕꯅꯤ ꯑꯁꯤꯐꯝꯗ ꯑꯃꯨꯛꯇ ꯆꯠꯂꯨꯒꯦꯀꯣ ꯃꯣꯏ ꯄꯥꯕ ꯁꯅꯥꯇꯣꯝꯕꯤ ꯆꯠꯂꯝꯗꯥꯏꯗꯗꯤ ꯉꯥꯏꯍꯥꯛꯇ ꯂꯥꯛꯄꯤꯔꯝꯃꯨꯗꯅ ꯅꯨꯡꯉꯥꯏꯔꯣꯏꯌꯦ ꯆꯠꯂꯝꯗꯥꯏꯗ ꯃꯣꯏ ꯄꯥꯕꯒ ꯎꯅꯈꯤꯗꯕꯗꯣ ꯍꯣꯏ ꯍꯣꯏ ꯀꯨꯏꯔꯣꯏꯗ ꯑꯩꯕꯨꯗꯤ ꯄꯣꯠꯂꯣꯏꯕꯒ ꯌꯥꯎꯔꯣꯏꯗ ꯑꯉꯥꯡꯁꯤꯡꯒ ꯁꯤꯟꯅꯔꯝꯂꯒ ꯂꯥꯛꯂꯒꯦ ꯁꯅꯥꯇꯣꯝꯕꯤ ꯌꯨꯝꯗ ꯍꯜꯂꯛꯂꯒ ꯅꯨꯡꯉꯥꯏꯇꯅ ꯃꯁꯤꯒꯤ ꯋꯥꯔꯤ ꯄꯨꯝꯕ ꯃꯄꯨꯔꯣꯏꯕ ꯆꯂꯥꯝꯕꯗ ꯂꯤꯔꯝꯃꯤ ꯆꯂꯥꯝꯕꯁꯨ ꯅꯨꯡꯉꯥꯏꯇꯅ ꯁꯣꯜꯂꯤ ꯏꯇꯩꯃꯗꯣ ꯍꯧꯖꯤꯛꯇꯤ ꯍꯥꯟꯅꯒꯨꯝꯅ ꯇꯧꯗ꯭ꯔꯦ ꯍꯥꯏꯕ ꯄꯥꯎ ꯇꯥꯔꯗꯤ ꯀꯧꯕ ꯀꯣꯛ ꯂꯥꯛꯄꯤꯒꯦ ꯍꯥꯏꯗꯤ ꯑꯩꯈꯣꯏꯒꯤ ꯑꯍꯜꯁꯤꯡꯗꯨꯁꯨ ꯈꯪꯗꯦ ꯅꯨꯄꯤ ꯑꯇꯣꯞꯄ ꯑꯃꯒ ꯊꯤꯈ꯭ꯔꯕ꯭ꯔꯥ ꯊꯤꯔꯝꯃꯣꯏꯗ ꯑꯗꯨꯗꯤ ꯑꯗꯨꯝ ꯍꯦꯛꯇ ꯄꯪꯇꯧ ꯇꯧꯕ ꯌꯥꯕ ꯅꯠꯇꯦ ꯅꯨꯄꯤꯁꯤꯕꯨ ꯏꯌꯥꯗ ꯌꯥꯕ ꯃꯤꯔꯅꯦ ꯑꯗꯨꯅ ꯃꯣꯏ ꯇꯥꯆꯧꯒꯤ ꯋꯥꯅꯤꯗꯅ ꯑꯩꯈꯣꯏ ꯁꯤꯒꯤ ꯅꯨꯄꯥ ꯏꯇꯩꯗꯨꯗꯤ ꯌꯥꯝ ꯐꯤꯡꯉꯦ ꯍꯥꯏꯅꯩ ꯍꯣꯏꯅꯦ ꯈꯪꯉꯤꯅꯦ ꯑꯩꯁꯨ ꯊꯥꯏꯅ ꯑꯉꯥꯡ ꯑꯣꯏꯔꯤꯉꯩꯗ ꯄꯨꯜꯂꯝꯂꯤꯕꯅꯦ ꯑꯩꯈꯣꯏ ꯀꯅꯥ ꯀꯅꯥꯒꯤ ꯋꯥꯔꯤꯅꯣꯅꯦ ꯉꯁꯥꯏꯗꯒꯤ ꯅꯈꯣꯏꯅꯤꯅ ꯁꯥꯟꯅꯔꯤꯕ ꯋꯥꯔꯤꯗꯨꯕꯣ ꯄꯥꯕ ꯑꯩꯈꯣꯏ ꯏꯆꯦꯒꯤ ꯋꯥꯔꯤꯅꯤ ꯏꯍꯦ ꯅꯈꯣꯏ ꯏꯆꯦ ꯄꯜꯂꯛꯂꯒ ꯋꯥ ꯑꯃꯗꯨꯝ ꯅꯤꯡꯁꯤꯡꯉꯛꯏꯅꯦ ꯑꯩꯗꯤ ꯆꯂꯥꯝꯕꯅ ꯀꯩ ꯋꯥꯅꯣ ꯄꯥꯕꯅ ꯅꯤꯡꯁꯤꯡꯉꯛꯏꯅ ꯑꯇꯩ ꯅꯠꯇꯦꯅꯦ ꯃꯧꯒꯤ ꯃꯆꯦꯗꯣ ꯌꯨꯝꯗ ꯍꯜꯂꯛꯂꯒ ꯂꯩꯕ ꯀꯨꯏꯔꯦ ꯍꯥꯏꯗꯅ ꯅꯍꯥꯟ ꯅꯣꯡꯃ ꯏꯇꯥꯎ ꯆꯥꯎꯍꯟꯅ ꯇꯝꯂꯝꯃꯤꯅꯦ ꯅꯨꯡꯉꯥꯏꯇꯦꯅꯦ ꯃꯥꯒꯤ ꯋꯥꯔꯤꯗꯨ ꯇꯥꯕꯗꯤ ꯄꯥꯗꯦ ꯀꯩꯁꯨ ꯂꯩꯇꯕ ꯋꯥꯗꯨꯒꯤꯕꯨ ꯑꯗꯨꯝꯅ ꯃꯔꯤ ꯇꯠꯅꯕ ꯌꯥꯝꯅ ꯁꯥꯎꯅꯔꯤꯕꯗꯨꯕꯨ ꯉꯥꯎꯔꯕ ꯖꯥꯠꯂꯣ ꯇꯣꯝꯄꯣꯛꯀꯤ ꯃꯃꯥ ꯃꯄꯥꯗꯨꯕꯨ ꯈꯪꯗ꯭ꯔꯦꯗ ꯄꯥꯕ ꯍꯌꯦꯡ ꯆꯠꯁꯤꯔ ꯈꯜꯂꯝꯕꯅꯤ ꯏꯄꯥꯁꯨ ꯑꯗꯨꯒ ꯀꯔꯤ ꯀꯃꯥꯏꯅ ꯇꯧꯔꯤꯕꯅꯣ ꯍꯪꯉꯨꯒꯦ ꯍꯥꯏꯗꯅ ꯅꯣꯡꯃꯇꯗ ꯂꯨꯍꯣꯡꯕꯅꯤ ꯑꯩꯒꯤ ꯏꯃꯧꯒ ꯑꯗꯨꯒꯤꯁꯨ ꯃꯊꯛꯇ ꯏꯃꯧꯒꯤ ꯍꯦꯛ ꯃꯆꯦꯅꯤ ꯑꯩꯒꯤꯁꯨ ꯏꯆꯥ ꯏꯃꯧꯒ ꯆꯞ ꯃꯥꯟꯅꯔꯤꯕꯅꯤꯅꯦ ꯄꯥꯕ ꯑꯗꯨꯗꯤ ꯅꯃꯧꯁꯨ ꯌꯥꯎꯖꯒꯦ ꯍꯌꯦꯡ ꯄꯥꯕꯅ ꯆꯠꯄꯗ ꯍꯣꯏ ꯍꯣꯏ ꯑꯩꯈꯣꯏ ꯄꯨꯟꯅ ꯍꯦꯛ ꯆꯠꯂꯨꯔꯁꯤ ꯀꯨꯏꯔꯦ ꯆꯠꯇꯕꯁꯨ ꯇꯣꯝꯄꯣ ꯍꯤꯗꯥꯛ ꯊꯛꯇꯨꯅ ꯃꯥꯡꯒꯣꯜꯗ ꯐꯝꯂꯒ ꯂꯩꯔꯤ ꯇꯧꯔꯤꯗꯣ ꯑꯃꯨꯛ ꯑꯌꯨꯛ ꯌꯦꯟꯗꯥ ꯑꯉꯟꯕꯁꯤꯗ ꯌꯨꯁꯤꯗ ꯃꯥ ꯅꯪꯅ ꯈꯪꯄꯣꯠꯇꯦ ꯅꯆꯥꯏꯅ ꯋꯥꯔꯤꯕꯁꯦ ꯍꯥꯏ ꯀꯔꯤꯗꯣꯅ ꯅꯪꯅ ꯋꯥꯔꯤꯕꯗꯨꯅ ꯍꯥ ꯅꯪꯅ ꯅꯃꯥ ꯅꯄꯥ ꯑꯣꯏꯔꯤꯕ ꯑꯩꯈꯣꯏꯗ ꯍꯥꯏꯗꯣꯛꯇꯅ ꯊꯝꯂꯒ ꯑꯩꯈꯣꯏꯅ ꯀꯔꯤꯃꯨꯛ ꯈꯪꯗꯣꯏꯅꯣ ꯌꯨꯝꯁꯤꯗ ꯃꯧꯅ ꯍꯥꯏꯗꯅ ꯑꯃ ꯂꯥꯛꯑꯝꯕꯤꯗꯣ ꯃꯥꯒꯤ ꯋꯥꯈꯜꯗꯅꯤ ꯑꯩꯅ ꯍꯧꯖꯤꯛ ꯋꯥꯔꯤꯕꯁꯤ ꯃꯄꯥꯝꯅ ꯆꯟꯌꯦꯗꯅ ꯆꯠꯈ꯭ꯔꯕ ꯃꯤꯗꯨꯒꯤꯗꯃꯛ ꯏꯁꯥꯅ ꯋꯥꯔꯤꯅ ꯀꯔꯤꯒꯤ ꯋꯥꯔꯨꯅꯨ ꯃꯤꯗꯤ ꯅꯨꯡꯉꯥꯏꯅ ꯂꯩꯔꯝꯗꯣꯏꯅꯦ ꯃꯄꯥꯝꯗ ꯃꯥꯅ ꯇꯥꯏꯕꯪꯗ ꯅꯨꯡꯉꯥꯏꯅ ꯂꯩꯔꯝꯃꯁꯨ ꯉꯔꯥꯡ ꯑꯩꯒꯤ ꯃꯪꯗꯗꯤ ꯊꯋꯥꯏ ꯌꯥꯝ ꯅꯨꯡꯉꯥꯏꯇꯅ ꯅꯤꯡꯕ ꯀꯥꯏꯅ ꯎꯔꯝꯃꯤ ꯃꯗꯨ ꯎꯕꯗꯒꯤꯅꯤ ꯑꯩꯅ ꯑꯌꯨꯛ ꯉꯟꯇꯥꯁꯤꯗ ꯌꯨ ꯊꯛꯏꯁꯦ ꯍꯥꯏ ꯀꯩꯁꯨ ꯇꯧꯔꯝꯃꯣꯏ ꯃꯧꯗꯣ ꯅꯪ ꯄꯥꯕꯗꯣ ꯈꯔ ꯂꯩꯔꯒ ꯆꯠꯀꯦ ꯍꯥꯏꯔꯝꯕꯅꯤ ꯅꯣꯏ ꯅꯨꯄꯤꯁꯤ ꯀꯔꯤꯒꯤꯅꯣ ꯁꯛꯂꯣꯟ ꯑꯝꯇ ꯃꯥꯟꯅꯗ꯭ꯔꯤꯁꯤꯕꯣ ꯑꯗꯨꯕꯨ ꯑꯩꯉꯣꯟꯗ ꯍꯪꯉꯛꯏꯗꯨꯕꯨ ꯀꯔꯤꯒꯤꯅꯣ ꯍꯪꯒꯦ ꯍꯥꯏꯔꯒꯗꯤ ꯂꯥꯏꯔꯤꯛꯄꯥꯛꯇ ꯆꯠꯂꯒꯅꯦ ꯍꯪꯒꯗꯕ ꯈꯪꯉꯕ ꯑꯁ ꯇꯜꯂꯤꯗ ꯑꯗꯨꯗꯤ ꯑꯌꯨꯛꯁꯤꯗꯅꯦ ꯍꯤꯗꯥꯛ ꯊꯛꯆꯤꯜꯂꯒ ꯆꯒꯠ ꯉꯥꯡꯗꯅ ꯂꯩꯔꯅꯨ ꯏꯃꯥ ꯇꯥꯅꯤꯡꯗꯦꯀꯣ ꯏꯃꯥ ꯏꯇꯣꯝꯄꯣꯛ ꯏꯃꯥ ꯅꯨꯄꯥ ꯑꯩꯈꯣꯏꯗꯤ ꯄꯨꯛꯆꯦꯜ ꯌꯥꯝ ꯆꯥꯎꯕꯅꯤꯗ ꯍꯦ ꯌꯥꯔꯦ ꯑꯩ ꯇꯥꯅꯤꯡꯗ꯭ꯔꯦ ꯅꯪꯒꯤ ꯁꯣꯏꯔꯣꯜ ꯃꯌꯥꯝꯗꯣ 이따이 그나노 ꯑꯩꯉꯣꯟꯗ ꯀꯧꯔꯤꯁꯤꯅ 이따이 ꯑꯩ ꯁꯅꯥꯍꯟꯕꯤꯒꯤ ꯃꯅꯥꯎꯅꯨꯄꯤ ꯁꯅꯥꯇꯣꯝꯕꯤꯅꯤ ꯑꯣ 이마 이나우누ꯄꯤ ꯂꯥꯛꯏꯁꯦ ꯐꯤꯗꯥꯒꯗꯣ ꯊꯥꯕꯤꯌꯨꯅꯦ ꯂꯥꯎ ꯀꯥꯈꯠꯂꯧ ꯁꯅꯥꯇꯣꯝꯕꯤ ꯃꯁꯤꯒ ꯃꯅꯥꯎꯅꯨꯄꯤꯒꯁꯦ ꯀꯌꯥꯗ ꯈꯦꯅꯩꯅꯣ ꯌꯦꯡꯉꯨꯅꯦ 이베마 ꯀꯥꯈꯠꯂꯧ ꯂꯥꯛꯎ ꯅꯠꯇꯦ ꯅꯪꯕꯨ ꯅꯊꯟꯗ ꯂꯥꯛꯄꯔꯣ ꯀꯅꯥꯒ ꯂꯥꯛꯃꯤꯟꯅꯒꯦ 이네 ꯄꯥꯕꯒ ꯃꯣꯏ ꯇꯥꯆꯧꯒ ꯂꯥꯡꯂꯦꯟꯒ ꯑꯩꯈꯣꯏ ꯄꯨꯟꯅ ꯂꯥꯛꯃꯤꯟꯅꯕꯅꯤ ꯃꯣꯏꯅ ꯀꯥꯏꯗ ꯂꯩꯍꯧꯔꯕ 이네 마마가 통간다 와리 사나우리 오 팜lâm 이네네 싸누가 타우랑 떠럭게 파무 스나토미 이따이가 우리 사나시 이따이 이시도 거부 살라로이드라 빠우는 쌀까니 하이버니 카라니 레이버가 이따이세 나한와이 아이는 우자키 마담다디 누바 톡바 얌나 말리 미나수 하이네 이따이디 얌나수 사티 하이나 아두가 ngasi 이따이는 오이람리베 비바마시니 सनातोमी नंगी नसेदो याम फतेनी मचिन याम कले मचिन गनबद नतना अहन बिजुल सेतना थबक सुदना लेबे याम पामे मदुदनी दाइताइना हेक साउरी बसे मदु तौगुनु हाइबसे यादबदगी आइगा याम खनख्रे अइनसु खरा पुबिख्रे मचिन कले हाइदना अदुमना नुपी फुरगा नुपा थो इखाली ब्रेते खंदे ददुदी अदुदा इताई इसेदो हानगी लिसतु सत्रे
ꯐꯖꯕ ꯐꯤꯖꯣꯜ ꯁꯦꯠꯅꯤꯡꯕꯒꯤ ꯑꯄꯥꯝꯕ ꯃꯉꯣꯟꯗ ꯄꯣꯛꯇ꯭ꯔꯦ ꯁꯛꯐꯝꯁꯨ ꯀꯩꯍꯧꯔꯦ ꯑꯗꯨꯅ ꯏꯇꯩꯅ ꯏꯆꯦꯕꯨ ꯑꯊꯨꯕꯗ ꯂꯧꯕꯤꯔꯨꯔꯣ ꯅꯨꯡꯅꯕ ꯀꯟꯕ ꯂꯩꯀꯥꯏꯅꯤ ꯏꯆꯦꯅ ꯏꯄꯥꯝꯗ ꯍꯜꯂꯛꯇꯨꯅ ꯂꯩꯕꯗꯣ ꯃꯥ ꯌꯥꯝꯅ ꯋꯥꯍꯧꯔꯤ ꯏꯇꯩ ꯁꯅꯥꯇꯣꯝꯕꯤ ꯏꯇꯩ ꯉꯁꯤꯃꯨꯛ ꯆꯠꯂꯒ ꯅꯆꯦꯕꯨ ꯂꯧꯔꯒꯦ ꯀꯅꯥꯅꯁꯨ ꯃꯥꯕꯨ ꯎꯁꯤꯠꯇꯕ ꯎꯠꯄ ꯌꯥꯔꯣꯏ ꯃꯥꯒꯤ ꯃꯄꯨꯔꯣꯏꯕ ꯑꯩ ꯑꯃ ꯏꯆꯥꯎ ꯆꯥꯎꯅ ꯂꯩꯅ ꯃꯤꯅ ꯊꯤꯅ ꯉꯥꯡꯅꯕ ꯃꯇꯤꯛꯂꯥ 이때이 ꯆꯠꯂꯦꯀꯣ ꯅꯆꯦ ꯂꯧꯕ 이마ꯒꯤ ꯑꯆꯧꯕꯤ야 ꯅꯪꯕꯨ ꯆꯥꯛ ꯆꯥꯊꯣꯛꯎꯅꯦ ꯅꯨꯃꯤꯠ ꯅꯤꯅꯤꯈꯛ ꯆꯥꯛ ꯆꯥꯗꯕꯗ ꯅꯁꯥꯗꯣ ꯁꯣꯛꯆꯤꯜꯂꯦ ꯌꯥꯝꯅ 이마 ꯑꯩ ꯆꯥꯅꯤꯡꯗ꯭ꯔꯦ ꯄꯥꯕꯒ ꯅꯈꯣꯏꯅꯤ ꯆꯥꯊꯣꯛꯃꯤꯟꯅꯔꯨꯔꯣ 이마ꯒꯤ ꯑꯆꯧꯕꯤ야 ꯆꯥꯗꯕ ꯌꯥꯔꯣꯏꯅꯤ ꯆꯥꯛꯁꯦ ꯌꯥꯝꯗ꯭ꯔꯕꯁꯨ ꯆꯥꯛꯈꯣꯝ 5-6 ꯈꯛ ꯆꯥꯎꯁꯦ 이마 이ꯜꯂꯛꯀꯦ 이마 ꯑꯩ ꯆꯥꯅꯤꯡꯗ꯭ꯔꯦ ꯑꯩꯒꯤ ꯌꯥꯁꯤꯗ ꯆꯥꯅꯤꯡ ꯊꯛꯅꯤꯡꯕ ꯑꯝꯇ ꯐꯥꯎꯗ꯭ꯔꯦ ꯃꯗꯨ ꯌꯥꯔꯣꯏ ꯍꯥꯏꯕꯅꯤ 이마ꯒꯤ ꯑꯆꯧꯕꯤ ꯅꯪꯕꯣ 이마 ꯑꯩꯅ ꯆꯥꯛ ꯆꯥꯗꯧꯔꯤꯕꯁꯦ ꯀꯔꯤꯒꯤꯗꯃꯛꯇꯅꯣ ꯑꯩꯅ ꯐꯠꯂꯨꯗꯕꯅ ꯉꯁꯤꯗꯤ ꯈꯨꯜꯒꯤ ꯃꯤꯌꯥꯝꯃꯥꯡꯗ ꯄꯥꯕ ꯅꯈꯣꯏ ꯑꯅꯤꯁꯨ ꯏꯀꯥꯏꯕꯤꯔꯨ ꯈꯨꯝꯂꯦꯀꯣ ꯑꯇꯣꯝꯕꯤ ꯈꯛ ꯄꯣꯛꯂꯝꯂꯕꯗꯤ ꯏꯃꯥ ꯄꯥꯕ ꯅꯈꯣꯏ ꯑꯅꯤ ꯈꯨꯜ ꯑꯁꯤꯗ ꯆꯥꯎꯊꯣꯛꯅ ꯍꯤꯡꯂꯝꯒꯅꯤꯀꯣ ꯌꯥꯔꯦ ꯁꯤ ꯇꯣꯛꯑꯣ ꯑꯗꯨꯝ ꯋꯥꯊꯤ ꯋꯥꯔꯦꯝꯗꯣ ꯉꯥꯡꯂꯅꯨ ꯏꯃꯥ ꯆꯥꯛ ꯏꯜꯂꯒꯦ ꯆꯥꯎꯁꯦ ꯁꯅꯥꯍꯟꯕꯤ ꯅꯪꯒꯤ ꯅꯄꯨꯔꯣꯏꯕ ꯇꯣꯝꯄꯣꯛ ꯂꯥꯛꯑꯦ ꯅꯪ ꯂꯧꯕ ꯂꯥꯛꯑꯦ ꯊꯣꯛꯂꯛꯎ ꯂꯥꯛꯑꯣ ꯌꯨꯝꯗ ꯆꯠꯂꯁꯤ 이마 마나 ꯑꯩ ꯂꯧꯕ ꯂꯥꯛ ꯃꯥꯜꯂꯦ ꯑꯩ 마기 ꯃꯇꯨꯡ 이내라가 ꯆꯠꯈ꯭ꯔꯒꯦꯀꯣ 이마 ꯁꯅꯥꯍꯟꯕꯤ ꯑꯩ ꯂꯥꯛꯑꯦ ꯊꯣꯔꯛꯎ ꯂꯥꯛꯑꯣ ꯇꯥꯇꯣꯝꯄꯣ ꯅꯪ ꯑꯩꯕꯨ ꯂꯧꯕ ꯂꯥꯛꯑꯕꯣ ꯍꯣꯏ ꯑꯩ ꯅꯪꯕꯨ ꯂꯧꯕ ꯂꯥꯛꯑꯕꯅꯤ ꯆꯠꯂꯁꯤ ꯂꯥꯛꯑꯣ 이나우누비 ꯁꯅꯥꯇꯣꯝꯕꯤꯅ ꯍꯥꯏꯕꯗꯒꯤ ꯑꯩ ꯄꯨꯝꯅꯃꯛ ꯈꯪꯂꯦ ꯂꯥꯛꯑꯣ ꯆꯠꯂꯁꯤ ꯑꯩꯈꯣꯏ ꯄꯨꯟꯅ ꯑꯩꯈꯣꯏꯒꯤ ꯌꯨꯝ ꯑꯗꯨꯗ ꯅꯨꯡꯉꯥꯏꯅ ꯍꯤꯡꯃꯤꯟꯅꯔꯨꯁꯤ ꯋꯥꯈꯜ ꯃꯥꯟꯅꯅ ꯀꯔꯤ ꯍꯥꯏꯕ ꯑꯩꯈꯣꯏ ꯑꯇꯣꯝꯕꯤꯅ ꯃꯆꯦ ꯑꯩꯒꯤꯗꯃꯛꯇ ꯂꯥꯞꯅ ꯂꯥꯛꯇꯨꯅ ꯃꯆꯦ ꯑꯩꯒꯤ ꯋꯥꯔꯤ ꯄꯨꯝꯕ ꯂꯤꯔꯝꯂꯤꯕ ꯑꯣ ꯅꯤꯡꯉꯣꯜ ꯑꯣꯏꯕꯤ ꯑꯩꯈꯣꯏꯁꯦ ꯄꯤꯛꯂꯤꯉꯩ ꯂꯩꯁꯥꯔꯤꯉꯩ ꯌꯨꯝꯗ ꯄꯨꯟꯅ ꯂꯩꯃꯤꯟꯅꯔꯤꯉꯩ ꯃꯇꯝꯗ ꯎꯅꯕ ꯌꯥꯗꯅ ꯐꯅ ꯈꯠꯅꯔꯝꯕ ꯇꯥꯔꯕꯁꯨ ꯌꯨꯝꯅꯥꯛ ꯁꯥꯒꯩ ꯑꯣꯟꯈ꯭ꯔ ꯃꯇꯨꯡꯗꯗꯤ ꯍꯦꯟꯅ ꯅꯨꯡꯁꯤꯅꯔꯛꯄꯖꯥꯠꯅꯤꯀꯣ ꯌꯥꯔꯦ ꯅꯪꯒꯤ ꯋꯥꯗꯣ ꯌꯨꯝꯗ ꯉꯥꯡꯉꯣ ꯂꯥꯛꯑꯣ ꯆꯠꯂꯁꯤ 이쿠보가 이네보가다 하진 하이라모 ꯍꯣꯏ ꯕꯥꯕꯥ 이마 ꯅꯆꯥ ꯆꯠꯂꯒꯦ ꯑꯩꯒꯤ ꯃꯁꯦꯡꯕꯗꯨꯗ ꯃꯇꯨꯡꯗ ꯑꯃꯨꯛ ꯍꯟꯅ ꯌꯨꯝꯁꯤꯗ ꯍꯜꯂꯛꯇꯨꯅ ꯂꯩꯇꯕ ꯑꯣꯏꯒꯤꯀꯣ ꯅꯆꯥꯁꯦ 이마 ꯕꯥꯕꯥ ꯃꯃꯥꯡꯉꯩ ꯈꯨꯜ ꯑꯃꯗ ꯁꯥꯈꯤ ꯀꯧꯕꯤ ꯍꯅꯨꯕꯤ ꯑꯃ ꯂꯩꯔꯝꯃꯤ ꯁꯥꯈꯤ 마기 ꯃꯃꯥꯡꯗ ꯃꯤ ꯑꯃꯇ ꯂꯥꯟꯗꯨꯅ ꯆꯠꯄ ꯌꯥꯗꯦ ꯀꯔꯤꯅꯣꯃ ꯑꯗꯨꯝ ꯇꯧꯍꯜꯂꯝꯃꯤ ꯈꯨꯜꯒꯤ ꯃꯤꯁꯤꯡꯗꯨꯅꯁꯨ ꯑꯍꯜ ꯑꯃꯅ ꯍꯥꯏꯔꯛꯄ ꯑꯣꯏꯕꯅ ꯇꯜꯂꯕꯁꯨ ꯇꯜꯂꯤ ꯍꯥꯏꯕ ꯉꯝꯂꯝꯗꯦ 마기 ꯃꯆꯥꯅꯨꯄꯥ ꯏꯕꯣꯄꯤꯁꯛꯁꯨ ꯃꯃꯥꯒ ꯈꯔ ꯑꯗꯨꯝ ꯃꯥꯟꯅꯔꯝꯃꯤ ꯏꯕꯣꯄꯤꯁꯛꯅ ꯃꯃꯥ ꯃꯃꯥ ꯅꯪꯕꯨ ꯇꯥꯔꯤꯕ꯭ꯔꯅꯦ ꯅꯪꯕꯨ ꯃꯄꯥꯟꯁꯤꯗ ꯑꯃꯨꯛꯇ ꯊꯣꯛꯂꯛꯎꯅꯦ ꯋꯥ ꯑꯝꯇ ꯍꯥꯏꯒꯦ ꯊꯥꯕꯂꯩꯅ ꯊꯣꯛꯂꯛꯇ꯭ꯔꯕꯁꯨ ꯑꯗꯨꯝ ꯍꯥꯏꯔꯛꯑꯣ ꯍꯣ ꯑꯩ ꯇꯥꯏꯌꯦ ꯁꯣꯝꯗ ꯊꯕꯛ ꯇꯧꯔꯤꯌꯦ ꯈꯔ ꯍꯦꯟꯅ ꯇꯥꯍꯟꯅꯤꯡꯂꯒꯅ 이나ꯛꯇ ꯂꯥꯛꯄꯤꯔꯣ ꯑꯗꯨꯒ ꯍꯥꯏꯔꯣ ꯀꯌꯥ ꯁꯤꯇꯅ ꯈꯨꯝꯕꯤꯅꯤ ꯌꯦꯡꯉꯨꯅꯦ ꯃꯁꯦ ꯂꯩꯔꯝꯒꯗ ꯅꯪ ꯉꯁꯤꯗꯤ ꯈꯪꯅꯦꯕ ꯅꯪ ꯅꯨꯡꯉꯥꯏꯅꯤ ꯅꯨꯄꯤ ꯀꯔꯤꯒꯤꯅꯣ ꯅꯪꯅ ꯑꯩꯅ ꯍꯥꯏꯕ ꯋꯥ ꯑꯝꯇ ꯅꯣꯡꯇ ꯌꯥꯗ꯭ꯔꯤꯁꯦ ꯀꯥꯏꯗ ꯌꯥꯗ꯭ꯔꯒꯦ ꯅꯪꯅ ꯍꯥꯏꯕꯗ ꯌꯥꯔꯒ ꯂꯩꯔꯤꯕ ꯑꯩꯁꯦ ꯑꯗꯣ ꯀꯩꯗꯧꯔꯒꯦ ꯀꯩ ꯍꯥꯏꯒꯦ ꯍꯥꯏꯕꯅꯣꯕ ꯀꯧꯔꯤꯕꯗꯨꯕꯣ ꯍꯥ ꯑꯩ ꯂꯕꯨꯛ ꯐꯥꯎꯗ ꯆꯠꯂꯨꯒꯦ ꯑꯗꯨꯅ ꯏꯃꯨꯡꯗꯒꯤ ꯊꯥꯡ ꯑꯝꯇ ꯂꯧꯊꯣꯔꯣ ꯍꯥꯏꯒꯦ ꯇꯧꯕꯅꯤ ꯌꯦꯅꯈꯥꯗ ꯑꯩꯒꯤ ꯏꯪꯈꯣꯜ ꯁꯨꯐꯝꯁꯦ ꯁꯤ ꯇꯥꯅ ꯂꯥꯛꯄꯒꯤ ꯃꯍꯨꯠꯇ ꯏꯃꯨꯡꯗ ꯆꯪꯗꯨꯅ ꯂꯧꯊꯣꯛꯂꯨꯔꯕꯁꯨ ꯉꯁꯥꯏꯅ ꯂꯣꯏꯔꯅꯤ ꯌꯥꯔꯦ ꯆꯠꯂꯣ ꯂꯧꯊꯣꯛꯎꯔꯣ ꯅꯨꯃꯤꯠ ꯇꯥꯈꯤꯕꯅ ꯍꯥꯜꯂꯅꯤꯅꯦꯕ ꯊꯥꯕꯂꯩꯗꯨ ꯏꯃꯨꯡꯗꯒꯤ ꯊꯥꯡ ꯂꯧꯊꯣꯛꯎꯒꯦ ꯍꯥꯏꯗꯨꯅ ꯆꯪꯂꯛꯂꯝꯃꯤ ꯃꯥꯅ ꯆꯪꯂꯛꯄꯗ ꯃꯅꯦꯝꯕꯣꯛ ꯁꯥꯈꯤꯁꯨ ꯃꯪꯒꯣꯜ ꯃꯁꯤꯗꯨꯗ ꯐꯝꯗꯨꯅ ꯍꯦꯛ ꯂꯩꯔꯝꯃꯤ ꯃꯍꯨꯋꯥ ꯑꯗꯨꯗꯒꯤ ꯍꯤꯗꯥꯛꯐꯨꯗꯣ ꯑꯃꯨꯛꯇ ꯂꯧꯗꯨꯅ ꯄꯤꯔꯝꯃꯨ ꯏꯃꯥ ꯅꯅꯥꯛꯇ ꯑꯗꯨꯛ ꯅꯛꯅ ꯂꯩꯔꯤꯕ ꯍꯤꯗꯥꯛꯐꯨꯗꯨ ꯐꯥꯎꯕ ꯑꯩꯉꯣꯟꯗ ꯄꯤꯔꯝꯃꯨ ꯍꯥꯏ ꯍꯩ ꯂꯥꯝꯕ ꯐꯪꯗꯗꯨꯅ ꯇꯧꯔꯤꯕꯅꯤꯅꯦ ꯈꯨꯠꯇꯣ ꯈꯤꯇꯪ ꯁꯥꯡꯗꯣꯛꯂꯒ ꯂꯥꯝꯃꯗꯤ ꯐꯒꯗꯕꯅꯤ ꯁꯤꯗ ꯂꯩꯔꯦ ꯍꯣ ꯑꯍꯜ ꯍꯥꯏꯕꯗꯨ ꯑꯣꯏꯔꯛꯇꯅ ꯈꯨꯠ ꯁꯥꯒꯁꯦ ꯂꯣꯏꯅ ꯇꯦꯟꯁꯤꯜꯂꯦ ꯌꯥꯗ꯭ꯔꯦ ꯑꯗꯨꯅꯅꯤ ꯊꯥꯕꯂꯩ ꯃꯅꯦꯝꯄꯣꯛꯀꯤ ꯍꯤꯗꯥꯛꯐꯨꯗꯨ ꯄꯤꯔꯝꯗꯨꯅ ꯏꯃꯨꯡꯗꯒꯤ ꯊꯥꯡꯗꯨ ꯑꯃꯨꯛ ꯂꯧꯊꯣꯛꯇꯨꯅ ꯊꯣꯛꯂꯛꯂꯝꯃꯤ ꯁꯥꯈꯤꯅ ꯃꯍꯨꯋꯥ ꯊꯥꯡꯗꯨ ꯃꯇꯪꯒ ꯄꯤꯔꯝꯃꯨ ꯏꯃꯥꯗ ꯑꯃꯨꯛꯇꯁꯦ ꯄꯦꯜꯂꯤ ꯑꯩꯗꯤ ꯑꯩꯈꯣꯏ ꯏꯃꯥꯁꯤꯗꯤꯕꯀꯣ ꯃꯤ ꯑꯃ ꯍꯦꯛ ꯎꯔꯤꯕ ꯈꯨꯗꯤꯡꯒꯤ ꯋꯥ ꯑꯗꯨꯝ ꯍꯥꯏꯅꯤꯡꯕ꯭ꯔꯥ ꯈꯪꯗꯦꯕ ꯃꯍꯨꯋꯥ ꯅꯪ ꯑꯗꯨꯝꯈꯛ ꯄꯤꯔꯝꯕꯁꯤ ꯀꯌꯥꯝ ꯋꯥꯏ ꯍꯥ ꯋꯥꯗꯕ ꯅꯠꯇꯤꯌꯦ ꯍꯦꯟꯃꯜꯂꯦ ꯍꯥꯏꯕ ꯎꯕ ꯁꯨꯡꯌꯥ ꯌꯥꯗꯕꯁꯤꯕꯨ ꯀꯔꯤꯅꯣ ꯑꯋꯥꯕ ꯊꯕꯛ ꯅꯠꯇꯕꯗꯨꯗꯤ ꯏꯃꯥꯁꯨ ꯐꯠ ꯑꯗꯨꯝ ꯂꯧꯕ ꯌꯥꯏ ꯀꯩꯅꯣ ꯐꯥꯟ ꯍꯥꯏꯗꯣ ꯁꯤꯗ ꯂꯩꯔꯦ ꯁꯨꯃꯥꯏꯅ ꯀꯣꯛ ꯄꯤꯔꯝꯃꯒ ꯑꯗꯨꯝ ꯂꯧꯔꯕꯁꯤꯗꯅꯦ ꯑꯃꯨꯛ ꯅꯆꯤꯟꯗꯣ ꯀꯟꯗꯅ ꯂꯩꯔꯤꯕ ꯅꯨꯄꯥ ꯅꯪꯅ ꯆꯠꯀꯅꯤ ꯍꯥꯏꯕ ꯊꯕꯛꯇꯣ ꯆꯠꯈ꯭ꯔꯣ ꯑꯩ ꯑꯃꯨꯛ ꯀꯧꯔꯛꯑꯅꯨꯀꯣ
ꯊꯕꯛꯁꯤꯅ ꯑꯃꯨꯛꯇ ꯂꯣꯏꯁꯤꯟꯒꯦ ꯇꯧꯕꯁꯦ ꯏꯃꯥꯅ ꯑꯩꯈꯣꯏꯅꯤ ꯆꯪꯗꯅ ꯀꯧꯕꯗ ꯂꯣꯏꯁꯤꯟꯐꯝ ꯑꯝꯇ ꯈꯪꯗꯦꯕ ꯑꯩ ꯁꯥꯈꯤꯅ ꯏꯕꯣꯄꯤꯁꯥ ꯅꯪꯗꯤ ꯀꯗꯥꯏꯗ ꯑꯃꯨꯛ ꯆꯠꯀꯗꯧꯔꯦ ꯏꯃꯥ ꯑꯩ ꯂꯧꯕꯨꯛꯇ ꯂꯧꯔꯤ ꯌꯥꯜꯂꯨꯒꯦ ꯇꯧꯕꯅꯤ ꯉꯥꯏꯈꯣꯅꯦꯍꯦ ꯆꯥꯛꯈꯨꯝꯗꯒꯤꯅꯦ ꯍꯩꯖ꯭ꯔꯥꯡ ꯑꯝꯇ ꯂꯧꯊꯣꯛꯑꯝꯃꯣ ꯏꯃꯥꯗ ꯀ꯭ꯋꯥꯅꯧ ꯃꯔꯨꯁꯦ ꯑꯃꯨꯛꯇ ꯏꯃꯥ ꯈꯥꯏꯒꯦ ꯑꯁ ꯑꯩ ꯊꯦꯡꯉꯦ ꯉꯝꯃꯔꯣꯏ ꯏꯃꯥ ꯅꯃꯧ ꯅꯨꯄꯤꯗꯔ ꯀꯩꯅꯣ ꯅꯁꯨ ꯅꯨꯄꯤꯗꯔ ꯍꯦꯛꯇ ꯍꯥꯏꯌꯨ ꯍꯩ ꯉꯝꯗꯕ ꯌꯥꯔꯣꯏ ꯅꯪꯒꯤ ꯅꯨꯄꯤꯁꯦ ꯑꯩ ꯃꯥꯏ ꯀꯌꯥ ꯆꯥꯟꯅꯗꯦꯅꯦ ꯏꯁꯧ ꯌꯥꯝ ꯂꯥꯡꯉꯤꯅꯦ ꯏꯕꯨꯡꯉꯣ ꯏꯃꯥ ꯑꯗꯨ ꯑꯣꯏꯔꯒꯅ ꯌꯨꯝꯄꯥꯛꯁꯤꯅ ꯈꯥꯏꯔꯝꯃꯒꯦꯁꯦ ꯑꯩꯁꯨ ꯂꯧꯊꯣꯛꯄ ꯆꯪꯄ ꯇꯟꯗꯅꯅꯦ ꯅꯃꯧ ꯅꯨꯄꯤꯗ ꯂꯧꯊꯣꯛꯍꯜꯂꯨꯔꯤꯅꯤ ꯏꯃꯥꯁꯨ ꯎꯔꯤ ꯅꯠꯇ꯭ꯔꯣ ꯅꯃꯧ ꯅꯨꯄꯤꯅ ꯆꯪꯉꯛꯈꯤꯕꯗꯣ ꯑꯗꯨꯗ ꯀꯣꯛ ꯍꯥꯏꯍꯧꯒꯦꯁꯨ ꯍꯥꯏꯗꯦ ꯌꯣꯝꯄꯥꯛꯇꯨꯅ ꯀ꯭ꯋꯥ ꯃꯔꯨꯁꯤꯗꯤ ꯅꯣꯏ ꯅꯥꯄꯥ ꯑꯗꯨꯃꯥꯏꯅ ꯈꯥꯏꯗꯧꯔꯤꯕ꯭ꯔꯥ ꯍꯥ ꯃꯧꯅ ꯏꯃꯨꯡ ꯆꯪꯉꯤꯀꯥꯟꯗꯨꯗꯗꯤ ꯆꯥꯅꯤꯡꯗꯕ ꯍꯧꯖꯤꯛꯇ ꯆꯥꯅꯤꯡꯉꯛꯄꯒꯤꯅꯤ ꯆꯠꯂꯣ ꯑꯃꯨꯛꯇ ꯂꯧꯊꯣꯛꯑꯝꯃꯣꯏ ꯃꯤꯌꯥ ꯄꯦꯜꯂꯦ ꯁꯩꯇ ꯑꯣꯏꯕꯩꯗꯤ ꯊꯥꯏꯅꯗꯒꯤ ꯑꯗꯨꯝ ꯇꯧꯔ ꯂꯥꯛꯑꯕꯅꯦ ꯃꯁꯤ ꯊꯕꯛ ꯑꯝꯇ ꯆꯠꯀꯦ ꯇꯧꯕꯁꯤꯗ ꯑꯩꯈꯣꯏ ꯃꯥꯒꯤ ꯄꯥꯈꯣꯟꯁꯦ ꯑꯗꯨꯝ ꯇꯧꯔꯗꯧꯅꯤ ꯇꯥꯅꯤꯡꯗꯦꯅꯦꯍꯦ ꯑꯉꯥꯡ ꯃꯆꯥꯗꯧꯅ ꯅꯆꯥꯅꯨꯄꯤꯅ ꯂꯩꯁꯥꯕꯤ ꯐꯥꯔꯀꯥꯟꯗꯨꯗ ꯉꯥꯏꯍꯥꯛꯀꯤ ꯃꯇꯨꯡꯅꯤ ꯊꯥꯕꯜꯂꯩꯒꯤ ꯃꯆꯥꯅꯨꯄꯤ ꯑꯌꯤꯡꯕꯤꯁꯨ ꯃꯃꯥꯟꯅꯕꯤꯁꯤꯡꯒ ꯂꯥꯛꯂꯝꯃꯤ ꯊꯣꯏꯅꯨꯅ ꯑꯌꯤꯡꯕꯤ ꯑꯩ ꯅꯣꯏꯗ ꯆꯪꯉꯛꯄ ꯇꯜꯂꯤ ꯑꯗꯨꯅ ꯅꯈꯣꯏ ꯊꯣꯡꯒꯥꯜꯗ ꯂꯩꯔꯝꯃꯒꯦꯀꯣ ꯀꯩꯒꯤꯅꯣ ꯍꯥꯏꯁꯦ ꯑꯩꯈꯣꯏ ꯀꯅꯥꯝꯇꯁꯨ ꯂꯩꯇꯕꯗꯨꯕꯨ ꯑꯗꯨꯝ ꯆꯪꯉꯨꯁꯤ ꯀꯩꯅꯣ ꯅꯣꯏꯒꯤ ꯂꯩꯇꯕꯗꯨꯒꯤꯅꯤ ꯑꯩꯅ ꯇꯜꯂꯤꯁꯦ ꯅꯈꯣꯏ ꯅꯕꯨꯛꯇꯣ ꯑꯩ ꯇꯜꯂꯦꯕ ꯎꯕ ꯌꯥꯗꯦ ꯄꯥꯈꯣꯟꯅ ꯁꯤꯗ ꯇꯧꯔ ꯂꯩ ꯑꯗꯨꯕꯨ ꯅꯣꯏ ꯀꯃꯥꯏꯅ ꯂꯩꯃꯤꯟꯅꯩꯅꯣ ꯏꯁ ꯑꯗꯨꯒꯤ ꯑꯣꯏꯔꯦ ꯅꯪꯅ ꯑꯩꯈꯣꯏꯗ ꯆꯪꯅꯤꯡꯗ꯭ꯔꯤꯁꯤꯗꯤ ꯑꯩꯈꯣꯏ ꯏꯃꯨꯡꯗ ꯂꯩꯔꯤꯕ ꯑꯩꯈꯣꯏ ꯑꯍꯨꯝꯁꯦ ꯏꯕꯣꯛ ꯃꯇꯣꯝꯇꯒꯤ ꯄꯥꯈꯣꯟ ꯆꯦꯟꯕꯗ ꯊꯔꯣ ꯍꯣꯠꯅꯔꯤꯕꯅꯤ ꯑꯗꯨꯏ ꯋꯥꯗꯤ ꯊꯣꯏꯅꯨꯅ ꯑꯗꯣ ꯅꯣꯏ ꯅꯕꯣꯛꯇꯣ ꯑꯩꯈꯣꯏꯅ ꯃꯥꯒꯤ ꯃꯃꯥꯡꯗ ꯐꯥꯎꯔꯒ ꯆꯠꯄ ꯌꯥꯕ ꯅꯠꯇꯦ ꯑꯗꯨꯝ ꯀꯩꯅꯣꯝ ꯍꯦꯛꯇ ꯍꯥꯏꯔꯛꯀꯅꯤꯕ ꯑꯗꯨꯕꯨꯗꯤꯅꯦ ꯑꯩꯈꯣꯏ ꯄꯥꯕꯒꯤ ꯃꯃꯥꯟꯅꯕ ꯍꯅꯨꯕ ꯂꯥꯛꯄꯗ ꯐꯥꯎꯅꯦ ꯍꯦꯛ ꯁꯤꯕꯅꯤ ꯏꯕꯦꯝꯃ ꯌꯥꯝ ꯁꯣꯟꯗꯅ ꯍꯧꯒꯠꯄ ꯆꯠꯄ ꯉꯝꯗ꯭ꯔꯕꯅꯦꯁꯨ ꯅꯠꯇꯦ ꯑꯁ ꯃꯁꯥꯒꯤ ꯑꯗꯨꯝ ꯍꯩꯅꯕꯤꯅꯤ ꯀꯩꯁꯨ ꯇꯣꯛꯑꯔꯣꯏꯗꯕꯅꯤ ꯊꯥꯏꯅꯅꯦ ꯑꯩꯈꯣꯏꯒꯤ ꯏꯅꯦ ꯑꯅꯤ ꯂꯩꯗꯅ ꯃꯣꯏꯒꯤ ꯅꯨꯄꯥꯁꯤꯡꯗꯣ ꯄꯥꯈꯪ ꯑꯣꯏꯔꯤꯉꯩꯗ ꯑꯩꯈꯣꯏꯗ ꯑꯗꯨꯝ ꯊꯕꯛ ꯁꯨꯔꯒ ꯂꯩꯍꯜꯂꯦꯌꯦ ꯑꯗꯨꯒꯅꯦ ꯆꯥꯛꯇꯤ ꯁꯨꯡꯄꯤ ꯄꯤꯖꯗꯦꯌꯦ ꯑꯗꯨꯕꯨꯗꯤ ꯅꯈꯣꯏ ꯅꯕꯣꯛꯁꯦ ꯌꯥꯝ ꯂꯤꯛꯄꯅꯤ ꯊꯥꯏꯅ ꯅꯣꯏꯗ ꯍꯩꯅꯧ ꯌꯥꯝ ꯄꯥꯜꯂꯝꯃꯤꯗꯅ ꯅꯣꯏꯒꯤꯗ ꯑꯗꯨꯗ ꯇꯤꯟꯅ ꯍꯨꯠꯄ ꯍꯩꯅꯧ ꯑꯃ ꯀꯦꯜꯂꯝꯃꯦꯅ ꯑꯩꯅ ꯆꯥꯅꯤꯡꯃꯟꯗꯅ ꯈꯨꯜꯂꯨꯕꯒꯤ ꯑꯁ ꯃꯥꯅ ꯉꯥꯡꯕ ꯃꯌꯥꯝꯁꯤꯗꯤ ꯇꯧꯕꯅꯤ ꯅꯪꯉꯣꯟꯗꯗ ꯅꯠꯇꯦ ꯃꯁꯨ ꯑꯩꯈꯣꯏꯗ ꯐꯥꯎꯕꯅꯦ ꯑꯗꯨꯝꯅꯦ ꯃꯥꯅ ꯉꯥꯡꯉꯤꯁꯤ ꯑꯗꯨꯗ ꯑꯩꯈꯣꯏ ꯃꯥꯅ ꯁꯥꯎꯗꯅ ꯍꯦꯛ ꯈꯠꯅꯩꯗꯣ ꯑꯗꯨꯒꯤꯅꯤ ꯆꯪꯉꯣ ꯄꯨꯟꯅ ꯂꯧꯊꯣꯛꯎꯔꯣ ꯑꯩ ꯊꯣꯡꯒꯥꯜꯁꯤꯗ ꯉꯥꯏꯔꯝꯃꯒꯦꯀꯣ ꯁꯥꯈꯤꯅ ꯑꯁ ꯈꯣꯡꯅ ꯃꯔꯣꯜ ꯑꯃ ꯍꯥꯝꯅꯤꯡꯕꯅꯦ ꯃꯧꯗꯨꯅ ꯑꯃꯨꯛ ꯀꯗꯥꯏ ꯆꯠꯈ꯭ꯔꯕꯖꯥꯠꯅꯣ ꯑꯩ ꯏꯁꯤꯡ ꯄꯨꯔꯒ ꯆꯪꯕ ꯇꯜꯂꯤ ꯄꯨꯍꯟꯒꯦꯕꯨ ꯏꯁꯨꯁꯤ ꯆꯪꯉꯤ ꯃꯉꯣꯟꯗ ꯑꯣꯏꯅ ꯍꯦꯛꯇ ꯄꯨꯍꯜꯂꯝꯂꯒꯦ ꯁꯤ ꯍꯥꯏꯗꯨꯅ ꯁꯥꯈꯤ ꯃꯁꯨꯕꯨ ꯀꯧꯔꯛꯂꯝꯃꯤ 이수 누피야 이보 와 하이게 아스 ꯆꯪꯉꯩꯁꯦ ꯌꯨꯝꯐꯥꯎ ꯌꯧꯗ꯭ꯔꯤ ꯀꯧꯔꯛꯄꯅ ꯍꯥꯜꯂꯤꯕ ꯀꯩ ꯍꯥꯏꯒꯦ ꯏꯕꯣ ꯃꯥꯡꯒꯣꯜꯗ ꯊꯥꯔꯤꯕ ꯐꯛꯇꯣ ꯑꯗꯨ ꯍꯥꯟꯅ ꯑꯃꯨꯛꯇ ꯍꯨꯒꯠꯂꯝꯃꯨ ꯑꯗꯨꯒ ꯋꯥ ꯍꯥꯏꯒꯦ ꯁꯤꯗ ꯂꯥꯎ ꯐꯛ ꯍꯨꯒꯠꯂꯣ ꯍꯥꯏꯁꯦ 이복 ꯐꯝꯃꯔꯣꯏꯗ꯭ꯔꯣ ꯀꯥꯏ ꯆꯠꯇꯣꯏꯅꯣ ꯈꯣꯡ ꯍꯥꯝꯃꯨꯗꯣꯏꯅꯦ ꯑꯗꯨꯒ ꯑꯃꯨꯛ ꯐꯝꯗꯣꯏꯅꯦ ꯑꯗꯨꯗꯤ ꯑꯗꯨꯝ ꯊꯥꯔꯒ ꯊꯝꯃꯨꯁꯨ ꯌꯥꯔꯁꯤꯕꯨ ꯌꯥꯗꯕꯩꯅꯤꯅꯦ ꯑꯩꯅ ꯍꯨꯒꯠꯂꯝꯃꯨꯅ ꯍꯥꯏꯔꯤꯁꯦ ꯉꯥꯡꯅꯕꯁꯦ ꯁꯨꯡꯌꯥ ꯌꯥꯔꯣꯏꯗꯕꯅꯤ 후갓발 로레디냐 시델라오 가이노 하이로 아이 이싱소 오도이니 탱이 시 이싱콘시야 아망성 파우더냐 아묵도 탕lâm 이보 콩함닝 바나 야드레 헤라이보 낭수 콩함하기 이싱 파우버디 시부 부부 딸라디 야로이 헤말레바 ngamdabagi haibanisu nati hai nangsia wamta haibada nongmata yadeda tanbagi natenya noi asuk yamna lairibase sipau kanadrabadi kaidawna doino ayingbi masindu murum sonduna hobongna haribasing adu tawrami nongmasu ayingbigi mamanabi makhoi khara ayingbi hoida hauba laklammi thoinuna moi mabokse mango sida amu khilaga phamlerami talli hedi changadabaga lembina yai laose pat kauraga tholase nang kau idi kau butaleba lembina ibo ho ibo ayingbi leiba natro leine noibu kai haye haibano ai kau thorake hai ayingbi nangina ta singla ine mapanda umta tholau lawo noibu kana gi masano ne e ama sidi khangi he thoinu mai pombi sia thoinu na is aibu mai pombi kaina ka yam pasabani na hanubi nangdi haibi khoi bi hek mali masakni na mingona ka su ngangse sari lembi na ibo aina thoksomgi kesogi masanapi atombi ni haima summi thaina
isu nupiga kesogi masa tombiduga haumina kibaniko nangsu nasak na dogadi thok na phajare da mi yeng tudi khidang hingsabi man phagi tawbani da noksena no uni no yani bo thoinu na hoi bo yam kangi ibokse adusu rasidu sidabana kai thoina phagi ni kai ka taptai phudatlam ahingbina noini la iro kai saluino changola thoinu na ngasai tholak pa yadro sakina hai ngai khoni na khoi hum changjingai da ne subang da phauba maru marang singdo amta lausilam mausu leite ahingbina ibo kona ai dum tawrage ibo ke hongnabi do tawranu hai kai gi hongnabi no simatang haibasi kari kai ha natom tana mari manga sia hanjin bagi sarupudi kok tawmino haibani kari no pasima pangkhra potni mama lawe lembina kok thangjalam silaw makoy ahum maru marang do thanaba singdu sangoi da thangjali sakina aduni dana sangu wari tawjaruro ibo bisak nang swalak labro sida lawnya imaga wari khra sasi imana ga wari sasi harakuse aidi kibu kireda kariya natuga sabudi kira moine ha aiga bo hek sasi hairaba uraiga paraiga dum tawradawni nangama thabaleina ima nasanu pasya imaga chap hek mane aduna imagi manakta sangba tanba aduna ne manabagi karinu manaba haidi ha kari manarage ba ho mi ubaya da ba pakon sibado nasanu pasisu masagi thabak phawba mingonda dum haiba asina ne imagi di kamai tawningne aduna sangning-daba imai hekpem nakoina taina nauga ne waga ngangnajaba ngamjaba nate da ai imungdagi kwanongdo amda puthoro matap amta sage ngai khom ta ima khongkhut ka sia leikhom ngakta amukta thadok lukhige aduga puthorake ibo pisakna kwa sida sarnu haibase yaba ko leitabani ekoi mase manam namaro munam thiriba kariya aibu manam nam thika kaidana nangumba iruzadabado aidi natene ibungo pharabasu phatrabasu hapta amada anirak ahumlakti adum luribani ni aisya aina haibadi kwa sabagi manamdo namthi haibani ma imadi yamnalida mige hanubidi iru maithajaraga saksai imadi hapta amada anirak lui haisini thabalengna hapta amagi anirak si phawba aiga khanaman badagi luribani wa amta haiba yaroi makhoi matai manausia amata hek oikhini hanubi aibuna ne tongana dum tahanganeba asumna nimit kharani amasu hokhirami nasidi bo bisakto thangnaba khulda phawdi laruni haiduna thoglaklammi sakina ibo bisak nang kaida satawri ima ai kha kunauda phawdi larugi tawbani labuk sambot khoiba ukai takpusu loina loirabanina phawhunba yarnina lawsidroge tawba chak ahawba thotputu thasiko hawtabadi ima saningde hoi ima kwaidi ga hawbuduni khalaga thaduisi ado phawthokti aduna khra hantha male aina hayeng si khra matung noi phau yam thokpado thahau haujikti thoktaba hawbado adum thawko hoi adudi ai saluki geima ngai khoni amta karinom ta pukho kayemu haidu waligi ba ai thenge wane nahan kakpula phoido imana khundongi na dom sada pige haina thamlibani mado nang khara tak puraga piram kainoima ai thenga kan sida hojik adugi matam nate ai kona pirasu pike kona piba kaina oyer hai pukho mawa imungdagi nahan imana thamkiba laphoido amukta puthoro ibo pisakna ma lambi punmu oiradi ai tangai phadana imana piram haibdo yaidana adu sunate amana makha amana awa lambi do pura segainari haibani ho ado adum satpa yabani aina piramodi kok piramodana pidaba jani da ko oibaidi akoi mase thing haibani maibo hai ngang no leiba matam du saladi ngasai ni yaurani ne nangbo se isadi ni maramokpani si kharang ta piramuse hanu wengondabu isadi maramokpani kari do ikoi mana khali wakal sibo asuk yamna ngang na buwa ba hal sibo kari do nama hanubi ngasi sini hayeng sini khangdraba aina laphoi simatang inang nupi tu da pizaning bagi piramu haibasya nang yaningdraba natro phare thabaleina mapa kok pukro kai do bagya imagi hangnabi amu haurani asina namit mari mangani di themba yada kai adum
kapningira kapningdrira adum kappaga leidoini hai sono subi mau kapningbagini nya aina kapi basya kapningdraga bu kanana kaptoino ha kari thoina ngangje saino khangde nupi aibu si kamaina purga chatoino haibani thinga kansida idum chahoi dana chalagana amuk lawuda phangoroi dorib adagi adana chaluragana arumudu puraga amuk idum chahoi tana lafoi si ma pibagi satkadra baibu as mapa kokpu khrowane wasu ngangna larisini hena mata mangthrani piro kadaino matung manau thabak sapadane maning thonglomdagi satki ima udanaba kino khangdiba mi tubu yadabsibo ibo pisak sauna satkirami sakina tas khangbra aina haibu wadabu mana yaroidoigi ga hotnadana ngamsu ngamloidabasida saki nungthil nungsa sakhrabaduda thongalda thoktuna phamli manakta isingkon amasu thamli aduga masinda hai mimte hek laktida ising simata tureldagi lakhat hange tawbase karino mi singsisu mayum dagi amatta mapana thokdarbra khangdine tawrise nupam samna as ida ada hanubi sakisa amuk phamale kainam so yairani akhoi hala sila asengba halobuna bharani kai hanubi no khongde mamangsida mimdane to chamang sapa yaroi pakhon sidogi amana mu haire aduni aise athu kai haibam su leiba nahamu soisia thawoiki makhoi da kausili aduga magi thaknabi sing makhoi jakhumdei kal oi aina sawning na ising kan masang bada makhoi ngaru baktane nga yebe yarami toi yepag pura lakpani dana aina phare duni sakina nupa masa khara lai phare da haima karino ne amuk loina han krisi dia ayu basida haliba soina oiramgani ngahaki matungni mau ani masu laklamni sakina asida lakli mau singsida hekta hairageda ibema nakhuibo kana gi mauno nya ibe saubina inia aina thomagi mauni aduga mana amubigi haima nakhoidi nasaka loina phajaine inedi nasaku amata khangudrene aduna khoibu kai chaluge haibano thambalna inia aikhoi keithel phaudu thokluge haiduna thoklaklibani phare ado ine dania a turil dagi ising konsimdania soklamudana nakhoi ani bo thambalna inia adudi pharak tarani aikhoi thenglani ye nomoina soge sawba yate ko inia chatle is sawba yate ka gaidana karam haina sawri doribano sidabo ha hauzik kan gi moksingsia karino khangdre ahanna mana haribani kaina karimata khanba nate thaina aikhoi mauna oiringaidadi asumaina ga amta tawjaraktene as aibu kayam kuina thongal sida phamkidoi nomi ibe sawbina masigi hanubise kushitabuna kulsidagi mada sikrabadine waima sangdoni asengba makhoigi masam mosingdo karimta ga haidabra khangni mama sibu angawbidongna sumai thaduisibo kaidagino yam haibani yajiba masagi dom sumai siji phau tawradongni asibu masam maunaga mayumda nungsiriba zatlaba magi mongsiga hairadi kadamta nungsibiramdong mande nong phadok thengnabai khoi phauna nungsideba sakina ngasaina mauna sak loikrabane ba aise mingonda karino ma hayaudradi ngasiki sak sangde haidana thongal sida phamlibani mi amata lakti wani as kanano mata kita tunaladi phanida jak namaro lama lamjilakpane pakhang masa homdi laini he aside hek tairake ibungo ibo wam ta haigidana nupa duna bo kay haige haibano aboksia khongsi nabu nang toiba satpa ngamtre aduna ne nakhoi a toril dagi ising konse masimatang isim lakhalamu ba amanam as ditan khreda lakhrudu tana chalaga ising musu dushi adum chakrasila thing harsalasi sakina kaidawri haino amuk murum sonaraga lairibudubo ha iboksia ngamdabagini ni haribasia isu sanoibo amanam nungaitri sukwiramasi asumna matam khra masu haukhirami ayingbi maga nungsina jaba nupaduga unaduna wari tawri ayingbina khoimo ekhoyani jelase haibani kaino ayingbe nangna samjeni khalaisina nangna ngondagi jahi ani ni halise ai khara ngang oiriba mana ngang ne haibani
ꯍꯦꯛ ꯍꯥꯏꯔꯨꯔꯒꯅ ꯅꯪꯒꯤꯗꯤ ꯑꯗꯨ ꯍꯦꯛꯇ ꯍꯥꯏꯔꯛꯀꯅꯤ ꯆꯍꯤ ꯑꯅꯤꯕꯨ ꯆꯍꯤꯔꯣ ꯍꯥ ꯅꯨꯄꯥꯁꯤꯡꯅ ꯅꯨꯄꯤꯗꯒꯤ ꯆꯍꯤ 10 ꯍꯟꯕ 8 ꯍꯟꯕ ꯂꯧꯅꯔꯤꯁꯤꯅ ꯁꯤꯅ ꯀꯃꯥꯏꯅ ꯇꯧ ꯇꯥꯔꯒꯦ ꯑꯗꯣ ꯆꯍꯤ ꯑꯃ ꯑꯅꯤꯗꯪꯗꯤ ꯂꯩꯈꯤꯕ ꯌꯥꯏꯗꯅ ꯌꯦꯡꯕꯤ ꯅꯪꯕ ꯑꯩꯈꯣꯏꯅꯤꯃꯛ ꯑꯉꯥꯡꯁꯨ ꯑꯣꯏꯔꯤ ꯂꯩꯍꯧꯔꯣ ꯑꯗꯨꯗꯤ ꯅꯪꯁꯨꯅꯦ ꯅꯪꯒ ꯆꯍꯤ ꯆꯥꯟꯅꯕ ꯑꯇꯣꯞꯄ ꯅꯨꯄꯤ ꯑꯃ ꯊꯤꯈ꯭ꯔꯣ ꯑꯩꯁꯨ ꯑꯇꯣꯞꯄ ꯅꯨꯄꯥ ꯑꯃꯗ ꯌꯨꯝ ꯄꯥꯟꯈ꯭ꯔꯒꯦ ꯍꯧꯔꯅꯤ ꯃꯥꯒꯤ ꯑꯇꯣꯞꯄ ꯄꯥꯝꯕꯒꯤ ꯋꯥꯁꯦ ꯑꯃꯨꯛ ꯅꯪ ꯉꯁꯤꯅꯦ ꯑꯩꯅ ꯁꯥꯎꯔꯛꯇꯅ ꯀꯣꯛ ꯄꯨꯔ ꯆꯠꯈꯤꯅꯤꯀꯣ ꯄꯨꯔꯣꯅꯦ ꯄꯨ ꯍꯥꯏꯔ ꯐꯥꯎꯕ ꯄꯨꯕ ꯉꯝꯗꯕ ꯅꯪꯕу ꯅꯨꯄꯥ ꯊꯣꯛꯇꯅ ꯑꯗꯨꯒ ꯅꯨꯄꯤꯒꯁꯨ ꯑꯅꯤꯒꯁꯨ ꯀꯣꯏꯔꯤꯅꯦ ꯀꯅꯥꯅ ꯅꯉꯣꯟꯗ ꯑꯩ ꯅꯨꯄꯤ ꯑꯅꯤ ꯀꯣꯏ ꯍꯥꯏꯔꯤꯕ ꯍꯦ ꯑꯉꯥꯡ ꯅꯪꯅ ꯇꯧꯕ ꯊꯕꯛꯄꯨ ꯑꯩꯅ ꯀꯩꯒꯤ ꯈꯪꯉꯣꯏꯗꯣꯏꯅꯣ ꯍꯥ ꯅꯈꯣꯏꯒ ꯊꯪꯅꯕ ꯈꯨꯜꯗꯒꯤ ꯑꯩ ꯅꯠꯇꯕ ꯅꯨꯄꯤ ꯑꯃ ꯀꯣꯏ ꯍꯥꯏꯕꯁꯦ ꯑꯩ ꯄꯥꯎ ꯂꯣꯏꯅ ꯇꯥꯔꯕꯅꯤ ꯅꯪꯒꯤꯗꯨꯒꯤ ꯑꯉꯥꯡ ꯍꯥꯏꯕ ꯋꯥꯍꯩꯗꯨꯗꯅꯤ ꯑꯩꯅ ꯑꯃꯨꯛ ꯅꯪ ꯂꯧꯕ ꯍꯦꯛꯇ ꯇꯜꯂꯩꯁꯤ ꯇꯜꯂꯕꯅꯤꯅ ꯑꯇꯣꯞꯄ ꯀꯣꯏꯔꯤꯕ ꯅꯠꯇ꯭ꯔꯣ ꯑꯌꯤꯡꯕꯤ ꯀꯣꯏꯗꯤ ꯋꯥꯅꯤ ꯅꯪꯕꯨ ꯅꯪ ꯁꯤꯃ ꯈꯪꯗꯤ ꯈꯪꯗꯅ ꯃꯤꯅ ꯍꯥꯏꯁꯤꯃ ꯈꯔ ꯂꯧꯔꯒ ꯄꯪꯆꯥꯎꯗ ꯆꯥꯎꯏ ꯏꯁ ꯅꯆꯤꯟꯗꯣ ꯊꯤꯅꯨꯅꯦ ꯅꯪꯅ ꯇꯧꯕ ꯈꯨꯗꯤꯡꯃꯛ ꯑꯩꯅ ꯂꯣꯏꯅ ꯈꯪꯉꯦ ꯍꯥꯏꯕꯁꯦ ꯅꯪ ꯈꯪ ꯑꯌꯤꯡꯕꯤ ꯁꯥꯎꯔꯅꯨꯁꯤ ꯑꯩ ꯇꯧꯗꯦꯕ ꯅꯪꯕꯨ ꯁꯤ ꯁꯥꯎꯔꯅꯨꯕ ꯏꯁ ꯅꯪꯅ ꯁꯥꯎꯔꯅꯨꯀ ꯍꯥꯏꯔꯒ ꯑꯩꯅ ꯍꯦꯛꯇ ꯐꯒꯗ꯭ꯔꯣ ꯁꯨꯛꯐ ꯍꯦꯛ ꯐꯔꯣꯏ ꯑꯗꯨꯝ ꯁꯥꯎꯅꯤ ꯑꯩꯗꯤ ꯑꯩꯅ ꯁꯥꯎꯔꯅꯨ ꯍꯥꯏꯔꯒ ꯐꯠꯇ꯭ꯔꯗꯤ ꯅꯪ ꯀꯅꯥꯅ ꯍꯥꯏꯔꯒ ꯐꯒꯦ ꯍꯥꯏꯅꯣ ꯍꯥ ꯑꯇꯣꯞꯄ ꯅꯨꯄꯥꯅ ꯑꯩꯁꯨ ꯑꯇꯣꯞꯄ ꯅꯨꯄꯥ ꯀꯣꯏꯔꯗꯕꯅꯤ ꯅꯪꯁꯦ ꯑꯩꯅ ꯅꯁꯛꯀ ꯊꯤꯕ ꯅꯆꯤꯟ ꯅꯅꯥꯎ ꯁꯪꯒꯨ ꯑꯃ ꯄꯣꯛꯄꯗꯨꯗ ꯁꯨꯝ ꯑꯩꯈꯣꯏꯗ ꯂꯩꯖꯔꯁꯨ ꯌꯥꯅꯤ ꯈꯟꯕꯒꯤ ꯀꯣꯏꯕꯤꯕꯩ ꯋꯥꯅꯤ ꯏꯕꯨꯡꯉꯣ ꯑꯗꯨꯒ ꯅꯪꯅ ꯑꯇꯣꯞꯄ ꯅꯨꯄꯤꯒ ꯀꯣꯏꯗꯅ ꯑꯗꯨꯅꯤ ꯑꯩꯅꯁꯨ ꯄꯥꯝꯖꯩꯁꯦ ꯅꯈꯣꯏꯗ ꯑꯩꯈꯣꯏꯅꯤ ꯄꯨꯟꯅ ꯅꯨꯡꯉꯥꯏꯅ ꯀꯣꯝꯅ ꯂꯩꯕꯗꯣ ꯑꯁ ꯑꯩꯈꯣꯏ ꯌꯨꯝꯗ ꯍꯧꯖꯤꯛ ꯂꯩꯔꯤꯕ ꯃꯤ ꯃꯌꯥꯝꯁꯤꯗꯤ ꯑꯩꯁꯦ ꯂꯩꯐꯝꯒ ꯂꯩꯇꯗꯅ ꯁꯪꯒꯣꯜꯗ ꯈꯥꯖꯤꯜꯂꯒꯅꯤ ꯂꯩꯔꯤꯁꯦ ꯅꯪꯗꯤꯅꯦ ꯅꯄꯨꯟꯁꯤꯗꯣ ꯑꯗꯨꯝ ꯁꯪꯒꯣꯜ ꯑꯣꯏꯒꯦꯔꯥ ꯁꯪꯒꯣꯏ ꯑꯣꯏꯒꯦꯔꯥ ꯑꯗꯨꯗ ꯂꯩꯔꯒ ꯂꯦꯜꯂꯣ ꯁꯈꯤꯅ ꯃꯧ ꯍꯣ ꯃꯧ ꯇꯥꯗ꯭ꯔ ꯅꯪꯕꯣ ꯅꯆꯥꯅꯨꯄꯤꯗꯨꯅ ꯀꯥꯏꯗ ꯑꯃꯨꯛ ꯆꯠꯈ꯭ꯔꯦ ꯌꯨꯝ ꯃꯈꯥꯗ ꯉꯥꯛꯇ ꯂꯩꯅꯤ ꯈꯪꯗꯦꯅꯦ ꯃꯗꯨꯃꯁꯨ ꯅꯨꯄꯥ ꯃꯔꯥꯏ ꯑꯃ ꯍꯦꯜꯂꯤꯅꯦ ꯈꯪꯗꯦ ꯀꯥꯏꯗꯕꯨ ꯆꯠꯂꯤꯕꯅꯣ ꯆꯠꯁꯨ ꯆꯠꯈ꯭ꯔꯦ ꯏꯃꯥ ꯍꯣꯔꯦꯟ ꯅꯨꯃꯤꯗꯥꯡꯗꯤ ꯀꯔꯤ ꯏꯟꯁꯥꯡ ꯊꯣꯡꯁꯤꯒꯦ ꯏꯃꯥꯕꯨ ꯀꯔꯤ ꯆꯥꯅꯤꯡꯒꯦ ꯅꯪꯅ ꯄꯤꯖꯅꯤꯡꯂꯒꯅꯅꯦ ꯉꯥ ꯑꯆꯧꯕ ꯑꯃ ꯍꯦꯛ ꯊꯣꯡꯉꯒ ꯆꯥꯁꯤꯗꯅ ꯍꯣꯏ ꯅꯆꯥꯅꯨꯄꯥ ꯂꯩꯍꯜꯂꯨꯒꯦ ꯑꯗꯣ ꯏꯃꯥ ꯏꯅꯝꯃꯗꯣ ꯍꯟꯗꯛꯇꯤ ꯈꯔ ꯋꯥꯔꯕ ꯃꯥꯜꯂꯦ ꯇꯥꯗꯁꯨ ꯃꯁꯥ ꯅꯥꯏ ꯍꯥꯏꯗꯅ ꯅꯍꯥꯟ ꯅꯆꯥꯅꯨꯄꯥꯗ ꯄꯥꯎ ꯍꯥꯏꯔꯛꯄ ꯃꯥꯜꯂꯦ ꯅꯆꯥꯅꯨꯄꯥꯅ ꯐꯧ ꯈꯔ ꯄꯤꯈꯤꯁꯤꯔ ꯍꯥꯏꯗꯅ ꯍꯥꯏꯔꯝꯂꯤꯕꯅꯤ ꯈꯪꯗ꯭ꯔꯦꯅꯦ ꯑꯩꯒꯤ ꯏꯆꯥꯅꯨꯄꯤꯗꯣ ꯃꯔꯥꯏꯕꯛꯇꯣ ꯁꯥꯡꯉꯤ ꯃꯇꯤꯛ ꯑꯗꯨꯝ ꯊꯤꯔꯒ ꯂꯩꯔꯗꯕꯅꯤꯃ ꯏꯕꯣ ꯄꯤꯁꯛ ꯅꯈꯣꯏ ꯑꯅꯤꯅ ꯁꯤ ꯐꯅꯤ ꯍꯥꯏꯕꯗꯣ ꯑꯗꯨꯝ ꯇꯥꯟꯅꯔꯒ ꯇꯧ ꯏꯃꯥꯗꯤ ꯀꯩꯁꯨ ꯍꯥꯏꯅꯤꯡꯉꯥꯏ ꯂꯩꯇꯦ ꯑꯗꯨꯏꯗꯤ ꯏꯃꯥ ꯅꯆꯥꯅꯨꯄꯥ ꯍꯌꯦꯡ ꯊꯤꯜꯂꯨꯅꯕ ꯍꯥꯏꯈ꯭ꯔꯒꯦ ꯑꯩꯅ ꯈꯨꯂꯪ ꯆꯠꯄꯒꯤ ꯁꯦꯜ ꯈꯔ ꯂꯩꯕꯅꯤ ꯑꯗꯨꯒ ꯄꯤꯈ꯭ꯔꯒꯦ ꯏꯃꯥ ꯍꯣꯏ ꯇꯧꯔꯣ ꯃꯈꯣꯏꯒꯤꯁꯨ ꯅꯈꯣꯏ ꯅꯠꯇꯅꯅꯦ ꯃꯕꯨꯡ ꯑꯃ ꯃꯧꯄꯥ ꯑꯃ ꯍꯟꯅ ꯌꯦꯡꯕꯗ ꯀꯅꯥ ꯂꯩꯕ ꯅꯠꯇꯦꯗꯣ ꯑꯗꯨꯅ ꯋꯥꯔꯛꯂ ꯃꯇꯝꯗ ꯏꯆꯤꯜ ꯏꯅꯥꯎ ꯍꯥꯏꯕꯁꯦ ꯈꯛ ꯊꯥꯗꯣꯛꯅꯕ ꯌꯥꯕ ꯅꯠꯇꯦꯀꯣ ꯍꯣꯏ ꯏꯃꯥ ꯑꯗꯣ ꯏꯃꯥꯒꯤ ꯅꯥꯛꯇꯒꯤ ꯆꯩꯁꯨꯁꯦ ꯑꯃꯨꯛꯇ ꯄꯤꯔꯛꯎ 이마 통갈다네 ngakta 팜루키기 이마 통갈다가 파무놈다 이마나 통갈다 팜부다네 미 ꯑꯩꯈꯣꯏ ꯊꯣꯡꯒꯜꯁꯦ ꯂꯥꯜꯂꯒ ꯆꯠꯄ ꯇꯥꯟꯅꯔꯕꯅꯤ ꯍꯧꯔꯥꯅꯤ ꯑꯃꯨꯛ ꯍꯅꯨꯕꯤ ꯑꯩꯈꯣꯏꯅꯅꯦ ꯅꯍꯥꯁꯤꯡꯗ ꯊꯧꯗꯥꯕ ꯄꯥꯈꯣꯟ ꯁꯤꯕ ꯍꯥꯏꯁꯤꯗꯤ ꯍꯧꯅ ꯁꯥꯅꯤꯅꯦ ꯑꯣ ꯑꯗꯨ ꯑꯣꯏꯔꯁꯨꯅꯦ ꯌꯨꯝꯗ ꯑꯗꯨꯝ ꯂꯩꯕꯤꯔꯨ ꯌꯥꯔꯦ 이마ꯒꯤ ꯄꯥꯈꯣꯟ ꯈꯨꯁꯤꯗꯨꯗꯤ ꯃꯤ ꯑꯃꯈꯛꯇ ꯅꯠꯇ꯭ꯔꯤ ꯎꯔꯤꯕ ꯈꯨꯗꯤꯡꯗ ꯄꯪꯁꯤꯗ ꯁꯤ ꯅꯨꯡꯉꯥꯏꯔꯣꯏꯗꯧꯔꯤꯗ ꯅꯈꯣꯏ ꯅꯃꯥ ꯅꯆꯥꯁꯦ ꯑꯩꯅ ꯇꯧꯕ ꯊꯕꯛꯁꯦ ꯑꯣꯟꯊꯣꯛꯅꯁꯨ ꯌꯦꯡꯁꯟꯈ꯭ꯔ ꯄꯣꯠꯅꯤ ꯌꯦꯠꯈ꯭ꯔꯦꯕ ꯑꯣꯟꯊꯣꯛꯅ ꯅꯋꯥꯗꯨꯅ ꯃꯔꯣꯜ ꯑꯃ ꯌꯦꯠꯂꯤꯕ ꯆꯞ ꯍꯦꯛ ꯃꯥꯟꯅꯩ ꯅꯣꯏ ꯂꯣꯏꯅꯃꯛ ꯇꯥꯟꯖꯥꯗꯨꯗ ꯏꯕꯣꯄꯤꯁꯛꯁꯨ ꯃꯥꯒꯤ ꯃꯔꯨꯞ ꯇꯦꯝꯕꯒ ꯂꯥꯛꯂꯝꯃꯤ ꯏꯕꯣꯄꯤꯁꯛꯅ ꯍꯦ ꯃꯃꯥ ꯑꯩ ꯏꯇꯥꯎꯒ ꯊꯪꯅꯕ ꯈꯨꯜꯗꯅꯦ ꯌꯦꯅꯥꯎ ꯃꯆꯥ ꯉꯥꯅꯨ ꯃꯆꯥ ꯈꯔ ꯂꯩꯕ ꯑꯃꯨꯛꯇ ꯆꯠꯃꯤꯟꯅꯔꯨꯈꯤꯒꯦ ꯑꯗꯨ ꯆꯠꯄꯗ ꯅꯪꯅ ꯍꯦꯛ ꯍꯥꯏꯕ ꯅꯪꯒꯤ ꯅꯄꯥꯝꯗꯒꯤ ꯄꯣꯠꯆꯩ ꯍꯥꯏꯕꯗꯨ ꯑꯗꯨꯁꯨ ꯂꯧꯔꯛꯑꯒꯦ ꯍꯣꯏ ꯃꯄꯥ ꯑꯗꯨꯗꯤ ꯏꯃꯥꯒ ꯄꯥꯕꯒꯒꯤ ꯑꯩ ꯀꯔꯤ ꯈꯔ ꯊꯝꯃꯤꯌꯦ ꯑꯁꯤꯗꯒꯅꯦ ꯑꯃꯨꯛꯇ ꯄꯥꯏꯕꯤꯈꯣ ꯌꯥꯔꯣꯏꯗ꯭ꯔꯣ ꯌꯥꯗꯣꯏꯔꯣ 야니 우도록 사키나 뱀바 우다 꾸이다 이사디야 낭보 나사가 가얌 싸우르게 이마 레사비 파캉 로이나 파라포니다 아도 이마디 알부 요요 이심다 부금 떠이네 아시앵버라네 노이나가 아두마이나 하이락보도 아이디 온톡나 누가이자크레다 아도 뱀바 이마세 미락바 야다비 타이르기 콩 함닝비도 ꯍꯧꯖꯤꯛꯁꯨ ꯑꯗꯨꯝ ꯇꯧꯔꯤ ꯑꯗꯨꯅꯅꯦ ꯅꯪ ꯏꯁꯤꯡꯁꯦ ꯑꯃꯨꯛꯇ ꯑꯃꯥꯡꯁꯪ ꯐꯥꯎꯕꯗ ꯊꯥꯡꯉꯝꯃꯨꯗꯅ ꯑꯩꯅ ꯊꯥꯡꯗꯣꯏꯕ
इमागी खोंग हामबगी इसिंगदो कईदौगे दुबो हा नंबु थाइनदी अखोइददा लेदना अइना मनिंग चलू अमुक चेनी मखादा चलू अमुक चेनी अदुम तौरमलिबा नत्रो अदुगा हौजिकना इसिंगसिदा थांगलमु हाइबसे तौनिंगिरिब्रो अदुइ नतेदा थांगिसीमा हनुबा इङोंदा फावबा पखोनसे अदुम सिजिलै नते करी हनुबिनु सिबो थाइनगी हाइनबिदो हौजिसु अदुम तौरा लेरमिसिबो कयादी नुगाइरेसिया इसा लाक्तना नुगाइनि हनुबिना खारे इबो पिसकना कइनो इताउसिना अमुक लेरमद्रिसिना कदोम चख्रबजानो थाबलैना मपा सोइदना इमाना करिनो म तौहलमनी अइदि पेले एखोइ मागी मोंगसे कमाइना ngangnadोइनो खंद्रे फनसु हलोइरे हाइना ताइनबा असु याम याद्रिबसिबु करिगिनो हाइबनी नहान सुनिया थोंगालसिदा नुमित चुप्पमनी माना फमलिबसे अदुगा अरा अराक्पा मीदने पाखोन सिबा याद्रगने हेक खनबा अखोइदनबु इमा ओइबगी नुसिरबगी वानिको खुले काइसिदा माबु नुसिबा कनामता लेट्रमनी कनानबु नुसिदोइनो मीमता ममांग लालगा चटपा यादबसिबो मागुमना तौबा कनामता लेरमोइ नुपा नंसुनिको ऐ लौजबगी नरायबुक्तु फरिबनी इ कमाइना हा अदुदि नंगना ऐगी नाक्ता लेबगी फबा नतबा नंगी नाक्ता लेबगीबु ऐ करी फदोइनोने हा नखोइना मासे अतोपा नुपी मक ओइरमबा नहाना मथक काखिदना नंगने मसक फावो कौरमबनी अयोइबगी यानबा दुम चक्पीबगी केम तौदा लेबगी वानी मागी मोंगसे मीना खांगलाक्पा ngamba मोंग नतेबा सुम्बुदी सुम्मिनी नंगना हाइदुसु तेमबना इताउ लोइरब्रो इमामु थोलक्त्रिङैदा चलौरसिरा इमाना कइमु तौहलिनो खोंग हामबगी इसिंग थांगलिनी हौजिकपु हनुबैंगोनसिदा थाबलैना कइनोमा तौहलमनीसे अदुम खंगबनी तादा वरोबिबा यादेको एखोइ मासिया सुमाइना दुम तौरगा लेरबनी कइसु खंदेदा अस ता आइनदिने अखोइना पाखंग ओइरिङैदा नंगी नुपासे लंफै सने अदुदा अखोइदा ऐ थोइगे कौबा लाइने कैथेलदा nga लेरुनबा अइना ngaदुसु लेयुरे सादौरबनिना अइदि सादौरे सादना हराउना लाई अदुगदि पिजदना मु युमदा ललिनेबि इबो पिसकना यारेसे ngang लेरिङैदा अमु थोलकपा नालने चलसि लाउसे अयिंबि ममा थाबलैदा निङाइ कन्ना तौरि इमा अय हयेंग लुहोंगा अꯩꯒꯤ नुपागा खोइनी युमसिदा पुना लेगेबा को लेगेबा तानिंगदेदा यिंबिया नुपादुबु युमसिदा पुरक्लगा लेगे सिबु करी हारिनो मीगिसु मामा मापा इमुंग मनुंग लेरिबनिने इमा अइदि इतोमता पोय हयेंग इमागा पाबगना संजिलक्लगा कनाना यिंबिदौरिगे होने हौजि अखोय याम कल्ली हयेंग सोलक्लगना सोलक्पा मतमदुदा खनसिको याम तानिंगदे स्वाइदा ngarang nganglan इमा ऐगा नुसिनै नुपादो मसि मनाउ नुपा मापनि पोइसे अदुना मामदी अखोइदा खाइदोरक याय कइनो इमाइ पियमा नुपा मापन पोएबा लाइसिसु सिनबा लांबा हेमनद्रबा हाइदुनि ऐगी इसा नुपी मसिन कनख्रबा अमख अदुगा मीगिदना नुपा ngakta मापलगा पिरिबनिने साखीना हे काना पोते सिनबा लांबा हितबा लाइदुदि ngasidagiने लातुला खुरुमुरन अयिंबिना इमा पाबदा खरा हाइनबियुको करिनो हे मसिमसु हेलागा यादे असु इकाइ खंगदबसिबु करि ममाइनो हौदोंग फावबा नंदंग तौरमोये नयुमना मरोलम पानिंगलिबा मतिक मपा साइ खंगदे चादी खंगदे इमा मतांगसिदा इकाइबा यारिबो इकाइबा खंगदि अइना लैरुदोइसे संगोइदनि मोइगी मसि मनाउदो यामंदना युमदु लेफम चंद्री इसु नुपिया नंगबु मदुगी नुपादु नत्रबदी अतोप नुपागा अमता लेत्रबरने इबो अखोइ पाबगी मसासे ऐ इतोमतने लौ हाइरा मयाम लै इंखोलसिसु मयाम साव सिदबु ऐना सेल पाइब नुपादा मु लेसिलगा कैदौदोइनो अदुगी सरुक खरा वाबा लेफमगा पाकना लेतब नुपामदा लेरगा मी अमगी अवाबा खरत ओइरबसु कोखनबदुना फत्रो चुम्मीने इसु नुपीना हाइबा इना खुनु मसेल लौनबा पंगनुंगदा नुंगाइबा लारा मसेल लौनबा पवादा वामिनबगी महुत्ता खरा नुंगाइबा अमनने अवाबा मग लौनरगा मतेंग तौनरबदी अवाबसे खरा खरा ओइरबसु कोकदबनिदो अदुनि अबो अइना खलिसे अदुनेबा होइने वाखल खना खना इबो सुमलेकपसे कलापनाय फमगे नंग हौगत लरिबा फक्से अमुक्ता थावो इबो
ꯑꯩꯅ ꯁꯨꯃꯥꯡꯁꯤꯗꯒꯤ ꯃꯪꯒꯣꯜꯗ ꯀꯥꯔꯛꯂꯒ ꯐꯛꯇꯣ ꯊꯥꯗꯣꯏ ꯃꯍꯨꯠꯇ ꯏꯕꯣꯛꯇꯤ ꯃꯪꯒꯣꯜꯗꯅ ꯂꯦꯞꯄꯤꯗꯣ ꯑꯗꯨꯝ ꯊꯥꯖꯔꯣ ꯏꯁꯨ ꯅꯨꯄꯤꯌꯥ ꯅꯪꯁꯨ ꯅꯃꯥꯒ ꯆꯞ ꯃꯥꯟꯅꯩ ꯅꯣꯡꯃꯇ ꯋꯥ ꯑꯝꯇ ꯍꯥꯏꯕꯗꯅꯦ ꯍꯔꯥꯎꯅ ꯌꯥꯗꯦꯅꯦ ꯌꯥꯝ ꯊꯨꯅ ꯊꯥꯔꯣ ꯂꯥꯛꯑꯣ ꯏꯕꯣꯛ ꯅꯪꯅ ꯏꯃꯥꯗ ꯑꯗꯨꯃꯥꯏꯅ ꯍꯥꯏꯗꯣ ꯏꯃꯥ ꯑꯣꯏꯕꯒꯤ ꯑꯕꯣꯛꯁꯦ ꯂꯨꯅ ꯇꯧꯕꯤꯔꯤꯅꯤ ꯏꯃꯥ ꯅꯠꯇꯕ ꯑꯇꯣꯞꯄ ꯅꯨꯄꯤ ꯑꯃ ꯑꯣꯏꯔꯝꯃꯗꯤ ꯑꯕꯣꯛꯁꯦ ꯅꯥꯟꯅ ꯅꯃꯧꯅ ꯐꯨꯏ ꯍꯥꯏꯕꯗꯣ ꯍꯥꯏꯅꯔꯗꯧꯅꯤ ꯏꯁ ꯅꯃꯥꯒꯤ ꯃꯤꯆꯪ ꯆꯪꯂꯤꯕ ꯀꯥꯏꯗꯨꯅꯤ ꯅꯪꯒꯤꯁꯦ ꯍꯥ ꯍꯩ ꯅꯆꯤꯟ ꯀꯟꯃꯟꯕꯗꯨꯅ ꯑꯣꯏꯔꯝꯅꯤꯌꯦ ꯅꯪꯅ ꯅꯨꯄꯥ ꯃꯌꯨꯝꯗ ꯂꯩꯅꯤꯡꯗ꯭ꯔꯤꯕꯗꯣ ꯆꯤꯟꯗꯤ ꯏꯕꯣꯛꯅ ꯑꯩꯉꯣꯟꯗꯒꯤ ꯍꯦꯜꯂꯝꯅꯤ ꯀꯜꯂꯤꯕ ꯊꯣꯡꯒꯥꯜ ꯊꯣꯛꯄ ꯌꯥꯗꯦ ꯃꯤ ꯑꯃ ꯅꯠꯇ꯭ꯔꯒ ꯑꯃꯒ ꯑꯗꯨꯝ ꯈꯠꯅꯔꯒ ꯆꯪꯉꯛꯄꯗꯣ ꯊꯥꯕꯜ ꯂꯩꯅ ꯑꯌꯤꯡꯕꯤꯌꯥ ꯇꯥꯅꯤꯡꯈꯤꯗ꯭ꯔꯦꯗ ꯑꯍꯜꯁꯤꯒ ꯆꯞ ꯍꯦꯛ ꯃꯥꯟꯅꯔꯒ ꯑꯗꯨꯝ ꯈꯨꯝꯃꯦꯃꯤ ꯉꯥꯡꯉꯗꯤ ꯈꯨꯝꯕ ꯇꯥꯕ ꯏꯃꯥ ꯅꯣꯏꯅ ꯁꯨꯝ ꯉꯥꯡꯂꯒ ꯑꯩ ꯁꯨꯝ ꯇꯨꯃꯤꯟꯅ ꯇꯥꯔꯒ ꯂꯩꯌꯣ ꯍꯥꯏꯔꯣ ꯅꯕꯣꯛꯅ ꯍꯥꯏꯕ ꯆꯨꯝꯃꯛꯀꯗꯧꯔꯦ ꯅꯪ ꯆꯪꯍꯧꯔꯣ ꯅꯪꯒꯤ ꯅꯆꯤꯟꯗꯣ ꯅꯨꯄꯥ ꯃꯌꯨꯝꯗ ꯂꯩꯔꯒ ꯀꯅꯥꯝꯇꯒ ꯇꯤꯟꯅꯕ ꯌꯥꯒꯗꯧ ꯃꯥꯟꯗꯦꯕ ꯁꯨ ꯆꯪ ꯑꯁꯨꯝꯅ ꯃꯇꯝ ꯈꯔꯒꯤ ꯃꯇꯨꯡꯗꯗꯤ ꯑꯌꯤꯡꯕꯤ ꯈꯣꯏꯃꯨꯗ ꯆꯦꯟꯈꯤꯔꯝꯃꯤ ꯏꯃꯨꯡ ꯑꯅꯤ ꯌꯥꯅꯕꯒꯤ ꯃꯇꯨꯡ ꯏꯟꯅ ꯂꯨꯍꯣꯡꯕ ꯂꯣꯏꯕꯒ ꯑꯌꯤꯡꯕꯤ ꯍꯣꯏꯒꯤ ꯌꯨꯝꯗ ꯈꯣꯏꯃꯨꯗꯨ ꯂꯩꯕ ꯍꯥꯏꯅꯁꯨ ꯌꯥꯅꯔꯦ ꯈꯣꯏꯃꯨꯒꯤ ꯌꯨꯝꯗꯁꯨ ꯃꯆꯤꯟ ꯃꯅꯥꯎ ꯌꯥꯝꯕꯅ ꯍꯔꯥꯎ ꯍꯔꯥꯎꯅ ꯌꯥꯔꯛꯂꯝꯃꯤ ꯁꯥꯈꯤꯗꯤ ꯃꯁꯨ ꯅꯨꯄꯤ ꯑꯌꯤꯡꯕꯤꯒꯤ ꯂꯨꯍꯣꯡꯕꯒꯤ ꯃꯈꯣꯏꯗ ꯃꯤꯌꯥꯝ ꯇꯤꯟꯕꯗꯨꯗ ꯄꯥꯈꯣꯟ ꯁꯤꯕ ꯄꯦꯟꯖꯕ ꯍꯥꯏꯕꯗꯨ ꯑꯣꯏꯔꯝꯃꯤ ꯑꯁꯨꯝꯅ ꯑꯌꯤꯡꯕꯤꯁꯨ ꯂꯨꯍꯣꯡꯗꯨꯅ ꯃꯈꯣꯏꯒꯤ ꯏꯃꯨꯡꯗꯨ ꯅꯨꯡꯉꯥꯏꯅ ꯄꯥꯟꯈꯤꯔꯝꯃꯤ ꯌꯨꯝꯕꯥꯜ ꯂꯝꯕꯤꯗ ꯄꯨꯟꯅ ꯈꯣꯡ ꯊꯥꯡꯖꯤꯟꯃꯤꯟꯅꯔꯕ ꯃꯇꯨꯡꯗ ꯊꯣꯛꯆꯥꯎ ꯑꯃꯗꯤ ꯁꯛꯍꯦꯟꯕꯤ ꯃꯈꯣꯏ ꯑꯅꯤꯒꯤ ꯃꯆꯥꯅꯨꯄꯥ ꯑꯃꯁꯨ ꯐꯪꯖꯔꯦ ꯁꯥꯒꯩꯒꯤꯗꯃꯛ ꯃꯆꯥ ꯄꯤꯕ ꯑꯃ ꯐꯪꯖꯔꯦ ꯍꯥꯏꯗꯨꯅ ꯃꯈꯣꯏ ꯑꯅꯤ ꯌꯥꯝꯅ ꯍꯔꯥꯎꯖꯩ ꯑꯁꯨꯝꯅ ꯃꯈꯣꯏ ꯑꯅꯤꯒꯤ ꯃꯆꯥꯅꯨꯄꯥ ꯊꯣꯏꯕꯅ ꯑꯁꯨꯝ ꯆꯥꯎꯔꯛꯄꯅ ꯊꯣꯏꯕꯗꯨ ꯃꯔꯣꯟ ꯃꯔꯤ ꯈꯔ ꯊꯣꯛꯂꯛꯂꯦ ꯅꯣꯡꯃꯗꯤ ꯊꯣꯏꯕꯗꯨ ꯅꯨꯃꯤꯗꯥꯡꯗ ꯌꯥꯝꯅ ꯀꯟꯅ ꯀꯞꯂꯝꯃꯤ ꯊꯦꯝꯕ ꯌꯥꯗꯕ ꯃꯈꯩ ꯀꯞꯂꯝꯃꯤ ꯃꯗꯨꯗ ꯁꯛꯍꯦꯟꯕꯤꯅ ꯏꯃꯥꯒꯤ ꯕꯨꯡꯉꯣ ꯅꯪꯕꯨ ꯀꯞꯄ ꯇꯣꯛꯑꯣ ꯍꯥꯏꯕꯅꯤꯅꯦ ꯁꯤ ꯇꯣꯛꯑꯁꯤ ꯅꯨꯃꯤꯗꯥꯡ ꯑꯁꯤꯗ ꯅꯪ ꯑꯁꯨꯛ ꯌꯥꯝꯅ ꯀꯟꯅ ꯀꯞꯅꯤꯡꯂꯨꯔꯤꯕꯁꯤꯕꯨ ꯀꯔꯤꯒꯤꯅꯣ ꯍꯥꯏꯕꯅꯤ ꯇꯣꯛꯑꯣꯗ ꯅꯪꯕꯣ ꯁꯤ ꯇꯣꯛꯑꯁꯤ ꯃꯆꯥꯅꯨꯄꯥꯅ ꯊꯦꯝꯕ ꯌꯥꯗꯅ ꯀꯞꯄꯗꯨꯗ ꯃꯍꯥꯛ ꯇꯧꯐꯝ ꯑꯃ ꯈꯪꯗꯦ ꯏꯁꯥꯗꯤ ꯃꯔꯝ ꯃꯣꯛꯄꯅꯤꯁꯤ ꯇꯣꯛꯑꯁꯤ ꯇꯣꯛꯑꯕ ꯏꯁꯥ ꯊꯣꯏꯊꯣꯏꯕꯗꯤ ꯃꯔꯝ ꯃꯣꯛꯄꯅꯤ ꯀꯞꯄꯤꯗꯦꯁꯦ ꯁꯤ ꯏꯁꯥꯗꯤꯅꯦ ꯃꯔꯝ ꯃꯣꯛꯄꯅꯤ ꯇꯣꯛꯊꯣꯛꯑꯁꯤ ꯇꯣꯛꯈ꯭ꯔꯅꯤ ꯌꯦꯡꯉꯣ ꯃꯥꯗꯤ ꯑꯁꯨꯝꯅ ꯊꯦꯝꯂꯕꯁꯨ ꯀꯞꯄ ꯇꯣꯛꯎ ꯍꯥꯏꯕ ꯌꯥꯗꯦ ꯊꯣꯛꯆꯥꯎꯁꯨ ꯆꯪꯁꯤꯟꯗꯨꯅ ꯃꯥꯒꯤ ꯅꯨꯄꯤꯒꯤ ꯃꯅꯥꯛꯇ ꯐꯝꯊꯩ ꯑꯗꯨꯒ ꯍꯥꯏ ꯅꯪꯕꯨ ꯑꯉꯥꯡꯗꯣ ꯑꯃꯨꯛꯇ ꯐꯖꯅ ꯊꯦꯝꯃꯨ ꯀꯩꯗꯧꯒꯦ ꯄꯥꯕꯨꯡꯈꯣꯏ ꯏꯃꯥꯈꯣꯏ ꯇꯨꯝꯃꯝꯗ ꯌꯥꯔꯝꯃꯔꯣꯏ ꯍꯣ ꯁꯤꯕꯨ ꯑꯩꯅ ꯀꯞꯍꯟꯒꯦꯅ ꯀꯞꯍꯜꯂꯤꯔꯕ ꯑꯉꯥꯡꯁꯤꯗꯒ ꯑꯩꯅ ꯈꯨꯖꯤꯟꯅ ꯁꯤꯛꯇꯨꯅ ꯀꯞꯍꯟꯕ ꯃꯥꯜꯂꯤꯔꯕ ꯑꯩꯁꯨ ꯊꯦꯝꯂꯤꯗꯅ ꯉꯁꯥꯏꯗꯒꯤ ꯍꯣ ꯅꯪꯒꯤ ꯅꯆꯥꯅꯨꯄꯥꯁꯦ ꯅꯤꯡꯉꯥꯏ ꯌꯥꯝ ꯇꯧꯋꯦ ꯃꯔꯤ ꯌꯥꯝ ꯀꯜꯂꯤ ꯃꯄꯥ ꯂꯧꯋꯦ ꯐꯔꯣꯏ ꯅꯪꯁꯨ ꯑꯗꯨꯗꯤ ꯍꯥꯏꯃꯟꯗ꯭ꯔꯣ ꯁꯨꯝꯅ ꯁꯨꯝ ꯍꯥꯏꯕꯅꯤ ꯆꯨꯝꯕ ꯆꯨꯝꯗ꯭ꯔꯣ ꯏꯃꯥꯅꯁꯨ ꯅꯪꯁꯦ ꯊꯥꯏꯅ ꯑꯉꯥꯡ ꯑꯣꯏꯔꯤꯉꯩꯗ ꯅꯤꯡꯉꯥꯏ ꯌꯥꯝ ꯐꯠꯇꯦꯅ ꯍꯥꯏꯔꯤꯕꯗꯨꯅꯤ ꯌꯥꯔꯦ ꯇꯣ ꯌꯥꯔꯦ ꯀꯗꯣꯝꯗꯤ ꯋꯥꯔꯤꯅꯣ ꯑꯉꯥꯡꯗꯨ ꯊꯦꯝꯃꯨ ꯍꯥꯏꯕꯅꯤ ꯁꯛꯍꯦꯟꯕꯤ ꯇꯧꯐꯝ ꯈꯪꯗ ꯃꯃꯥꯏꯗꯨ ꯃꯆꯥꯅꯨꯄꯥꯗ ꯑꯃꯨꯛ ꯅꯣꯟꯊꯩ ꯃꯐꯩ ꯑꯅꯤꯗꯨ ꯍꯥꯏꯐꯦꯠ ꯂꯦꯡꯗꯨꯅ ꯏꯆꯥꯗꯤ ꯃꯔꯝ ꯃꯣꯛꯄꯅꯤꯁꯤ ꯇꯣꯛꯁꯤ ꯇꯣꯛꯊꯣꯛꯑꯁꯤ ꯇꯨꯝꯃꯣꯕ ꯃꯔꯝ ꯃꯣꯛꯄꯅꯤ ꯏꯆꯥ ꯊꯣꯏꯊꯣꯏꯕꯗꯤ ꯀꯞꯄꯤꯗꯦꯀꯣ ꯊꯣꯛꯆꯥꯎꯅ ꯐꯖꯅ ꯊꯦꯝꯃꯨꯀꯣ ꯑꯩꯁꯨ ꯇꯨꯝꯅꯤꯡꯉꯦꯕ ꯇꯨꯝꯅꯕ ꯇꯧꯔꯒꯦ ꯍꯧꯒꯠꯇꯨꯅ ꯂꯩꯔꯤꯕ ꯃꯥꯒꯤ ꯐꯃꯨꯡ ꯑꯗꯨꯗ ꯀꯥꯈꯠꯇꯨꯅ ꯃꯍꯥꯛ ꯍꯤꯞꯊꯈ꯭ꯔꯦ ꯁꯛꯍꯦꯟꯕꯤꯅ ꯍꯥꯏ ꯅꯪꯁꯨ ꯃꯄꯥꯅꯤ ꯑꯉꯥꯡꯁꯤꯅ ꯀꯞꯂꯦ ꯍꯥꯏꯔꯗꯤ ꯅꯪꯁꯨ ꯃꯄꯥ ꯑꯃ ꯑꯣꯏꯅ ꯍꯦꯟꯗꯣꯛꯅ ꯊꯦꯝꯕ ꯌꯥꯏꯗꯅ ꯑꯩꯇꯒꯤ ꯏꯆꯥꯗꯧꯅ ꯃꯁꯤꯕꯨ ꯊꯣꯛꯆꯥꯎ ꯃꯥꯒꯤ ꯅꯨꯄꯤꯅ ꯉꯥꯡꯂꯤꯕ ꯋꯥꯐꯝ ꯑꯗꯨꯗ ꯀꯔꯤꯁꯨ ꯍꯟꯅ ꯈꯨꯝꯂꯨꯗ꯭ꯔꯦ ꯃꯃꯤꯠ ꯑꯅꯤꯗꯨ ꯎꯏꯁꯤꯟꯗꯨꯅ ꯇꯨꯝꯕ ꯊꯦꯝꯈ꯭ꯔꯦ ꯊꯣꯏꯕꯗꯤ ꯀꯞꯄ ꯂꯦꯞꯇꯦ ꯁꯛꯍꯦꯟꯕꯤꯁꯨ ꯃꯕꯨꯛꯅꯤꯡꯗꯨ ꯁꯥꯎꯅꯤꯡꯂꯛꯏ ꯇꯨꯝꯅꯤꯡꯕꯅꯦ ꯅꯪꯅ ꯃꯔꯣꯜ ꯑꯃ ꯀꯞꯅꯤꯡꯕꯅꯦ ꯉꯁꯤꯅꯦ ꯑꯩꯅ ꯍꯦꯛ ꯁꯥꯎꯔꯛꯇꯅ ꯌꯥꯝꯅ ꯀꯞꯅꯤꯡꯕ꯭ꯔꯥ ꯍꯥꯏꯕꯕꯨ ꯃꯄꯥꯟꯗ ꯄꯨꯊꯣꯛꯂꯒ ꯄꯦꯟꯅ ꯀꯞꯍꯟꯒꯅꯤꯀꯣ ꯏꯃꯥꯒꯤ ꯕꯨꯡꯉꯣ ꯅꯪꯕꯨ ꯑꯃꯨꯛꯇ ꯀꯞꯄ ꯇꯣꯛꯂꯣꯕ ꯅꯪꯅ ꯅꯃꯥꯏꯕꯨ ꯋꯥꯍꯟꯕꯁꯦ ꯑꯣꯟꯊꯣꯛꯅꯁꯨ ꯋꯥꯍꯜꯂꯤꯗꯀꯣ ꯃꯐꯩ ꯑꯅꯤꯗꯨ ꯍꯥꯏꯐꯦꯠ ꯅꯤꯛꯇꯨꯅ ꯊꯦꯝꯅꯕ ꯍꯣꯠꯅꯩ ꯃꯆꯥꯅꯨꯄꯥꯅ ꯀꯞꯄ ꯇꯣꯛꯃꯜꯂꯛꯇ꯭ꯔꯕꯗꯨꯗ ꯁꯛꯍꯦꯟꯕꯤ ꯃꯥꯒꯤ ꯋꯥꯈꯜꯗ ꯀꯔꯤꯒꯨꯝꯕ ꯋꯥꯈꯜ ꯑꯃ ꯂꯥꯛꯈ꯭ꯔꯦ ꯃꯆꯥꯅꯨꯄꯥꯗ ꯌꯦꯡꯗꯨꯅ ꯍꯥꯏꯕ ꯇꯞꯇꯥ ꯂꯥꯛꯏ ꯏꯃꯥꯒꯤ ꯕꯨꯡꯉꯣ ꯇꯞꯇꯥ ꯂꯥꯛꯏ ꯃꯄꯥꯟꯗ ꯇꯞꯇꯥ ꯂꯥꯛꯏꯅꯤ ꯅꯪꯕꯨ ꯀꯤꯖꯗ꯭ꯔꯣ ꯀꯞꯄ ꯇꯣꯛꯆꯧ ꯇꯞꯇꯥ ꯂꯥꯛꯑꯦꯀꯣ ꯑꯩꯒꯤꯅꯦ ꯑꯩꯈꯣꯏꯒꯤ ꯏꯆꯥꯅꯨꯄꯥ ꯀꯞꯇꯦꯀꯣ ꯑꯩꯈꯣꯏ ꯑꯉꯥꯡ ꯀꯞꯇꯦ ꯑꯩꯒꯤ ꯏꯆꯥꯗꯤ ꯀꯞꯇꯦ ꯇꯞꯇꯥ ꯅꯪ ꯆꯠꯈ꯭ꯔꯣ ꯆꯠꯂꯣ ꯏꯃꯥꯒꯤ ꯊꯣꯏꯕ ꯁꯤ ꯅꯪꯕꯨ ꯑꯃꯨꯛꯇ ꯀꯞꯄ ꯇꯣꯛꯎꯗ ꯑꯁꯨꯝꯅ ꯍꯦꯛ ꯍꯥꯏꯔ ꯐꯥꯎꯕ ꯊꯣꯏꯕꯗꯤ ꯀꯞꯄ ꯂꯦꯞꯂꯝꯗꯦ ꯁꯛꯍꯦꯟꯕꯤꯅ ꯍꯥꯏꯖꯩ ꯑꯁꯤꯒꯤ ꯃꯆꯥꯁꯤꯕꯨ ꯀꯔꯝꯕ ꯃꯆꯥꯅꯣ ꯑꯁꯨꯛ ꯐꯖꯅ ꯊꯦꯝꯂꯕꯁꯤꯐꯥꯎ ꯌꯥꯗꯦꯕ ꯑꯩꯅꯒ ꯇꯞꯇꯥ ꯂꯥꯛꯑꯦ ꯀꯥꯏꯅ ꯍꯥꯏꯔꯤꯁꯤꯕꯨ ꯃꯥꯕꯨ ꯀꯩꯁꯨ ꯀꯤꯗꯕ ꯖꯥꯠꯂꯣ
इमागी पुंगो नंगसे ओथोक निकी गंदेदको तुमनबो होनरिबा थोकसाव मागी नुपीगी मतौता खंगनोक नोकनिंगलकले नोकनिंगबुदु फाजिली माने हेक नोकलुबदा मागी नुपीना सोइदना अमुक इसौ लांगलकदौरिबनी सकहेनबी मसानुपाबु थेमनबो होनबदा असुमना वरी कया मलिसिली इमाने वरी मलिगेको तु थाइनने नंगना लेरिबा इंखोल असिदा भूत नुपी अमा लेरमबोइरे इस मसम कातो यामना सांगे हाइसिनी ममित काइदो खुलाउ सादेगी मानने नुमिदांग खुदिंग थोक्तुना युमसिगी मपालदा लेप्तुनाने युमसिदा अंगांग लेब्रा हाइनने कोई हाइ किजाद्रना नंगना सुमाइना सुम कप्तुना लेरबदी बुत्तो सोइदना मुथोक्जरक्सनिको तु युमथक असिदगा बुत्तो सत्ले हाइको मखुदकातो याम सांगीये मागी मखुदा सांगबुदुना नंगबु ताप हादुना पुख्रबदी नंग कमाइ तौनी किजाद्रा हे भूत अꯩꯒꯤ इसादी कप्ते चलो मखा थांबगी तोंपोक्तो मा ओइना फाव अꯩꯒꯤ इसादी मरम मोइ असुमना हाइबदगी ngasai makai themba yadana kaplamba thoibadu kapatoktuna ningaidana tumkhirami sakhenbi masanupadi yengtuna sor sangba muhondoi aduga haise hausikta phaini mase mama haibo su hanmane mase tumlaba masabu phamungduda phajana sumbiri mahak awaba makokli mamit usinduna leiramba thoksauna makoktu haifet thangatuna magi nupidi yengtuna hai sakhenbi nungsina singde thokna thibajani ko mapuroibada yengthoktuna kaino nachini phajana thiyeba nangsi भूत काइन युमफम सिदबु काइदगी भूतनो पो थीदबा यारिब्रा थीदबा याददबु थीरि अइना दम हाइजिनबदै नत्रा नजा सिनि इंगना तुमख्रिसे याय नजा तुमख्रबनिना नंसु तुम वारमनि इसु तुमेको अमुक हिपथाख्रे ममित उसिनख्रे सकहेनबिसु हिपथाख्रे असुमना अहिंग असि महौसिनख्रे नुमित निनि महौसिनख्रे नुमिदांग वाइरमनि सकहेनबि असावबगी सक्तम अमदा मपानदा थोक्लै Mangoldu leptuna makut aniduna makhwangda metuna mamituna thongalomda yengtuna haisai hauzik phabu yumsida kana tek hanjinarakteba aigi tengsi kimta su pangbiba nataba hanjilaklaga amun bazarni do haina leinaba ngaktaneba aine ai yam sauninga kadawri karino haibanita karigi sak thongba kasidi khangani chakamda thongoiba amta pizaroige he ai asibu yumasigi minaidong yengeba ngasidi sauningladuna mahak dariduda dak phamthaduna laikri Mikup ama leibaga leimahal mayumda hanjilakli mamang nupida yengduna hangi Imawi bema naku balakrabro masida sakhenbina hoyum sidagi thokiba mi amatana hanjinaraktri sa usek phawba numita silakle haiduna ngasaina makon hanjinakri leimahalna thongal adomda haifet yengthoktuna makhoi babungdubu thengida asumna sonduna imungda sangki sakhenbisu masi lengduna dumak phamli lei mahal imung dagi amuk thoglai mamang nupida yengduna isudi tumlibra au tumli nangbu laidu ka thangi roidro mamsingkrene masida sakhenbina kanagi laiduk thanbano aina fana laitin kurumduna su yumsida imungsida aphaba laim ta sangadaba natre mamang nupigi mawong wangang asibu tarura ka haisai imawbu kari tawragene sawbu sumani kanana kaidorage ho kanana kari su tawde leiminabda nungaitaba haibase o khakna nungaitaba zaniko imawi bema nangna hariba wasibo phamlamado phuk haugatuna ai sibu yumsigi minai oiroge haina lakibro yengena yengbani hoi mai kaisu haidana ngamli makhaidi hotnabani kanana bu pu thangba ngamdoino sum ngasidine soidil mi khanarakaniko ai imawi bema tapthako adumna sawba haunati tapthako chak ibani thamoi se mairigo yamna haurakanu minai amadu mangai khraibani da Tanza sita sauril sumayum danjilakli sakhenbiga leimahalga chap lepton lei saurilna nakhoi bu kari tongnarage yasanglakpasida mangola si chap loina leplaga laribasibo leimahalna kari su tongnadeda makhoi papung hanbirakledana sakhenbina sat hai kanagi kari su tawdabano kasaidigi aina hari wasibu masibu phagiro leimahalna imawi bema nangi wadu yare toklo makha taragano Imagi sibo ay bu sitribro ha ay bu sitribraba ngasine aygi masing arangdu laktana saina ni ko mamang nupigi wahay asida leimahal na makoldu karakan khatuna hey nang nanganglibdu kanada no namang na leblibay koy sibu kana no ahalaman masak khangdabrana
ꯁꯛꯍꯦꯟꯕꯤꯁꯨ ꯍꯦꯟꯅ ꯁꯥꯎꯖꯤꯟꯗꯨꯅ ꯈꯨꯝꯃꯤ ꯏꯁ ꯅꯈꯣꯏꯕꯨ ꯑꯩꯒꯤ ꯃꯤꯠꯇ ꯀꯔꯤ ꯑꯣꯏꯅ ꯎꯗꯧꯔꯤꯒꯦ ꯁꯦꯁꯦ ꯃꯤꯔꯦꯝ ꯑꯣꯏꯅ ꯎꯏꯌꯦ ꯃꯤꯔꯦꯝ ꯑꯣꯏꯅ ꯅꯨꯃꯤꯠ ꯆꯨꯞꯄ ꯑꯃ ꯂꯩꯀꯥꯏ ꯀꯣꯏꯕ ꯌꯥꯕ ꯀꯣꯏꯔꯨꯔꯒ ꯍꯟꯖꯤꯜꯂꯛꯂꯒ ꯑꯩꯉꯣꯟꯗ ꯑꯣꯟꯁꯤꯟꯗꯨꯅ ꯋꯥ ꯉꯥꯡꯂꯤꯕꯅꯤꯅꯦ ꯉꯝꯃꯤꯗꯀꯣ ꯏꯅꯦꯝ ꯍꯤꯡꯆꯥꯕꯤ ꯍꯦ ꯅꯪ ꯅꯆꯤꯟꯗ ꯊꯨꯒꯥꯏꯌꯨ ꯍꯥꯏꯕ꯭ꯔꯥ ꯍꯥ ꯀꯔꯝꯕ ꯅꯨꯄꯤꯅꯣ ꯅꯪꯕꯣ ꯑꯁꯨꯛ ꯅꯆꯤꯟ ꯀꯟꯕ ꯇꯥꯕꯅꯤ ꯃꯁꯥꯅ ꯀꯟꯐꯝ ꯊꯣꯛꯄꯅꯦ ꯑꯩꯁꯦ ꯏꯄꯥꯝꯗꯒꯤ ꯃꯐꯝꯁꯤꯗ ꯃꯤꯅꯥꯏ ꯑꯣꯏꯔꯨꯒꯦ ꯍꯥꯏꯅ ꯂꯥꯛꯈꯤꯕ ꯅꯠꯇꯦꯌꯦ ꯑꯩꯈꯣꯏꯅ ꯅꯪꯕꯨ ꯃꯤꯅꯥꯏꯅ ꯍꯥꯏꯅ ꯍꯥꯏꯈ꯭ꯔꯕ꯭ꯔꯥ ꯀꯔꯤꯒꯤꯅꯣ ꯅꯪꯅ ꯑꯗꯨꯒꯨꯝꯕ ꯋꯥꯍꯩ ꯋꯥꯇꯥ ꯁꯤꯖꯤꯟꯅꯔꯤꯕ ꯆꯥꯎꯔꯦꯟꯅ ꯃꯥꯒꯤ ꯅꯨꯄꯤꯗꯣ ꯑꯣꯟꯁꯤꯟꯗꯨꯅ ꯃꯃꯥ ꯌꯥꯔꯦ ꯇꯣ ꯂꯦꯞꯄꯣ ꯃꯈꯥ ꯑꯃꯨꯛ ꯇꯥꯔꯒꯅꯣ ꯏꯃꯨꯡꯗ ꯆꯪꯉꯣ ꯃꯥꯒꯤ ꯋꯥꯍꯩꯁꯦ ꯇꯥꯕ ꯌꯥꯝ ꯅꯨꯡꯉꯥꯏꯇꯦ ꯃꯁꯦ ꯐꯖꯅ ꯋꯥꯔꯛꯇꯕ ꯌꯥꯔꯣꯏꯗꯧꯅꯤ ꯁꯛꯍꯦꯟꯕꯤꯅ ꯑꯩꯕꯨ ꯐꯨꯒꯦ ꯍꯥꯏꯔꯤꯕꯔꯣ ꯍꯥ 이마기세 이부 포게 하이리브라바 푸로네 푸로네세 푸로세 이스 아예시부 나코이나 까리스 레이트나 칸바가 사르다나 세 하이비기 따져 나비에마 이세 파리케리 양 파버니 팔락트라바디 까야몸다기 쇠나 사티버니 강조 톡사우스 마윰다 할락리 망골다 오이나람리바 피밤도 우라두나 항기 끄이동나르기마 사힌비 끄이동나레 사우리에나 이바디 와클 따드레 이부고 하이람두나 이뭉데 쌍키 톡사우나 망골다 까카뚜나 마기 누피다 옌두나 사힌비 이거기 싹 통크라브라 ꯑꯩꯗꯤ ꯆꯥꯛ ꯂꯥꯝꯅ ꯂꯣꯏꯔꯕꯅꯤꯀꯣ ꯈꯔ ꯊꯨꯅ ꯂꯣꯏꯁꯤꯜꯂꯣ ꯃꯁꯤꯗ ꯁꯛꯍꯦꯟꯕꯤꯅ ꯀꯅꯥꯒꯤ ꯆꯥꯛ ꯀꯅꯥꯅ ꯊꯣꯡꯗꯧꯔꯤꯕ ꯆꯥꯛꯇꯤ ꯅꯪꯅꯅꯤ ꯀꯩꯅꯣ ꯅꯪꯅ ꯆꯥꯛ ꯊꯣꯡꯗꯅ ꯀꯅꯥꯅ ꯊꯣꯡꯗꯧꯔꯤꯒꯦ ꯃꯈꯣꯏ ꯇꯥꯆꯧꯒꯤ ꯃꯤꯠꯇ ꯑꯩꯁꯤꯕꯨ ꯀꯔꯤ ꯑꯣꯏꯅ ꯎꯕꯤꯔꯒꯦ ꯑꯩꯁꯤꯕꯨ ꯌꯨꯝꯁꯤꯒꯤ ꯆꯥꯛ ꯊꯣꯡꯅꯕ ꯂꯩꯕ ꯃꯤꯅꯥꯏ ꯑꯣꯏꯅꯒ ꯎꯕꯤꯔꯕ꯭ꯔꯣ ꯀꯩꯅꯣꯅꯦ ꯅꯪꯅ ꯍꯥꯏꯔꯤꯕꯗꯨꯕꯣ ꯌꯨꯝꯁꯤꯗ ꯂꯩꯕ ꯃꯤꯔꯦꯝ ꯃꯌꯥꯝ ꯄꯤꯖꯅꯕ ꯑꯩꯅ ꯆꯥꯛ ꯊꯣꯡꯒꯗꯕ ꯅꯠꯇꯦ ꯁꯨꯛꯊꯣꯡ ꯊꯣꯡꯂꯣꯏ ꯑꯩꯅ ꯊꯣꯡꯂꯣꯏ ꯍꯥꯏꯔꯤꯕꯁꯤꯗꯤ ꯀꯔꯤꯅꯣꯃꯤ ꯅꯪꯅ ꯍꯥꯏꯔꯤꯕꯗꯨꯕꯣ ꯅꯪꯕꯨ ꯀꯔꯤ ꯇꯧꯔꯒꯦ ꯁꯛꯍꯦꯟꯕꯤꯅ ꯑꯁꯨꯝꯅ ꯍꯥꯏ ꯅꯈꯣꯏ ꯄꯨꯝꯅꯃꯛꯕꯨ ꯌꯨꯝꯁꯤꯒꯤ ꯃꯤꯅꯥꯏ ꯑꯃꯗꯧꯅ ꯈꯟꯕ ꯅꯠꯇ꯭ꯔꯣ ꯏꯆꯥꯁꯤꯕꯨ ꯉꯥꯛꯇ ꯁꯦꯒꯥꯗꯒꯤ ꯂꯧꯊꯣꯛꯄꯤꯅꯕ ꯌꯨꯝꯁꯤꯗ ꯃꯤ ꯀꯅꯥ ꯂꯩꯔꯒꯦꯕ ꯍꯥ ꯀꯅꯥꯝꯇ ꯂꯩꯕ ꯅꯠꯇꯦ ꯍꯣ ꯃꯊꯧ ꯆꯤꯟꯕꯤ ꯉꯥꯛꯇꯅꯦ ꯌꯨꯝꯁꯤꯗ ꯂꯩꯔꯤꯕ ꯃꯤꯁꯤꯡꯁꯦ ꯑꯩꯇꯅ ꯃꯤꯔꯦꯝꯅꯦ ꯑꯩꯇꯅ ꯃꯤꯔꯦꯝ ꯍꯧꯖꯤꯛꯇꯤ ꯑꯩꯁꯨ ꯉꯝꯃꯛꯇ꯭ꯔꯦꯕ ꯍꯤꯔꯥ ꯃꯗꯨꯒꯤꯗꯃꯛ ꯑꯗꯨꯝꯅ ꯍꯥꯏꯕ ꯍꯧꯅꯗꯦ ꯌꯥꯔꯤꯁꯤꯗꯣ ꯏꯃꯨꯡꯗ ꯆꯠꯈꯣ ꯍꯣ ꯑꯩꯗꯤ ꯌꯥꯝꯅ ꯄꯦꯟꯗꯤꯌꯦ ꯑꯩꯅ ꯋꯥ ꯈꯖꯤꯛ ꯉꯥꯡꯂꯨꯔꯒꯅ ꯆꯤꯟꯒꯟꯕꯤ ꯇꯥꯗꯣꯏꯕ ꯑꯩꯁꯦ ꯅꯣꯏ ꯅꯃꯥꯒ ꯅꯄꯥꯒꯁꯦ ꯌꯥꯝ ꯐꯠꯇꯦ ꯑꯁꯨꯛ ꯌꯥꯝꯅ ꯐꯠꯇꯕ ꯃꯃꯥ ꯃꯄꯥꯁꯤꯕꯨ ꯀꯔꯤꯅꯣ ꯂꯩꯃꯍꯜꯅ ꯍꯩ ꯅꯪ ꯑꯗꯨꯗꯤ ꯍꯥꯏꯒꯅꯨ ꯑꯗꯨꯝꯅꯗꯤ ꯍꯥꯏꯒꯅꯨꯀꯣ ꯍꯥꯏ ꯇꯥꯕꯅꯦ ꯃꯁꯤꯗꯤ ꯃꯁꯥꯅ ꯍꯥꯏꯐꯝ ꯊꯣꯛꯄꯅꯦ ꯊꯣꯛꯆꯥꯎꯅ ꯃꯃꯥꯗ ꯏꯃꯥ ꯍꯣꯏꯁꯨ ꯅꯁꯨꯁꯦ ꯈꯔꯗꯤ ꯂꯧꯊꯣꯛ ꯂꯧꯁꯤꯟ ꯇꯧꯕꯤꯕꯗꯤ ꯌꯥꯕꯅꯤ ꯏꯃꯨꯡꯁꯤꯒꯤ ꯊꯕꯛ ꯄꯨꯝꯅꯃꯛ ꯅꯃꯧ ꯅꯨꯄꯤꯅ ꯂꯣꯏ ꯇꯧꯔꯤꯕꯅꯤ ꯃꯥꯒꯤ ꯑꯋꯥꯕꯁꯨ ꯏꯃꯥꯈꯣꯏꯅ ꯈꯔ ꯈꯪꯕꯤꯕꯗꯤ ꯐꯕꯅꯤ ꯂꯩꯃꯍꯜ ꯋꯥ ꯃꯈꯥ ꯁꯝꯊꯕ ꯇꯜꯂꯗꯨꯅ ꯍꯣ 이마 라네 이마 오이베마 이마 라네 마카 따라누고 야래 하이람두나 쌍키 톡사우나 삭힌비다 삭힌비 야래 낭수 레포 마시드부 까나나 코이도오세 사우닝 로이도이노 아이 윰시드가 레이자닝드라바자 마카 따라누 하이와니 낭보 타복 수르비 각상세 와나가 와보네 딴사시데 이뭉데기 토이바 갑레이 톡사우나 앙앙 호르마네 마시는 말하는 뭐 깝닝만해 아이디고 삐라바네 하이시기 뺀자라바네 아이 뺀라바네 이시 서우서우 라우도나 이뭉데 쌍키 톡사우 마코도나 마곡도 호뚜나 강주데 떠오르시 마수 이뭉데 쌍키 마탕기 농해 nganmagani 삭헨비 나홍 아마 떠우두나 마사누파두부 만анг가나 뽀실리 아두가 마빠나 톡레이 수망두다 굼타두나 통갈롬나 마콩탕이 잉콜다 레리바 톡사우나 마기 누피부 옌두나 하이 삭헨비 ngantan nang bukai du angang duga 삭헨비나 마마이 온실락두나 호 koiruge lekai koiruge koinu hemuse garigi lekai koibano makoitana pangchat pangkoi tawdu leiba yabro aisu minai nai thangum ni yumsida lengdana dum leiba dingam ponte kharasu khangsanu kainu makoiso magi nupigi wahi wata asida ingkoldagi sathoglai magi nupigi manakta sangsinduna nangse alga chabek maneidako is ꯑꯩꯁꯤꯕꯨ ꯃꯈꯣꯏꯅ ꯍꯦꯛꯇ ꯎꯁꯤꯠꯇꯕ ꯌꯥꯕ ꯃꯤꯔꯣ ꯏꯄꯥꯝ ꯂꯝꯗꯝ ꯑꯗꯨꯗ ꯍꯥꯏꯅ ꯍꯨꯝꯅ ꯑꯩ ꯂꯩꯔꯛꯂꯤꯕꯅꯤ ꯃꯈꯣꯏꯅ ꯑꯩꯉꯣꯟꯗ ꯀꯩꯁꯨ ꯍꯦꯟꯖꯤꯟꯕ ꯌꯥꯔꯣꯏ ꯑꯗꯨꯕꯨꯕ ꯃꯈꯣꯏꯗꯤ ꯑꯍꯜꯅꯤ ꯃꯈꯣꯏꯒ ꯃꯥꯟꯅꯔꯨꯕ ꯍꯧꯅꯗꯦ ꯍꯥꯏꯕꯅꯤ ꯑꯗꯨꯝꯅ ꯍꯥꯏꯔꯒ ꯍꯦꯛꯇ ꯌꯥꯔꯗ꯭ꯔꯣ ꯅꯃꯥꯁꯤꯅꯗꯤ ꯑꯩꯕꯨ ꯅꯃꯧꯅꯤ ꯈꯟꯗꯦꯅꯦ ꯃꯥꯅꯗꯤ ꯑꯩꯕꯨ ꯅꯨꯡꯁꯤꯗꯤꯌꯦ ꯑꯩꯅ ꯁꯤꯗꯩꯁꯤꯗ ꯏꯆꯥ ꯑꯄꯤꯛꯄꯁꯦ ꯁꯦꯒꯥꯗ ꯌꯦꯞꯇꯨꯅ ꯏꯃꯨꯡꯁꯤꯒꯤ ꯊꯕꯛ ꯄꯨꯝꯅꯃꯛ ꯉꯝꯅꯕ ꯍꯣꯠꯅꯔꯤꯕ ꯐꯧꯁꯨ ꯅꯨꯡꯁꯨ ꯋꯥꯏꯁꯤꯠ ꯋꯥꯏꯔꯝ ꯑꯗꯨꯒ ꯃꯈꯣꯏꯅ ꯑꯩꯒꯤ ꯌꯦꯡꯁꯤꯒꯤ ꯄꯥꯡꯕꯤꯗꯅ ꯂꯩꯀꯥꯏ ꯀꯣꯏꯗꯅ ꯂꯩꯕ ꯑꯩꯁꯦ ꯁꯛꯍꯦꯟꯕꯤ ꯃꯈꯣꯏ ꯈꯪꯗ꯭ꯔ ꯃꯥꯜꯂꯦ ꯑꯩꯅꯗꯤ ꯅꯪꯒꯤ ꯑꯁꯨꯛ ꯃꯇꯦꯡ ꯇꯧꯔꯤꯕꯁꯤꯗꯤ
ꯅꯪꯅ ꯁꯤꯃ ꯄꯥꯝꯃꯤ ꯁꯤꯃ ꯁꯦꯠꯅꯤꯡꯉꯦ ꯍꯥꯏꯕꯗ ꯑꯩꯅ ꯂꯣꯏꯅ ꯂꯩꯔꯤꯕ ꯅꯠꯇ꯭ꯔꯣ? ꯍꯣꯏ ꯏꯄꯨꯔꯣꯏꯕ ꯅꯨꯡꯁꯤꯕ, ꯃꯅꯦ ꯃꯀꯨ ꯐꯠꯇꯕꯁꯦ ꯀꯌꯥꯃꯨꯛ ꯌꯥꯝꯅ ꯅꯨꯡꯉꯥꯏꯇꯕꯒꯦ ꯍꯥꯏꯕꯁꯦ ꯅꯪꯅ ꯅꯨꯄꯤ ꯑꯣꯏꯔꯝꯂꯕꯗꯤ ꯍꯦꯛ ꯈꯪꯂꯝꯒꯗꯕꯅꯤꯀꯣ꯫ ꯌꯥꯔꯦ ꯁꯤ ꯏꯃꯨꯡꯗ ꯆꯪꯉꯨ, ꯍꯧꯅꯗꯦ ꯍꯥꯏꯕ ꯅꯪꯅ ꯇꯧꯔꯤꯕꯁꯦ꯫ ꯀꯔꯤꯒꯤ ꯍꯧꯅꯗꯕꯅꯣ? ꯑꯩꯗꯤ ꯂꯩꯀꯥꯏ ꯀꯣꯏꯔꯨꯒꯦ ꯍꯥꯏꯅ ꯈꯣꯡꯁꯦ ꯊꯥꯡꯗꯣꯔꯛꯂꯕꯅꯤ, ꯆꯠꯂꯅꯤ ꯑꯩꯗꯤ꯫ ꯁꯛꯍꯦꯟꯕꯤ, ꯅꯪꯁꯦ ꯀꯔꯝꯅ ꯉꯥꯡꯅꯔꯁꯤꯒꯦ? ꯍꯣ ꯉꯥꯡꯅꯕꯤꯔꯅꯨ, ꯉꯥꯡꯅꯗ꯭ꯔꯁꯨ ꯌꯥꯔꯦ, ꯆꯠꯆꯈ꯭ꯔꯒꯦ꯫ ꯍꯣꯔꯦꯟ ꯅꯨꯃꯤꯠ ꯇꯥꯔꯛꯂꯀꯥꯟꯗ ꯑꯣꯏꯅꯅꯦ ꯏꯪꯅ ꯇꯞꯅ ꯍꯟꯖꯤꯜꯂꯛꯀꯦ ꯍꯥꯏꯗꯨꯅ ꯃꯈꯣꯡ ꯊꯥꯡꯕ ꯍꯧꯈꯤ ꯊꯣꯛꯆꯥꯎꯅ꯫ ꯁꯛꯍꯦꯟꯕꯤ, ꯅꯪꯕꯨ ꯉꯥꯏꯈꯣ ꯍꯥꯏꯕꯅꯤ, ꯅꯪꯅ ꯇꯧꯔꯤꯁꯤꯕꯨ ꯀꯩꯅꯣ? ꯃꯥꯅ ꯀꯧꯔꯤꯕꯗꯨ ꯀꯔꯤꯁꯨ ꯇꯥꯗ ꯆꯨꯝꯗ꯭ꯔꯤꯡ ꯑꯗꯨꯝ ꯁꯛꯍꯦꯟꯕꯤꯗꯤ ꯆꯠꯈ꯭ꯔꯦ꯫ ꯊꯣꯛꯆꯥꯎ ꯃꯃꯥꯏ ꯂꯩꯁꯤꯜꯂꯛꯏ꯫ ꯀꯩꯅꯣꯅꯦ ꯇꯧꯗꯣꯏꯁꯤꯅ? ꯂꯩꯃꯍꯜꯗꯨ ꯏꯃꯨꯡꯗꯒꯤ ꯊꯣꯛꯂꯛꯇꯨꯅ ꯃꯆꯥꯅꯨꯄꯥꯗ ꯍꯥꯏ, ꯏꯕꯨꯡꯉꯣ, ꯏꯃꯧꯅ ꯑꯉꯥꯡꯁꯤꯒ ꯆꯠꯈ꯭ꯔꯤꯕꯁꯤꯅ ꯀꯗꯥꯏꯗꯅꯣ? ꯍꯣꯏ ꯃꯥ, ꯂꯩꯀꯥꯏ ꯀꯣꯏꯕꯅꯦꯌꯦ, ꯃꯥꯁꯨ ꯂꯩꯀꯥꯏ ꯀꯣꯏꯕ ꯆꯠꯈ꯭ꯔꯦ꯫ ꯀꯩꯅꯣꯅꯦꯍꯦ, ꯃꯗꯨꯕꯨ ꯍꯧꯅꯕ꯭ꯔꯥ? ꯅꯪꯕꯨ ꯈꯥꯝꯃꯨ ꯌꯥꯗ꯭ꯔꯣ? ꯆꯠꯈꯤꯅꯨ ꯍꯥꯏꯕꯅꯤ, ꯈꯥꯝꯕꯅꯦ ꯑꯩꯗꯤ, ꯌꯥꯗꯦ, ꯑꯗꯨꯝ ꯆꯠꯈ꯭ꯔꯦ꯫ ꯍꯧꯅꯗꯦ ꯍꯥꯏꯕꯅꯤꯅꯦ ꯅꯪꯕꯨ, ꯃꯤꯅ ꯈꯔ ꯀꯔꯤꯅꯣ ꯍꯥꯏꯕꯅꯤ ꯈꯟꯅꯈꯤꯗꯣꯏꯁꯦ꯫ ꯍꯦꯔꯥ ꯏꯃꯥ, ꯑꯩꯁꯨ ꯌꯦꯡꯕꯅꯤ, ꯏꯃꯥ ꯍꯣꯏꯁꯨ ꯍꯦꯟꯃꯜꯂꯤ꯫ ꯁꯛꯍꯦꯟꯕꯤꯁꯨ ꯃꯈꯣꯏ ꯌꯥꯗꯗꯤ ꯃꯊꯟꯇ ꯄꯣꯛꯏ ꯍꯥꯏꯗꯅ ꯑꯣꯟꯊꯣꯛꯅ ꯂꯨꯅ ꯆꯥꯅ ꯇꯧꯗꯨꯅ ꯊꯝꯈ꯭ꯔꯕ꯫ ꯃꯥꯅ ꯍꯦꯛ ꯂꯥꯛꯄꯗꯒꯤꯗꯤ ꯏꯃꯥꯈꯣꯏꯅ ꯃꯥꯕꯨ ꯎꯀꯥꯏ ꯇꯛꯄꯗꯧꯅ ꯍꯦꯛꯇ ꯇꯛꯄꯤꯔꯦ꯫ ꯃꯥꯁꯨ ꯑꯁꯨꯛ ꯀꯨꯏꯕꯁꯦ ꯄꯨꯝꯅꯃꯛ ꯈꯥꯡꯗꯨꯅ, ꯄꯨꯝꯅꯃꯛ ꯏꯟꯗꯨꯅ, ꯄꯨꯝꯅꯃꯛ ꯃꯥꯅ ꯂꯣꯏꯅ ꯇꯧꯗꯨꯅ ꯂꯥꯛꯏꯗꯅ꯫ ꯏꯃꯥꯈꯣꯏꯅ ꯁꯤꯗꯩꯁꯤꯗ ꯊꯕꯛ ꯃꯅꯥ ꯑꯝꯇ ꯌꯥꯎꯕ ꯅꯠꯇꯦ꯫ ꯃꯥꯁꯨ ꯃꯤꯅꯤ, ꯃꯥꯁꯨ ꯁꯥꯎꯕ ꯍꯩꯔꯤꯕꯅꯤ꯫ ꯊꯣꯛꯆꯥꯎꯅ ꯃꯥꯒꯤ ꯅꯨꯄꯤꯒꯤ ꯃꯤꯆꯪꯗ ꯋꯥ ꯉꯥꯡꯂꯤ ꯂꯩꯃꯍꯜꯅ꯫ ꯍꯩ, ꯅꯪꯁꯨ ꯑꯗꯨꯝꯅꯗꯤ ꯍꯥꯏꯅꯨ꯫ ꯅꯃꯥ ꯑꯩꯕꯨ ꯃꯃꯧ ꯅꯨꯡꯁꯤꯗꯕꯤ, ꯃꯃꯧ ꯑꯣꯠꯄꯤ ꯇꯥꯍꯟꯒꯅꯨ ꯀꯣ꯫ ꯑꯩꯅ ꯌꯨꯝꯁꯤꯒꯤ ꯊꯕꯛ ꯃꯇꯦꯡ ꯑꯝꯇ ꯇꯧꯁꯤꯟꯕ ꯌꯥꯎꯗꯕꯗꯧꯅ꯫ ꯏꯕꯨꯡꯉꯣ, ꯅꯪꯒꯤ ꯅꯨꯄꯤꯅ ꯉꯥꯡꯕ ꯋꯥꯇꯗ ꯄꯪꯊꯥꯗ ꯊꯥꯖꯕꯗꯣ ꯃꯗꯨ ꯈꯛ ꯇꯧꯒꯅꯨꯀꯣ꯫ ꯏꯃꯥꯅ ꯃꯥꯒꯤ ꯃꯇꯦꯡ ꯄꯥꯡꯕꯤꯔꯒꯕꯨ ꯃꯥꯅ ꯑꯁꯨꯝꯅ ꯁꯥꯎꯔꯤꯕꯁꯦ ꯁꯥꯎꯔꯝꯒꯗ꯭ꯔꯅꯦ? ꯑꯩ ꯁꯛꯍꯦꯟꯕꯤꯒꯤ ꯄꯨꯛꯆꯦꯜ ꯆꯞ ꯆꯥꯅ ꯈꯪꯉꯤ꯫ ꯀꯌꯥꯗꯅꯣ ꯌꯦꯡꯉꯨꯅꯦ, ꯅꯪꯅ ꯍꯥꯏꯔꯤꯕꯁꯤꯅꯗꯤ ꯅꯪꯕꯨ ꯍꯦꯛ ꯊꯥꯕꯨꯝ ꯇꯔꯥ ꯆꯨꯞꯅ ꯅꯥꯎꯄꯨꯗꯨꯅ ꯄꯣꯛꯆꯔꯤꯕ ꯅꯃꯥꯏꯒꯤ ꯄꯨꯛꯆꯦꯜꯗꯤ ꯈꯪꯗꯦ ꯅꯠꯇ꯭ꯔꯣ? ꯁꯤꯗꯤ ꯏꯃꯥꯒꯤ ꯃꯇꯧꯗꯨꯅ ꯍꯥꯏꯕꯅꯤ ꯁꯛꯍꯦꯟꯕꯤꯁꯦ, ꯃꯆꯥ ꯄꯤꯛꯄ ꯑꯃꯁꯨ ꯆꯦꯜꯂꯤꯕꯅꯤ ꯍꯥꯏꯕꯅꯤꯗ꯫ ꯍꯣꯏ ꯏꯕꯨꯡꯉꯣ, ꯅꯪꯒꯤ ꯅꯆꯥꯁꯦ ꯑꯩꯈꯣꯏꯁꯨ ꯂꯧꯏꯅꯦ, ꯊꯕꯛ ꯍꯦꯛ ꯀꯣꯝꯕꯒ ꯂꯧꯔꯤꯕꯅꯤ꯫ ꯃꯁꯤꯗꯩꯁꯤꯗ ꯃꯥꯅ ꯁꯨꯡꯂꯧ ꯍꯦꯛ ꯂꯧꯊꯣꯛꯄꯤꯗꯕꯗꯧꯅ ꯋꯥ ꯉꯥꯡꯂꯤꯕ꯫ ꯏꯕꯨꯡꯉꯣ, ꯅꯪꯒꯤ ꯅꯨꯄꯤꯒꯤ ꯃꯤꯆꯪ ꯌꯥꯝ ꯆꯪꯒꯅꯨ꯫ ꯆꯪꯕꯒꯤ ꯋꯥ ꯅꯠꯇꯦꯅꯦꯕ, ꯂꯩꯃꯤꯟꯅꯔꯕꯗꯤ ꯃꯇꯦꯡ ꯈꯔ ꯇꯧꯕꯤꯌꯨꯗꯨ ꯍꯥꯏꯖꯕꯅꯤ꯫ ꯇꯧꯏ ꯍꯥꯏꯕꯅꯤꯅꯦ ꯏꯕꯨꯡꯉꯣ ꯅꯪꯕꯨ, ꯅꯪꯒꯤ ꯅꯨꯄꯤꯁꯤꯅ ꯃꯆꯤꯟ ꯊꯤꯔꯒ ꯅꯪꯅ ꯁꯨꯝ ꯊꯥꯖꯔꯤꯅꯦꯕ꯫ ꯏꯕꯨꯡꯉꯣ, ꯅꯪꯒꯤ ꯅꯨꯄꯤꯁꯤ ꯆꯤꯟꯊꯤꯕꯤꯅꯤꯀꯣ꯫ ꯑꯩꯒꯤ ꯅꯨꯄꯤ ꯆꯤꯟꯊꯤꯕꯤ? ꯑꯩꯁꯦ ꯅꯪꯕꯨ ꯄꯣꯛꯂꯤꯕ ꯅꯃꯥꯅꯤ, ꯅꯃꯥ ꯑꯩꯅ ꯍꯥꯏꯕ ꯋꯥꯁꯨ ꯈꯔ ꯊꯥꯖꯧ꯫ ꯈꯪꯗ꯭ꯔꯤꯗ ꯑꯩ꯫ ꯑꯁꯤ ꯍꯥꯏꯗꯨꯅ ꯃꯈꯨꯠꯇꯨꯅ ꯃꯀꯣꯛꯇ ꯍꯣꯠꯇꯨꯅ ꯌꯦꯅꯈꯥ ꯃꯅꯤꯡ ꯑꯗꯣꯝꯗ ꯆꯪꯈꯤ ꯂꯩꯃꯍꯜꯅ ꯍꯥꯏꯖꯩ꯫ ꯉꯔꯥꯡꯒꯤ ꯉꯈꯥ ꯃꯥꯅ ꯍꯦꯛꯇ ꯃꯅꯤꯡ ꯇꯧꯕ ꯌꯥꯕ꯭ꯔꯥ? ꯑꯩꯈꯣꯏꯕꯨ ꯑꯍꯜ ꯑꯣꯏꯔꯦꯅ ꯃꯥꯅ ꯄꯉꯥꯡ ꯁꯛꯄ ꯌꯥꯕ꯭ꯔꯥ? ꯇꯧꯒꯦꯗ ꯍꯩ, ꯃꯥꯅ ꯏꯆꯥꯅꯨꯄꯥꯗ ꯏꯟꯁꯤꯟꯕꯗꯧꯅ ꯑꯩꯅꯁꯨ ꯏꯆꯥꯅꯨꯄꯥꯗ ꯉꯝꯂꯤꯕ ꯃꯈꯩ ꯏꯟꯁꯤꯟꯅꯤ꯫ ꯀꯅꯥꯅ ꯉꯝꯒꯦ ꯌꯦꯡꯅꯁꯦꯕ ꯍꯧꯖꯤꯛ꯫ ꯂꯩꯃꯍꯜꯁꯨ ꯃꯤ ꯃꯑꯣꯡ ꯑꯃꯅꯤ, ꯃꯉꯣꯟꯗ ꯍꯦꯟꯖꯤꯟꯕ ꯍꯦꯛꯇ ꯌꯥꯗꯦ꯫ ꯇꯧꯒꯦ ꯍꯥꯏꯅ ꯅꯤꯡꯈ꯭ꯔꯕꯗꯤ ꯍꯦꯛꯇ ꯇꯧꯏ꯫ ꯃꯍꯥꯛ ꯏꯃꯨꯡꯗ ꯆꯪꯈꯤ꯫ ꯁꯣꯝꯗꯅ ꯁꯛꯍꯦꯟꯕꯤꯗꯨ ꯂꯩꯀꯥꯏꯒꯤ ꯅꯨꯄꯤ ꯃꯆꯦ ꯊꯣꯛꯄ ꯑꯃꯒꯤ ꯃꯌꯨꯝꯗ ꯆꯠꯂꯝꯃꯤ꯫ ꯑꯔꯨꯕꯤꯗ ꯌꯦꯡꯗꯨꯅ ꯍꯥꯏ, ꯍꯣꯏ ꯏꯆꯦ, ꯑꯩ ꯂꯥꯛꯏ, ꯉꯥꯏꯍꯥꯛꯇ ꯐꯝꯒꯦ꯫ ꯍꯩꯃꯥ ꯁꯛꯍꯦꯟꯕꯤ, ꯑꯣꯟꯊꯣꯛꯅ ꯉꯟꯅ ꯅꯪꯗꯤ, ꯅꯆꯥꯗꯨꯒ ꯀꯗꯥꯏ ꯆꯠꯂꯨꯔꯤꯕꯅꯣ? ꯍꯣꯏ ꯏꯆꯦ, ꯌꯨꯝꯗꯒꯤ ꯊꯣꯛꯂꯛꯂꯤꯕꯅꯤ ꯑꯩ꯫ ꯃꯣꯔꯥ ꯑꯃ ꯄꯤꯁꯤꯜꯂꯤ, ꯁꯦꯁꯦ ꯁꯤꯗ ꯐꯝꯃꯣ꯫ ꯁꯛꯍꯦꯟꯕꯤ ꯃꯣꯔꯥꯗꯨꯗ ꯐꯝꯊꯩ꯫ ꯑꯔꯨꯕꯤꯅ ꯑꯃꯨꯛ ꯃꯈꯥ ꯇꯥꯏ, ꯌꯨꯝꯗꯒꯤ ꯊꯣꯛꯂꯛꯏ ꯍꯥꯏꯕꯕꯨ ꯏꯕꯨꯡꯉꯣ ꯊꯣꯛꯆꯥꯎꯒ ꯈꯠꯅ ꯆꯩꯅꯔꯛꯄ꯭ꯔꯣ? ꯈꯠꯅꯕꯩ ꯅꯠꯇꯦꯗ ꯏꯆꯦ, ꯁꯛꯇꯥ ꯌꯥꯝ ꯅꯨꯡꯁꯤꯗꯕ ꯑꯗꯨꯗ ꯌꯨꯝꯗ ꯂꯩꯔꯣꯏ ꯍꯥꯏꯗꯨꯅ ꯊꯑꯣꯏꯅ ꯑꯩꯒꯤꯁꯦ ꯊꯣꯛꯂꯛꯏꯅꯤ꯫ ꯅꯪꯒꯤ ꯋꯥꯁꯤꯕꯨ ꯑꯩꯕꯨ ꯋꯥꯈꯜ ꯑꯃ ꯏꯇꯥ ꯇꯥꯕ ꯉꯝꯗ꯭ꯔꯦꯅꯦ꯫ ꯍꯣ ꯑꯗꯨꯕꯨꯔꯣ ꯏꯆꯦ, ꯂꯩꯔꯤꯕ ꯏꯃꯥꯁꯦ ꯌꯥꯝꯅ ꯐꯠꯇꯦ, ꯃꯆꯥ ꯃꯃꯧ ꯑꯩꯕꯨ ꯅꯨꯡꯁꯤꯕ ꯉꯝꯗꯤꯌꯦ꯫ ꯑꯩꯅꯗꯤ ꯃꯈꯣꯏꯁꯦ ꯀꯅꯥ ꯅꯠꯇꯦ ꯈꯟꯗꯨꯅ ꯑꯩꯅ ꯍꯦꯛ ꯌꯨꯝꯁꯤ ꯂꯥꯛꯈꯤꯕ ꯅꯨꯃꯤꯠ ꯑꯗꯨꯗꯒꯤ ꯉꯁꯤ ꯐꯥꯎꯕ ꯍꯣꯏ ꯃꯥꯏ ꯀꯔꯤ ꯁ꯭ꯋꯥꯏꯁꯤꯗ ꯏꯃꯨꯡꯒꯤ ꯊꯕꯛ ꯄꯨꯝꯅꯃꯛ ꯍꯣꯠꯅꯔꯤꯕꯅꯤ꯫ ꯃꯈꯣꯏ ꯈ꯭ꯋꯥꯏꯒꯤꯕꯨ ꯍꯣꯠꯅꯒꯗ꯭ꯔꯥ? ꯄꯤꯛꯂꯤꯕ ꯏꯆꯥꯁꯤꯒꯤ ꯍꯣꯠꯅꯒꯗ꯭ꯔꯥ? ꯏꯆꯦ, ꯏꯆꯥꯁꯤꯅꯒ ꯅꯤꯡꯉꯥꯏꯅꯒ ꯈꯔ ꯐꯠꯇ꯭ꯔꯦ꯫ ꯑꯁ, ꯑꯩ ꯌꯥꯝ ꯋꯥꯔꯕ ꯖꯥꯠꯅꯤꯗ꯫ ꯏꯅꯦꯅꯒ ꯅꯆꯥꯁꯦ ꯑꯃꯠꯇ ꯂꯧꯊꯣꯛꯇꯕ꯭ꯔꯥ ꯍꯥꯏꯔꯤꯁꯤꯕꯣ? ꯀꯗꯥꯏꯗꯒꯤ ꯂꯧꯕꯤꯔꯕꯅꯣ ꯏꯆꯦ? ꯃꯈꯣꯏꯅꯕꯨ ꯏꯆꯥꯁꯤ ꯂꯧꯊꯣꯛꯄꯤꯔꯕꯗꯤ ꯉꯁꯤ ꯑꯩꯅ ꯏꯁꯧ ꯂꯥꯡꯂꯤꯕꯁꯦ ꯑꯁꯤꯒꯨꯝꯅ ꯈꯛ ꯂꯥꯡꯂꯝꯃꯣꯏ꯫ ꯌꯥꯝꯅ ꯍꯦꯟꯃꯜꯂꯤ ꯃꯈꯣꯏ, ꯑꯩꯕꯨ ꯑꯣꯠꯀꯦ ꯈꯟꯅ ꯑꯣꯠꯄ ꯑꯃ ꯌꯥꯎꯔꯤ꯫ ꯇꯧꯒꯦꯅ ꯇꯧꯕ ꯃꯥꯜꯂꯦꯕ, ꯑꯩꯁꯨ ꯃꯤꯅꯤ, ꯑꯋꯥꯕ ꯃꯁꯛ ꯈꯪꯉꯤ꯫ ꯏꯆꯥꯁꯦ ꯁꯦꯒꯥꯗ ꯑꯃꯨꯛ ꯌꯦꯞ, ꯅꯝꯗ ꯑꯃꯨꯛ ꯄꯣꯛ, ꯀꯣꯏꯆꯦꯟ ꯆꯦꯟꯗꯨꯅ ꯄꯨꯝꯅꯃꯛ ꯍꯣꯠꯅꯔꯤꯕ ꯑꯩꯅ ꯇꯧꯔꯤꯕꯁꯤꯡꯁꯦ ꯃꯈꯣꯏꯅ ꯀꯔꯤꯁꯨ ꯎꯗꯦ, ꯃꯤꯊꯥꯅꯗꯦ꯫ ꯃꯈꯣꯏꯒꯤ ꯊꯣꯛꯄ ꯆꯠꯅꯤꯡꯕ ꯃꯅꯤꯡ ꯇꯧꯗꯨꯅ ꯄꯪꯂꯩ ꯂꯩ꯫ ꯑꯩ ꯇꯅ ꯋꯥꯖꯩ, ꯍꯧꯖꯤꯛꯇꯤ ꯑꯩꯁꯨ ꯉꯝꯗ꯭ꯔꯦ꯫ ꯉꯝꯂꯤ ꯃꯈꯩꯗꯤ ꯃꯈꯣꯏꯒꯤ ꯍꯣꯠꯅꯕꯤꯔꯝꯂꯗꯅ ꯑꯩꯅ ꯑꯗꯨꯝ ꯍꯣꯠꯅꯔꯤꯕꯅꯦꯕ꯫ ꯍꯧꯖꯤꯛꯇꯤ
ꯑꯩꯅ ꯑꯃꯨꯛ ꯇꯧꯒꯦꯕ ꯑꯍꯜ ꯑꯃ ꯑꯣꯏꯕꯒꯤ ꯇꯧꯐꯝ ꯊꯣꯛꯄ ꯃꯊꯧꯗꯣ ꯀꯩꯁꯨ ꯇꯧꯕ ꯅꯠꯇꯦ ꯑꯩꯁꯨ ꯂꯩꯀꯥꯏ ꯀꯣꯏꯒꯅꯤ ꯃꯥꯇꯅ ꯂꯩꯀꯥꯏ ꯀꯣꯏꯗꯨꯅ ꯑꯗꯨꯝ ꯂꯩꯕ ꯌꯥꯕ꯭ꯔꯥ ꯁꯛꯍꯦꯟꯕꯤꯒꯤ ꯋꯥꯐꯝ ꯑꯁꯤꯕꯨ ꯇꯥꯔꯨꯔꯒ ꯑꯔꯨꯕꯤꯅ ꯑꯃꯨꯛ ꯍꯥꯏꯖꯤꯜꯂꯛꯏ ꯍꯣꯏꯅꯦ ꯏꯅꯦ ꯂꯩꯃꯍꯜꯁꯦ ꯃꯑꯣꯡ ꯑꯃ ꯇꯧꯏꯅꯦ ꯁꯛꯍꯦꯟꯕꯤ ꯑꯩꯅ ꯇꯥꯕ ꯄꯥꯎ ꯑꯃꯁꯨ ꯂꯩ ꯏꯅꯦ ꯂꯩꯃꯍꯜꯅ ꯂꯩꯀꯥꯏ ꯀꯣꯏꯗꯨꯅ ꯅꯪꯒꯤ ꯃꯔꯝꯗ ꯄꯥꯎ ꯖꯥꯠ ꯌꯥꯝ ꯁꯟꯗꯣꯛꯑꯦꯅ ꯇꯥꯏ ꯏꯅꯥꯁꯤꯅ ꯇꯥꯔꯕꯅꯤꯀꯣ ꯑꯩ ꯏꯆꯦ ꯑꯁꯦꯡꯕꯔꯅꯦ ꯃꯗꯨꯕꯣ ꯑꯁꯦꯡꯕꯅꯦ ꯑꯁꯦꯡꯕꯅꯦ ꯍꯥꯏꯔꯤꯕꯁꯤꯅꯤ ꯂꯩꯀꯥꯏ ꯀꯣꯏꯗꯨꯅ ꯇꯝꯂꯤꯕꯅꯤꯀꯣ ꯃꯥꯅ ꯑꯣ ꯅꯍꯥꯟ ꯃꯈꯩ ꯑꯩꯅ ꯆꯥꯛ ꯏꯁꯤꯡ ꯊꯣꯡꯗꯨꯅ ꯃꯥꯕꯨ ꯄꯤꯖꯔꯤꯕꯁꯤꯗꯤ ꯑꯩꯒꯤ ꯃꯔꯝꯗ ꯃꯥꯅ ꯂꯩꯀꯥꯏ ꯀꯣꯏꯗꯨꯅ ꯄꯥꯎ ꯇꯝꯅꯕ ꯑꯣꯏꯔꯦ ꯀꯌꯥꯅ ꯐꯠꯇ꯭ꯔꯤꯕ ꯍꯅꯨꯕꯤꯅꯤ ꯌꯦꯡꯉꯨꯅꯦ ꯑꯩ ꯌꯥꯝ ꯄꯦꯟꯗꯦꯗ ꯏꯆꯦ ꯑꯩ ꯌꯥꯝ ꯁꯥꯎꯅꯤꯡꯉꯤ ꯁꯛꯍꯦꯟꯕꯤ ꯑꯩꯒꯤ ꯋꯥꯗꯤꯅꯦ ꯅꯪꯁꯨ ꯈꯔ ꯀꯔꯤꯅꯣ ꯇꯧ ꯅꯪꯅ ꯑꯗꯨꯝ ꯄꯪꯁꯤꯟꯅꯗꯅ ꯂꯩꯔꯕꯗꯤ ꯅꯅꯦꯝ ꯁꯛꯇꯥꯗꯨꯅ ꯈꯨꯗꯣꯡꯆꯥꯕ ꯆꯥꯎꯅ ꯑꯗꯨꯝ ꯂꯧꯕ ꯅꯍꯟꯈꯤꯕ ꯇꯥꯕꯅꯤ ꯁꯦꯡꯅ ꯍꯥꯏꯔꯕꯗ ꯅꯪꯒꯤ ꯅꯅꯦꯝꯁꯦ ꯃꯕꯨꯛ ꯌꯥꯝꯅ ꯂꯨꯕ ꯃꯕꯨꯛ ꯌꯥꯝꯅ ꯐꯠꯇꯕ ꯃꯤꯅꯤ ꯆꯨꯝꯂꯤꯗꯅ ꯑꯩꯅ ꯈꯜꯂꯝꯕꯗꯣ ꯏꯆꯦ ꯌꯥꯝ ꯁꯥꯎꯅꯤꯡꯉꯦꯕ ꯑꯩ ꯏꯆꯦ ꯑꯩꯅ ꯍꯧꯖꯤꯛ ꯇꯧꯒꯗꯕ ꯊꯕꯛ ꯑꯁꯤꯕꯨ ꯀꯔꯤꯅꯣ ꯑꯔꯨꯕꯤꯁꯨ ꯍꯦꯛꯇ ꯄꯪꯍꯥꯏꯗ ꯍꯥꯏꯖꯤꯜꯂꯤ ꯍꯣ ꯈꯔ ꯈꯪꯍꯜꯂꯣ ꯌꯥꯗꯦ ꯍꯥꯏꯕ ꯑꯃ ꯈꯪꯍꯟꯗꯕꯗꯤ ꯌꯥꯔꯣꯏ ꯃꯥꯅ ꯍꯦꯛꯇ ꯅꯪꯕꯨ ꯎꯁꯤꯠꯇꯕ ꯌꯥꯕ꯭ꯔꯥꯗꯣ ꯁꯛꯍꯦꯟꯕꯤ ꯍꯦꯟꯖꯤꯜꯂꯛꯅꯒꯅ ꯃꯁꯝꯗꯣ ꯍꯦꯛꯇ ꯐꯣꯏꯌꯨ ꯒꯝꯊꯣꯛꯅꯧ ꯍꯣꯏ ꯏꯆꯦ ꯇꯥꯟꯖꯥ ꯐꯪꯂꯕꯗꯤ ꯃꯁꯝ ꯈꯔ ꯍꯧꯔꯤꯕꯗꯣ ꯈꯨꯗꯥꯡ ꯌꯦꯠꯇꯨꯅ ꯍꯦꯛꯇ ꯍꯥꯏꯒꯦ ꯍꯦ ꯑꯁꯨꯛ ꯌꯥꯝꯅ ꯎꯁꯤꯠꯇꯕ ꯃꯥꯅ ꯑꯗꯨꯅꯤ ꯐꯔꯦꯁꯦ ꯆꯥꯛꯈꯨꯝꯗ ꯑꯣꯏꯅ ꯆꯪꯉꯁꯤ ꯑꯩꯁꯨ ꯆꯥꯛ ꯑꯝꯇ ꯊꯣꯡꯗ꯭ꯔꯤ ꯆꯥꯛ ꯊꯣꯡꯅ ꯋꯥꯔꯤ ꯁꯥꯟꯅꯁꯤ ꯅꯪꯁꯨ ꯑꯩꯈꯣꯏꯗ ꯆꯠꯈ꯭ꯔꯁꯤ ꯑꯗꯨꯅ ꯐꯔꯗ꯭ꯔꯥ ꯏꯆꯦ ꯐꯠꯇ꯭ꯔꯗꯤ ꯀꯩꯅꯣ ꯂꯥꯎ ꯆꯥꯛꯈꯨꯝꯗ ꯆꯪꯉꯁꯤ ꯍꯧꯒꯠꯇꯨꯅ ꯃꯈꯣꯏ ꯑꯅꯤ ꯆꯥꯛꯈꯨꯝꯗ ꯆꯪꯉꯤ ꯑꯗꯨꯒ ꯑꯃꯨꯛ ꯋꯥꯔꯤ ꯃꯈꯥ ꯆꯠꯊꯩ ꯂꯩꯃꯍꯜꯅ ꯁꯣꯝꯗ ꯍꯥꯏꯖꯩ ꯃꯁꯤ ꯍꯜꯂꯛꯇꯦꯅꯦ ꯍꯧꯖꯤꯛ ꯐꯥꯎꯕ ꯍꯜꯂꯛꯇꯦꯕ ꯏꯁ ꯑꯩꯒꯤ ꯃꯇꯧ ꯇꯝꯂꯗꯅ ꯃꯥꯅ ꯂꯩꯀꯥꯏꯒ ꯀꯣꯏꯔꯤꯕ ꯑꯩꯗꯤ ꯅꯍꯥꯟ ꯃꯈꯩ ꯃꯕꯨꯛ ꯃꯄꯥꯎ ꯌꯥꯝꯅ ꯏꯪꯉꯤ ꯌꯥꯝ ꯇꯞꯄꯤ ꯂꯤꯔꯩ ꯈꯣꯏꯔꯤꯕꯤ ꯅꯨꯄꯤꯅꯤ ꯀꯥꯏꯅ ꯈꯜꯂꯨꯔꯦ ꯑꯗꯨꯒ ꯃꯥꯗꯤ ꯌꯥꯝꯅ ꯉꯝꯕ ꯅꯨꯄꯤ ꯑꯣꯏꯔꯝꯂꯦꯗꯅ ꯍꯧꯖꯤꯛ ꯐꯥꯎꯕ ꯑꯌꯨꯛꯀꯤ ꯆꯥꯛꯁꯨ ꯊꯣꯡꯗ꯭ꯔꯤ ꯀꯃꯥꯏꯅ ꯇꯧꯅꯤ ꯁꯤꯗꯤ ꯆꯥꯎꯔꯦꯟꯅ ꯍꯥꯏ ꯆꯥꯛ ꯏꯁꯤꯡꯒꯤ ꯐꯤꯕꯝꯅ ꯀꯝꯗꯧꯔꯕ ꯏꯃꯥ ꯍꯣ ꯊꯣꯡꯗꯦ ꯀꯔꯤꯅꯣ ꯊꯣꯡꯗꯦꯕꯣ ꯍꯧꯖꯤꯛ ꯄꯨꯡ ꯀꯌꯥ ꯇꯥꯈ꯭ꯔꯒꯦ ꯄꯨꯡꯕꯨ ꯀꯩꯅꯣ ꯇꯥꯅꯤꯡꯕ ꯃꯈꯩ ꯇꯥꯁꯅꯨ ꯍꯩ ꯋꯥꯁꯣꯏ ꯉꯥꯡꯗꯅꯣ ꯆꯥꯛꯇꯣ ꯑꯃꯨꯛꯇ ꯊꯨꯅ ꯂꯣꯏꯁꯤꯜꯂꯣ ꯆꯠꯂꯣ ꯊꯣꯡꯁꯨ ꯆꯠꯂꯣ ꯃꯇꯝꯁꯦ ꯌꯥꯝ ꯊꯦꯡꯂꯕꯅꯤ ꯉꯁꯥꯏꯗꯒꯤ ꯊꯣꯛꯈꯤꯕ ꯅꯃꯧ ꯅꯨꯄꯤꯗꯨꯁꯨ ꯍꯧꯖꯤꯛ ꯐꯥꯎꯕ ꯍꯟꯖꯤꯜꯂꯛꯇꯦ ꯀꯔꯤꯅꯣ ꯍꯥꯏꯕꯅꯤꯗ ꯃꯥꯅ ꯇꯧꯕꯤꯔꯤꯕꯁꯦ ꯅꯟꯅꯤ ꯅꯃꯧ ꯂꯩꯀꯥꯏ ꯀꯣꯏꯕ ꯇꯥꯅꯧꯀꯣ ꯂꯩꯀꯥꯏꯒꯤ ꯃꯤꯁꯤꯡꯅ ꯌꯥꯝꯅ ꯐꯖꯅ ꯍꯥꯏꯅꯔꯝꯂꯗꯧꯅꯤ ꯅꯣꯏꯗꯤ ꯍꯣ ꯑꯩꯈꯣꯏꯗꯤ ꯑꯍꯜꯅꯦ ꯑꯍꯜ ꯑꯣꯏꯔꯕ ꯃꯍꯥꯛ ꯀꯩꯒ ꯀꯗꯥꯏꯗꯒꯤ ꯃꯥꯟꯅꯔꯨꯕ ꯌꯥꯒꯗꯒꯦ ꯍꯧꯖꯤꯛꯄꯣ ꯈꯪꯗ꯭ꯔꯦ ꯃꯗꯨ ꯅꯈꯣꯏꯒꯤ ꯋꯥꯅꯤ ꯑꯩꯒꯤꯗꯤ ꯆꯥꯛ ꯊꯣꯡꯉꯁꯨ ꯍꯥꯏꯔꯤꯕꯁꯤꯅꯤ ꯆꯠꯂꯣ ꯆꯥꯛ ꯊꯣꯡꯉꯁꯨ ꯇꯨꯃꯤꯟ ꯑꯃꯨꯛ ꯂꯩꯅꯈꯤ ꯁꯛꯍꯦꯟꯕꯤꯗꯤ ꯃꯌꯨꯝꯗ ꯍꯟꯗ꯭ꯔꯤ ꯑꯔꯨꯕꯤꯒ ꯂꯩꯗꯨꯅ ꯑꯌꯨꯛꯀꯤ ꯆꯥꯛ ꯑꯗꯨꯁꯨ ꯄꯨꯟꯅ ꯍꯦꯛ ꯆꯥꯃꯤꯟꯅꯔꯤ ꯃꯆꯥꯅꯨꯄꯥ ꯑꯗꯨꯁꯨ ꯇꯨꯝꯍꯟꯈ꯭ꯔꯦ ꯃꯈꯣꯏ ꯑꯅꯤ ꯀꯔꯤ ꯇꯧꯕ ꯌꯥꯏ ꯌꯥꯗꯦ ꯍꯥꯏꯕꯒꯤ ꯃꯇꯥꯡꯗ ꯋꯥꯔꯤꯁꯨ ꯀꯌꯥ ꯑꯃ ꯁꯥꯟꯅꯔꯤ ꯑꯔꯨꯕꯤꯅ ꯁꯛꯍꯦꯟꯕꯤꯗ ꯋꯥ ꯀꯌꯥ ꯑꯃꯁꯨ ꯏꯟꯁꯤꯜꯂꯤ ꯑꯁꯨꯝꯅ ꯌꯥꯆꯪꯂꯛꯄ ꯃꯇꯝ ꯑꯗꯨꯗ ꯁꯛꯍꯦꯟꯕꯤ ꯃꯆꯥꯅꯨꯄꯥ ꯑꯗꯨꯕꯨ ꯄꯣꯗꯨꯅ ꯃꯌꯨꯝꯗ ꯍꯟꯖꯤꯜꯂꯛꯂꯤ ꯋꯥ ꯂꯥꯡ ꯑꯃꯇ ꯉꯥꯡꯗꯦ ꯂꯩꯔꯤꯕ ꯃꯅꯦꯝ ꯑꯗꯨꯗꯁꯨ ꯍꯟꯅ ꯑꯃꯠꯇ ꯌꯦꯡꯗ ꯏꯃꯨꯡꯗ ꯆꯨꯝꯗ꯭ꯔꯤꯡ ꯆꯪꯉꯤ ꯑꯗꯨꯒ ꯃꯆꯥꯅꯨꯄꯥ ꯑꯗꯨꯕꯨ ꯐꯃꯨꯡꯗ ꯊꯥꯏ ꯃꯆꯥꯅꯨꯄꯥꯕꯨ ꯇꯨꯝꯍꯜꯂꯤ ꯆꯥꯛꯈꯨꯝꯗ ꯆꯪꯗꯨꯅ ꯏꯁꯤꯡ ꯈꯨꯖꯥꯏ ꯑꯃ ꯀꯟꯗꯨꯅ ꯃꯕꯨꯛꯇꯨ ꯄꯦꯟꯅ ꯊꯛꯆꯤꯜꯂꯤ ꯑꯗꯨꯒ ꯃꯈꯣꯏꯒꯤ ꯀꯥꯗ ꯆꯪꯗꯨꯅ ꯐꯃꯨꯡꯗ ꯍꯤꯞꯇꯨꯅ ꯂꯩꯈ꯭ꯔꯦ ꯊꯣꯛꯆꯥꯎ ꯃꯌꯨꯝꯗ ꯍꯜꯂꯛꯂꯤ ꯃꯐꯤ ꯍꯣꯡꯅꯕ ꯍꯣꯠꯅꯩ ꯃꯥꯒꯤ ꯅꯨꯄꯤꯗ ꯌꯦꯡꯗꯨꯅ ꯍꯥꯏ ꯅꯪꯕꯨ ꯀꯩꯗꯧꯔꯒꯦ ꯍꯤꯞꯄꯤꯗꯨꯅ ꯅꯁꯥ ꯉꯝꯗ꯭ꯔꯕꯣ ꯁꯛꯍꯦꯟꯕꯤꯗꯤ ꯍꯣꯏ ꯃꯥꯏ ꯀꯔꯤꯁꯨ ꯈꯨꯝꯗꯦ ꯊꯣꯛꯆꯥꯎꯅ ꯑꯃꯨꯛꯀ ꯍꯪꯖꯤꯜꯂꯤ ꯅꯪꯉꯣꯟꯗꯅꯤꯅꯦ ꯑꯩꯅ ꯍꯪꯉꯤꯁꯦ ꯅꯪꯕꯨ ꯀꯩꯗꯧꯔꯒꯦ ꯍꯥꯏꯕꯅꯤ ꯆꯥꯛ ꯏꯁꯤꯡꯒ ꯊꯣꯡꯈ꯭ꯔꯕ꯭ꯔꯣ ꯉꯁꯥꯏ ꯑꯌꯨꯛꯁꯨ ꯆꯔꯥ ꯍꯦꯜꯂꯒ ꯑꯩ ꯊꯕꯛ ꯁꯨꯕ ꯆꯠꯂꯤ ꯁꯛꯍꯦꯟꯕꯤꯅ ꯍꯥꯏꯔꯛꯏ ꯑꯩ ꯏꯁꯥ ꯉꯝꯗꯦ ꯑꯗꯨꯒꯤ ꯍꯤꯞꯂꯤꯕꯅꯤ ꯅꯪꯕꯨ ꯅꯥꯔꯕ꯭ꯔꯅꯦ ꯅꯥꯔꯦ ꯍꯥꯏꯁꯤ ꯇꯥꯕꯤꯗ꯭ꯔꯕꯣ ꯆꯥꯛ ꯊꯣꯡꯕꯒ ꯑꯩ ꯉꯝꯂꯣꯏ ꯅꯪꯕꯨ ꯉꯁꯥꯏꯗꯤ ꯀꯔꯤꯁꯨ ꯇꯧꯍꯧꯗꯕꯗꯥꯏꯅꯦ ꯀꯩꯅꯣ ꯑꯩꯁꯤꯕꯨ ꯆꯤꯟ ꯌꯥꯝꯅ ꯊꯤꯕ ꯃꯤ ꯃꯥꯜꯂꯨꯔꯕ꯭ꯔꯣ ꯑꯗꯨꯒꯤ ꯅꯠꯇꯦꯗ ꯌꯥꯝ ꯊꯨꯅ ꯆꯥ ꯉꯝꯂꯝꯗꯕꯗꯨꯗ ꯁꯨꯝ ꯍꯪꯕꯅꯤ ꯂꯩꯃꯍꯜꯁꯨ ꯆꯪꯂꯛꯏ ꯑꯗꯨꯒ ꯍꯥꯏꯔꯦ ꯅꯥꯗꯅ ꯅꯥꯁꯤꯟꯅꯕ ꯁꯥꯔꯕꯗꯤ ꯇꯁꯦꯡꯅ ꯅꯥꯕ ꯑꯣꯏꯔꯁꯅꯨ ꯊꯑꯣꯏꯃꯒꯤ ꯆꯪꯂꯛꯇꯨꯅ ꯍꯥꯏꯔꯤꯕꯅꯤ ꯃꯅꯦꯝꯒꯤ ꯋꯥꯐꯝꯗꯨꯗ ꯁꯛꯍꯦꯟꯕꯤꯅ ꯀꯩ ꯋꯥꯅꯣ ꯃꯗꯨꯕꯨ ꯏꯃꯥ ꯑꯩꯒꯤꯁꯤꯕꯨ ꯇꯧꯁꯟꯅꯔꯤꯕ꯭ꯔꯣ ꯍꯣ ꯈꯪꯖꯩꯌꯦ ꯑꯩ ꯏꯃꯤꯠ ꯇꯥꯡꯗꯦ ꯑꯩꯉꯣꯟꯗ ꯈꯠꯅꯕ ꯌꯥꯝ ꯍꯧꯕꯤꯔꯅꯨ ꯍꯣ ꯍꯧꯖꯗꯦ ꯑꯩꯈꯣꯏꯗꯤ ꯑꯁꯦꯡꯕꯗꯣ ꯍꯥꯏꯖꯕ ꯊꯣꯛꯆꯥꯎꯅ ꯃꯃꯥꯗ ꯏꯃꯥ ꯅꯃꯧ ꯅꯨꯄꯤꯁꯦ ꯃꯁꯥ ꯉꯝꯗ꯭ꯔꯤ ꯏꯃꯥꯅ ꯈꯔ ꯆꯥꯛꯇꯣ ꯊꯣꯡꯕꯤꯔꯣ ꯑꯦ ꯑꯩꯗꯤ ꯀꯔꯤꯒꯤ ꯆꯥꯛ ꯊꯣꯡꯒꯗꯧꯔꯤꯕ ꯉꯁꯥꯏ ꯑꯌꯨꯛꯁꯨ
ꯃꯍꯥꯛꯅ ꯑꯩꯈꯣꯏꯕꯨ ꯆꯔꯥ ꯍꯦꯜꯍꯜꯂꯕꯅꯤ ꯃꯥꯅ ꯊꯣꯡꯒꯗꯕꯅꯤ ꯃꯤ ꯃꯁꯥ ꯉꯝꯗꯦ ꯍꯥꯏꯔꯤꯁꯤꯗꯤ ꯏꯃꯥ ꯅꯪꯁꯨ ꯏꯃꯨꯡꯒꯤ ꯃꯇꯦꯡ ꯈꯔ ꯇꯧꯕꯗꯤ ꯌꯥꯏꯗꯅ 이붕어 나마 아이부 타박 수고 얌나 딴비디 칵다 한것 낭세 자웅나바 나마 아이니 욕락리버니 싹자라 아마 통보다 아둑 학나럭 다나가다부수 나띠 고 나띠 하리비시니 오야리 미무상감대 하리 나시리 마나 싹도 칼통 헤라 이붕어 낭기는 비시나 마신 티라가 낭는 다자리버니네 마신 티브 나띠니 마마기세 고 티리바 마기 마골라이나 쌉짜나 강부자니 삭해미도 푸한것두나 마니엄니 옌두나 카이노 이마학세 앵원다 얌밍신비바 하이부두로 옌신부나 띠예비에마 낭노 오이더바 강리부두나네 까리수 나더부 낭나 나신나바 사리부도 아두기 하이버니 에이 따생나 나리 하시파기로 에이기세 따생나 나리바 강이비에마 강이 누밋 타 우바 에이나네 나코이다기 얌나 할리버니 ngasai nangna nasi arubigi managda satuna lona sana kibu warido aina loina khangbuza kari ron wari isagi mamangna hai tabani ne hayo leimalna wari lithoi ngasai arubigi manem oiriba dondonbu maga wari sanai maduda dondonbi na haire aikhoi mogduda nangi na mogduga ne chapalage aikhoi mogduga nangi na mogduga chakhumda kari no wariyam sanawe hausikangi mawsingse kari no mani yamna phatrebu pukjel ngasai ayuktagi thokrini yum danjilakti haidi madi nakhoi laribu wa oire lehawe chaka su sahawi aduga warisu phajana sanahawi makoina sanabada aina taraglibse asini sakhenbi na arubi da hai chakse khariyamu sasingkhre horeni midang sadanaba chaka thomle horendi yum hek yobaga ising kuzai mathaksilaga phamungda sumjing adum sangkhradawni aduga naba sagi numi kharani naba sasinarage makhoi bu laknage makhoi naibu minai dongna khanbek yabra ai tawgeba arubi na su hai tawgadabani migi magul haibase kharsu khangangadabani makhoi ni hekta laksaba yabro aduga ni iche aina mu khalise makhoi da sawu aina phajana sumlaba tongana sabai wa hongdokpa ꯑꯩꯈꯣꯏꯅꯤ ꯗꯅꯦ ꯇꯣꯉꯥꯟꯅ ꯆꯥꯕ ꯑꯗꯨꯒ ꯍꯅꯨꯕ ꯍꯅꯨꯕꯤ ꯃꯈꯣꯏꯅ ꯏꯪꯊꯣꯛꯄ ꯃꯈꯣꯏꯅ ꯊꯣꯛꯄ ꯂꯩꯍꯟꯈꯤꯕ ꯑꯁꯨꯝꯅ ꯇꯧꯔꯕꯗꯤ ꯑꯩꯅ ꯅꯤꯡꯖꯔꯤꯕꯁꯦ ꯍꯦꯛ ꯊꯨꯡꯒꯅꯤ ꯃꯈꯣꯏꯒ ꯃꯔꯤ ꯁꯝꯅꯗ꯭ꯔꯕꯗꯤ ꯑꯩꯁꯨ ꯏꯅꯤꯡ ꯇꯝꯂꯦꯗꯅ ꯃꯥ ꯌꯥꯝꯅ ꯆꯥꯟꯅꯗꯦ ꯃꯗꯨꯒꯤ ꯍꯅꯨꯕꯤꯗꯣ ꯑꯩꯕꯨ ꯃꯤꯅꯥꯏꯒꯨꯝꯅ ꯃꯥꯅ ꯈꯜꯂꯤ ꯆꯥꯒꯗꯕꯅꯤ ꯀꯩꯅꯣ ꯇꯣꯉꯥꯟ ꯍꯥꯏꯁꯤꯗꯤ ꯑꯩꯁꯨ ꯍꯧꯖꯤꯛ ꯇꯣꯉꯥꯟ ꯆꯥꯅꯕ ꯏꯃꯨꯡꯁꯤꯗ ꯂꯥꯟ ꯀꯟꯅ ꯇꯧꯔꯤꯕꯅꯤ ꯆꯥꯎ ꯏꯕꯦꯝꯃ ꯆꯥꯎ ꯅꯇꯤꯛ ꯅꯒꯨꯜꯗꯣ ꯄꯨꯊꯣꯛꯎ ꯍꯣꯏ ꯏꯆꯦ ngasi hekta imungi lansi haurage ko wafam asibu taruraga leimalna makhutuna madhabakta yeizaduna hari kayada ngamli mongdu yengune asuk ngamba is angang mana ngarangi ngakha mana nangsu namong bi waro lamhelan ganu aisu imobu warake angang makhoi ni hekta ikhugi thakaba ya ponte aikhoi se makhoi gi mamani maniemni sintibi asina horen mapurepta seran tora loina mu masin thirga tamsilura dawni leimalna lithorakliba wari asibu tarubada sakhenbi mamai ngangsang singkhri mahak mamai lukthakri thokjaungna magi nupide yengduna sakhenbi nang toromlibu sibu karino leimalna ibunga hojikti nangi nupigi masilase khanglaba natara ima masia aigi mongni aigi imo isadagi suhenna mabu nungsiribane masi mana khangdene matam pumbada manai bulana khali lana uine nangona pau lana tamsili mahakse singthibini aigi nupi singthibi aina nahandasu haidra nangonda imana karihi magi mateng panglibane maram mo haiduna napabu ngaigana sanagilik amasu sasi na hainariba sabiriba ha masi mana khangdene mamai lukthadu leirama sakhenbidu haugalai aduga asumna hairami yani aisak thongjarurage asumna hairamduna thoki mama masa makoi ani tingak yengduna lehawi sakhenbi chakhumna sangduna numidangi saktu mana oina thongkhirami mamangai mata mamada pari kauba mamit yamna ngauba mama mapagi naitong pokpa nupa ama leirami nongma ayukni pari mahakaluna tinajaba mataw tombo haida laklami madamduda tombagi mama thoino enchang semduna leirami pari laklibadu uraduna kauri thoinuna
ปารีนังลักลิบโรน่าดาวที่เขาบอกเขากำลังคิดเลยปารีนะไอ้ดมเขาดกรู้ระกีมาเขาดกรู้นั่นตีน้อยบอกกันได้จัดกี่ให้บ้านโน่ก็ชุดจะลอยได้มาอาศัยให้รำตัวนับปารีตอมบ้าเขาดกไปมั่งจังขี้อีดอเขากัดโลดาอดกเที่ยงนับเขากัดเลยดีน่าซาดูยาระดุยตอมบ้าสุปารีนังอังลิบตัวตาระดุนะเขากัดเลยตอมบ้านะไกลเลยระกีต่อยังวันอะไรเดียสมลักปนี่ยาดรบอาศัยให้ระกับปารีสุตอมบ้ากีพมังเดหิบไทยตอมบ้าปารีมาคุยอันนี้ยามนักเขนี่ตอมบ้าดีมามาจากขักตรักเลยจะบันนี่ตอมบ้าดีนุปีอ่างตังเอาบลังบัตเอาดีมาหักปะทำมวยเชงนันุสิบีบามากีตามักเลปีบังบามิสักตุกะยมปันจเกขันบามิดานีอดูบุปารีดีเอาบันุปีคุดิงโกยกันนี่ลางลุนี่มามาซาดาอาเซงบันุชีบาไฮดูการิโนขังจดีอาสุกยามนำมามิดเงาบาปะเลพมขังดาบันุปาสิดามาหักปยามนุชิซาบีท่าด้วยกวินุปีมาสุไลรามีท่าด้วยดีจำใจมาบุกเจลเซงีมาหักดีนุชิซาคิบาอามาดาอดูมักเลปามิดานีท่าด้วยปารีมาคุยอันนี้จะฮีพันยามเลนุชินารักปะอดูบุปารีดีท่าด้วยบุกชุนุงสิบพาวดีมาตาวดดีท่าด้วยพยายามนุชิซาบมาลฮัลลีอดูบุปารีดีท่าด้วยบุมาตำเลียนบันีอดูไอดุนสุท่าด้วยนดีปารีพยายามขันใจนุงสิใจท่าด้วยมานับพันนุชิดุนสุปารีนดีมาหักบุกชุไลตันขันบีไฮซีท่าด้วยมาซาสุขังงี้อาศิพันไอดุนสุท่าด้วยปารีดกิลับทอกปดิงำลำเดน้องมันนุงเทลกิมาตำนี่ท่าด้วยกิลูนาตินจับีมาตาเลมบีกถอยกระดูท่าด้วยหอยดลักดุนะมาคอยอหุงกันนวาริสันารีถอยนะท่าด้วยได้ยิงดุนะให้ได้อีเบมานั่งนาตาบารีกิเลปีนี้เต้าอีดอกโอ้ยดอกบุบมันเจอดาถอยกิวาดุดาเลมบีน่ะผัดคมเลยไก่นะถอยนั่งบุงเอาระบะมีกินุกเสียนาบดาอดูไม่ให้หนูน้องไอเดถอยนะท่าด้วยนุกชีบกินีไอน่ะให้สิอดกยามนำมามิดเงาบนุปาดุนะบูท่าด้วยกิตามักเลปีรักกันนี่ให้ดีไอท่าเสดีท่าด้วยตับนะให้ดีอมุกโซไอวิยามนุกสีบีบมาลีอดูกอมุกโซกริสุขันบีดาบุกมสุดาวิขังเจตถอยไลน์ตัมบามาเลยเจรมันนี่ถอยดูนกละดูนะให้ดีเลยไกลละลมบ้าตาขาบกะโอยนะขังเดรอดนะอดูกะตาขาบนะท่าด้วยนั่งบริยามขันเจบันนี่อีเบมาอะไรเดเลปเลกายดิยมปันดูชารุปดีไอปันดูสุดกเจรกีท่าด้วยนังตาขาบกิปาปุจานิโกปุจารุยไอมังวันดูสุภาษณะให้ครีไองอนดีเย็ดปีกันโนนะมาสุหูจิกไองอนดาไกสุให้ดูชิดีไอนามากันุกชินาดนะไอนามาบุษนารัมโบเอรดีไอเสปาปุนิให้บียาบะอดูบไอดีมังวันดูสนาคิดอดูถอยเลมเบียโดยอันนี้เนี่ยสุเฮนะไอกิมังคังลิดุนี่ไอดีมีเอมาวิเฮกตมักนุงซิวหายไปยาดิอดูกันนุงซิคราสูลับโทโอเกเกาโทโอเกหายไปเสียเฮกตังงำดิไอเกียสิกิมองเสียไออิสานียามปามดิไอน่ะเล็บจะรูบมาหักดูนะมีได้บิรักบดาไอเสียยังว่ากันแต่ประมาณเลมบีนะไกสุขันลุนอยเบียมาไอคอยสุกยามเลยชิดีน่าสักไฮราที่บสุนัตินุงไงน่ะดุมเลยทูถ้าด้วยเลมบีดอนชินดูนะให้ดีเลมบีนังดีอนทกนันุงไงจารินี่กว่าตาตรงบรรณสุนังบุยามขันใจลูนัสุดวีกว่าถอยนะไอเคยเล่นบีดีไหลบักพาบินีเฮ้ยไอดีไหลบักพาบินีมาเคยเอาห้องปุ่นนั่นนกมิเน่น้องมันนงเทลกิมาตำนี่ปารีกิมาทำบาลนะอาจารย์นุปาบุกันนังงังเลยทำบาลนะนังบุปิกตะปิกลิบังงังโลฮะน้ำมานะบัสิงนะสู้ดิน้องลิบะสิกมสู้น้องมาให้บัสิยาดิเนี่ยปารีมานังงังลิบะตัวตาแต่บ่มาใครมาจินคมเลยปาบกิมารันมาทุ่มสิงเสไอ้นั่นแต่เนอะก็น่าจะไปร้องแกให้หนูมาปังงังดึงงังลิดูบ่ให้จันดานน้ำมาไปค่อยนึกสิครับก็นั่งบุกกำต้องหิ้งเอาแกให้บ่โนน้ำมีตัวเดลัยริบัลลันทุ่งคราสิดาอูระก็เลยรับรองโอ้อูเรดีก็อินุขังดิมปังงังดึงงังลิดูนะอาศัยให้รำลักะมาจินเดสุการีน้องงังลิดูนะมายุมดากิทอกีมาจากิมาตาวดูดามานามังกอลเดลีบลิดูนะเล่าฮาวีไงคุณโอจัดขินละโอวันนี้เซฟจะน่าสนใจคิดให้บันนี่เนี่ยปารีสเล่าดูนะมาได้รำมีสนองรู้กันนะวารีโตไอดิสังเดรก็ยาดันนุ่นเฮมาเสียอาศัยให้ระดูนะทำบ้ามาจานนักสักครีบดูดายิงดูนะเลฮาวีปารีมาก็เล่านะรำมากะมายุมได้กิทอกลักปดูนะตัวบ่อยเดลัยป
ꯃꯇꯝꯗꯨꯗ ꯇꯣꯝꯕꯗꯤ ꯏꯪꯈꯣꯜꯗꯣ ꯁꯟ ꯆꯪꯗꯅꯕ ꯍꯥꯏꯗꯅ ꯀꯟꯅ ꯁꯝꯕꯜ ꯈꯥꯔꯤ꯫ ꯄꯥꯔꯤꯅ ꯏꯇꯥꯎ ꯏꯕꯣ ꯅꯪꯒꯤ ꯊꯕꯛꯁꯦ ꯑꯗꯨꯝ ꯍꯦꯛ ꯂꯩꯗ꯫ ꯇꯣꯝꯕꯅ ꯑꯩꯈꯣꯏꯒꯤꯗꯤ ꯑꯩꯅ ꯇꯧꯗ꯭ꯔꯕꯗꯤ ꯀꯅꯥꯅ ꯇꯧꯕꯤꯅꯤ ꯏꯇꯥꯎ? ꯑꯩꯗꯤ ꯑꯩꯈꯣꯏ ꯃꯥꯅ ꯉꯥꯡꯕꯗꯣ ꯇꯥꯅꯤꯡꯗꯕꯒꯤ ꯅꯪꯒꯤ ꯅꯅꯥꯛꯇ ꯂꯥꯛꯏꯅꯤ꯫ ꯏꯃꯥꯅꯗꯤ ꯅꯉꯣꯟꯗ ꯀꯩꯒꯤꯅꯣ ꯉꯥꯡꯉꯤꯕꯣ? ꯊꯕꯛ ꯁꯨꯕ ꯆꯠꯂꯣꯏꯌꯦ꯫ ꯍꯧꯖꯤꯛꯄꯨ ꯑꯩꯕꯨ ꯂꯧꯕꯨꯛ ꯀꯨꯝꯗꯅ ꯊꯕꯛ ꯁꯨꯈꯤ ꯇꯥꯔꯤꯕ꯭ꯔꯣ? ꯑꯗꯨꯗꯤ ꯌꯥꯝ ꯐꯩꯅꯦ ꯏꯇꯥꯎ, ꯑꯩꯒ ꯄꯨꯟꯅ ꯆꯠꯃꯤꯟꯅꯁꯤ꯫ ꯑꯩ ꯑꯃꯨꯛꯇ ꯐꯖꯅ ꯈꯜꯂꯛꯈꯤꯒꯦ꯫ ꯇꯣꯝꯕ ꯇꯞꯅ ꯍꯥꯏꯔꯛꯏ꯫ ꯏꯇꯥꯎ ꯄꯥꯔꯤ, ꯅꯪꯕꯨ ꯊꯥꯗꯣꯏꯒ ꯎꯅꯗ꯭ꯔꯕꯣ? ꯃꯗꯨꯒꯤ ꯏꯆꯨ ꯇꯥꯗꯕꯤꯗꯣ ꯎꯅꯕꯒ ꯁꯪꯗꯦꯗ ꯑꯩ꯫ ꯃꯥꯅꯗꯤ ꯅꯪꯕꯨ ꯌꯥꯝ ꯈꯟꯖꯕꯅꯤꯀꯣ ꯏꯇꯥꯎ, ꯅꯪ ꯇꯨꯡꯗ ꯅꯤꯡꯉꯝꯖꯔꯣꯏ꯫ ꯇꯥꯅꯤꯡꯗꯦꯗ, ꯑꯩꯗꯤ ꯀꯩꯗꯧꯕꯒꯤ ꯅꯤꯡꯉꯝꯃꯣꯏꯗꯣꯏꯅꯣ? ꯅꯨꯄꯤꯕꯨ ꯃꯥ ꯃꯇꯣꯝꯇꯔꯣ? ꯅꯨꯄꯤꯕꯨꯗꯤ ꯃꯌꯥꯝ ꯂꯩꯌꯦ, ꯑꯗꯨꯕꯨꯗꯤ ꯑꯩꯁꯨ ꯈꯪꯉꯤ꯫ ꯍꯌꯦꯡꯋꯥꯏ ꯌꯨꯝ ꯀꯣꯏꯒꯗꯕ ꯅꯪꯒꯤꯗꯃꯛ ꯂꯦꯞꯄꯤꯕ ꯉꯝꯕ ꯃꯤꯁꯛꯇꯤ ꯊꯤꯕ ꯋꯥꯕꯅꯤꯀꯣ ꯏꯇꯥꯎ꯫ ꯌꯨꯝꯗꯒꯤ ꯏꯃꯥꯅ ꯉꯥꯡꯕꯗꯣ ꯇꯥꯅꯤꯡꯗꯦꯅ ꯅꯪꯒꯤ ꯅꯅꯥꯛꯇ ꯂꯥꯛꯂꯒ ꯅꯪꯅ ꯑꯃꯨꯛ ꯄꯛꯇꯕꯤꯗꯨꯒꯤ ꯋꯥ ꯑꯃꯨꯛ ꯍꯧꯗꯣꯔꯤ꯫ ꯆꯠꯂꯒꯦ, ꯊꯕꯛꯀꯤꯗꯣ ꯈꯜꯂꯨꯈꯤꯒꯦ, ꯑꯗꯨꯒ ꯃꯔꯣꯜ ꯍꯥꯏꯔꯒꯦ꯫ ꯉꯥꯏꯍꯥꯛ ꯂꯩꯈꯣ ꯀꯩꯅꯣ, ꯄ꯭ꯔꯞ ꯂꯥꯛꯂꯒ ꯆꯠꯂꯒꯦ ꯍꯥꯏꯁꯤꯕꯣ? ꯅꯪꯅ ꯊꯥꯗꯣꯏ ꯄꯜꯂꯛꯄꯗꯨꯗ ꯑꯩ ꯌꯨꯝꯗ ꯈꯪꯆꯠ ꯆꯠꯅꯤꯡꯉꯦ꯫ ꯊꯥꯗꯣꯏꯅ ꯅꯪꯕꯨ ꯈꯟꯖꯩ ꯍꯥꯏꯕꯁꯦ ꯏꯇꯥꯎ ꯅꯪꯁꯨ ꯈꯪꯗꯕ꯭ꯔꯥ? ꯈꯪꯉꯦ, ꯑꯗꯨ ꯑꯣꯏꯔꯁꯨ ꯑꯩꯅꯗꯤ ꯃꯥꯕꯨ ꯅꯨꯡꯁꯤꯕ ꯉꯝꯗꯦ꯫ ꯑꯗꯨ ꯑꯣꯏꯔꯗꯤ ꯁꯦꯡꯅ ꯑꯗꯨꯝ ꯍꯥꯏꯗꯣꯛꯄꯤꯈ꯭ꯔꯣ꯫ ꯆꯍꯤꯁꯨ ꯐꯅ ꯌꯥꯝꯃꯦ ꯈꯪꯅꯔꯤꯗꯣ, ꯃꯤꯕꯨ ꯑꯗꯨꯝꯅ ꯁꯥꯟꯅꯕꯗꯤ ꯐꯠꯇꯦꯀꯣ ꯏꯇꯥꯎ꯫ ꯇꯜꯂꯒ ꯃꯥ ꯑꯗꯨꯝ ꯂꯥꯞꯊꯣꯛꯆꯈꯤꯅꯤ꯫ ꯌꯥꯔꯁꯦ, ꯃꯥꯏ ꯋꯥꯔꯤꯁꯦ ꯇꯣꯛꯁꯦ, ꯁꯥꯟꯅꯒꯨꯝꯁꯦ꯫ ꯑꯁꯨꯝꯅ ꯋꯥꯔꯤ ꯉꯥꯏꯍꯥꯛ ꯁꯥꯟꯅꯔꯕ ꯃꯇꯨꯡ ꯄꯥꯔꯤꯁꯨ ꯃꯌꯨꯝꯗ ꯍꯟꯈ꯭ꯔꯦ꯫ ꯅꯣꯡꯃꯒꯤ ꯅꯨꯃꯤꯠꯅꯤ꯫ ꯇꯣꯝꯕ, ꯄꯥꯔꯤ ꯃꯈꯣꯏ ꯑꯅꯤ ꯄꯥꯔꯤꯒꯤ ꯅꯨꯄꯤ ꯃꯊꯪ ꯎꯅꯔꯨꯔꯒ ꯃꯌꯨꯝꯗ ꯍꯜꯂꯛꯏ꯫ ꯂꯝꯕꯤ ꯆꯠꯅ ꯇꯣꯝꯕꯅ ꯄꯥꯔꯤꯗ ꯏꯇꯥꯎ ꯄꯥꯔꯤ, ꯅꯪꯒꯤ ꯅꯒꯨꯟꯁꯤꯗꯤ ꯑꯉꯛꯄꯅꯤꯍꯦ꯫ ꯅꯨꯄꯤ ꯈꯨꯗꯤꯡꯃꯛ ꯅꯪꯒꯤ ꯋꯥ ꯂꯣꯏꯅ ꯍꯦꯛ ꯊꯥꯖꯩ꯫ ꯁꯤꯕꯨ ꯀꯃꯥꯏꯅ ꯇꯧꯔꯤꯖꯥꯠꯅꯣ? ꯄꯥꯔꯤꯁꯨ ꯅꯣꯛꯅꯣꯛꯇꯅ ꯈꯨꯝꯂꯛꯏ꯫ ꯁꯤꯅꯤꯅꯦꯍꯦ ꯑꯐꯕ ꯅꯨꯄꯥ ꯍꯥꯏꯕꯗꯣ꯫ ꯅꯪꯁꯨ ꯌꯥꯝ ꯈꯪꯅꯤꯡꯂꯒꯅ ꯅꯣꯡꯃ ꯐꯖꯅ ꯇꯥꯛꯄꯤꯒꯦ꯫ ꯑꯁꯨꯝꯅ ꯃꯈꯣꯏ ꯑꯅꯤꯅ ꯋꯥꯔꯤ ꯁꯥꯅ ꯍꯜꯂꯛꯄꯗ ꯊꯥꯗꯣꯏ ꯍꯣꯏꯒꯤ ꯂꯩꯀꯥꯏ ꯌꯧꯔꯛꯂꯝꯃꯤ꯫ ꯂꯝꯕꯤ ꯆꯠꯅ ꯇꯣꯝꯕꯅ ꯄꯥꯔꯤꯗ ꯍꯥꯏꯔꯛꯏ꯫ ꯏꯇꯥꯎ ꯄꯥꯔꯤ, ꯂꯦꯝꯕꯤꯒ ꯊꯥꯗꯣꯏꯒꯗ ꯎꯅꯈꯤꯁꯦ꯫ ꯄꯥꯔꯤꯅ ꯑꯩꯈꯣꯏ ꯂꯥꯛꯀꯅꯤꯁꯨ ꯈꯪꯂꯝꯃꯣꯏ, ꯀꯃꯥꯏ ꯎꯅꯗꯣꯏꯅꯣ? ꯋꯥꯊꯤ ꯇꯧꯔꯣꯅ, ꯖꯁ ꯂꯥꯎ꯫ ꯉꯥꯏꯈꯣ ꯏꯇꯥꯎ, ꯁꯣꯏꯗꯅ ꯊꯣꯛꯂꯛꯀꯅꯤ, ꯉꯥꯏꯍꯥꯛ ꯉꯥꯏꯈꯤꯁꯦ꯫ ꯊꯣꯛꯂꯛꯇ꯭ꯔꯒ ꯑꯉꯥꯡ ꯊꯥꯔꯒ ꯍꯥꯏꯍꯜꯂꯨꯁꯦ꯫ ꯍꯣꯏ ꯐꯔꯦ, ꯉꯥꯏꯔꯁꯤ꯫ ꯏꯇꯥꯎ, ꯅꯪ ꯍꯧꯅꯕꯤ ꯊꯥꯗꯣꯏꯕꯨ ꯇꯊꯤ ꯆꯩꯕꯤꯕꯗꯣ ꯇꯧꯅꯨꯀꯣ, ꯃꯤ ꯏꯀꯥꯏꯅꯤ꯫ ꯍꯣꯏꯗ, ꯑꯩꯁꯨ ꯂꯣꯏ ꯈꯪꯉꯤ, ꯅꯪꯅ ꯑꯃꯨꯛ ꯑꯍꯩ ꯑꯄꯥ ꯁꯥꯔꯛꯑꯅꯨ꯫ ꯑꯁꯨꯝꯅ ꯃꯈꯣꯏ ꯑꯅꯤꯅ ꯋꯥꯔꯤ ꯁꯥꯟꯅꯔꯤꯉꯩ ꯅꯨꯄꯤ ꯑꯍꯨꯝꯗꯣ ꯏꯁꯤꯡ ꯁꯣꯛꯄ ꯊꯣꯛꯂꯛꯏ꯫ ꯊꯣꯏꯅ ꯍꯥꯟꯅ ꯎꯔꯦ ꯃꯈꯣꯏ ꯑꯅꯤꯅ ꯐꯝꯂꯤꯕꯗꯣ꯫ ꯊꯣꯏꯅ ꯑꯥꯗꯒꯤꯁꯤꯕꯨ ꯇꯥ ꯇꯣꯝꯕꯒ ꯇꯥ ꯄꯥꯔꯤꯒ ꯅꯠꯇ꯭ꯔꯣ? ꯂꯦꯝꯕꯤꯅ ꯃꯥꯅꯤ, ꯃꯣꯏ ꯑꯅꯤꯗꯤ ꯁꯤꯗ ꯀꯩꯗꯧꯔꯤꯕ? ꯂꯥꯛꯀꯅꯤꯒ ꯍꯥꯏꯔꯛꯇꯅ꯫ ꯃꯈꯣꯏ ꯑꯍꯨꯝꯁꯨ ꯄ꯭ꯔꯞ ꯂꯥꯛꯏ꯫ ꯇꯣꯝꯕꯅ ꯅꯣꯏ ꯊꯣꯛꯂꯛꯄ ꯉꯥꯏꯕꯁꯤꯗꯤ ꯋꯥꯏꯍꯦ꯫ ꯂꯦꯝꯕꯤꯅ ꯉꯥꯎꯕ꯭ꯔꯣ, ꯂꯥꯛꯀꯅꯤꯁꯨ ꯍꯥꯏꯔꯛꯇꯅ ꯉꯥꯏꯕ ꯋꯥꯏ ꯀꯥꯏꯅ꯫ ꯊꯣꯏꯅ ꯌꯥꯔꯦ, ꯁ꯭ꯋꯥꯏꯗꯒ ꯈꯠꯅꯕꯤꯔꯅꯨ꯫ ꯅꯣꯏꯒꯤ ꯋꯥꯔꯤꯗꯣ ꯀꯨꯏꯗꯕꯤ ꯁꯥꯟꯅꯔꯨꯔꯣ, ꯑꯩ ꯀꯨꯏꯅ ꯉꯥꯏꯕꯒ ꯉꯝꯖꯔꯣꯏꯀꯣ꯫ ꯊꯥꯗꯣꯏꯅ ꯊꯣꯏ, ꯅꯪ ꯏꯁꯤꯡꯁꯤꯡꯁꯦ ꯁꯣꯛꯂꯝꯃꯣ꯫ ꯍꯣꯏ, ꯁꯣꯛꯂꯝꯃꯒꯦ꯫ ꯑꯁꯨꯝꯅ ꯄꯥꯔꯤꯒ ꯊꯥꯗꯣꯏꯒ ꯑꯃ ꯋꯥꯔꯤ ꯁꯥꯟꯅꯔꯤ꯫ ꯊꯥꯗꯣꯏꯅ ꯇꯥ ꯄꯥꯔꯤ, ꯀꯗꯥꯏ ꯆꯠꯂꯨꯔꯤꯅꯣ? ꯂꯥꯛꯅꯤꯒ ꯍꯥꯏꯔꯛꯇꯕꯤ ꯂꯩꯔꯝꯃꯤꯁꯤꯕꯣ? ꯄꯥꯔꯤꯅ ꯇꯣꯝꯕꯒꯤ ꯊꯕꯛ ꯑꯃ ꯆꯠꯃꯤꯟꯅꯔꯨꯕꯅꯤ꯫ ꯑꯇꯣꯞꯄ ꯅꯨꯄꯤ ꯎꯅꯕꯒꯗꯤ ꯅꯠꯇꯦꯀꯣ? ꯅꯠꯇꯦꯍꯦ, ꯀꯗꯥꯏꯗꯒꯤꯅꯣ? ꯑꯩꯅ ꯑꯇꯣꯞꯄ ꯀꯣꯏꯔꯨꯔꯁꯨ ꯅꯪꯉꯣꯟꯗ ꯄꯨꯝꯅꯃꯛ ꯍꯥꯏꯔꯤꯗꯨꯗꯤ꯫ ꯑꯗꯣ ꯍꯧꯖꯤꯛꯇꯤ ꯑꯩ ꯒ꯭ꯌꯥꯟ ꯇꯥꯔꯦꯗ, ꯅꯪ ꯅꯠꯇꯕ ꯀꯅꯥꯁꯨ ꯈꯪꯅꯗ꯭ꯔꯦ꯫ ꯁꯣꯝꯗꯁꯨ ꯇꯣꯝꯕꯒ ꯂꯦꯝꯕꯤꯒ ꯀꯟꯅ ꯋꯥꯔꯤ ꯁꯥꯟꯅꯔꯤ꯫ ꯉꯁꯤ ꯃꯈꯣꯏꯅ ꯆꯠꯂꯨꯔꯤꯕ ꯊꯕꯛꯇꯣ ꯇꯣꯝꯕꯗꯤ ꯂꯦꯝꯕꯤꯗ ꯁꯦꯡꯅ ꯑꯗꯨꯝ ꯍꯥꯏꯗꯣꯛꯂꯝꯃꯤ꯫ ꯅꯪ ꯁꯤꯒꯤ ꯋꯥꯁꯦ ꯊꯥꯗꯣꯏꯗꯗꯤ ꯍꯥꯏꯒꯅꯨ, ꯃꯥ ꯅꯨꯡꯉꯥꯏꯔꯣꯏ꯫ ꯀꯣꯟꯅ ꯇꯞꯅ ꯃꯥꯁꯨ ꯈꯪꯂꯛꯁꯅꯨ꯫ ꯑꯁ, ꯑꯩꯗꯤ ꯇꯥ ꯄꯥꯔꯤꯁꯦ ꯌꯥꯝ ꯁꯥꯎꯅꯤꯡꯉꯤ꯫ ꯃꯥꯅ ꯇꯁꯦꯡꯅ ꯄꯥꯝꯗ꯭ꯔꯗꯤ ꯊꯥꯗꯣꯏꯗ ꯁꯦꯡꯅ ꯍꯥꯏꯕꯤꯕ ꯌꯥꯗꯕ꯭ꯔꯣ? ꯅꯪꯁꯨ ꯃꯥꯗꯧꯅ ꯇꯧꯔꯤꯕ꯭ꯔꯥꯁꯨ ꯈꯪꯗ꯭ꯔꯦꯗ ꯑꯩ꯫ ꯏꯕꯦꯝꯃ, ꯑꯩꯗꯤ ꯇꯧꯖꯗꯦꯀꯣ, ꯀꯔꯤ ꯂꯥꯏ ꯄꯜꯂꯒ ꯋꯥꯁꯛꯎꯒꯦ? ꯐꯥꯒꯤ ꯅꯠꯇꯦ꯫ ꯅꯪ ꯁꯤꯒꯤ ꯋꯥꯁꯦ ꯊꯥꯗꯣꯏꯗꯤ ꯈꯪꯍꯟꯒꯅꯨ꯫ ꯑꯩꯗꯤ ꯌꯥꯝ ꯈꯪꯍꯟꯅꯤꯡꯉꯤ꯫ ꯌꯥꯗꯦ, ꯃꯤ ꯁꯤꯟꯅꯗꯧꯕ ꯊꯕꯛ꯫ ꯅꯥꯀꯟꯗꯒꯤ ꯊꯣꯏꯅ ꯂꯥꯎꯔꯛꯏ꯫ ꯍꯣ, ꯌꯨꯝ ꯆꯪꯂꯁꯦ, ꯑꯩ ꯉꯥꯏꯕ ꯋꯥꯔꯦ꯫ ꯌꯨꯝꯗ ꯍꯜꯂꯛꯇ꯭ꯔꯦ ꯍꯥꯏꯅꯔꯝꯃꯅꯤꯌꯦ꯫ ꯑꯁꯨꯝꯅ ꯃꯈꯣꯏꯁꯨ ꯊꯣꯏꯒꯤ ꯃꯅꯥꯛꯇ ꯂꯥꯛꯂꯦ꯫ ꯄꯥꯔꯤꯅ ꯊꯣꯏ, ꯀꯨꯏꯅ ꯉꯥꯏꯍꯜꯂꯦ, ꯁꯥꯎꯅꯨꯀꯣ꯫ ꯁꯥꯎꯕꯗꯤ ꯁꯥꯎꯗꯦꯗ ꯇꯥ ꯄꯥꯔꯤ, ꯉꯥꯏꯕ ꯋꯥꯕꯒꯤ ꯋꯥꯅꯤ꯫ ꯇꯣꯝꯕꯅ ꯑꯗꯨꯗꯤ ꯑꯩꯈꯣꯏ ꯑꯃꯨꯛ ꯆꯠꯂꯨꯈꯤꯒꯦꯀꯣ꯫ ꯑꯁꯤ ꯍꯥꯏꯔꯝꯂꯒ ꯃꯈꯣꯏ ꯑꯅꯤꯁꯨ ꯆꯠꯈ꯭ꯔꯦ꯫ ꯊꯥꯗꯣꯏ ꯍꯣꯏꯒ ꯄꯥꯔꯤ ꯍꯣꯏꯒꯁꯤ ꯈꯨꯟ ꯊꯪꯅꯕꯅꯤ꯫ ꯊꯥꯗꯣꯏꯒꯤꯁꯨ ꯃꯆꯤꯟ ꯃꯅꯥꯎ ꯀꯅꯥꯁꯨ ꯂꯩꯇꯦ꯫ ꯃꯃꯥ ꯃꯄꯥꯒꯤꯗꯤ ꯃꯍꯥꯛꯅ ꯐꯤꯖꯤꯒꯤ ꯃꯅꯤꯅꯤ꯫ ꯃꯇꯝ ꯈꯔꯒꯤ ꯃꯇꯨꯡꯅꯤ꯫
ꯄꯥꯔꯤ ꯃꯃꯥꯒꯤ ꯃꯄꯥꯝꯗ ꯃꯃꯥꯅ ꯏꯪꯈꯣꯜꯒꯤ ꯑꯦꯟꯁꯥꯡ ꯍꯦꯛꯂꯨꯕꯗꯣ ꯈꯔ ꯄꯤꯔꯨꯁꯨ ꯍꯥꯏꯗꯨꯅ ꯊꯥꯔꯛꯂꯝꯃꯤ꯫ ꯄꯥꯔꯤꯅ "ꯏꯕꯣꯛ ꯏꯕꯣꯛ" ꯃꯕꯣꯛꯁꯨ ꯇꯥꯔꯗꯨꯅ ꯏꯃꯨꯡꯗꯒꯤ ꯈꯨꯝꯂꯛꯏ꯫ "ꯏꯁꯨꯊꯣꯏꯕ, ꯂꯥꯛꯍꯧꯗ꯭ꯔꯕꯁꯨ ꯏꯃꯨꯡꯗ ꯀꯣꯛ ꯆꯪꯂꯛꯄ ꯌꯥꯗꯕ꯭ꯔꯣ? ꯂꯥꯛꯑꯣ ꯂꯥꯛꯑꯣ." "ꯁꯦ ꯏꯕꯣꯛ, ꯏꯟꯁꯥꯡ ꯈꯔꯁꯦ ꯏꯃꯥꯅ ꯄꯤꯔꯛꯄꯅꯤ." "ꯅꯠꯇꯦ, ꯅꯪꯕꯨ ꯆꯥꯛꯀ ꯆꯥꯔꯛꯂꯕ꯭ꯔꯣ?" "ꯆꯥꯔꯦ ꯏꯕꯣꯛ." ꯑꯁꯨꯝꯅ ꯃꯁꯨ ꯃꯕꯦꯟ ꯋꯥꯔꯤ ꯁꯥꯟꯅꯔꯤꯉꯩ ꯃꯄꯥꯟꯗ ꯅꯨꯄꯤ ꯑꯃꯅ ꯀꯧꯔꯛꯂꯝꯃꯤ꯫ "ꯏꯕꯣꯛ ꯏꯕꯣꯛ." "ꯂꯩꯇꯖꯥꯠꯂꯣ?" ꯄꯥꯔꯤꯒꯤ ꯃꯕꯣꯛꯇꯣ ꯏꯃꯨꯡꯗꯒꯤ ꯊꯣꯛꯂꯛꯇꯨꯅ "ꯂꯥꯡꯂꯦꯟ, ꯅꯪ ꯑꯣꯏꯔꯦ? ꯑꯩꯗꯤ ꯑꯇꯣꯞꯄ ꯃꯤꯒ ꯃꯥꯜꯂꯨꯔꯤ꯫ ꯅꯠꯇꯦ, ꯏꯁꯨꯕꯨ ꯀꯩ ꯍꯥꯏꯒꯦ ꯍꯥꯏꯕꯅꯣ?" "ꯅꯥꯆꯣꯝ ꯁꯦꯝꯕꯒꯤ ꯏꯕꯣꯛꯀꯤ ꯂꯩꯁꯤꯡꯁꯦ ꯈꯤꯇ ꯍꯦꯛꯆꯒꯦꯅ ꯂꯥꯛꯄꯅꯤ." "ꯍꯦꯛꯎ ꯍꯦꯛꯎ, ꯏꯁꯨꯅꯤ ꯍꯦꯛꯄꯕꯨ." ꯑꯁꯨꯝꯅ ꯋꯥꯔꯤ ꯁꯥꯟꯅꯔꯤꯉꯩ ꯄꯥꯔꯤꯁꯨ ꯅꯨꯄꯤꯒꯤ ꯈꯣꯟꯖꯦꯜ ꯇꯥꯈꯤꯕꯗꯨꯗ ꯃꯄꯥꯟ ꯊꯣꯛꯂꯛꯏ꯫ ꯎꯔꯦ, ꯋꯥꯡ ꯆꯥꯎꯕꯤ, ꯃꯁꯝꯅ ꯅꯤꯡꯗꯨ ꯌꯩꯕꯤ, ꯔꯥꯁꯤ ꯂꯩꯕꯤꯗꯣ꯫ ꯂꯥꯡꯂꯦꯟ ꯎꯕꯗ ꯄꯥꯔꯤ ꯇꯔꯪ ꯑꯃꯗ ꯂꯩꯈ꯭ꯔꯦ꯫ ꯃꯕꯣꯛꯅ ꯂꯩꯊꯣꯔꯛꯄꯗ ꯎꯔꯦ ꯃꯁꯨ ꯅꯨꯄꯥꯅ ꯃꯃꯤꯠ ꯀꯨꯞꯇꯕ ꯃꯈꯩ ꯂꯥꯡꯂꯦꯟꯕꯨ ꯌꯦꯡꯂꯤꯕꯗꯣ꯫ ꯃꯕꯣꯛꯁꯨ ꯅꯣꯛꯐꯦꯠ ꯇꯧꯔꯗꯨꯅ ꯃꯁꯨꯕꯨ ꯀꯧꯔꯛꯏ꯫ "ꯏꯁꯨꯊꯣꯏꯕ, ꯏꯁꯨꯕꯨ ꯀꯩꯗꯧꯔꯒꯦ?" ꯄꯥꯔꯤ ꯏꯈꯪ ꯈꯪꯅ "ꯏꯕꯣꯛ, ꯀꯅꯥꯅꯣ ꯁꯤꯕꯣ?" "ꯃꯈꯥ ꯂꯩꯀꯥꯏꯗꯒꯤꯅꯦ, ꯂꯥꯛꯑꯣ ꯂꯥꯛꯑꯣ, ꯏꯃꯨꯡ ꯆꯪꯂꯛꯑꯣ." ꯑꯁꯤ ꯍꯥꯏꯔꯝꯗꯨꯅ ꯃꯕꯣꯛꯇꯤ ꯏꯃꯨꯡ ꯆꯪꯈ꯭ꯔꯦ꯫ ꯄꯥꯔꯤꯗꯤ ꯂꯩ ꯍꯦꯛꯂꯤꯕꯤ ꯂꯥꯡꯂꯦꯟꯒꯤ ꯃꯅꯥꯛꯇ ꯆꯪꯂꯛꯇꯨꯅ ꯋꯥꯔꯤ ꯁꯥꯟꯅꯔꯝꯃꯤ꯫ ꯅꯨꯃꯤꯠ ꯑꯁꯤꯗꯒꯤ ꯍꯧꯅ ꯄꯥꯔꯤ ꯃꯃꯥꯒꯤ ꯃꯄꯥꯝꯗ ꯌꯥꯝ ꯇꯣꯏꯅ ꯆꯠꯂꯝꯃꯤ꯫ ꯂꯥꯡꯂꯦꯟ ꯃꯈꯣꯏ ꯑꯅꯤꯁꯨ ꯅꯨꯡꯁꯤꯅꯕ ꯍꯥꯏꯕꯗꯨ ꯑꯣꯏꯔꯦ꯫ ꯄꯥꯔꯤ ꯃꯍꯧꯁꯥꯒ ꯌꯥꯝ ꯃꯥꯟꯅꯗ꯭ꯔꯦ, ꯌꯥꯝ ꯍꯣꯡꯂꯤ꯫ ꯊꯕꯛ ꯏꯪꯈꯥꯡꯁꯨ ꯁꯨꯅꯣꯝꯗꯨꯅ ꯃꯃꯥ ꯃꯄꯥꯒꯤ ꯃꯇꯦꯡꯁꯨ ꯄꯥꯡꯂꯤ꯫ ꯅꯣꯡꯃꯒꯤ ꯅꯨꯃꯤꯠꯅꯤ꯫ ꯄꯥꯔꯤ ꯊꯥꯗꯣꯏꯒ ꯎꯅꯔꯝꯃꯤ꯫ "ꯀꯩ ꯂꯩꯔꯒꯦ ꯊꯥꯗꯣꯏ, ꯅꯪꯅ ꯑꯩ ꯎꯅꯁꯦ ꯍꯥꯏꯁꯦ?" "ꯇꯥ ꯄꯥꯔꯤ, ꯅꯪꯅ ꯍꯟꯗꯛ ꯇꯧꯔꯤꯕ ꯃꯑꯣꯡꯁꯤ ꯀꯩꯅꯣ?" "ꯑꯩ ꯀꯩꯗꯧꯔꯒꯦ?" "ꯑꯩꯁꯨ ꯂꯣꯏꯅ ꯈꯪꯉꯤ꯫ ꯃꯩꯕꯨ ꯐꯤꯅ ꯀꯌꯥꯝ ꯀꯨꯏꯅ ꯀꯨꯞꯇꯨꯅ ꯊꯝꯕ ꯌꯥꯗꯣꯏꯅꯣ?" "ꯐꯔꯦ ꯀꯩꯅꯣ ꯈꯪꯂꯗꯤ." "ꯃꯤ ꯎꯁꯤꯠꯇꯕ ꯇꯧꯒꯅꯨ ꯇꯥ ꯄꯥꯔꯤ꯫ ꯆꯍꯤ ꯑꯁꯨꯛ ꯀꯨꯏꯅ ꯈꯪꯅꯔꯛꯄꯁꯦ ꯅꯪꯅ ꯐꯥꯒꯤ ꯇꯥꯍꯜꯂꯤ." "ꯑꯩꯅ ꯋꯥꯈꯜ ꯍꯣꯡꯂꯦ ꯈꯪꯂꯗꯤ ꯅꯪꯁꯨ ꯇꯨꯃꯤꯟ ꯂꯩꯈꯤꯕ ꯌꯥꯗ꯭ꯔꯣ? ꯑꯗꯨꯒꯅꯦ, ꯑꯩꯅ ꯋꯥꯈꯜ ꯍꯣꯡꯈ꯭ꯔꯤꯁꯤꯁꯨ ꯅꯪꯅꯅꯤ." "ꯀꯔꯤ? ꯅꯪꯅ ꯋꯥꯈꯜ ꯍꯣꯡꯂꯤꯁꯦ ꯑꯩꯅꯅꯦꯗꯤ? ꯑꯩꯅ ꯀꯩꯗꯧꯈ꯭ꯔꯒꯦ?" "ꯑꯩꯅ ꯎꯅꯁꯦ ꯍꯥꯏꯕ ꯃꯇꯝꯗ ꯅꯪꯕꯨ ꯎꯅꯁꯦ ꯌꯥꯈꯤꯕ꯭ꯔꯣ? ꯅꯣꯏꯒꯤ ꯂꯩꯀꯥꯏꯃꯛꯇꯗ ꯂꯥꯛꯑꯕ ꯐꯥꯎꯕ ꯅꯪꯕꯨ ꯊꯣꯛꯂꯛꯈꯤꯕ꯭ꯔꯣ?" "ꯅꯪꯅ ꯍꯥꯏꯔꯤꯕ ꯃꯇꯝꯗꯨꯗꯤ ꯑꯩꯉꯣꯟꯗ ꯑꯔꯥꯟꯕ ꯇꯥꯍꯜꯂꯒ ꯅꯪꯅ ꯂꯩꯊꯣꯛꯆꯒꯦ ꯈꯟꯕꯅꯤ꯫ ꯑꯩꯕꯨ ꯅꯪꯅ ꯎꯅꯁꯦ ꯍꯥꯏꯕꯗ ꯁꯨꯡꯌꯥ ꯌꯥꯈꯤꯗꯕ꯭ꯔꯣ?" "ꯌꯥꯔꯦ, ꯇꯥꯅꯤꯡꯗ꯭ꯔꯦ ꯊꯥꯗꯣꯏ꯫ ꯅꯪꯒ ꯑꯩꯒ ꯃꯣꯠ ꯆꯥꯟꯅꯗꯦ꯫ ꯅꯪ ꯌꯥꯝꯅ ꯉꯛ ꯍꯩꯒꯠꯂꯦ꯫ ꯑꯗꯨꯅꯅꯤ ꯉꯁꯤ ꯑꯣꯏꯔꯛꯂꯤꯕ ꯏꯕꯥꯅꯤꯒꯤ ꯃꯔꯤꯁꯦ." "ꯅꯪꯅ ꯅꯃꯤꯠ ꯉꯥꯎꯗꯅ ꯑꯇꯣꯞꯄ ꯅꯨꯄꯤ ꯈꯪꯅꯔꯕ ꯐꯥꯎꯕ ꯑꯩꯅ ꯅꯪꯕꯨ ꯃꯤꯔꯥꯏꯈꯤꯕ꯭ꯔꯣ? ꯏꯕꯥꯅꯤ ꯁꯥꯎꯅꯕꯗ ꯐꯥꯎꯕ ꯅꯣꯡꯃꯇ ꯅꯪꯕꯨ ꯑꯩ ꯊꯦꯝꯕꯤꯈꯤꯕ꯭ꯔꯣ? ꯁꯤꯗ ꯀꯅꯥꯅꯣ ꯉꯛ ꯍꯩꯒꯠꯂꯤꯁꯦ?" "ꯐꯔꯦ ꯀꯩꯅꯣ, ꯍꯧꯖꯤꯛꯇꯤ ꯏꯕꯥꯅꯤ ꯀꯥꯏꯅꯔꯁꯦ." ꯊꯥꯗꯣꯏ ꯄꯥꯔꯤꯒꯤ ꯋꯥꯉꯥꯡ ꯁꯉꯥꯡ ꯃꯥꯕꯨ ꯊꯑꯣꯏꯕꯤꯗꯕ ꯃꯇꯧꯗꯨꯗ ꯀꯞꯁꯨ ꯀꯞꯂꯤ꯫ "ꯑꯩ ꯁꯤꯕꯨ ꯐꯥꯒꯤꯔꯣ? ꯅꯪꯅ ꯁꯥꯟꯅꯅꯤꯡꯕ ꯃꯑꯣꯡꯗ ꯁꯥꯟꯅꯕ ꯌꯥꯕ꯭ꯔꯣ? ꯀꯥꯏꯅꯔꯁꯦ ꯍꯥꯏꯔꯒ ꯍꯦꯛꯇ ꯌꯥꯕ꯭ꯔꯣ? ꯑꯗꯨꯃꯥꯏ ꯋꯥꯈꯜ ꯍꯣꯡꯒꯗꯕ ꯑꯣꯏꯔꯗꯤ ꯑꯁꯨꯛ ꯀꯨꯏꯕꯁꯦ ꯀꯩꯒꯤ ꯑꯩꯉꯣꯟꯗ ꯁꯥꯟꯅꯕꯤꯔꯤꯅꯣ? ꯑꯩ ꯅꯠꯇ꯭ꯔꯗꯤ ꯅꯪ ꯅꯨꯄꯥ ꯑꯃꯇ ꯂꯩꯖꯗ꯭ꯔꯕꯣ? ꯐꯪꯗ꯭ꯔꯗꯤ ꯑꯩ ꯑꯃ ꯄꯤꯒꯦ." "ꯑꯗꯨꯛ ꯌꯥꯝꯅ ꯑꯩꯕꯨ ꯎꯁꯤꯠꯇꯕ? ꯐꯩ ꯐꯩ, ꯅꯪꯁꯨ ꯅꯣꯡꯃꯗꯤ ꯁꯣꯏꯗꯅ ꯈꯪꯂꯛꯈꯤꯅꯤ꯫ ꯅꯨꯡꯁꯤꯖꯔꯤꯕ ꯃꯤꯁꯛꯇꯨꯅ ꯃꯤꯔꯥꯏꯔꯛꯄꯗ ꯀꯌꯥꯃꯨꯛ ꯌꯥꯝ ꯋꯥꯒꯦꯗꯣ." "ꯕꯦꯃꯥ, ꯌꯥꯝ ꯇꯥꯅꯤꯡꯗ꯭ꯔꯦ ꯆꯠꯂꯣ꯫ ꯁꯤꯒꯦꯒ ꯁꯤꯈ꯭ꯔꯣ, ꯅꯪ ꯑꯩꯉꯣꯟꯗ ꯌꯥꯝ ꯌꯦꯠꯂꯦ." ꯑꯁꯨꯝꯅ ꯄꯥꯔꯤꯅ ꯊꯥꯗꯣꯏꯕꯨ ꯌꯥꯝ ꯆꯩꯕꯤꯔꯝꯃꯤ꯫ ꯄꯥꯔꯤꯅ ꯉꯥꯡꯂꯤ ꯆꯩꯔꯤꯕꯗꯨ ꯇꯥꯕ ꯉꯝꯂꯛꯇ꯭ꯔꯗꯨꯅ ꯊꯥꯗꯣꯏ ꯀꯞꯅ ꯀꯞꯅ ꯃꯌꯨꯝꯂꯣꯝꯗ ꯆꯦꯟꯈꯤꯔꯝꯃꯤ꯫ ꯅꯨꯃꯤꯠ ꯑꯁꯤꯗꯒꯤ ꯍꯧꯅ ꯊꯥꯗꯣꯏ ꯃꯄꯥꯟ ꯊꯣꯛꯈꯤꯗ꯭ꯔꯦ꯫ ꯃꯇꯣꯝꯇ ꯇꯨꯃꯤꯟ ꯇꯨꯃꯤꯟ ꯂꯩ, ꯋꯥ ꯉꯥꯡꯈꯤꯗ꯭ꯔꯦ꯫ ꯃꯆꯥꯒꯤ ꯑꯍꯣꯡꯕ ꯃꯇꯧꯗ ꯊꯥꯗꯣꯏꯒꯤ ꯃꯃꯥꯇꯣꯝꯕꯤ ꯇꯞꯅ ꯃꯆꯥꯅꯨꯄꯤꯗ ꯍꯪꯂꯛꯂꯝꯃꯤ꯫ "ꯏꯃꯥꯒꯤ ꯊꯥꯗꯣꯏ, ꯏꯆꯥꯕꯨ ꯀꯩꯗꯧꯔꯒꯦ? ꯅꯁꯥꯒ ꯅꯨꯡꯉꯥꯏꯇꯕ꯭ꯔꯣ? ꯆꯥꯛꯁꯨ ꯅꯤꯡꯊꯤ ꯅꯨꯡꯉꯥꯏꯅ ꯆꯥꯗꯦ꯫ ꯅꯪꯅ ꯅꯨꯡꯉꯥꯏꯇꯕꯗꯣ ꯏꯃꯥꯗ ꯁꯦꯡꯅ ꯍꯥꯏꯌꯨ." ꯊꯥꯗꯣꯏ ꯇꯞꯅ ꯃꯃꯥꯕꯨ ꯌꯦꯡꯗꯨꯅ ꯈꯨꯝꯂꯛꯏ꯫ "ꯑꯩ ꯀꯩꯁꯨ ꯇꯧꯗꯤꯌꯦ ꯏꯃꯥ." "ꯏꯃꯥꯗ ꯋꯥ ꯂꯣꯠꯀꯅꯨ, ꯁꯦꯡꯅ ꯏꯃꯥꯗ ꯍꯥꯏꯌꯨꯅꯦ ꯅꯪꯕꯣ." "ꯑꯩ ꯀꯩꯁꯨ ꯇꯧꯗꯦꯕ ꯏꯃꯥ." ꯑꯁꯨꯝꯅ ꯃꯃꯥꯅ ꯐꯅ ꯌꯥꯝꯅ ꯍꯪꯂꯕꯁꯨ ꯊꯥꯗꯣꯏ ꯀꯔꯤꯁꯨ ꯃꯃꯥꯗ ꯍꯥꯏꯗꯣꯛꯂꯝꯗꯦ꯫ ꯃꯃꯥꯁꯨ ꯃꯆꯥꯅ ꯍꯥꯏꯔꯛꯇꯕꯗꯨꯗ ꯇꯨꯃꯤꯟ ꯂꯩꯈ꯭ꯔꯦ꯫ ꯃꯊꯪꯒꯤ ꯅꯨꯃꯤꯠꯅꯤ꯫ ꯂꯦꯝꯕꯤ, ꯊꯣꯏ ꯃꯈꯣꯏ ꯑꯅꯤ ꯊꯥꯗꯣꯏ ꯍꯣꯏꯗ ꯂꯥꯛꯂꯝꯃꯤ꯫ ꯃꯇꯝ ꯑꯗꯨꯗ ꯊꯥꯗꯣꯏꯒꯤ ꯃꯃꯥ ꯃꯄꯥꯁꯨ ꯌꯨꯝꯗ ꯂꯩꯔꯝꯗꯦ꯫ ꯊꯥꯗꯣꯏ ꯃꯇꯣꯝꯇ ꯌꯨꯝꯗꯨꯗ ꯂꯩꯔꯝꯃꯤ꯫ ꯊꯣꯏ ꯂꯦꯝꯕꯤ ꯃꯈꯣꯏ ꯑꯅꯤꯁꯨ ꯃꯥꯡꯒꯣꯜꯗ ꯂꯦꯞꯇꯨꯅ ꯂꯦꯝꯕꯤꯅ ꯊꯥꯗꯣꯏꯕꯨ ꯀꯧꯔꯛꯏ꯫ "ꯊꯥꯗꯣꯏ! ꯊꯥꯗꯣꯏ!" ꯊꯥꯗꯣꯏꯁꯨ ꯇꯥꯔꯗꯨꯅ ꯏꯃꯨꯡꯗꯒꯤ ꯈꯨꯝꯂꯛꯏ꯫ "ꯏꯃꯨꯡ ꯆꯪꯂꯛꯑꯣ." ꯃꯈꯣꯏ ꯑꯅꯤꯁꯨ ꯊꯥꯗꯣꯏꯒꯤ ꯃꯅꯥꯛꯇ ꯆꯪꯂꯛꯑꯝꯃꯤ꯫ ꯎꯔꯦ, ꯀꯨꯆꯨ ꯀꯨꯃꯦꯟ ꯑꯃꯠꯇ ꯊꯣꯛꯇꯅ ꯊꯥꯗꯣꯏꯅ ꯐꯃꯨꯡꯗ ꯍꯤꯞꯇꯨꯅ ꯂꯩꯔꯝꯃꯤꯗꯨ꯫ ꯊꯥꯗꯣꯏꯒꯤ ꯃꯇꯧꯗ ꯊꯣꯏꯅ ꯏꯪꯉ ꯉꯛꯅ ꯍꯥꯏꯔꯛꯂꯝꯃꯤ꯫ "ꯊꯥꯗꯣꯏ, ꯀꯩꯅꯣ? ꯅꯪꯕꯨ ꯅꯁꯥꯒ ꯉꯝꯗ꯭ꯔꯕꯣ?" ꯊꯥꯗꯣꯏ ꯊꯣꯏꯒꯤ ꯃꯇꯧꯗꯨꯗ ꯅꯣꯛꯐꯦꯠ ꯇꯧꯅ
ꯀꯩꯁꯨ ꯇꯧꯗꯦꯗ ꯊꯣꯏ ꯂꯦꯝꯕꯤꯅ ꯊꯥꯗꯣꯏꯗ ꯃꯨꯟꯅ ꯌꯦꯡꯗꯨꯅ ꯊꯥꯗꯣꯏ ꯅꯪ ꯑꯩꯈꯣꯏꯗꯗꯤ ꯋꯥꯂꯣꯠꯀꯅꯣ ꯅꯪ ꯀꯩꯗꯧꯔꯒꯦ ꯏꯃꯥ ꯄꯥꯕꯁꯨ ꯂꯩꯕ ꯎꯗꯦ ꯀꯗꯥꯏ ꯆꯠꯈ꯭ꯔꯒꯦ 이마기 마밤다 밀레이다바 야우바기 항루니네 이마가 바바가 zet키 파리 단자리 낭가이다오르게 생나 하이로 다도이다 하이로 하이바기 마타금 렘비 토이 마코에니마 다도이다 모네 옌레이 다도이 마마나비 아니다 토크리바 바리 마코에 아니게 와리도 로이나 하이라미 토이나 다도이다 옌두나 아이나 하이드라 마두기 누파도 야로에 마밋 얌 ngawe나 렘비 수도엄바나 멍원다 하이라키바 바리기 와리 뽐나마 다도이다 하이라미 lembi ki wadu taraga thadoi makol thokna kaple thadoi kapna aina lan ban mina nukshi bi de khangna aina ma bu nukshi ru ayam lale lembi na thadoi kapkano nang kai shulan di ai bu nukshi bi da bagi atopa khangna ra ba phauba aina ma bu thajaki ban atopa khangna ra ba phauba aina ma gi da mak lep ki bagi manai bu kai shulai ta khan bi ban ai sininge ai kokse puba ngamdre ai noi ke mamang destu yami kai thoina adumai haina thadoi ai khoisu yam nungai de kapkano magi da makap ka da banati hojik magi magun khangauri base nang lai bag yam pharabani mana aise kai ne na khalam ka de lembina yare se wakal hen khanjilaga nasabu wahanganu thadoi ima baba ki sukhalo nang bu nungshire ne sakriba manadi nang na magi da mawari do ubiroi adu sharu wakal nungai ne laina bo hanawo asumna awan nungai wari kaya sanaraba mato lembi thoi makhoi ani sumayum da hankre makhoi ani sakraba mato thadoi matom da khalawi aise kaya da pangtriba mino adu thina mina ka shulai ta nang bi chai bi da ba phauba thamo shida ma bu nukshibadi adu phaudu na lai phareda mana nukshizaribi misaktuga phasana nukshinaba oirasanu ayamuk hana mangoda yellaroi asumna sumhaukibana thadoi anala yom khangdana masadu yam kanana rami somdana kamdauri paridi thadoi gaina kibagi masada awaba karisu laita nungaina lairi langlen makhoi anisu marak ta unai nongma numitni tomba pari hoida laklami matam maduda pari ki mama thamba wai shituna lairami Tombana, Ma, pari ba tabra? Laite ne tomba, na tao di labog chat ki bani ne. Pari ma, adu dai labog to ina chalurage. Hoi, chaluro. Asum na tomba, pari hoi gi labog ta laklami. Tanja tu ta pari so, lauri tu ta pham tu na lairami. Tomba lakli badu ubada, pari na kauraklami. Tao, kai sa toy no, nang na nakta laini, no yum da su chaluri. Ima na labog chat ki ai badu daw, sidoy na laklabani. Kai lerage daw tomba saurapna pari de yengduna haidai daw bare nang kalise kaino pari tomba ki mong duda ingangakna kori dawrage daw thadoi de nang na daw biri daw yam phate adugi waire nang nei ngonda ga sauri daw thadoi da hoji gari phiba moi de haiba nang khangbra magi maramda aina khangluba ki darkar oidida pari nang ba thawai ba da ba miro idaw tomba magi wari sidokse Tokpa yarui, thadoi da, hojik yam kanana dan lay rahi. Mata taurini, ado marai na phajani. Itaw pare, nang soy dana thadoi ki papti pugani. Pari saugalai. Ngai na thadoi da hai. Ayam daning dre. Tomba pari na saugalak pa da, tumin ngahak le. Ado ga tam na hai ri. Itaw pare, nang hojik khangnari banu pisha gaya no. Pari tomba ki wahang ado da, nokpre tawra na hai ri. Ahum ne itaw, langlen tharaga. Phai, honabiyo. Sum matam len manida. Itaw pare, nang saudi song. Ay ngasi din ang wanda, wa karay ki. Ahong bapoti, mi kuding magnapam na bani. Aduga ni itaw, atang ba, mamalay bapoti, misak karakak na laybang ang bani ko. Iyong palay kalak pamikapta, nang ginupilay ko, nang simadi tajo. Itaw, iyong pal mapandap, ay to'y nakandi. Matam di yauraga, thobo malagjarani. Asum na makoy ani wari sanaraba mato, mayumlom da kami nari. Asum na sumhaukibana, matam panakoyre, pari, thadoi, makoy ni unakidaba. Nong maginumit ni, pari langlen ka unarami. Langlen, nang handak tiyam hongi, kay daw buyawrage. Langlen na, kay siya daw dita pari. Langlen,
Ibani ngasi chelasira. Wathi daunu tata bari. Ai matam khara leijakhige. Phare se ai chalage. Yumda thabak lehawi. Hoi hoi chalo. Asumna langlen mayumda chatkre. Pari langlen na chatkhribado ngayak yinglamlaga masu mayumda halai. Pari mahangna asum lakpada uri. Thadoi makoi aniki hek unafam pukri mapanda tombaga lembiga leiribado. Makoi aniki manakta pari jangshilai. Makoi ani nadi pari laklibado ubiba natti. Makoi aniki thokpa nok tana kanna wari sanari. Pari na phat hairi. Wari yam nungaiba malida. Makoi ni su ikhang khangna phatlai thori. Tombana nangoire. Aidi kana oirabai khaluri. Lembiri pari ubada noklambado sakpham hongkri. Saurapna hairi. Ta pari ya nungairiba natro. Nungairi. Noi ne ubasida aishu sum changlakpani. Tombana kadai chaluri noi to. Ibok hoidu chalubani. Pari na mabok hoidu chalubani hairakpaduda Tomba Lembi makoi ani de khangli. Langlen unaba chatluribani haiba. Lembi na pari de yengduna hairi. Ta pari di nungai charini da. Awaba amata khangda nungai na leirido. Aiki ita apangbiduna masana masawana basinjaba. Tombana yarido tumilayo. Mashinu pishidi. Machinchi yaukre. Pari Lembi gi mongda hainatraduna ma halamage hairamaga chatkre. Pari sakraba matung Lembi sauna tombado oina asawba bomba haitharaklami. Aiba tumilayo kaina. Nang suna manaba mi manaba se kangkhaliba natro. Kangkhalbagi wanati pari do ikairani na dawbani. Thadoi de khoi gi mangde ikairamoidro. Ikai gi khangda makhai thoi ibani gi mamangda makhol tokna phawba kapkhibani. Thadoi ge duguma matawdu ubada ai khoi de nungairamgadaba manbro. Nupa noisha minukse mata khangdaba jani. Asigi bu kape ango bishiri. Kapkanu nungaiti. Pari na tawriba sigum nupa khudingmak tawramni haibadi nangsulangani. Asumna wari kaya sanaraba matung makhoi anisu mayum hanakre. Nong manungthelgi matamni. Mahausagum thoi Lembi makhoi ani thadoi gi anaba hangba laklammi. Matamduda thadoi gi mamaga mapagado mangolda wari sanaduna leirami. Makhoi ani laklibado ubada thadoi gi mamana kauraklammi. Icha sa noi laklibro. Lembi na hoi ma lakliye thadoi ba khara pharabra. Thadoi gi mamado yang wakhal nungaitana hairaklammi. Khangdre da icha sa kari bo haidoino. Masa se chau tho uyadaba sidani. Noina pai khoi ni na matha sari base. Thadoi ki mapana makhoi da hairi. Imong chong. Thadoi shomagi ga da lehobani. Hoi baba. Asumna makhoi ni thadoi ki manakta changlei. Thoina. Thadoi be ma nang buna sadu pharo kai doge. Ising sokpaga chatmina da ba kuireba. Ai kai shu dawdreda. Yam pharabani. Lembina. Nang na jaboi jada boy na sado aduk yam na wahan jari do kanagino. Aduk yam na sonta ni hingda wana te thadoi. Na sado kana buhanaw. Ima baba se nangi khanbadi yang wari. Asuk yam na isakali shidi. Noi na pangkhanda khanjile. Makhoi ahum phana koina awanu ai wari kaya sanaraba matung. Lembi thoi makhoi ani sohankri. Matam khara ki matungni. Langlen chen khrai bagi paw pari taraklammi. Pari nupa nattabadawna makhol thokna kaple. Ngasidi masado haifam khangdana awaba haidu oire. Awaba singse kharada oiraba supharabadi khanduna pari mataw tombagi manakta laklammi. Matamda tombasu lawuk chatlubagi waraduna phamungda hiplammi. Pari kanasu kauramdana tombagi kada praprap changlai. Tombadi ikhang khangna. Kaino pari khangbu khangi he. La inena makhol ka amata thoktaba makhai. Tomba na nganglibaga khumde pari. Mamai do upsenduna Tomba gi phamung de hipkre. Tomba pari gi mawong duda karigumba amadi tawre khangleduna maso hangla ami. Idaw kaido buyawrge. Pari khumde tumina dumak hipli. Tomba su kanara roi khaladuna maso tumin laikre. Asumna tumin laibiya ba lairuraba mato pari tapna hogatuna Tomba de yengduna haidai. Idaw ngasida I wakhalse yam nungaite. Tomba na kaidorage nangba namai namit kado ipompomi. Nang bukapluraba. Pari hainingdana hairi. Idaw, langleno ngarang chenkre. Tomba ingangakna. Madi kadaida. Nang bu, madi nang natabanu pamata khangna de haikidaine. Atuga kamaina. Pari tamna hairi. Ai khangna dringaida khangna banu paoira mali. Ai de damai nupa to ba khangnai de khangoidre. Ngarang ma unaba chatlubada
ꯃꯃꯥꯟꯅꯕꯤ ꯑꯃꯅ ꯇꯝꯂꯛꯄꯅꯤ ꯏꯕꯣꯛꯅ ꯁ꯭ꯋꯥꯏꯔꯤ ꯂꯥꯡꯂꯦꯟ ꯆꯦꯟꯈꯤꯕꯒꯤ ꯄꯥꯎꯁꯦ ꯑꯁꯤ ꯍꯥꯏꯔꯒ ꯄꯥꯔꯤ ꯃꯄꯤ ꯇꯥꯔꯛꯏ ꯀꯩꯁꯨ ꯈꯜꯂꯨꯅꯨꯗ ꯏꯇꯥꯎ ꯅꯨꯄꯤꯕꯨ ꯃꯇꯣꯝꯗꯔꯣ ꯏꯇꯥꯎꯒꯤ ꯅꯨꯄꯤ ꯑꯗꯨꯛ ꯌꯥꯝ ꯂꯩꯔꯤꯗꯨꯗꯤ ꯏꯇꯥꯎ ꯃꯥꯅ ꯑꯩꯕꯨ ꯑꯁꯨꯛ ꯌꯥꯝꯅ ꯁꯟꯅꯕꯤꯔꯝꯅꯤꯗꯤ ꯑꯩ ꯊꯥꯖꯔꯨꯗꯕꯅꯤ ꯏꯇꯥꯎ ꯂꯥꯡꯂꯦꯟꯗꯗ ꯇꯥꯏꯅꯒꯅꯨ ꯅꯪꯒꯤꯁꯨ ꯑꯁꯣꯏꯕ ꯂꯩꯔꯝꯒꯅꯤꯌꯦ ꯑꯩꯅ ꯑꯇꯣꯞꯄ ꯅꯨꯄꯤ ꯀꯌꯥ ꯈꯪꯅꯔꯁꯨ ꯃꯥꯒꯤꯗꯃꯛꯇꯤ ꯑꯩ ꯑꯗꯨꯃꯛ ꯂꯦꯞꯈꯤꯕꯅꯤ ꯅꯨꯄꯤ ꯑꯇꯣꯞꯄ ꯃꯌꯥꯝ ꯈꯪꯅꯔꯒ ꯃꯥꯒꯤꯗꯃꯛ ꯂꯦꯞꯄꯗꯔꯣ ꯂꯦꯞꯄ ꯍꯥꯏꯁꯦ ꯅꯪꯁꯨ ꯈꯜꯂꯣ ꯏꯇꯥꯎ ꯅꯪꯒ ꯈꯪꯅꯔꯤꯕ ꯅꯨꯄꯤꯗꯨꯅ ꯅꯨꯄꯥ ꯑꯇꯣꯞꯄ ꯃꯌꯥꯝ ꯈꯪꯅꯔꯒ ꯃꯥꯅ ꯅꯪꯒꯤꯗꯃꯛ ꯂꯦꯞꯄꯤ ꯍꯥꯏꯔꯛꯄꯗ ꯅꯪ ꯃꯥꯕꯨ ꯊꯥꯖꯕ ꯉꯝꯒꯗ꯭ꯔꯥ ꯄꯥꯔꯤ ꯇꯣꯝꯕꯒꯤ ꯋꯥꯗꯨꯗ ꯄꯥꯎꯈꯨꯝ ꯄꯤꯕ ꯉꯝꯗ ꯇꯨꯃꯤꯟ ꯃꯃꯥꯏꯗꯨ ꯂꯨꯞꯊꯗꯨꯅ ꯐꯝꯂꯤ ꯇꯣꯝꯕꯁꯨ ꯃꯈꯥ ꯇꯥꯔꯛꯏ ꯅꯪꯒꯤꯗꯃꯛ ꯊꯥꯗꯣꯏꯅ ꯀꯌꯥꯗ ꯋꯥꯖꯈꯤꯕ ꯅꯪꯅ ꯊꯤꯅ ꯆꯩꯕꯤ ꯉꯥꯡꯕꯤꯔꯕ ꯐꯥꯎꯕ ꯅꯪꯒꯤꯗꯃꯛ ꯂꯦꯞꯈꯤꯕꯅꯤ ꯑꯩ ꯉꯁꯤꯗꯤ ꯌꯥꯝ ꯅꯤꯡꯉꯝꯂꯛꯇ꯭ꯔꯦ ꯏꯇꯥꯎ ꯃꯇꯝꯗꯨꯗ ꯑꯩꯅ ꯊꯥꯗꯣꯏꯗ ꯉꯥꯡꯕꯤ ꯆꯩꯕꯤꯈꯤꯕ ꯃꯌꯥꯝꯗꯣ ꯃꯥꯅ ꯑꯩꯁꯦ ꯀꯩꯅꯦꯅ ꯈꯜꯂꯝꯒꯅꯤ ꯀꯩꯁꯨ ꯈꯜꯂꯝꯃꯣꯏꯗ ꯍꯧꯖꯤꯛꯇꯤ ꯍꯧꯈ꯭ꯔꯦ ꯂꯣꯏꯈ꯭ꯔꯦ ꯀꯩꯁꯨ ꯍꯦꯟꯅꯁꯨ ꯈꯜꯂꯨꯔꯅꯨ ꯏꯇꯥꯎ ꯑꯩ ꯊꯥꯗꯣꯏꯒ ꯑꯃꯨꯛꯇꯪꯗꯤ ꯎꯅꯅꯤꯡꯉꯤ ꯂꯦꯝꯕꯤ ꯅꯈꯣꯏ ꯑꯅꯤꯅ ꯏꯕꯥꯅꯤ ꯎꯅꯅꯕ ꯑꯃꯨꯛꯇ ꯁꯤꯟꯕꯤꯌꯨ ꯏꯇꯥꯎ ꯄꯥꯔꯤ ꯑꯗꯨꯏ ꯊꯕꯛꯇꯨꯃ ꯑꯣꯏꯔꯔꯣꯏ ꯊꯥꯗꯣꯏꯅ ꯅꯪꯉꯣꯟꯗ ꯁꯥꯎꯕꯕꯨꯗꯤ ꯂꯦꯝꯕꯤ ꯊꯣꯏ ꯃꯈꯣꯏ ꯑꯅꯤꯅ ꯅꯪꯕꯨ ꯁꯥꯎꯕꯅ ꯍꯦꯟꯈ꯭ꯔꯦ ꯅꯪꯒꯤ ꯃꯤꯡ ꯐꯥꯎꯕ ꯄꯜꯂꯨꯕ ꯌꯥꯕ ꯅꯠꯇꯦ ꯂꯦꯝꯕꯤꯅ ꯑꯩ ꯆꯥꯒꯤꯕꯨ ꯇꯧꯏ ꯅꯪꯅ ꯌꯥꯅꯕ ꯑꯃꯨꯛꯇ ꯁꯤꯜꯂꯨ ꯑꯩ ꯃꯉꯣꯟꯗ ꯂꯥꯟꯈ꯭ꯔꯦ ꯍꯥꯏꯖꯒꯦ ꯍꯣꯏ ꯐꯔꯦ ꯑꯩ ꯌꯦꯡꯂꯛꯑꯒꯦ ꯁꯣꯏꯕ ꯌꯥꯗꯦꯀꯣ ꯏꯇꯥꯎ ꯍꯣꯏꯕ ꯑꯩ ꯒ꯭ꯌꯥꯟ ꯇꯥꯏ ꯅꯣꯡꯃꯒꯤ ꯅꯨꯃꯤꯠꯅꯤ ꯃꯍꯧꯁꯥꯒꯨꯝ ꯊꯥꯗꯣꯏ ꯂꯦꯝꯕꯤ ꯊꯣꯏ ꯃꯈꯣꯏ ꯑꯍꯨꯝꯁꯨ ꯏꯁꯤꯡ ꯁꯣꯛꯄ ꯊꯣꯛꯂꯛꯏ ꯇꯣꯝꯕꯁꯨ ꯄꯨꯈ꯭ꯔꯤ ꯃꯄꯥꯟꯗ ꯐꯝꯗꯨꯅ ꯃꯈꯣꯏꯕꯨ ꯊꯣꯛꯂꯛꯄ ꯉꯥꯏꯔꯤ ꯇꯣꯝꯕ ꯐꯝꯂꯤꯕꯗꯨ ꯊꯣꯏꯅ ꯎꯔꯗꯨꯅ ꯂꯦꯝꯕꯤꯗ ꯍꯥꯏꯔꯛꯏ ꯏꯕꯦꯝꯃ ꯅꯣꯏ ꯃꯥꯟꯖꯁꯦ ꯑꯥꯗ ꯃꯇꯣꯝꯇ ꯐꯝ ꯂꯩꯔꯤ ꯆꯠꯂꯣ ꯉꯥꯏꯕꯗ ꯋꯥꯔꯝꯃꯅꯤ ꯂꯦꯝꯕꯤꯁꯨ ꯊꯣꯏꯅ ꯍꯥꯏꯔꯛꯄꯗꯨꯗ ꯅꯣꯛꯐꯦꯠ ꯇꯧꯏ ꯍꯣꯏ ꯆꯠꯂꯒꯦ ꯑꯁꯨꯝꯅ ꯂꯦꯝꯕꯤ ꯇꯣꯝꯕꯒꯤ ꯃꯅꯥꯛꯇ ꯂꯥꯛꯇꯨꯅ ꯃꯈꯣꯏ ꯑꯅꯤ ꯋꯥꯔꯤ ꯁꯥꯟꯅꯔꯤ ꯋꯥꯔꯤ ꯑꯁꯨꯝ ꯁꯥꯟꯅꯔꯛꯄꯗ ꯄꯥꯔꯤꯅ ꯊꯥꯗꯣꯏ ꯃꯈꯣꯏ ꯑꯅꯤ ꯎꯅꯅꯕ ꯁꯤꯟꯕꯤꯌꯣ ꯍꯥꯏꯕ ꯋꯥꯗꯣ ꯇꯣꯝꯕꯅ ꯂꯦꯝꯕꯤꯗ ꯍꯧꯗꯣꯛꯎꯔꯦ ꯂꯦꯝꯕꯤ ꯈꯪꯍꯧꯗꯅ ꯕ꯭ꯔꯪ ꯂꯥꯎꯅ ꯁꯥꯎꯒꯠꯂꯛꯏ ꯑꯗꯨꯒ ꯍꯥꯏꯔꯛꯏ ꯃꯗꯨꯏ ꯅꯨꯄꯥꯗꯣ ꯃꯈ꯭ꯌꯥꯠꯇꯣ ꯁꯦꯠꯂꯒꯅꯦ ꯀꯕꯥꯛ ꯈꯟꯒꯦ ꯂꯥꯎ ꯍꯥꯏꯌꯣ ꯏꯕꯦꯝꯃ ꯑꯩꯗꯤ ꯅꯪꯁꯤ ꯀꯤꯕ ꯑꯃꯕꯨ ꯌꯥꯎꯔꯦ ꯑꯗꯣ ꯊꯥꯗꯣꯏꯁꯨ ꯌꯥꯎꯔꯤ ꯍꯧꯖꯤꯛ ꯑꯝꯇ ꯍꯧꯗꯣꯛꯄ ꯌꯦꯡꯂꯨꯁꯤ ꯌꯥꯝ ꯇꯥꯅꯤꯡꯗꯦ ꯃꯥꯅ ꯋꯥꯔ ꯃꯇꯝꯗ ꯊꯥꯗꯣꯏ ꯅꯤꯡꯁꯤꯡꯂꯛꯏꯕ ꯊꯥꯗꯣꯏꯅ ꯑꯗꯨ ꯀꯨꯏꯅ ꯃꯥꯒꯤꯗꯃꯛ ꯆꯥꯅꯤ ꯊꯛꯅꯤ ꯈꯪꯗꯈꯩ ꯅꯥꯈꯤꯕ ꯃꯇꯝꯗꯗꯤ ꯃꯥꯅ ꯊꯥꯗꯣꯏꯒꯤꯗꯃꯛ ꯀꯩꯗꯧꯕꯤꯈꯤꯒꯦ ꯄꯨꯝꯅꯃꯛꯇꯣ ꯍꯧꯈ꯭ꯔꯦ ꯂꯣꯏꯈ꯭ꯔꯦ ꯍꯧꯖꯤꯛꯇꯤ ꯃꯥꯁꯨ ꯃꯁꯥꯒꯤ ꯑꯁꯣꯏꯕꯗꯣ ꯈꯪꯖꯔꯤꯗꯅ ꯏꯕꯥꯅꯤꯅ ꯎꯅꯅꯕ ꯑꯝꯇ ꯁꯤꯟ ꯁꯦꯝꯃꯤ ꯑꯁꯨꯝꯅ ꯇꯣꯝꯕꯅ ꯒ꯭ꯌꯥꯟ ꯇꯥꯅ ꯋꯥꯔꯤ ꯁꯥꯔꯛꯄꯗꯒꯤ ꯂꯦꯝꯕꯤꯁꯨ ꯑꯁꯥꯎꯕꯗꯣ ꯂꯦꯝꯊꯔꯛꯏ ꯂꯦꯝꯕꯤꯅ ꯐꯔꯦ ꯊꯥꯗꯣꯏꯅ ꯀꯩ ꯄꯥꯝꯂꯤꯒꯦꯗꯣ ꯍꯪꯂꯨꯔꯁꯤ ꯂꯥꯛꯑꯣ ꯑꯁꯨꯝꯅ ꯃꯈꯣꯏ ꯑꯅꯤ ꯊꯥꯗꯣꯏꯒ ꯊꯣꯏꯒ ꯐꯝꯂꯤꯕꯗꯨꯗ ꯆꯪꯁꯤꯜꯂꯛꯏ ꯂꯦꯝꯕꯤꯅ ꯊꯥꯗꯣꯏꯗ ꯌꯦꯡꯗꯨꯅ ꯊꯥꯗꯣꯏ ꯇꯥ ꯇꯣꯝꯕꯅ ꯅꯪꯉꯣꯟꯗ ꯋꯥ ꯈꯔ ꯍꯥꯏꯒꯦꯌꯦ ꯀꯩ ꯋꯥꯅꯣ ꯇꯥ ꯇꯣꯝꯕ ꯇꯣꯝꯕ ꯄꯥꯔꯤꯅ ꯍꯥꯏꯔꯛꯄ ꯄꯨꯝꯅꯃꯛ ꯍꯥꯏꯔꯛꯂꯝꯃꯤ ꯇꯣꯝꯕꯒꯤ ꯋꯥꯗꯨ ꯇꯥꯕꯗ ꯀꯩꯁꯨ ꯍꯥꯏꯗꯦ ꯇꯨꯃꯤꯟ ꯂꯩ ꯊꯥꯗꯣꯏꯗꯤ ꯑꯗꯨꯕꯨ ꯊꯣꯏꯅ ꯌꯥꯝ ꯁꯥꯎꯅ ꯍꯥꯏꯔꯛꯏ ꯃꯇꯝ ꯑꯁꯨꯛ ꯀꯨꯏꯕꯁꯦ ꯅꯣꯡꯃꯇ ꯅꯤꯡꯁꯤꯡꯕꯤꯔꯛꯇ꯭ꯔꯒ ꯉꯁꯤ ꯈꯛꯇ ꯃꯥꯅ ꯑꯋꯥꯕ ꯇꯥꯔꯛꯂꯕ ꯃꯇꯝꯁꯤꯗ ꯅꯨꯡꯁꯤꯕ ꯑꯃꯨꯛ ꯁꯥꯕꯤꯔꯤꯕ ꯆꯨꯝꯃꯦ ꯊꯣꯏ ꯅꯣꯏꯅ ꯁꯥꯎꯔꯤꯗꯣ ꯑꯩꯒꯤ ꯃꯔꯨꯞꯅ ꯂꯥꯟꯕꯅꯤ ꯍꯟꯗꯛꯀꯤꯁꯤꯃꯗꯤ ꯅꯣꯏ ꯑꯩꯒꯤ ꯃꯥ ꯌꯦꯡꯉꯨ ꯊꯥꯗꯣꯏ ꯃꯈꯣꯏ ꯑꯅꯤ ꯑꯃꯨꯛꯇꯪꯗꯤ ꯎꯅꯍꯟꯁꯤ ꯊꯥꯗꯣꯏ ꯇꯞꯅ ꯍꯥꯏꯔꯛꯏ ꯇꯥ ꯇꯣꯝꯕ ꯑꯩꯕꯨ ꯋꯥꯔꯧꯕꯤꯒꯅꯨ ꯑꯩ ꯃꯥꯒ ꯑꯃꯨꯛ ꯍꯟꯅ ꯎꯅꯔꯔꯣꯏ ꯑꯩꯒ ꯃꯥꯒꯗꯤ ꯌꯥꯝ ꯈꯦꯠꯅꯩ ꯅꯨꯡꯉꯥꯏ ꯌꯥꯏꯐꯕ ꯏꯃꯨꯡꯗꯒꯤ ꯍꯧꯔꯛꯄ ꯃꯥꯒꯤꯗꯤ ꯃꯥꯒ ꯆꯥꯟꯅꯖꯕ ꯌꯦꯡꯈꯤꯁꯅꯨ ꯑꯩ ꯑꯃꯨꯛ ꯍꯟꯅ ꯃꯉꯣꯟꯗ ꯌꯦꯠꯂꯔꯣꯏ ꯈꯟꯈ꯭ꯔꯦ ꯇꯣꯝꯕꯁꯨ ꯊꯥꯗꯣꯏꯕꯨ ꯊꯦꯝꯖꯤꯟꯕꯤꯔꯝꯃꯤ ꯑꯁꯨꯝꯅ ꯇꯣꯝꯕꯅ ꯀꯟꯅ ꯍꯥꯏꯖꯕꯗꯒꯤ ꯃꯈꯣꯏ ꯑꯍꯨꯝꯁꯨ ꯇꯣꯝꯕꯅ ꯍꯥꯏꯔꯤꯕꯗꯨ ꯌꯥꯔꯤ ꯑꯁꯨꯝꯅ ꯃꯇꯝꯗꯤ ꯍꯧꯈ꯭ꯔꯦ ꯇꯣꯝꯕꯅ ꯁꯤꯟꯗꯨꯅ ꯄꯥꯔꯤ ꯊꯥꯗꯣꯏ ꯃꯈꯣꯏ ꯑꯅꯤ ꯎꯅꯔꯝꯃꯤ ꯊꯥꯗꯣꯏ ꯋꯥ ꯑꯃꯠꯇ ꯍꯥꯏꯗ ꯇꯨꯃꯤꯟꯅ ꯑꯗꯨꯃꯛ ꯂꯩꯔꯝꯃꯤ ꯄꯥꯔꯤ ꯇꯞꯅ ꯋꯥ ꯍꯥꯏꯕ ꯍꯧꯔꯛꯏ ꯊꯥꯗꯣꯏ ꯅꯨꯡꯉꯥꯏꯔꯤꯕ꯭ꯔꯥ ꯀꯝꯗꯧꯔꯤ ꯅꯨꯡꯉꯥꯏꯔꯤ ꯊꯥꯗꯣꯏ ꯅꯪ ꯑꯩꯉꯣꯟꯗ ꯁꯥꯎꯅꯤꯡꯕ ꯅꯨꯡꯉꯥꯏꯇꯕ ꯀꯌꯥ ꯂꯩꯔꯝꯒꯅꯤ ꯍꯥꯏꯕ ꯑꯩꯁꯨ ꯈꯪꯉꯤ ꯑꯩ ꯅꯪꯉꯣꯟꯗ ꯌꯥꯝ ꯂꯥꯟꯈ꯭ꯔꯦ ꯑꯩꯕꯨ ꯑꯃꯨꯛꯇ ꯉꯥꯛꯄꯤꯌꯨ ꯂꯥꯟꯗꯦꯗ ꯄꯥꯔꯤ ꯄꯨꯝꯅꯃꯛ ꯑꯩꯅ ꯂꯥꯟꯕꯅꯤ ꯏꯇꯤꯛ ꯏꯄꯥ ꯆꯥꯗꯅ ꯑꯩꯅ ꯑꯋꯥꯡꯕ ꯊꯥꯛꯄꯨ ꯄꯥꯝꯂꯨꯕꯅꯤ ꯑꯩꯃꯨꯛ ꯏꯀꯥꯏ ꯈꯪꯗꯕꯤ ꯑꯩꯃꯨꯛ ꯄꯪꯕ ꯅꯨꯄꯤꯗꯤ ꯅꯪꯅ ꯈꯪꯅꯔꯤ ꯃꯌꯥꯝꯗꯨꯗ ꯑꯃꯠꯇ ꯌꯥꯎꯔꯝꯃꯣꯏ ꯅꯪ ꯑꯩꯕꯨ ꯏꯀꯥꯏꯕ ꯄꯤꯔꯅꯨ ꯊꯥꯗꯣꯏ ꯍꯣꯏ ꯆꯨꯝꯃꯤ ꯅꯪꯅ ꯋꯥꯔꯧꯔꯤꯕꯗꯣ ꯋꯥꯔꯧꯐꯝꯁꯨ ꯊꯣꯛꯏ ꯋꯥꯔꯧꯗꯦꯗ ꯀꯩꯗꯧꯕꯒꯤ ꯋꯥꯔꯧꯗꯣꯏꯅꯣ ꯅꯪꯅ ꯅꯨꯡꯁꯤꯖꯔꯤꯕꯤ ꯃꯥꯕꯨꯗꯤ ꯂꯨꯅ ꯅꯨꯡꯁꯤꯅ ꯂꯣꯏꯅꯕꯤꯌꯨ ꯑꯩ ꯅꯣꯏ ꯑꯅꯤꯒꯤ ꯃꯔꯛꯇ ꯀꯔꯤꯁꯨ ꯌꯦꯠꯂꯣꯏ
ngasi unaribasina aroiba oise ibani hanagumna loinaba ipame thadoi hojikta ai wakhal dari aigidamak lepigadaba misakte nangni ai nangbu thamoisingna nungsi ai nangidamak waba yaba wakre kappa yaba kapkre hojikti ai isani isagi wanaba lambi sinjararoi nangi nafamda aigi thajaba pumba mangkre amuk hana thajaba sungamlaroi nangna aingonda chaikiba ngangkiba mayamda hojik phauba ai kauthopa ngamdri amuk hana aingonda yetpigano thadoi ai bom tadingakpiyo ai tasingna nangwanda yam lankre aina nangidamak kayang waki nang khangbro ai sinupine haiba phauba khangdaba makai aduk thina aiba chaibikiba natro khalo nangsu ngasi phauba aina nangwanda wahi akan ama phau haiba ngamkibro phana sawningba nungaitaba leirasu itomta kapchakiba natro hojikti ai nanga naksinaba pamdre thadoi shumagi pendaba nungaitaba mayamdo haiba yaba hairamlaba matu payamda chatkre pari di domin leptuna lehawi namit asimaki nungdangi matamni pari tomba makhoi ani lampakta phamduna wari sanari tombana idau pari ngasi thadoi ka unaruraba natro unarure kaige hainarage idau pari ngasai thadoi makhoi ani ki wari do loina hairaklammi pari na tamliba mayamda taraduna tombana tapna idau nangna phana hairasu yararoi thadoi na nangbu yang waraukre aishu kari hairaga mabu themgadabana khangdri idau nangna thadoi bi yam otpikre idau adunani ngasi mana asiyongna thamoi kankhrise idau nangna gi mateng amuktadi pangbiu mana bu yarade handakte imabu chelage khangdreda aishu kaibo haidoino lembi na khweni na phanabam to sinbi oi idau nangi laman punchi da kaujaroi hoise yarase asumna lembi tomba makhoi ani na thadoibu themba yaba thembirami thadoi supari bodumak nungsizaribani adubu warokhibani henbana thamoi kankhibani adum oinamak makhoi ni changdane thembibadagi thadoi su makhoi na haibadu yari asauba waroba pumna makphakre nong manung thilni lembi thadoi makhoi ni makhoi gi hek hek unafam tu dalaklami numita thoidi thabak leire haiduna thoglaktre matam maduda nupani dusu lakpaga mapa mapa chanari tombana ho asumai ngai na dabi oiradi ai khoi su nungai ridana che asi hairaduna tombana muksu makhatari tau bare noina soida phamoro ai koina soida phamlorage hoido asumna makhoi mari su magi magi thokpa wari sanari numit asimaktada makhoi mari makchelami numit taraklaba phauba machanupi singduni yumda hanjilaktabaduda mama mapa singdo macha singbu thiba thoknarei asumna makhoi pulap thoi hoi da laktuna thadoi mama na hairaklammi thoi ai khoi thadoi ga lembi ga do kadai chane hairamge nangbu khangbro hojik phauba makhoi ani magyum da hanjilakte ne thoi su ingangakna kaino haisibo makhoi ani makbo lembi gi mama na mok hairaklammi mani ne thoi ai khoi di pakhat pada loire lakliba singduna pakhatliba do uraduna thoina makhoi ani na ngasai chakriba do hairaklammi aduka hayeng nongan phawbada ngairase haiduna mayamdu themjin birami asumna thoina hairakpadagi makhoisu mayum da hanakre mathangi ayukni thadoi lembi makhoi ani maki mayumda ahal sing paw handok palaklammi wari watai sanaraba matung hore napi singdu thinbiro hainakre asumna paw hanba lakpa ahal singdu so hankre numita silakpa matamni thoi thadoi hoida mukchat lembi hoida mukchat masadu irang langi thoi gi matawduda mau kharana laknarei thoi nangi na karam kanda no nang sugoi ga daba mandreda thoi su nok nok tana khumlei kuira rei nama ngai bada kallu thoi gi wadu da mau sing dusu nok tuna lehawi ngai haki matongni thadoi lembi makhoi ani mak thilakle thoi su mama na be ani du gi manakta ngai hak leiramaga masu mayum da hankre madam kharagi matongni thoi lembi thadoi makhoi ahom punna thadoi hoida singjo charami chana thoina hairaklammi ibema ani luhong basu numit amada da pulap hong dawribra lembi nok nok dana hairi hong doine nang kana gi da yawni luhong bado adumaina ka dawradine aidi amata yawreroi yumda tumin laikini thadoi su thoi da yeng tu na hairi pakhat kani ibema
ꯂꯦꯝꯕꯤꯁꯨ ꯑꯩꯁꯨ ꯆꯍꯤ ꯈꯔꯗꯤ ꯂꯩꯈꯤꯅꯤ ꯌꯨꯝ ꯁꯥꯟꯅꯈꯤꯅꯤ ꯍꯥꯏꯌꯦ ꯑꯍꯜꯁꯤꯡ ꯍꯥꯏꯅꯈ꯭ꯔꯕꯅꯦ ꯊꯣꯏꯗꯤ ꯊꯥꯗꯣꯏꯒꯤ ꯋꯥꯗꯨꯗ ꯅꯣꯛꯊꯣꯔꯛꯏ ꯑꯗꯨꯒ ꯍꯥꯏꯔꯛꯏ ꯑꯗꯨꯅꯤ ꯍꯦꯛ ꯐꯩ ꯌꯥꯝ ꯆꯦꯅꯤꯡꯈꯨꯑꯣ ꯊꯣꯏꯒꯤ ꯃꯑꯣꯡꯗꯨꯗ ꯃꯈꯣꯏ ꯑꯅꯤꯁꯨ ꯅꯣꯛꯂꯛꯏ ꯑꯁꯨꯝꯅ ꯃꯈꯣꯏ ꯑꯍꯨꯝꯗꯣ ꯋꯥ ꯅꯣꯛꯃꯤꯟꯅꯩ